Hello, check, check. Hello. ꯂꯥꯎꯔꯒꯦ꯫ ꯑꯍꯥꯟꯕꯃꯛꯇꯗ ꯏꯔꯝꯗꯝ ꯏꯈꯨꯡꯒꯪ ꯑꯁꯤꯕꯨ ꯀꯣꯟꯕꯤꯔꯤꯕ ꯏꯕꯨꯙꯧ ꯃꯆꯥ ꯏꯕꯨꯡꯉꯣ ꯈꯥꯒꯦꯝꯕ ꯑꯃꯗꯤ ꯃꯄꯥ ꯏꯕꯨꯡꯉꯣ, ꯏꯕꯨꯙꯧ ꯏꯕꯦꯟꯙꯧ ꯃꯔꯤꯃꯛꯄꯨ ꯊꯃꯣꯏꯅꯨꯡꯗ ꯆꯦꯠꯅ ꯊꯥꯒꯣꯟꯅꯖꯔꯤ꯫ ꯂꯣꯏꯅꯅ ꯉꯁꯤ ꯁꯦꯞꯇꯦꯝꯕꯔꯒꯤ ꯇꯥꯔꯤꯛ 29, ꯂꯥꯡꯕꯟꯒꯤꯅ 27ꯅꯤ ꯄꯥꯟꯕ ꯌꯥꯏꯐꯔꯕ ꯅꯣꯡꯃꯥꯏꯖꯤꯡ ꯅꯨꯃꯤꯠ ꯍꯥꯏꯔꯤꯕ ꯑꯁꯤꯒꯨꯝꯂꯕ ꯅꯨꯃꯤꯠ ꯑꯁꯤꯗ ꯑꯩꯈꯣꯏ ꯍꯧꯈꯤꯕ ꯃꯦ 3ꯗꯒꯤ, ꯍꯥꯏꯕꯗꯤ ꯃꯃꯥꯡ ꯆꯍꯤꯒꯤ ꯃꯦ 3ꯗꯒꯤ ꯀꯨꯀꯤ ꯅꯥꯔꯀꯣ ꯇꯦꯔꯣꯔꯤꯁꯁꯤꯡꯅ ꯃꯅꯤꯄꯨꯔꯒꯤ ꯇꯣꯉꯥꯟ ꯇꯣꯉꯥꯟꯕ ꯃꯐꯝ ꯀꯌꯥꯗꯒꯤ ꯂꯥꯟꯗꯥꯔꯛꯇꯨꯅ ꯃꯔꯥꯜ ꯂꯩꯖꯗ꯭ꯔꯕ ꯃꯤꯆꯝ ꯏꯔꯩꯆꯥ ꯀꯌꯥꯒꯤ ꯄꯨꯟꯁꯤ ꯄꯤꯈꯝꯅꯈꯤꯕ ꯑꯃꯗꯤ ꯃꯌꯨꯝ ꯃꯀꯩ ꯀꯌꯥ ꯃꯩꯅ ꯇꯨꯝꯅ ꯊꯥꯗꯣꯛꯈꯤꯗꯨꯅ ꯃꯤꯑꯣꯏ 60,000 ꯍꯦꯟꯅ ꯉꯁꯤ ꯂꯥꯟꯖꯦꯟꯅꯍꯟꯗꯨꯅ ꯉꯁꯤ ꯐꯥꯎꯕꯗ ꯔꯤꯂꯤꯐ ꯀꯦꯝꯞꯁꯤꯡꯗ ꯆꯪꯖꯐꯝ ꯂꯧꯗꯨꯅ ꯂꯩꯔꯤ꯫ ꯑꯁꯤꯒꯨꯝꯂꯕ ꯐꯠꯇ꯭ꯔꯕ ꯅꯥꯔꯀꯣ ꯇꯦꯔꯣꯔꯤꯁꯁꯤꯡ ꯑꯁꯤ ꯊꯦꯡꯅꯅꯕ ꯍꯣꯠꯅꯕꯗ ꯊꯋꯥꯏꯅ ꯄꯣꯟꯊꯥ ꯄꯤꯈ꯭ꯔꯕ ꯑꯊꯧꯕ ꯑꯊꯧꯕꯤꯁꯤꯡꯒꯤ ꯃꯐꯝꯗ ꯀꯠꯆꯕ ꯂꯥꯡꯕꯟ ꯍꯩꯁꯣꯏ ꯆꯔꯥ ꯇꯝꯕꯒꯤ ꯊꯧꯔꯝꯅꯤ꯫ ꯉꯁꯤꯃꯛ ꯀ꯭ꯌꯥꯝꯒꯩ ꯄꯜ ꯑꯍꯝꯕꯤꯒꯤ ꯏꯇꯤꯍꯥꯁꯤꯛ ꯑꯣꯏꯔꯕ ꯄꯨꯋꯥꯔꯤꯒ ꯊꯥꯒꯣꯟꯅꯗꯨꯅ ꯂꯥꯛꯂꯕ ꯁꯦꯡꯂꯕ ꯂꯩꯁꯥꯡ ꯍꯤꯗꯦꯜꯗ ꯀꯠꯆꯒꯗꯧꯔꯤꯕ ꯑꯩꯈꯣꯏꯒꯤ ꯂꯥꯡꯕꯟ ꯍꯩꯁꯣꯏ ꯆꯔꯥ ꯇꯝꯕꯒꯤ ꯊꯧꯔꯝ ꯑꯁꯤ ꯑꯩꯈꯣꯏ ꯑꯣꯔꯒꯅꯥꯏꯖꯤꯡ ꯀꯃꯤꯇꯤꯒꯤ ꯁꯥꯏꯠꯇꯒꯤꯗꯤ ꯉꯁꯤ ꯑꯁꯤ ꯑꯩꯈꯣꯏ ꯂꯥꯏꯒꯤ ꯑꯣꯏꯕ ꯊꯧꯔꯝ ꯑꯃꯁꯨ ꯑꯣꯏꯕꯅꯤꯅ ꯑꯌꯨꯛꯀꯤ ꯄꯨꯡ 8:30 ꯇꯥꯕ ꯃꯇꯝꯗꯒꯤ ꯑꯩꯈꯣꯏꯒꯤ ꯊꯧꯔꯝ ꯑꯁꯤ ꯍꯧꯕ ꯍꯥꯏꯅ ꯑꯩꯈꯣꯏ ꯂꯦꯞꯆꯕꯅꯤ꯫ ꯑꯗꯨꯕꯨ ꯍꯧꯖꯤꯛ ꯑꯩꯈꯣꯏ ꯄꯨꯡꯁꯤ 9 ꯍꯦꯟꯖꯤꯜꯂꯛꯂꯦ꯫ ꯑꯗꯨꯅ ꯌꯥꯔꯒꯗꯤ ꯑꯅꯛꯄ ꯑꯃꯗꯤ ꯑꯔꯥꯞꯄꯗ ꯂꯩꯕꯤꯔꯤꯕ ꯂꯣꯏꯅ ꯂꯣꯏꯅꯅ ꯂꯝꯕꯤꯗ ꯑꯩꯈꯣꯏꯒꯤ ꯊꯧꯔꯝ ꯑꯁꯤꯕꯨ ꯃꯄꯨꯡ ꯐꯥꯍꯟꯒꯅꯤ ꯑꯃꯗꯤ ꯁꯔꯨꯛ ꯌꯥꯕꯤꯒꯅꯤ ꯍꯥꯏꯗꯨꯅ ꯂꯦꯡꯕꯤꯔꯛꯂꯤꯕ ꯍꯥꯟꯅꯅ ꯑꯩꯈꯣꯏꯅ ꯕꯥꯔꯇꯣꯟ ꯄꯤꯖꯈ꯭ꯔꯕ ꯂꯣꯏꯅꯅ ꯄꯕ꯭ꯂꯤꯁꯤꯇꯤꯅꯆꯤꯡꯕ ꯆꯠꯇꯨꯅ ꯏꯟꯐꯣꯔꯃꯦꯁꯟ ꯑꯁꯤ ꯄꯥꯛ ꯁꯟꯅ ꯑꯩꯈꯣꯏ ꯁꯟꯗꯣꯛꯆꯈ꯭ꯔꯕꯅꯤ꯫ ꯑꯁꯤꯒꯨꯝꯂꯕ ꯉꯁꯤꯒꯤ ꯌꯥꯝꯅ ꯃꯔꯨ ꯑꯣꯏꯕ, ꯌꯥꯝꯅ ꯇꯥꯡꯅ ꯐꯪꯂꯕ ꯇꯥꯟꯖꯥ ꯑꯁꯤꯕꯨ ꯁꯔꯨꯛ ꯌꯥꯅꯅꯕꯒꯤꯗꯃꯛꯇ ꯍꯥꯏꯖꯔꯨꯕꯗ ꯑꯩꯈꯣꯏꯒꯤ ꯍꯔꯥꯎ ꯍꯔꯥꯎꯅ ꯌꯥꯕꯤꯔꯛꯈꯤꯕ ꯏꯟꯚꯥꯏꯇꯤꯁꯤꯡ ꯑꯃꯗꯤ ꯑꯩꯈꯣꯏꯒꯤ ꯃꯔꯨ ꯑꯣꯏꯅ CFC ꯊꯣꯡꯖꯨꯒꯤ ꯃꯩꯔꯥ ꯄꯥꯏꯕꯤ ꯏꯃꯥ ꯏꯕꯦꯜꯁꯤꯡ, ꯑꯗꯨꯒ ꯑꯣꯜ ꯀ꯭ꯌꯥꯝꯒꯩ ꯅꯨꯄꯤ ꯆꯥꯎꯈꯠ ꯊꯧꯔꯥꯡ ꯂꯨꯞꯀꯤ ꯑꯣꯏꯕ ꯂꯩꯀꯥꯏ ꯇꯔꯨꯛꯀꯤ ꯑꯣꯏꯕ ꯏꯃꯥ ꯃꯩꯔꯥ ꯄꯥꯏꯕꯤꯁꯤꯡ, ꯍꯧꯖꯤꯛ ꯐꯥꯎꯕ ꯃꯁꯤꯡ ꯈꯔꯗꯤ ꯑꯩꯈꯣꯏ ꯌꯧꯁꯤꯟꯖꯔꯛꯄ ꯎꯖꯔꯦ, ꯑꯗꯨꯕꯨ ꯑꯌꯥꯝꯕꯗꯤ ꯃꯐꯝ ꯑꯁꯤꯗ ꯌꯧꯁꯤꯜꯂꯛꯄ ꯎꯗꯕꯅ ꯃꯔꯝ ꯑꯣꯏꯗꯅ ꯑꯩꯈꯣꯏꯒꯤ ꯃꯇꯝ ꯑꯁꯤ ꯂꯥꯏꯒꯤ ꯑꯣꯏꯕ ꯊꯧꯔꯝꯅꯤꯅ ꯅꯨꯃꯤꯠ ꯌꯨꯡꯕ ꯄꯨꯡ 12ꯒꯤ ꯃꯃꯥꯡꯗ ꯉꯁꯤꯒꯤ ꯊꯧꯔꯝ ꯑꯁꯤ ꯂꯣꯏꯁꯤꯟꯗꯕ ꯌꯥꯗꯕꯅꯤ꯫ ꯑꯗꯨꯅ ꯃꯔꯝ ꯑꯣꯏꯗꯨꯅ ꯏꯔꯝꯗꯝ ꯏꯔꯩꯀꯥꯏ ꯈꯨꯡꯒꯪ ꯑꯁꯤꯗ ꯂꯩꯕ ꯂꯣꯏꯅ ꯂꯣꯏꯅꯅ ꯑꯩꯈꯣꯏꯒꯤ ꯈꯨꯜꯂꯣꯟꯅꯕꯗ ꯂꯩꯔꯤꯕ ꯑꯩꯈꯣꯏꯒꯤ ꯃꯔꯨꯑꯣꯏꯅ ꯃꯩꯔꯥ ꯄꯥꯏꯕꯤ ꯏꯃꯥꯁꯤꯡ ꯌꯥꯝꯅ ꯂꯥꯜ ꯑꯁꯤꯗ ꯏꯊꯧꯅꯥ ꯐꯨꯗꯣꯛꯇꯨꯅ, ꯈ꯭ꯋꯥꯡꯆꯦꯠ ꯃꯆꯤ ꯂꯥꯡꯗꯅ, ꯀꯣꯛꯇ ꯀꯣꯛꯁꯦꯠ ꯁꯦꯠꯇꯅ, ꯏꯆꯥꯁꯤꯡꯒꯤꯗꯃꯛꯇꯅꯤ, ꯏꯔꯝꯗꯝꯒꯤꯗꯃꯛꯇꯅꯤ, ꯏꯔꯩꯕꯥꯛꯀꯤꯗꯃꯛꯇꯅꯤ ꯍꯥꯏꯗꯨꯅ ꯉꯁꯤ ꯐꯥꯎꯕꯗ ꯈꯨꯠꯇ ꯃꯩꯔꯥ ꯄꯥꯏꯗꯨꯅ ꯄꯥꯝꯕꯣꯝ ꯇꯤꯡꯕꯤꯔꯤꯕꯤ ꯏꯃꯥꯁꯤꯡ, ꯌꯥꯔꯒꯗꯤ ꯑꯩꯈꯣꯏ ꯃꯇꯝ ꯑꯁꯤ ꯌꯥꯁꯤꯜꯂꯛꯇ꯭ꯔꯦ꯫ ꯑꯗꯨꯅ ꯈꯖꯤꯛꯇꯪ ꯈꯣꯡꯂꯩ ꯊꯨꯅ ꯂꯦꯡꯁꯤꯟꯕꯤꯔꯛꯇꯨꯅ ꯉꯁꯤꯒꯤ ꯑꯩꯈꯣꯏꯒꯤ ꯂꯥꯡꯕꯟ ꯆꯔꯥ ꯇꯝꯕꯒꯤ ꯑꯁꯤꯒꯨꯝꯂꯕ ꯊꯧꯔꯝ ꯄꯥꯡꯊꯣꯛꯐꯝ ꯚꯦꯅꯨ ꯑꯣꯏꯔꯤꯕ ꯀ꯭ꯌꯥꯝꯒꯩ ꯄꯜꯍꯝꯕꯤꯒꯤ ꯂꯩꯁꯥꯡ ꯍꯤꯗꯦꯜꯒꯤ ꯑꯩꯈꯣꯏꯒꯤ ꯑꯦꯂꯥꯀꯥ ꯑꯁꯤꯗ ꯑꯊꯨꯕ ꯃꯇꯝꯗ ꯌꯧꯁꯤꯟꯕꯤꯔꯛꯅꯕꯒꯤꯗꯃꯛꯇ ꯑꯣꯔꯒꯅꯥꯏꯖꯤꯡ ꯀꯃꯤꯇꯤꯒꯤ ꯃꯥꯏꯀꯩꯗꯒꯤ ꯍꯟꯅ ꯍꯟꯅ ꯅꯤꯡꯁꯤꯡꯖꯔꯤ꯫ ꯑꯗꯨꯒ ꯑꯩꯈꯣꯏꯒꯤ ꯂꯪꯊꯕꯥꯜꯂꯣꯝ ꯁꯥꯏꯠꯀꯤ ꯏꯃꯥ ꯏꯕꯦꯜꯁꯤꯡꯁꯨ ꯑꯩꯈꯣꯏ ꯍꯥꯟꯅꯅ ꯄꯥꯎ ꯄꯤꯖꯈ꯭ꯔꯕꯅꯤ꯫ ꯌꯥꯔꯒꯗꯤ ꯈꯖꯤꯛꯇꯪ ꯏꯁꯥꯒꯤ ꯑꯆꯤꯟꯕ ꯀꯌꯥ ꯑꯗꯨꯕꯨ ꯉꯥꯏꯍꯥꯛ ꯉꯥꯏꯍꯥꯛꯇꯪ ꯇꯨꯡꯑꯣꯏꯅꯗꯨꯅ ꯊꯝꯕꯤꯔꯝꯂꯒ ꯉꯁꯤꯒꯤ ꯑꯁꯤꯒꯨꯝꯂꯕ ꯌꯥꯝꯅ ꯃꯔꯨ ꯑꯣꯏꯕ ꯑꯃꯗꯤ ꯌꯥꯝꯅꯁꯨ ꯇꯥꯡꯅ ꯐꯪꯂꯕ ꯇꯥꯟꯖꯥ ꯑꯁꯤ ꯂꯧꯕꯤꯗꯨꯅ ꯍꯧꯈꯤꯕ ꯆꯍꯤ, ꯃꯃꯥꯡ ꯆꯍꯤ ꯃꯦ 3ꯗꯒꯤꯅ ꯉꯁꯤ ꯐꯥꯎꯕ ꯂꯦꯞꯇꯅ ꯆꯠꯊꯔꯛꯂꯤꯕ ꯀꯨꯀꯤ ꯅꯥꯔꯀꯣ ꯇꯦꯔꯣꯔꯤꯁꯁꯤꯡ ꯑꯁꯤꯅ ꯊꯦꯡꯈꯥꯡ ꯊꯦꯡꯈꯥꯡ ꯀꯌꯥꯗ ꯃꯩꯇꯩꯁꯤꯡ ꯑꯁꯤꯗ ꯇꯠꯇꯅ ꯂꯥꯟꯗꯥꯔꯛꯇꯨꯅ ꯏꯔꯝꯗꯝ ꯏꯔꯩꯆꯥ ꯑꯁꯤꯒꯤ ꯊꯧꯅꯥ ꯐꯔꯕ ꯃꯄꯥꯔꯤ ꯃꯃꯣꯝ ꯀꯌꯥꯒꯤ ꯄꯨꯟꯁꯤ ꯄꯤꯈꯝꯅꯈ꯭ꯔꯕꯅꯤ꯫ ꯑꯗꯨꯒꯨꯝꯂꯕ ꯏꯔꯝꯗꯝꯒꯤꯗꯃꯛꯇ, ꯏꯔꯩꯕꯥꯛꯀꯤꯗꯃꯛꯇ ꯍꯟꯕ ꯂꯩꯇꯅ ꯍꯣꯠꯅꯈꯤꯕ, ꯊꯋꯥꯏꯅ ꯄꯣꯟꯊꯥ ꯄꯤꯈ꯭ꯔꯕ, ꯃꯄꯨꯒꯤ ꯂꯩꯀꯣꯜꯗ ꯇꯤꯟꯈ꯭ꯔꯕ ꯑꯊꯧꯕ ꯑꯊꯧꯕꯤꯁꯤꯡ ꯑꯁꯤꯒꯤ ꯃꯐꯝꯗ ꯀꯠꯆꯒꯗꯧꯔꯤꯕ ꯂꯩꯔꯥꯡ ꯈꯨꯖꯣꯛ ꯑꯃꯇꯪ, ꯍꯩꯔꯥꯡ ꯈꯨꯖꯣꯛ ꯈꯔꯗꯪ ꯊꯃꯣꯏ ꯁꯦꯡꯅ ꯃꯤꯠꯀꯤ ꯄꯤꯔꯥꯡꯒ ꯂꯣꯏꯅꯅ ꯀꯠꯀꯗꯧꯔꯤꯕ ꯑꯁꯤꯒꯨꯝꯂꯕ ꯂꯥꯡꯕꯟ ꯍꯩꯁꯣꯏ ꯆꯔꯥ ꯇꯝꯕꯒꯤ ꯊꯧꯔꯝ ꯑꯁꯤꯕꯨ ꯁꯔꯨꯛ ꯌꯥꯕꯤꯌꯨ ꯑꯃꯗꯤ ꯃꯄꯨꯡ ꯐꯥꯍꯟꯕꯤꯌꯨ꯫ ꯂꯣꯏꯅ ꯂꯣꯏꯅꯅ ꯑꯩꯈꯣꯏ ꯍꯧꯖꯤꯛ ꯄꯨꯡ ꯑꯁꯤ ꯌꯥꯁꯤꯜꯂꯛꯇ꯭ꯔꯦ꯫ ꯇꯉꯥꯏꯃꯛ ꯐꯗꯅ ꯂꯥꯏꯒꯤ ꯑꯣꯏꯕ, ꯑꯩꯈꯣꯏꯒꯤ ꯇꯔꯄꯟꯒꯤ ꯑꯣꯏꯕ ꯑꯃꯥꯏꯕꯁꯤꯡ ꯑꯁꯤꯒꯤ ꯂꯥꯏꯁꯣꯟ ꯇꯤꯟꯁꯣꯟꯅꯆꯤꯡꯕ ꯑꯃꯗꯤ ꯂꯦꯡꯕꯤꯔꯛꯂꯤꯕ ꯃꯤꯄꯨꯝ ꯈꯨꯗꯤꯡꯃꯛꯁꯨ ꯑꯩꯒꯤ ꯑꯩꯒꯤ ꯂꯩꯔꯥꯡ ꯍꯩꯔꯥꯡ ꯈꯨꯖꯣꯛ ꯑꯃꯃꯝꯇ ꯑꯣꯏꯔꯕꯁꯨ ꯑꯊꯧꯕꯁꯤꯡ ꯑꯃꯗꯤ ꯑꯩꯈꯣꯏꯒꯤ ꯂꯩꯈꯤꯗ꯭ꯔꯕ ꯏꯔꯝꯗꯝ ꯃꯅꯤꯄꯨꯔꯒꯤꯗꯃꯛꯇ ꯊꯋꯥꯏꯅ ꯄꯣꯟꯊꯥ ꯄꯤꯈ꯭ꯔꯕ ꯑꯃꯗꯤ ꯏꯄꯥ ꯏꯄꯨꯁꯤꯡ ꯂꯥꯏꯑꯣꯏꯈ꯭ꯔꯕ ꯄꯨꯝꯅꯃꯛꯀꯤ ꯃꯐꯝꯗ ꯀꯠꯆꯒꯗꯧꯔꯤꯕ ꯉꯁꯤꯒꯤ ꯇꯔꯄꯟꯅꯤ꯫ ꯑꯗꯨꯅ ꯑꯅꯛꯄ ꯑꯃꯗꯤ ꯑꯔꯥꯞꯄꯗ ꯂꯩꯕꯤꯔꯤꯕ ꯑꯩꯈꯣꯏꯒꯤ ꯃꯔꯨꯑꯣꯏꯅ, ꯑꯩꯈꯣꯏꯒꯤ ꯈ꯭ꯋꯥꯏꯗꯒꯤ ꯃꯔꯨꯑꯣꯏꯅ ꯉꯁꯤꯒꯤ ꯁꯤꯟꯕꯤ ꯂꯥꯡꯕꯤꯔꯤꯕ ꯑꯃꯁꯨ ꯑꯣꯏꯔꯤꯕ ꯑꯣꯜ ꯀ꯭ꯌꯥꯝꯒꯩ ꯅꯨꯄꯤ ꯆꯥꯎꯈꯠ ꯊꯧꯔꯥꯡ ꯂꯨꯞꯀꯤ ꯃꯩꯔꯥ ꯄꯥꯏꯕꯤ ꯏꯃꯥꯁꯤꯡ ꯈꯖꯤꯛꯇꯪ ꯊꯨꯅ ꯌꯨꯝꯗ ꯂꯩꯕ ꯑꯣꯏꯔꯒꯁꯨ ꯈꯣꯡꯂꯩ ꯊꯨꯅ ꯂꯦꯡꯁꯤꯟꯕꯤꯔꯛꯂꯣ꯫ ꯑꯩꯈꯣꯏ ꯃꯇꯝ ꯑꯁꯤ ꯌꯥꯁꯤꯜꯂꯛꯇ꯭ꯔꯦ꯫ 12 ꯃꯃꯥꯡꯗ, ꯅꯨꯃꯤꯠ ꯌꯨꯡꯕꯒꯤ ꯃꯃꯥꯡꯗ ꯉꯁꯤꯒꯤ ꯊꯧꯔꯝ ꯑꯁꯤ ꯑꯩꯈꯣꯏ ꯃꯥꯡꯑꯣꯏꯅꯅ ꯂꯣꯏꯁꯤꯟꯒꯗꯕꯅꯤꯅ ꯑꯩꯈꯣꯏ ꯌꯥꯝꯅ ꯆꯣꯟꯊꯕꯒꯤ ꯃꯇꯝ ꯑꯗꯨ ꯂꯩꯇ꯭ꯔꯦ꯫ ꯑꯗꯨꯅ ꯌꯥꯔꯒꯗꯤ ꯌꯨꯝ ꯌꯨꯝꯗ ꯅꯠꯇ꯭ꯔꯒꯅ ꯂꯝꯕꯤꯗ ꯂꯥꯛꯄꯤꯕ ꯑꯣꯏꯔꯒꯁꯨ ꯏꯃꯥ ꯏꯕꯦꯜꯁꯤꯡ, ꯁꯥꯇ꯭ꯔ ꯅꯍꯥꯔꯣꯜ, ꯑꯗꯨꯒ ꯑꯩꯈꯣꯏꯒꯤ ꯀ꯭ꯂꯕ ꯑꯣꯔꯒꯅꯥꯏꯖꯦꯁꯟꯁꯤꯡ, ꯑꯩꯈꯣꯏꯅ ꯍꯥꯟꯅꯅꯁꯨ ꯏꯟꯚꯥꯏꯠ ꯄꯤꯖꯈ꯭ꯔꯕ ꯏꯟꯚꯥꯏꯇꯤꯁꯁꯤꯡꯅ ꯈꯖꯤꯛꯇꯪ ꯑꯩꯈꯣꯏꯒꯤ ꯏꯁꯥꯒꯤ ꯑꯆꯤꯟꯕ ꯑꯗꯨ ꯇꯨꯡꯑꯣꯏꯅꯔꯒ ꯊꯝꯂꯝꯂꯒ, ꯅꯥꯊꯩꯕꯤꯔꯝꯂꯒ ꯉꯁꯤꯒꯤ ꯊꯧꯔꯝ ꯑꯁꯤꯕꯨ ꯁꯔꯨꯛ ꯌꯥꯕꯤꯌꯨ ꯑꯃꯗꯤ ꯃꯄꯨꯡ ꯐꯥꯍꯟꯕꯤꯌꯨ ꯍꯥꯏꯗꯨꯅ ꯑꯣꯜ ꯀ꯭ꯌꯥꯝꯒꯩ ꯅꯨꯄꯤ ꯆꯥꯎꯈꯠ ꯊꯧꯔꯥꯡ ꯂꯨꯞ ꯀ꯭ꯌꯥꯝꯒꯩ ꯄꯤꯛ, CFC Thongju, ꯑꯄꯨꯟꯕ ꯃꯩꯔꯥ ꯄꯥꯏꯕꯤ ꯂꯨꯞ ꯊꯣꯡꯖꯨ ꯍꯥꯏꯔꯤꯕ ꯑꯦꯁꯣꯁꯤꯌꯦꯁꯟ ꯃꯔꯤ ꯑꯁꯤꯅ ꯄꯨꯟꯁꯤꯜꯂꯒ ꯈꯨꯠꯁꯝꯅꯖꯔꯒ ꯑꯃꯠꯇ ꯑꯣꯏꯅ ꯉꯁꯤꯒꯤ ꯊꯧꯔꯝ ꯑꯁꯤ ꯑꯩꯈꯣꯏ ꯁꯤꯟꯖ ꯂꯥꯡꯖꯕꯅꯤ꯫ ꯑꯗꯨꯅ ꯊꯣꯡꯖꯨꯔꯣꯝꯒꯤ ꯏꯃꯥ ꯏꯕꯦꯜꯁꯤꯡ, ꯀ꯭ꯂꯕ ꯑꯣꯔꯒꯅꯥꯏꯖꯦꯁꯟꯒꯤ, ꯑꯩꯈꯣꯏ ꯀ꯭ꯂꯕ ꯀ꯭ꯂꯕꯀꯤ ꯚꯣꯂꯨꯟꯇꯤꯌꯔꯁꯤꯡ, ꯑꯗꯨꯒ ꯄꯤꯛꯀꯤꯁꯨ ꯑꯃꯗꯤ ꯂꯩꯀꯥꯏ ꯇꯔꯨꯛꯀꯤ ꯑꯣꯏꯕ ꯀ꯭ꯂꯕꯀꯤ ꯃꯦꯝꯕꯔꯁꯤꯡꯁꯤꯗ ꯄꯤꯛꯁꯨ ꯌꯥꯎꯔꯦ꯫ ꯑꯗꯨꯒ ꯂꯣꯏꯅꯅ ꯈ꯭ꯋꯥꯏꯗꯒꯤ ꯃꯔꯨꯑꯣꯏꯅ ꯑꯩꯈꯣꯏꯒꯤ ꯂꯩꯀꯥꯏ ꯇꯔꯨꯛꯀꯤ ꯀ꯭ꯌꯥꯝꯒꯩꯒꯤ ꯑꯣꯏꯕ ꯏꯃꯥ ꯏꯕꯦꯜꯁꯤꯡ, ꯊꯣꯡꯖꯨꯒꯤ ꯑꯣꯏꯕ ꯏꯃꯥ ꯏꯕꯦꯜꯁꯤꯡꯁꯨ ꯈꯖꯤꯛꯇꯪ ꯈꯣꯡꯂꯩ ꯊꯨꯅ ꯂꯦꯡꯁꯤꯟꯕꯤꯔꯛꯇꯨꯅ ꯉꯁꯤꯒꯤ ꯂꯥꯡꯕꯟ ꯍꯩꯁꯣꯏ ꯆꯔꯥ ꯇꯝꯕꯒꯤ ꯊꯧꯔꯝ ꯑꯁꯤꯕꯨ ꯁꯔꯨꯛ ꯌꯥꯕꯤꯌꯨ ꯑꯃꯗꯤ ꯃꯄꯨꯡ ꯐꯥꯍꯟꯕꯤꯌꯨ ꯍꯥꯏꯅ ꯑꯄꯨꯟꯕ ꯑꯩꯈꯣꯏꯒꯤ ꯑꯣꯔꯒꯅꯥꯏꯖꯤꯡ ꯀꯃꯤꯇꯤ ꯂꯨꯞ ꯃꯔꯤꯒꯤ ꯃꯥꯏꯀꯩꯗꯒꯤ ꯅꯣꯂꯨꯛꯅ ꯈꯪꯍꯟꯖꯔꯤ꯫ ꯉꯁꯤ ꯁꯦꯞꯇꯦꯝꯕꯔꯒꯤ ꯇꯥꯔꯤꯛ 29 ꯌꯥꯏꯐꯔꯕ ꯅꯣꯡꯃꯥꯏꯖꯤꯡ ꯅꯨꯃꯤꯠ ꯑꯁꯤꯗ ꯑꯩꯈꯣꯏꯅ ꯄꯥꯡꯊꯣꯛꯆꯒꯅꯤ ꯍꯥꯏꯗꯨꯅ ꯁꯤꯟꯖ ꯂꯥꯡꯖꯔꯤꯕ ꯂꯥꯡꯕꯟ ꯍꯩꯁꯣꯏ ꯆꯔꯥ ꯇꯝꯕ ꯍꯥꯏꯅ ꯃꯤꯡꯊꯣꯜꯖꯕ ꯊꯧꯔꯝ ꯑꯁꯤ ꯑꯩꯈꯣꯏ ꯍꯧꯖꯤꯛ ꯄꯨꯡ ꯑꯁꯤ ꯌꯥꯁꯤꯜꯂꯛꯇ꯭ꯔꯦ꯫ ꯑꯗꯨꯅ ꯏꯔꯝꯗꯝ ꯑꯁꯤꯗ ꯂꯩꯕꯤꯔꯤꯕ ꯑꯃꯗꯤ ꯑꯩꯈꯣꯏꯒꯤ ꯈꯨꯜꯂꯣꯟꯅꯕꯗ ꯂꯩꯔꯤꯕ ꯊꯣꯡꯖꯨ, ꯑꯗꯨꯒ ꯑꯩꯈꯣꯏꯒꯤ ꯍꯦꯛ ꯊꯪꯅꯅ ꯂꯩꯔꯤꯕ ꯂꯪꯊꯕꯥꯜꯒꯤ ꯏꯃꯥ ꯏꯕꯦꯜꯁꯤꯡ ꯑꯃꯗꯤ ꯁꯥꯇ꯭ꯔ ꯅꯍꯥꯔꯣꯜ ꯄꯨꯝꯅꯃꯛ ꯌꯥꯔꯒꯗꯤ ꯈꯖꯤꯛꯇꯪ ꯊꯨꯅ ꯂꯦꯡꯁꯤꯟꯕꯤꯔꯛꯂꯣ꯫ ꯑꯩꯈꯣꯏꯒꯤ ꯉꯁꯤ ꯇꯧꯒꯗꯧꯔꯤꯕ ꯊꯧꯔꯝ ꯑꯁꯤ ꯑꯩꯈꯣꯏ ꯇꯔꯥꯏꯅ ꯂꯧꯕꯁꯨ ꯆꯨꯝꯗꯦ꯫ ꯃꯔꯝ ꯑꯗꯨꯅ ꯃꯁꯤ ꯇꯧꯐꯝ ꯊꯣꯛꯄ ꯑꯩꯈꯣꯏꯅ ꯂꯩꯍꯧꯔꯤꯕ ꯃꯆꯥ ꯃꯅꯥꯎ ꯑꯃ ꯑꯣꯏꯅ ꯂꯩꯈꯤꯗ꯭ꯔꯕ ꯏꯄꯥ ꯏꯄꯨꯁꯤꯡ, ꯊꯧꯅꯥ ꯐꯔꯕ ꯑꯊꯧꯕ ꯑꯊꯧꯕꯤꯁꯤꯡꯒꯤ ꯃꯐꯝꯗ ꯑꯩꯈꯣꯏꯅ ꯀꯔꯤꯒꯨꯝꯕ ꯈꯔꯗꯤ ꯀꯔꯤꯃꯠꯇ ꯃꯈꯣꯏꯒꯤꯗꯃꯛꯇ ꯇꯧꯕ ꯉꯝꯈꯤꯗ꯭ꯔꯒꯁꯨ, ꯍꯩꯔꯥꯡ ꯂꯩꯔꯥꯡ ꯈꯨꯖꯣꯛ ꯈꯔꯗꯪ ꯑꯣꯏꯔꯕꯁꯨ ꯂꯥꯡꯕꯟ ꯇꯔꯄꯟꯅ ꯂꯥꯛꯄꯁꯤꯗ ꯇꯧꯐꯝ ꯊꯣꯛꯄ꯭ꯔꯥ ꯍꯥꯏꯕ ꯋꯥꯈꯜ ꯑꯁꯤꯅ ꯃꯥꯡꯑꯣꯏꯅꯗꯨꯅ ꯊꯝꯖꯔꯒ, ꯉꯁꯤꯒꯤ ꯊꯧꯔꯝ ꯑꯁꯤ ꯍꯥꯏꯔꯤꯕ CFC Thongju, ꯄꯤꯛ, ꯑꯣꯜ ꯀ꯭ꯌꯥꯝꯒꯩ ꯅꯨꯄꯤ ꯆꯥꯎꯈꯠ ꯊꯧꯔꯥꯡ ꯂꯨꯞ ꯑꯃꯗꯤ ꯑꯄꯨꯟꯕ ꯃꯩꯔꯥ ꯄꯥꯏꯕꯤ ꯂꯨꯞ ꯊꯣꯡꯖꯨ ꯍꯥꯏꯔꯤꯕ ꯑꯣꯔꯒꯅꯥꯏꯖꯦꯁꯟ ꯃꯔꯤ ꯑꯁꯤꯅ ꯄꯨꯟꯅ ꯈꯨꯠꯁꯝꯅꯗꯨꯅ ꯁꯤꯟꯖꯕ ꯑꯗꯨꯒꯨꯝꯂꯕ ꯂꯥꯡꯕꯟ ꯍꯩꯁꯣꯏ ꯆꯔꯥ ꯇꯝꯕꯒꯤ ꯊꯧꯔꯝꯅꯤ꯫ ꯃꯁꯤ ꯇꯁꯦꯡꯅꯗꯤ ꯑꯩꯈꯣꯏꯅ ꯍꯥꯟꯅꯗꯤ ꯇꯧꯔꯝꯗꯦ꯫ ꯉꯁꯤꯃꯛ ꯄꯥꯡꯊꯣꯛꯂꯤꯕ ꯂꯥꯡꯕꯟ ꯍꯩꯁꯣꯏ ꯆꯔꯥ ꯇꯝꯕꯒꯤ ꯊꯧꯔꯝ ꯑꯁꯤꯅ ꯑꯅꯤꯔꯛꯁꯨꯕ ꯊꯧꯔꯝꯅꯤ꯫ ꯃꯃꯥꯡꯒꯤ ꯆꯍꯤꯗꯒꯤ ꯍꯧꯈ꯭ꯔꯕꯅꯤ, ꯑꯗꯨꯒ ꯂꯤꯁꯥꯡ ꯁꯤꯠꯅ ꯃꯇꯨꯡ ꯇꯥꯔꯛꯄ ꯃꯇꯝꯗꯁꯨ ꯑꯩꯈꯣꯏ ꯍꯥꯏꯔꯤꯕ ꯂꯥꯡꯕꯟ ꯍꯩꯁꯣꯏ ꯆꯔꯥ ꯇꯝꯕꯒꯤ ꯊꯧꯔꯝ ꯑꯁꯤ ꯄꯥꯡꯊꯣꯛꯅꯕꯒꯤ ꯑꯩꯈꯣꯏ ꯑꯗꯨꯒꯤ ꯁꯦꯝ ꯁꯥꯗꯨꯅ ꯂꯩꯖꯔꯕꯅꯤ꯫ ꯂꯤꯁꯥꯡ ꯁꯤꯠꯅ ꯇꯠꯄ ꯂꯩꯇꯅ ꯆꯍꯤ ꯆꯍꯤ ꯈꯨꯗꯤꯡꯒꯤ ꯑꯩꯈꯣꯏꯒꯤ ꯂꯥꯡꯕꯟꯒꯤ ꯇꯔꯄꯟꯅ ꯂꯥꯛꯄꯗ ꯍꯥꯏꯔꯤꯕ ꯊꯧꯔꯝ ꯑꯁꯤ ꯑꯩꯈꯣꯏ ꯑꯗꯨꯃꯛ ꯂꯦꯞꯇꯅ ꯄꯥꯡꯊꯣꯛꯆꯒꯅꯤ꯫ ꯂꯥꯎꯏ ꯍꯥꯏꯗꯨꯅ ꯋꯥꯔꯧꯕꯤꯒ ꯇꯧꯕꯤꯒꯅꯨ꯫ ꯌꯥꯔꯒꯗꯤ ꯑꯩꯈꯣꯏꯒꯤ ꯀ꯭ꯌꯥꯝꯒꯩꯒꯤ ꯑꯣꯏꯕ ꯃꯩꯔꯥ ꯄꯥꯏꯕꯤ ꯏꯃꯥ ꯏꯕꯦꯜꯁꯤꯡ ꯑꯃꯗꯤ ꯊꯣꯡꯖꯨꯔꯣꯝꯒꯤ ꯏꯃꯥ ꯏꯕꯦꯜꯁꯤꯡ ꯂꯣꯏꯅ ꯂꯣꯏꯅꯅ ꯑꯩꯈꯣꯏꯒꯤ ꯈꯨꯂꯣꯟꯅꯔꯤꯕ ꯂꯪꯊꯕꯥꯜ ꯑꯦꯔꯤꯌꯥꯒꯤ ꯃꯩꯔꯥ ꯄꯥꯏꯕꯤ ꯏꯃꯥꯁꯤꯡ ꯌꯥꯔꯒꯗꯤ ꯈꯖꯤꯛꯇꯪ ꯈꯣꯡꯂꯩ ꯊꯨꯅ ꯂꯦꯡꯁꯤꯟꯕꯤꯔꯛꯇꯨꯅ ꯉꯁꯤꯒꯤ ꯂꯥꯡꯕꯟ ꯍꯩꯁꯣꯏ ꯆꯔꯥ ꯇꯝꯕꯒꯤ ꯊꯧꯔꯝ ꯑꯁꯤꯕꯨ ꯁꯔꯨꯛ ꯌꯥꯕꯤꯌꯨ, ꯂꯣꯏꯅꯅ ꯃꯄꯨꯡ ꯐꯥꯍꯟꯕꯤꯌꯨ꯫ ꯑꯗꯨꯒ ꯂꯣꯏꯅ ꯂꯣꯏꯅꯅ ꯑꯩꯈꯣꯏ ꯉꯁꯤꯒꯤ ꯊꯧꯔꯝ ꯑꯁꯤ ꯑꯌꯨꯛꯀꯤ ꯄꯨꯡ 8:30 ꯇꯥꯕ ꯃꯇꯝꯗꯒꯤ ꯍꯧꯕ ꯍꯥꯏꯗꯅ ꯂꯦꯞꯅꯖꯕꯅꯤ, ꯑꯗꯨꯕꯨ ꯑꯩꯈꯣꯏ ꯃꯩꯇꯩ ꯄꯨꯡ ꯍꯥꯏꯖꯕ ꯇꯥꯔꯦ, ꯈꯔ ꯈꯔ ꯁꯨꯝ ꯊꯦꯡꯊꯈꯤꯗꯅ ꯍꯧꯖꯤꯛ ꯄꯨꯡ 9:30 ꯇꯥꯁꯤꯜꯂꯛꯀꯗꯧꯔꯦ꯫ ꯑꯗꯨꯅ ꯌꯥꯔꯒꯗꯤ ꯑꯅꯛꯄ ꯑꯃꯗꯤ ꯑꯔꯥꯞꯄꯗ ꯂꯩꯕꯤꯔꯤꯕ ꯅꯠꯇ꯭ꯔꯒꯅ ꯌꯨꯝ ꯌꯨꯝꯗ ꯂꯩꯕ ꯌꯥꯎꯕꯤꯔꯒꯁꯨ ꯈꯖꯤꯛꯇꯪ ꯈꯣꯡꯂꯩ ꯊꯨꯅ ꯑꯩꯈꯣꯏ ꯄ꯭ꯔꯣꯒ꯭ꯔꯥꯝ ꯑꯁꯤꯗꯤ ꯑꯇꯩ ꯑꯇꯩ ꯄ꯭ꯔꯣꯒ꯭ꯔꯥꯝꯒ ꯃꯥꯟꯅꯕ ꯌꯥꯗꯕ ꯂꯥꯏꯒꯤ ꯑꯣꯏꯕ, ꯏꯁꯣꯔꯒꯤ ꯑꯣꯏꯕ ꯑꯗꯨꯒꯨꯝꯕ ꯊꯧꯔꯝ ꯑꯃꯁꯨ ꯑꯣꯏꯕꯅꯤꯅ ꯅꯨꯃꯤꯠ ꯌꯨꯡꯕ ꯃꯃꯥꯡꯗ ꯁꯣꯏꯗꯅꯃꯛꯀꯤ ꯉꯁꯤꯒꯤ ꯊꯧꯔꯝ ꯑꯁꯤ ꯂꯣꯏꯁꯤꯟꯗꯕꯃꯛ ꯁꯨꯛꯌꯥ ꯌꯥꯗꯕꯅꯤ꯫ ꯃꯔꯝ ꯑꯁꯤꯅ ꯌꯥꯔꯒꯗꯤ ꯈꯖꯤꯛꯇꯪ ꯈꯣꯡꯂꯩ ꯊꯨꯅ ꯑꯩꯈꯣꯏꯒꯤ ꯊꯣꯡꯖꯨꯔꯣꯝꯒꯤ ꯃꯩꯔꯥ ꯄꯥꯏꯕꯤ ꯏꯃꯥ ꯏꯕꯦꯟꯁꯤꯡ ꯐꯅ ꯌꯥꯝꯅ ꯌꯧꯁꯤꯟꯕꯤꯔꯛꯂꯦ꯫ ꯑꯗꯨꯒ ꯀ꯭ꯌꯥꯝꯒꯩꯒꯤ ꯑꯣꯏꯕ ꯏꯃꯥ ꯃꯩꯔꯥ ꯄꯥꯏꯕꯤꯁꯤꯡꯁꯤ ꯈꯖꯤꯛꯇꯪ ꯑꯩꯈꯣꯏ ꯃꯁꯤꯡ ꯋꯥꯠꯂꯤ꯫ ꯑꯗꯨꯒ ꯑꯩꯈꯣꯏ ꯁ꯭ꯀꯨꯜꯁꯤꯡ ꯑꯩꯈꯣꯏꯅ ꯍꯥꯏꯖꯔꯨꯕꯗ ꯌꯥꯝꯅ ꯍꯔꯥꯎ ꯍꯔꯥꯎꯅ ꯑꯩꯈꯣꯏꯁꯨ ꯀꯔꯤꯒꯤ ꯌꯥꯎꯔꯣꯏꯗꯧꯔꯤꯕꯅꯣ, ꯁꯣꯏꯗꯅꯃꯛꯀꯤ ꯁꯔꯨꯛ ꯌꯥꯖꯒꯦ ꯍꯥꯏꯗꯨꯅ ꯍꯥꯏꯕꯤꯔꯛꯄꯒ ꯂꯣꯏꯅꯅ ꯍꯧꯖꯤꯛ ꯄ꯭ꯔꯤꯃꯤꯌꯔ ꯏꯪꯂꯤꯁ ꯑꯦꯀꯥꯗꯃꯤꯒꯤ ꯃꯍꯩꯔꯣꯏꯁꯤꯡ ꯌꯥꯝꯅ ꯆꯤꯡ ꯂꯦꯝꯂꯕ ꯑꯩꯈꯣꯏꯒꯤ ꯐꯤꯕꯝꯒ ꯂꯣꯏꯅꯅ, ꯑꯣꯖꯥꯁꯤꯡꯒ ꯂꯣꯏꯅꯅ ꯑꯩꯈꯣꯏꯒꯤ ꯉꯁꯤꯒꯤ ꯃꯐꯝ ꯑꯁꯤ ꯌꯧꯁꯤꯟꯕꯤꯔꯛꯂꯦ꯫ ꯃꯁꯤꯒꯤꯗꯃꯛꯇꯁꯨ ꯑꯩꯈꯣꯏ ꯄ꯭ꯔꯤꯃꯤꯌꯔ ꯏꯪꯂꯤꯁ ꯑꯦꯀꯥꯗꯃꯤꯒꯤ ꯑꯣꯖꯥꯁꯤꯡ ꯂꯣꯏꯅꯅ ꯑꯩꯈꯣꯏꯒꯤ ꯃꯍꯩꯔꯣꯏꯁꯤꯡꯕꯨꯁꯨ ꯑꯣꯔꯒꯅꯥꯏꯖꯤꯡ ꯀꯃꯤꯇꯤꯒꯤ ꯃꯥꯏꯀꯩꯗꯒꯤ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯑꯗꯨꯕꯨ ꯌꯥꯝꯅ ꯂꯨꯔꯤꯕꯗꯤ ꯃꯔꯨꯑꯣꯏꯅ ꯑꯩꯈꯣꯏꯒꯤ ꯉꯁꯤꯒꯤ ꯊꯧꯔꯝ ꯃꯄꯨ ꯉꯁꯤꯒꯤ ꯊꯧꯔꯝ ꯃꯄꯨ ꯑꯣꯏꯕꯤꯔꯤꯕ ꯑꯣꯔꯒꯅꯥꯏꯖꯦꯁꯟ ꯃꯔꯤ ꯃꯤꯡ ꯑꯣꯏꯅ ꯄꯟꯖꯔꯕꯗ ꯄꯤꯛ, ꯑꯣꯜ ꯀ꯭ꯌꯥꯝꯒꯩ ꯅꯨꯄꯤ ꯆꯥꯎꯈꯠ ꯊꯧꯔꯥꯡ ꯂꯨꯞ, CFC Thongju, ꯑꯄꯨꯟꯕ ꯃꯩꯔꯥ ꯄꯥꯏꯕꯤ ꯂꯨꯞ ꯊꯣꯡꯖꯨ ꯍꯥꯏꯔꯤꯕ ꯑꯣꯔꯒꯅꯥꯏꯖꯦꯁꯟ ꯃꯔꯤ ꯑꯁꯤꯅ ꯄꯨꯟꯅ ꯑꯃꯠꯇ ꯑꯣꯏꯅ ꯈꯨꯠꯁꯝꯅꯔꯒ ꯁꯤꯟꯖꯕ ꯂꯥꯡꯕꯟ ꯍꯩꯁꯣꯏ ꯆꯔꯥ ꯇꯝꯕꯒꯤ ꯊꯧꯔꯝꯅꯤ꯫ ꯑꯗꯨꯅ ꯍꯧꯖꯤꯛ ꯑꯩꯈꯣꯏ ꯑꯍꯥꯟꯕ ꯊꯧꯔꯝ ꯑꯃꯗꯤ ꯑꯅꯤꯁꯨꯕ ꯃꯊꯪ ꯃꯊꯪ ꯑꯩꯈꯣꯏ ꯉꯁꯤꯒꯤ ꯊꯧꯔꯝ ꯑꯁꯤ ꯍꯧꯅꯅꯕꯒꯤꯗꯃꯛꯇ ꯁꯦꯝ ꯁꯥꯕ ꯄꯨꯡꯂꯣꯏ ꯂꯣꯏꯔꯦ꯫ ꯌꯥꯔꯒꯗꯤ ꯑꯅꯛꯄ ꯑꯃꯗꯤ ꯑꯔꯥꯞꯄꯗ ꯂꯩꯕꯤꯔꯤꯕ ꯑꯩꯈꯣꯏꯒꯤ ꯑꯍꯜ ꯂꯃꯟ, ꯂꯥꯏ ꯒꯨꯔꯨ, ꯏꯃꯥ ꯏꯕꯦꯜ, ꯁꯥꯇ꯭ꯔ ꯅꯍꯥꯔꯣꯜ, ꯂꯣꯏꯅꯅ ꯑꯩꯈꯣꯏꯒꯤ ꯉꯁꯤꯒꯤ ꯊꯧꯔꯝ ꯑꯁꯤꯕꯨ ꯌꯥꯝꯅ ꯑꯩꯈꯣꯏꯒꯤ ꯇꯉꯥꯏꯃꯛ ꯐꯗꯕ, ꯌꯥꯎꯗꯕ ꯌꯥꯗ꯭ꯔꯕ ꯌꯥꯝꯅ ꯃꯔꯨꯑꯣꯏꯕ ꯊꯧꯗꯥꯡ ꯑꯃꯅꯤ ꯍꯥꯏꯕ ꯋꯥꯈꯜꯂꯣꯟ ꯑꯁꯤ ꯈꯟꯕꯤꯕ ꯏꯆꯤꯟ ꯏꯅꯥꯎ ꯈ꯭ꯋꯥꯏ ꯄꯨꯝꯅꯃꯛꯅ ꯏꯁꯥꯒꯤ ꯑꯆꯤꯟꯕ ꯀꯌꯥ ꯑꯗꯨꯕꯨ ꯉꯥꯏꯍꯥꯛꯇꯪ ꯅꯥꯊꯩꯔꯒ ꯊꯝꯕꯤꯔꯒ, ꯍꯧꯈꯤꯕ ꯃꯦ 3ꯗꯒꯤ ꯉꯁꯤ ꯐꯥꯎꯕ ꯂꯦꯞꯇꯅ ꯀꯨꯀꯤ ꯅꯥꯔꯀꯣ ꯇꯦꯔꯣꯔꯤꯁꯁꯤꯡ ꯑꯁꯤꯅ ꯃꯅꯤꯄꯨꯔꯒꯤ ꯇꯣꯉꯥꯟ ꯇꯣꯉꯥꯟꯕ ꯃꯐꯝ ꯀꯌꯥꯗꯒꯤ ꯂꯥꯟꯗꯥꯔꯛꯇꯨꯅ ꯃꯔꯥꯜ ꯂꯩꯖꯗ꯭ꯔꯕ ꯏꯔꯩꯆꯥ ꯀꯌꯥꯒꯤ ꯄꯨꯟꯁꯤꯕꯨ ꯄꯤꯈꯝꯅꯈꯤꯕ ꯑꯃꯗꯤ ꯃꯌꯨꯝ ꯃꯀꯩ ꯀꯌꯥ ꯃꯩꯅ ꯇꯨꯝꯅ ꯊꯥꯗꯣꯛꯄꯤꯈꯤꯕ, ꯂꯣꯏꯅ ꯂꯣꯏꯅꯅ ꯃꯤꯑꯣꯏ 60,000 ꯍꯦꯟꯕꯅ ꯉꯁꯤꯒꯤ ꯑꯩꯈꯣꯏꯒꯤ ꯆꯪꯖꯐꯝ ꯂꯧꯗꯨꯅ ꯍꯧꯖꯤꯛ ꯍꯧꯖꯤꯛꯃꯛ ꯔꯤꯂꯤꯐ ꯀꯦꯝꯞꯁꯤꯡꯗ ꯂꯩꯔꯤꯕꯅꯤ꯫ ꯑꯁꯤꯒꯨꯝꯕ ꯂꯨꯔꯕ ꯇꯥꯟꯐꯝ ꯑꯁꯤꯗ ꯑꯩꯈꯣꯏ ꯏꯔꯝꯗꯝ ꯑꯁꯤꯕꯨ ꯉꯥꯛꯅꯅꯕꯒꯤ ꯍꯣꯠꯅꯕꯗ, ꯉꯥꯛꯆꯅꯅꯕꯒꯤ ꯑꯃꯗꯤ ꯑꯩꯈꯣꯏꯒꯤ ꯃꯅꯤꯄꯨꯔꯒꯤ ꯑꯄꯨꯟꯕꯒꯤ ꯁꯛꯇꯝꯁꯦ ꯀꯥꯏꯕ ꯌꯥꯔꯣꯏ ꯍꯥꯏꯕꯒꯤ ꯄꯥꯟꯗꯝꯒ ꯂꯣꯏꯅꯅ ꯐꯠꯇ꯭ꯔꯕ ꯍꯥꯏꯔꯤꯕ ꯀꯨꯀꯤ ꯅꯥꯔꯀꯣ ꯇꯦꯔꯣꯔꯤꯁꯁꯤꯡ ꯑꯁꯤ ꯊꯦꯡꯅꯅꯕ ꯍꯣꯠꯅꯕꯗ ꯊꯋꯥꯏꯅ ꯄꯣꯟꯊꯥ ꯄꯤꯈ꯭ꯔꯕ ꯊꯧꯕ ꯊꯧꯕꯤꯁꯤꯡ ꯑꯁꯤꯒꯤ ꯃꯐꯝꯗ ꯀꯠꯆꯒꯗꯧꯔꯤꯕ ꯉꯁꯤꯒꯤ ꯂꯥꯡꯕꯟ ꯍꯩꯁꯣꯏ ꯆꯔꯥ ꯇꯝꯕꯒꯤ ꯊꯧꯔꯝꯅꯤ꯫ ꯑꯁꯤꯒꯨꯝꯂꯕ ꯌꯥꯝꯅ ꯇꯥꯡꯅ ꯐꯪꯂꯕ ꯑꯩꯈꯣꯏꯒꯤ ꯑꯉꯝꯕ ꯂꯩꯖꯕ ꯂꯩ ꯃꯅꯥ ꯑꯃꯇꯪ ꯑꯣꯏꯔꯕꯁꯨ, ꯍꯩ ꯃꯅꯥ ꯑꯃꯇꯪ ꯑꯣꯏꯔꯕꯁꯨ ꯀꯠꯆꯅꯅꯕꯒꯤ ꯇꯥꯡꯅ ꯐꯪꯂꯕ ꯊꯧꯔꯝ ꯑꯁꯤ ꯑꯩꯈꯣꯏ ꯑꯣꯔꯒꯅꯥꯏꯖꯦꯁꯟ ꯃꯔꯤ, ꯍꯥꯏꯕꯗꯤ ꯄꯤꯛ, CFC, all ꯀ꯭ꯌꯥꯝꯒꯩ ꯅꯨꯄꯤ ꯆꯥꯎꯈꯠ ꯊꯧꯔꯥꯡ ꯂꯨꯞ ꯑꯃꯗꯤ ꯑꯄꯨꯟꯕ ꯃꯩꯔꯥ ꯄꯥꯏꯕꯤ ꯂꯨꯞ ꯊꯣꯡꯖꯨ ꯍꯥꯏꯔꯤꯕ ꯑꯣꯔꯒꯅꯥꯏꯖꯦꯁꯟ ꯃꯔꯤ ꯑꯁꯤꯅ ꯑꯃꯠꯇ ꯑꯣꯏꯅ ꯄꯨꯟꯁꯤꯟꯅꯔꯒ ꯄꯥꯡꯊꯣꯛꯆꯕ, ꯁꯤꯟꯖ ꯂꯥꯡꯖꯕ ꯑꯗꯨꯒꯨꯝꯕ ꯊꯧꯔꯝꯅꯤ꯫ ꯑꯗꯨꯅ ꯌꯥꯔꯒꯗꯤ ꯑꯩꯈꯣꯏ ꯑꯩꯈꯣꯏꯒꯤ ꯏꯁꯥꯒꯤ ꯑꯆꯤꯟꯕ ꯃꯌꯥꯝ ꯑꯃ ꯅꯥꯊꯩꯔꯒ, ꯇꯨꯡꯑꯣꯏꯅꯗꯨꯅ ꯊꯝꯂꯝꯃꯒ, ꯑꯩꯃꯛꯀꯤ ꯏꯆꯥꯅꯤ, ꯑꯩꯃꯛꯀꯤ ꯏꯄ꯭ꯋꯥꯅꯤ, ꯑꯩꯃꯛꯀꯤ ꯏꯆꯦꯅꯤ, ꯏꯆꯜꯅꯤ ꯍꯥꯏꯅ ꯈꯟꯕꯤꯔꯦ ꯍꯥꯏꯔꯒ, ꯂꯥꯜ ꯑꯁꯤꯅ ꯃꯔꯝ ꯑꯣꯏꯗꯨꯅ ꯏꯃꯥ ꯂꯩꯕꯥꯛꯀꯤꯗꯃꯛ ꯊꯋꯥꯏꯅ ꯄꯣꯟꯊꯥ ꯄꯤꯈ꯭ꯔꯕ ꯑꯊꯧꯕ ꯑꯊꯧꯕꯤꯁꯤꯡꯒꯤ ꯃꯐꯝꯗ ꯀꯠꯆꯒꯗꯧꯔꯤꯕ ꯉꯁꯤꯒꯤ ꯂꯥꯡꯕꯟ ꯍꯩꯁꯣꯏ ꯆꯔꯥ ꯇꯝꯕꯒꯤ ꯊꯧꯔꯝ ꯑꯁꯤꯕꯨ ꯃꯄꯨꯡ ꯐꯥꯍꯟꯕꯤꯒꯅꯤ ꯍꯥꯏꯗꯨꯅ ꯂꯦꯡꯕꯤꯔꯛꯂꯤꯕ ꯑꯩꯈꯣꯏꯒꯤ ꯄ꯭ꯔꯤꯃꯤꯌꯔ ꯏꯪꯂꯤꯁ ꯑꯦꯀꯥꯗꯃꯤꯒꯤ ꯑꯣꯖꯥꯁꯤꯡ ꯑꯃꯗꯤ ꯃꯍꯩꯔꯣꯏꯁꯤꯡꯕꯨ ꯑꯣꯔꯒꯅꯥꯏꯖꯤꯡ ꯀꯃꯤꯇꯤꯒꯤ ꯃꯥꯏꯀꯩꯗꯒꯤ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯂꯣꯏꯅ ꯂꯣꯏꯅꯅ ꯑꯩꯈꯣꯏꯒꯤ ꯍꯥꯏꯔꯤꯕ ꯑꯦꯀꯥꯗꯃꯤ ꯑꯁꯤꯅ ꯃꯇꯝ ꯆꯥꯅ ꯑꯩꯈꯣꯏꯒꯤ ꯁ꯭ꯀꯨꯜꯗꯒꯤ ꯉꯁꯤ ꯑꯩꯈꯣꯏꯒꯤ ꯚꯦꯅ꯭ꯌꯨ ꯍꯥꯏꯇꯥꯔꯦꯀꯣ, ꯉꯁꯤꯒꯤ ꯊꯧꯔꯝ ꯑꯁꯤꯕꯨ ꯄꯥꯡꯊꯣꯛꯐꯝ ꯑꯣꯏꯔꯤꯕ ꯑꯩꯇꯤꯍꯥꯁꯤꯛ ꯑꯣꯏꯔꯕ ꯄꯨꯋꯥꯔꯤꯒ ꯁꯥꯒꯣꯟꯅꯗꯨꯅ ꯂꯥꯛꯂꯕ ꯂꯩꯁꯥꯡ ꯍꯤꯗꯦꯜ ꯍꯥꯏꯅ ꯈꯪꯅꯕ ꯁꯦꯡꯂꯕ ꯃꯐꯝ ꯑꯁꯤꯗ ꯑꯩꯈꯣꯏꯅ ꯀꯠꯆꯒꯗꯧꯔꯤꯕ ꯂꯥꯡꯕꯟ ꯍꯩꯁꯣꯏ ꯑꯁꯦ ꯃꯁꯤꯕꯨ ꯑꯩꯈꯣꯏꯁꯨ ꯁꯔꯨꯛ ꯌꯥꯒꯅꯤ ꯍꯥꯏꯗꯨꯅ ꯂꯦꯡꯕꯤꯔꯛꯄ, ꯂꯣꯏꯅꯅ ꯃꯇꯝ ꯆꯥꯅ ꯊꯨꯡꯕꯤꯕꯒꯤꯗꯃꯛ ꯍꯥꯏꯅꯤꯡꯉꯥꯏ ꯂꯩꯇꯅ ꯍꯟꯅ ꯍꯟꯅ ꯊꯥꯒꯠꯄ ꯐꯣꯡꯗꯣꯛꯆꯔꯤ꯫ ꯑꯗꯨꯒ ꯌꯥꯔꯒꯗꯤ ꯑꯩꯈꯣꯏ ꯍꯧꯖꯤꯛ ꯉꯁꯤꯒꯤ ꯂꯥꯡꯕꯟ ꯍꯩꯁꯣꯏ ꯆꯔꯥ ꯇꯝꯕꯒꯤ ꯊꯧꯔꯝ ꯑꯁꯦ ꯑꯩꯈꯣꯏ ꯑꯅꯤꯔꯛ ꯁꯨꯕ ꯑꯣꯏꯅ ꯃꯐꯝ ꯑꯁꯤꯗ ꯃꯃꯥꯡꯒꯤ ꯆꯍꯤꯗ ꯂꯥꯜ ꯑꯁꯤꯅ ꯍꯦꯛ ꯍꯧꯈꯤꯕꯗꯒꯤ ꯑꯩꯈꯣꯏꯒꯤ ꯂꯩꯈꯤꯗ꯭ꯔꯕ ꯑꯊꯧꯕ ꯑꯊꯧꯕꯤꯁꯤꯡ, ꯂꯣꯏꯅꯅ ꯑꯩꯈꯣꯏꯒꯤ ꯊꯧꯅꯥ ꯐꯔꯕ ꯏꯄꯥ ꯏꯄꯨ ꯀꯌꯥ ꯂꯥꯏꯑꯣꯏꯈ꯭ꯔꯕꯁꯤꯡ ꯑꯗꯨꯒꯤ ꯃꯐꯝꯗ ꯄꯨꯟꯅ ꯑꯩꯈꯣꯏꯅ ꯉꯝꯖꯕ ꯍꯩꯔꯥꯡ ꯈꯨꯖꯣꯛ ꯈꯔꯗꯪ, ꯂꯩꯔꯥꯡ ꯈꯨꯖꯣꯛ ꯈꯔꯗꯪ ꯀꯠꯆꯅꯅꯕꯒꯤ ꯑꯁꯤꯒꯨꯝꯂꯕ ꯇꯥꯟꯖꯥ ꯑꯗꯨ ꯑꯩꯈꯣꯏ ꯂꯧꯅꯅꯕꯒꯤꯗꯃꯛꯇ ꯁꯦꯝ ꯁꯥꯕ ꯂꯣꯏꯖꯔꯦ꯫ ꯑꯗꯨꯅ ꯑꯅꯛꯄ ꯑꯃꯗꯤ ꯑꯔꯥꯞꯄꯗ ꯂꯩꯕꯤꯔꯤꯕ ꯑꯩꯈꯣꯏꯅ ꯍꯥꯟꯅꯅꯁꯨ ꯄꯥꯎ ꯄꯤꯖꯈ꯭ꯔꯕ, ꯏꯟꯚꯥꯏꯠ ꯄꯤꯖꯈ꯭ꯔꯕ ꯀ꯭ꯌꯥꯝꯒꯩꯒꯤ ꯃꯩꯔꯥ ꯄꯥꯏꯕꯤ ꯏꯃꯥꯁꯤꯡ, ꯊꯣꯡꯖꯨꯒꯤ ꯃꯩꯔꯥ ꯄꯥꯏꯕꯤ ꯏꯃꯥꯁꯤꯡ, ꯀ꯭ꯂꯕ ꯑꯣꯔꯒꯅꯥꯏꯖꯦꯁꯟ, ꯑꯩꯈꯣꯏꯒꯤ ꯁꯥꯇ꯭ꯔ ꯅꯍꯥꯔꯣꯜ, ꯂꯣꯏꯅꯅ ꯈꯨꯂꯣꯟꯅꯔꯤꯕ ꯂꯪꯊꯕꯥꯜꯒꯤ ꯑꯣꯏꯕ ꯃꯩꯔꯥ ꯄꯥꯏꯕꯤ ꯏꯃꯥ ꯏꯕꯦꯜ, ꯁꯥꯇ꯭ꯔ ꯅꯍꯥꯔꯣꯜ ꯈ꯭ꯋꯥꯏ ꯄꯨꯝꯅꯃꯛꯁꯨ ꯑꯩꯈꯣꯏ ꯊꯧꯔꯝ ꯑꯁꯤ ꯍꯧꯒꯗꯧꯔꯕꯅꯤꯅ ꯈꯖꯤꯛꯇꯪ ꯈꯣꯡꯂꯩ ꯊꯨꯅ ꯂꯦꯡꯁꯤꯟꯕꯤꯔꯛꯅꯕꯒꯤꯗꯃꯛ ꯍꯟꯅ ꯍꯟꯅ ꯅꯣꯜꯂꯨꯛꯆꯔꯤ꯫ ꯑꯩꯈꯣꯏꯅ ꯍꯥꯟꯅꯅꯁꯨ ꯄꯥꯎ ꯄꯤꯖꯈ꯭ꯔꯕ ꯂꯣꯏꯅꯅ ꯑꯩꯈꯣꯏ ꯄꯕ꯭ꯂꯤꯁꯤꯇꯤꯅꯆꯤꯡꯕ ꯆꯠꯇꯨꯅ ꯈꯪꯍꯟꯗꯗꯨꯅ ꯉꯁꯤꯒꯤ ꯊꯧꯔꯝ ꯑꯁꯤꯕꯨ ꯁꯔꯨꯛ ꯌꯥꯕꯤꯌꯨ, ꯃꯄꯨꯡ ꯐꯥꯍꯟꯕꯤꯌꯨ ꯍꯥꯏꯖꯔꯨꯕꯗ ꯏꯁꯥꯒꯤ ꯑꯆꯤꯟꯕ ꯀꯌꯥ ꯇꯨꯡ ꯑꯣꯏꯅꯅ ꯊꯝꯂꯝꯂꯒ ꯉꯁꯤꯃꯛ ꯊꯣꯛꯂꯤꯕ ꯍꯧꯈꯤꯕ ꯃꯃꯥꯡ ꯆꯍꯤꯒꯤ ꯃꯦ 3ꯗꯒꯤ ꯍꯧꯖꯤꯛ ꯐꯥꯎꯕ ꯂꯦꯞꯇꯅ ꯆꯠꯊꯔꯤꯕ ꯀꯨꯀꯤ ꯅꯥꯔꯀꯣ ꯇꯦꯔꯣꯔꯤꯁ ꯑꯃꯗꯤ ꯃꯩꯇꯩ ꯑꯅꯤꯒꯤ ꯂꯥꯜ ꯑꯁꯤꯗ ꯂꯩꯈꯤꯗ꯭ꯔꯕ ꯑꯊꯧꯕ ꯑꯊꯧꯕꯤꯁꯤꯡꯒꯤ ꯃꯐꯝꯗ ꯀꯠꯆꯒꯗꯕ ꯇꯔꯄꯟ ꯑꯁꯤ ꯑꯩꯈꯣꯏ ꯇꯧꯐꯝ ꯊꯣꯛꯏ꯫ ꯏꯁꯥꯒꯤ ꯏꯊꯧꯅ ꯂꯨꯕ ꯅꯠꯇꯦ꯫ ꯏꯔꯝꯗꯝ ꯑꯁꯤ ꯀꯟꯅꯅꯕꯒꯤꯗꯃꯛꯇ, ꯑꯩꯈꯣꯏꯒꯤ ꯏꯖꯥꯇꯤ ꯑꯁꯤꯕꯨ ꯀꯟꯅꯅꯕꯒꯤꯗꯃꯛꯇ ꯊꯋꯥꯏꯅ ꯄꯣꯟꯊꯥ ꯄꯤꯗꯨꯅ ꯃꯄꯨꯒꯤ ꯂꯩꯀꯣꯜꯗ ꯆꯠꯈ꯭ꯔꯕ ꯃꯔꯩꯕꯥꯛ ꯅꯤꯡꯕ ꯑꯊꯧꯕ ꯑꯊꯧꯕꯤꯁꯤꯡꯒꯤ ꯃꯐꯝꯗ ꯀꯩꯒꯨꯝꯕ ꯈꯔꯗ ꯑꯣꯏꯔꯁꯨ ꯀꯠꯂꯨꯒꯦ ꯍꯥꯏꯗꯨꯅ ꯂꯦꯡꯕꯤꯔꯛꯂꯤꯕ ꯂꯦꯡꯕꯤꯔꯛꯂꯤꯕꯤꯁꯤꯡꯕꯨ ꯑꯣꯔꯒꯅꯥꯏꯖꯤꯡ ꯀꯃꯤꯇꯤꯒꯤ ꯃꯥꯏꯀꯩꯗꯒꯤ ꯍꯟꯅ ꯍꯟꯅ ꯊꯥꯒꯠꯄ ꯐꯣꯡꯗꯣꯛꯆꯔꯤ꯫ ꯂꯣꯏꯅꯅ ꯏꯁꯥ ꯏꯁꯥꯒꯤ ꯃꯐꯝ ꯆꯥꯕ ꯌꯦꯡꯂꯒ ꯑꯩꯈꯣꯏꯒꯤ ꯐꯝꯐꯝ ꯂꯥꯡꯗ ꯂꯦꯡꯁꯤꯟꯕꯤꯅꯕꯁꯨ ꯑꯣꯔꯒꯅꯥꯏꯖꯤꯡ ꯀꯃꯤꯇꯤꯒꯤ ꯃꯥꯏꯀꯩꯗꯒꯤ ꯂꯦꯡꯕꯤꯔꯛꯂꯤꯕꯁꯤꯡꯕꯨ ꯅꯣꯜꯂꯨꯛꯅ ꯅꯤꯡꯁꯤꯡꯖꯔꯤ꯫ Hello, testing, hello, hello. ꯑꯩꯈꯣꯏꯒꯤ ꯊꯣꯡꯖꯨ ꯑꯄꯨꯟꯕ ꯃꯩꯔꯥ ꯂꯨꯞ, ꯑꯗꯨꯒ ꯀ꯭ꯌꯥꯝꯒꯩꯒꯤ ꯄꯤꯛꯀꯤ ꯑꯣꯜ ꯀ꯭ꯌꯥꯝꯒꯩ ꯅꯨꯄꯤ ꯆꯥꯎꯈꯠ ꯊꯧꯔꯥꯡ ꯂꯨꯞ, ꯑꯩꯈꯣꯏꯒꯤ ꯁꯤꯒꯤ ꯅꯠꯇꯕ ꯑꯇꯣꯞꯄ ꯂꯪꯊꯕꯥꯜꯗꯒꯤ, ꯆꯥꯖꯤꯡꯗꯒꯤ, ꯑꯗꯨꯒ ꯑꯩꯈꯣꯏ ꯕꯥꯁꯤꯈꯣꯡꯅꯆꯤꯡꯕ ꯂꯥꯛꯄꯤꯔꯒꯁꯨ ꯑꯩꯈꯣꯏ ꯑꯦꯅꯥꯎꯟꯁꯤꯡ ꯕꯨꯠꯇ ꯑꯩꯈꯣꯏꯒꯤ ꯔꯤꯄꯣꯔꯠ ꯑꯝꯇꯪ ꯇꯧꯕꯤꯌꯨ꯫ ꯑꯩꯈꯣꯏ ꯂꯝꯗꯨ ꯌꯥꯎꯕꯤꯔꯤꯕꯁꯤꯡ ꯑꯗꯨ ꯉꯔꯥꯡ ꯐꯣꯟ ꯇꯧꯔꯛꯄꯗ ꯑꯩꯈꯣꯏ ꯌꯥꯎꯖꯒꯦ ꯍꯥꯏꯗꯅ ꯁꯨꯃꯥꯏꯅ ꯏꯇꯤꯍꯥꯁꯤꯛ ꯑꯣꯏꯅ ꯄꯥꯡꯊꯣꯛꯏꯕ ꯑꯅꯤꯔꯛꯁꯨꯕ ꯊꯧꯔꯝꯁꯤꯗ ꯑꯩꯈꯣꯏ ꯀꯠꯄ ꯌꯥꯎꯖꯒꯦ ꯍꯥꯏꯗꯅ ꯂꯥꯛꯄꯤꯔꯛꯄꯁꯤꯡ, ꯑꯩꯈꯣꯏ ꯌꯥꯔꯒꯗꯤ ꯑꯩꯈꯣꯏꯒꯤ ꯑꯦꯅꯥꯎꯟꯁꯤꯡ ꯕꯨꯠꯇ ꯂꯥꯎꯔꯤꯕ ꯑꯁꯤꯗ ꯑꯩꯈꯣꯏ ꯁꯣꯈꯥꯝ ꯁꯣꯙꯤꯌꯥ, ꯉꯁꯤꯒꯤ ꯄ꯭ꯔꯣꯒ꯭ꯔꯥꯝ ꯀꯟꯗꯛ ꯑꯦꯡꯀꯔ ꯑꯣꯏꯕꯤꯔꯤꯕꯤ, ꯑꯩꯈꯣꯏ ꯏꯀꯥꯏ ꯈꯨꯝꯅꯖꯔꯤꯕꯤ ꯑꯣꯖꯥ ꯁꯣꯙꯤꯌꯥꯗ ꯑꯩꯈꯣꯏ ꯔꯤꯄꯣꯔꯠ ꯑꯃꯇꯪ ꯇꯧꯕꯤꯅꯕꯁꯨ ꯁꯤꯟꯖ ꯂꯥꯡꯖꯔꯤꯕꯁꯤꯡꯒꯤ ꯃꯥꯏꯀꯩꯗꯒꯤ ꯅꯤꯡꯁꯤꯡꯖꯔꯤ꯫ ꯍꯧꯖꯤꯛ ꯑꯩꯈꯣꯏꯒꯤ ꯊꯧꯔꯝꯁꯤ ꯑꯩꯈꯣꯏ ꯆꯔꯥ ꯇꯝꯕꯁꯤ ꯅꯨꯃꯤꯠ ꯌꯨꯡꯕ ꯃꯃꯥꯡꯗ ꯑꯩꯈꯣꯏ ꯂꯣꯏꯁꯤꯟꯅꯖꯅꯕꯒꯤ ꯑꯩꯈꯣꯏ ꯄꯥꯟꯗꯝꯗꯅꯤ꯫ ꯑꯗꯨꯅ ꯑꯌꯨꯛ ꯑꯉꯟꯕꯗꯒꯤ ꯍꯧꯅ ꯑꯩꯈꯣꯏ ꯌꯦꯛ ꯁꯂꯥꯏ ꯇꯔꯦꯠꯀꯤ ꯑꯩꯈꯣꯏ ꯍꯧꯖꯤꯛ ꯍꯧꯖꯤꯛ ꯀꯟꯅ ꯁꯦꯝꯖꯔꯤ꯫ ꯌꯦꯛ ꯁꯂꯥꯏ ꯇꯔꯦꯠꯁꯤꯒꯤ ꯃꯆꯥ ꯃꯁꯨ ꯉꯥꯛꯇꯅꯤ ꯑꯩꯈꯣꯏꯅ ꯉꯁꯤ ꯑꯩꯈꯣꯏ ꯃꯩꯍꯧꯔꯣꯟꯗꯒꯤ ꯂꯩꯔꯕ ꯏꯕꯨꯙꯧ ꯄꯥꯈꯪꯕꯒꯤ ꯃꯆꯥ ꯃꯁꯨ ꯆꯥꯗꯥ ꯅꯧꯗꯥ ꯑꯣꯏꯔꯤꯕ ꯌꯦꯛ ꯇꯔꯦꯠꯀꯤ ꯑꯩꯈꯣꯏ ꯆꯐꯨꯁꯤꯡ, ꯒꯣꯠ ꯆꯐꯨ, ꯈꯤꯜꯂꯦ, ꯀꯝꯕꯤ, ꯍꯩꯔꯨꯛ, ꯃꯁꯤꯗ ꯆꯪꯕ ꯇꯧꯐꯝ ꯊꯣꯛꯄꯁꯤꯡ ꯑꯗꯨ ꯍꯧꯖꯤꯛ ꯑꯩꯈꯣꯏꯒꯤ ꯄꯨꯡꯗꯣꯡꯕꯝꯗꯒꯤ ꯂꯦꯡꯕꯤꯔꯛꯄ ꯈꯨꯔꯥꯏ ꯄꯅꯥ ꯍꯟꯖꯕ ꯑꯩꯈꯣꯏꯒꯤ ꯎꯇ꯭ꯔꯥ ꯁꯪꯂꯦꯟ ꯁꯅꯥ ꯀꯣꯅꯨꯡꯒꯤ ꯑꯩꯈꯣꯏꯒꯤ ꯁꯛ ꯁꯣꯟꯕꯤꯒꯗꯕ ꯑꯣꯖꯥ ꯑꯁꯤ ꯄꯨꯡꯗꯣꯡꯕꯝ, ꯑꯩꯈꯣꯏ ꯄꯨꯡꯗꯣꯡꯕꯝꯗꯒꯤ ꯂꯦꯡꯕꯤꯔꯛꯄꯅꯤ꯫ ꯃꯤꯡ ꯑꯣꯏꯅ ꯄꯟꯖꯔꯕꯗ ꯑꯩꯈꯣꯏ ꯑꯣꯖꯥ ꯍꯟꯖꯕ ꯏꯔꯨꯡꯕꯝ ꯕꯁꯟꯇ ꯑꯌꯨꯛ ꯑꯉꯟꯕꯗꯒꯤ ꯍꯧꯅ ꯃꯐꯝꯁꯤꯒꯤꯗꯃꯛꯇ ꯑꯩꯈꯣꯏ ꯑꯈꯟꯅꯅ ꯕꯥꯇꯣꯟ ꯇꯧꯗꯅ ꯑꯁꯤꯒꯨꯝꯕ ꯏꯇꯤꯍꯥꯁꯤꯛ ꯑꯣꯏꯔꯕ ꯑꯩꯈꯣꯏ ꯂꯩꯁꯥꯡ ꯍꯤꯗꯦꯟ ꯏꯇꯤꯍꯥꯁꯀ ꯁꯥꯒꯣꯟꯅꯔꯕ ꯑꯅꯤꯔꯛꯁꯨꯕ ꯑꯣꯏꯅ ꯄꯥꯡꯊꯣꯛꯄ ꯑꯁꯤꯗ ꯄꯔꯝ ꯁꯨꯅ ꯏꯄꯥ ꯏꯄꯨꯗꯒꯤ ꯆꯠꯅꯔꯛꯄ ꯑꯗꯨꯒꯨꯝꯂꯕ ꯂꯩꯁꯥꯡ ꯍꯤꯗꯦꯟ ꯃꯤꯌꯥꯝꯅ ꯍꯦꯟꯅ ꯃꯇꯤꯛ ꯃꯒꯨꯜ ꯈꯪꯕ ꯍꯦꯟꯒꯠꯂꯛꯂꯤ꯫ ꯂꯣꯏꯅ ꯂꯣꯏꯅꯅ ꯑꯁꯤꯒꯨꯝꯕ ꯍꯤꯗꯦꯟ ꯑꯁꯤꯗ ꯂꯩꯈꯤꯗ꯭ꯔꯕ ꯏꯔꯩꯕꯥꯛ ꯖꯥꯇꯤꯒꯤꯗꯃꯛꯇ ꯊꯋꯥꯏꯅ ꯄꯣꯟꯊꯥ ꯄꯤꯈ꯭ꯔꯕ ꯑꯊꯧꯕ ꯑꯊꯧꯕꯤꯁꯤꯡꯒꯤ ꯃꯐꯝꯗ ꯄꯔꯝ ꯆꯨꯝꯅ, ꯅꯤꯌꯣꯝ ꯆꯨꯝꯅ ꯍꯩꯊꯥ ꯂꯩꯊꯥ ꯂꯥꯡꯕꯟꯒꯤ ꯆꯔꯥ ꯇꯝꯕꯒꯤ ꯊꯧꯔꯝ ꯑꯁꯤ ꯄꯥꯡꯊꯣꯛꯅꯕꯒꯤꯗꯃꯛꯇ ꯑꯌꯨꯛ ꯑꯉꯟꯕꯗꯒꯤ ꯍꯧꯅ ꯁꯦꯝ ꯁꯥꯖꯔꯤ꯫ ꯑꯩꯈꯣꯏ ꯉꯥꯏꯍꯥꯛꯀꯤ ꯃꯇꯨꯡꯗ ꯍꯥꯏꯔꯤꯕ ꯑꯣꯖꯥ ꯏꯔꯨꯡꯕꯝ ꯕꯁꯟꯇꯅ ꯑꯩꯈꯣꯏ ꯁꯤꯟꯖ ꯂꯥꯡꯖꯔꯤꯕꯁꯤꯡꯒ ꯂꯣꯏꯅꯅ ꯑꯍꯥꯟꯕꯗ ꯌꯦꯛ ꯇꯔꯦꯠ ꯁꯂꯥꯏ ꯇꯔꯦꯠꯀꯤ ꯃꯆꯥ ꯃꯁꯨꯁꯤꯡ ꯂꯩꯈꯤꯗ꯭ꯔꯕꯁꯤꯡꯒꯤ ꯃꯐꯝꯗ ꯄꯔꯤꯡ ꯆꯨꯝꯅ ꯆꯠꯅ ꯄꯊꯥꯞꯀꯤ ꯃꯇꯨꯡ ꯏꯟꯅ ꯑꯗꯨꯒꯨꯝꯕ ꯂꯥꯡꯕꯟ ꯍꯩꯁꯣꯏ ꯆꯔꯥ ꯇꯝꯕꯒꯤ ꯊꯧꯔꯝ ꯑꯁꯤ ꯑꯩꯈꯣꯏ ꯄꯥꯡꯊꯣꯛꯆꯔꯒꯅꯤ꯫ ꯍꯧꯖꯤꯛ ꯁꯦꯝꯕ ꯁꯥꯕ ꯂꯣꯏꯁꯤꯟꯖꯔꯤ꯫ ꯑꯗꯣ ꯃꯔꯛꯁꯤꯗ ꯑꯩꯈꯣꯏꯒꯤ ꯃꯥꯏꯀ꯭ꯔꯣꯐꯣꯟ ꯑꯃꯨꯛ ꯁꯤꯟꯅꯖꯔꯤ ꯁꯣꯈꯥꯝ ꯁꯣꯗꯤꯌꯥ, ꯉꯁꯤꯒꯤ ꯑꯦꯡꯀꯔ, ꯄ꯭ꯔꯣꯒ꯭ꯔꯥꯝ ꯀꯟꯗꯛ ꯇꯧꯕꯤꯔꯤꯕꯗ ꯑꯩꯈꯣꯏ ꯉꯥꯏꯍꯥꯛꯀꯤ ꯑꯗꯨꯝ ꯂꯥꯎꯊꯣꯛ ꯂꯥꯎꯁꯤꯟ ꯇꯧꯕꯤꯅꯕ ꯑꯃꯨꯛ ꯑꯩꯈꯣꯏ ꯈꯨꯠꯁꯤꯟꯅꯖꯔꯤ꯫ Thank you. ꯑꯩꯈꯣꯏꯒꯤ ꯑꯍꯥꯟꯕꯗ ꯇꯥꯏꯕꯪ ꯁꯦꯝꯕꯤꯕ ꯃꯄꯨꯗ ꯑꯩꯈꯣꯏ ꯏꯔꯥꯠ ꯊꯧꯅꯤ ꯇꯧꯔꯕ ꯃꯇꯨꯡꯗ, ꯌꯦꯛ ꯁꯂꯥꯏ ꯇꯔꯦꯠꯀꯤ ꯑꯩꯈꯣꯏꯅ ꯈꯤꯟꯖꯔꯤꯕ, ꯂꯥꯡꯖꯔꯤꯕꯁꯤꯡ ꯑꯁꯤ ꯇꯧꯔꯕ ꯃꯇꯨꯡꯗ, ꯉꯁꯤ ꯂꯦꯡꯕꯤꯔꯛꯂꯤꯕ ꯏꯃꯥ ꯏꯕꯦꯜꯁꯤꯡ, ꯃꯔꯨꯞ ꯃꯄꯥꯡꯁꯤꯡ ꯄꯨꯝꯅꯃꯛꯅ ꯉꯁꯤꯒꯤ ꯑꯩꯈꯣꯏ ꯃꯥꯡꯗ ꯂꯩꯔꯤꯕ ꯑꯩꯈꯣꯏ ꯍꯩꯁꯣꯏ ꯇꯝꯕꯒꯤ ꯊꯝꯖꯔꯤꯕ ꯑꯁꯤꯗ ꯃꯌꯥꯝꯅ ꯍꯩ ꯃꯅꯥ ꯑꯃ, ꯂꯩ ꯃꯅꯥ ꯑꯃꯇꯪ ꯃꯊꯪ ꯃꯊꯪ ꯑꯣꯏꯅ ꯑꯩꯈꯣꯏ ꯀꯠꯆꯅꯕꯒꯤ ꯊꯧꯔꯝꯗꯨ ꯂꯧꯈꯠꯆꯒꯦ꯫ ꯍꯧꯖꯤꯛ ꯑꯩꯈꯣꯏ ꯂꯦꯡꯕꯤꯔꯛꯂꯤꯕ ꯎꯇ꯭ꯔꯥ ꯁꯪꯂꯦꯟ ꯁꯅꯥ ꯀꯣꯅꯨꯡꯒꯤ ꯈꯨꯔꯥꯏ ꯄꯅꯥ ꯍꯟꯖꯕ ꯑꯣꯖꯥ ꯑꯩꯈꯣꯏꯒꯤ ꯏꯔꯨꯡꯕꯝ ꯕꯁꯟꯇꯅ ꯑꯍꯥꯟꯕꯗ ꯑꯩꯈꯣꯏꯒꯤ ꯇꯥꯏꯕꯪ ꯁꯦꯝꯕ ꯃꯄꯨꯗ ꯂꯥꯡꯕꯟ ꯍꯩꯁꯣꯏ ꯇꯝꯕꯒꯤ ꯑꯁꯤꯒꯨꯝꯂꯕ ꯂꯩꯕꯥꯛꯀꯤ ꯌꯥꯏꯐꯅꯕ, ꯑꯁꯤꯒꯨꯝꯂꯕ ꯆꯪꯁꯤꯜꯂꯤꯕ ꯈꯣꯡꯖꯪ ꯑꯁꯤ ꯃꯥꯏ ꯄꯥꯛꯅꯅꯕ, ꯂꯥꯏꯔꯩꯕꯥꯛꯅꯤ ꯍꯥꯏꯔꯤꯕ ꯏꯕꯨꯙꯧ ꯄꯥꯈꯪꯕꯒꯤ ꯃꯆꯥ ꯃꯅꯥꯏ ꯑꯣꯏꯔꯤꯕ, ꯆꯥꯗꯥ ꯅꯧꯗꯥ ꯑꯣꯏꯔꯤꯕ, ꯑꯗꯨꯒ ꯂꯣꯏꯅꯅ ꯏꯇꯤꯍꯥꯁꯤꯛ ꯑꯣꯏꯔꯕ ꯂꯩꯁꯥꯡ ꯍꯤꯗꯦꯟ, ꯑꯁꯤꯒꯨꯝꯂꯕ ꯌꯥꯝꯅ ꯃꯔꯨ ꯑꯣꯏꯈ꯭ꯔꯕ ꯑꯁꯤꯗ ꯀꯠꯄ ꯑꯁꯤꯗ ꯑꯍꯥꯟꯕꯗ ꯇꯥꯏꯕꯪ ꯁꯦꯝꯕ ꯃꯄꯨꯗ ꯀꯠꯅꯅꯕ ꯁꯤ ꯀꯠꯂꯕ ꯃꯇꯨꯡꯗ ꯌꯦꯛ ꯁꯂꯥꯏ ꯇꯔꯦꯠꯀꯤ ꯁꯤ ꯁꯛ ꯁꯣꯟꯖꯒꯅꯤ꯫ ꯃꯊꯪꯗ ꯃꯤꯌꯥꯝꯅ ꯉꯁꯤ ꯃꯥꯡꯗ ꯑꯩꯈꯣꯏ ꯐꯣꯇꯣꯒ ꯀꯣꯟꯅꯅ ꯐ꯭ꯂꯦꯛꯁꯇ ꯅꯝꯊꯣꯛꯑꯒ ꯊꯝꯃꯤꯕ ꯃꯤ 200ꯒ ꯍꯦꯟꯕ ꯃꯥꯡꯈꯤꯕꯒ ꯄꯨꯟꯅ 250ꯔꯣꯝ ꯑꯁꯤꯗ ꯑꯩꯈꯣꯏꯅ ꯃꯈꯣꯏꯒꯤ ꯑꯥꯠꯃꯥ ꯁꯥꯟꯇꯤꯒꯤꯗꯃꯛꯇ ꯉꯝꯖꯕ ꯍꯩꯔꯥꯡ ꯂꯩꯔꯥꯡ ꯄꯨꯝꯅꯃꯛꯁꯤꯡ ꯑꯁꯤ ꯂꯦꯡꯕꯤꯔꯛꯂꯤꯕ ꯁꯥꯇ꯭ꯔ ꯃꯍꯩꯔꯣꯏ ꯌꯥꯎꯅ ꯄ꯭ꯔꯤꯃꯤꯌꯔ ꯑꯦꯀꯥꯗꯃꯤ ꯁ꯭ꯀꯨꯜꯒꯤ ꯑꯣꯖꯥꯁꯤꯡ, ꯑꯗꯨꯒ ꯁꯥꯇ꯭ꯔ ꯃꯍꯩꯔꯣꯏꯁꯤꯡ ꯄꯨꯝꯅꯃꯛꯁꯤꯡ ꯑꯁꯤꯅ ꯑꯩꯈꯣꯏ ꯂꯦꯡꯕꯤꯔꯛꯂꯤꯕ ꯈ꯭ꯋꯥꯏ 10ꯅ ꯃꯊꯪ ꯃꯊꯪ ꯑꯩꯈꯣꯏꯒꯤ ꯃꯈꯥꯔꯣꯝꯗꯒꯤ ꯆꯪꯕꯤꯔꯒ ꯑꯋꯥꯡꯂꯣꯝ ꯊꯪꯕ ꯑꯩꯈꯣꯏ ꯊꯥꯔꯤꯕ ꯑꯁꯣꯝꯗ ꯊꯣꯛꯄꯤꯕ, ꯑꯁꯨꯃꯥꯏꯅ ꯍꯩ ꯂꯩꯁꯤꯅ ꯇꯦꯕꯜ ꯊꯥꯔꯤꯕ ꯑꯁꯤꯗꯒꯤ ꯂꯧꯕꯤꯔꯒ ꯑꯩꯈꯣꯏ ꯆꯦꯡ ꯊꯣꯏꯗꯤꯡ, ꯑꯩꯈꯣꯏ ꯍꯤꯁꯣꯏ ꯇꯝꯕꯒꯤ ꯄꯣꯠꯂꯝꯁꯤꯡ ꯑꯁꯤ ꯂꯣꯏꯅꯃꯛ ꯑꯩꯈꯣꯏ ꯂꯩꯖꯔꯦ꯫ ꯏꯃꯥ ꯏꯕꯦꯜꯁꯤꯡ, ꯏꯆꯜ ꯏꯆꯦꯁꯤꯡꯅ ꯃꯊꯪ ꯃꯊꯪ ꯑꯩꯈꯣꯏ ꯂꯥꯟꯊꯣꯔꯛꯄꯁꯤꯡ ꯑꯗꯨ ꯑꯩꯈꯣꯏ ꯀꯠꯂꯒ ꯃꯈꯥꯔꯣꯝ ꯊꯪꯕꯁꯤꯡꯗꯒꯤ ꯆꯪꯉꯀꯥꯟꯗ ꯑꯋꯥꯡꯂꯣꯝꯗ ꯊꯣꯛꯄꯤꯕ, ꯃꯁꯤꯁꯤꯃ ꯑꯩꯈꯣꯏ ꯄ꯭ꯔꯣꯒ꯭ꯔꯥꯝ ꯑꯦꯡꯀꯔ ꯁꯣꯗꯤꯌꯥꯅꯁꯨ ꯑꯗꯨꯝ ꯂꯥꯎꯊꯣꯛꯄꯤꯔꯛꯀꯅꯤ꯫ ꯑꯩꯈꯣꯏ ꯍꯧꯖꯤꯛ ꯍꯥꯏꯔꯤꯕ ꯊꯧꯔꯝꯁꯤꯡ ꯑꯁꯤ ꯑꯌꯨꯛ ꯑꯉꯟꯕꯗꯒꯤ ꯍꯧꯅ ꯑꯩꯈꯣꯏꯒꯤ ISTV network, ISTVꯅ ꯍꯧꯕꯗꯒꯤ ꯂꯣꯏꯕ ꯐꯥꯎꯕ ꯊꯧꯔꯝ ꯑꯁꯤ ꯑꯩꯈꯣꯏ ꯂꯥꯏꯚ ꯄꯤꯖꯔꯤꯕꯅꯤ꯫ ꯑꯗꯨꯅ ꯃꯤꯌꯥꯝꯁꯤꯡ, ꯏꯃꯥ ꯏꯕꯦꯜꯁꯤꯡ, ꯑꯩꯈꯣꯏ ꯂꯦꯡꯁꯤꯟꯕꯤꯔꯒ ꯍꯧꯖꯤꯛ ꯇꯥꯏꯕꯪ ꯃꯄꯨꯗ ꯑꯩꯈꯣꯏ ꯁꯛ ꯁꯣꯟꯕꯒꯤ ꯊꯧꯔꯝ ꯑꯁꯤ ꯑꯩꯈꯣꯏ ꯄꯥꯡꯊꯣꯛꯄ ꯍꯧꯖꯔꯒꯦ꯫ ꯑꯩꯈꯣꯏꯒꯤ ꯑꯍꯥꯟꯕ ꯊꯧꯔꯝ ꯄꯔꯦꯡ ꯑꯣꯏꯅ ꯉꯁꯤꯒꯤ ꯂꯥꯡꯕꯟ ꯍꯩꯁꯣꯏ ꯆꯔꯥ ꯇꯝꯕꯒꯤ ꯇꯔꯄꯟ ꯁꯣꯟꯕꯒꯤ ꯑꯣꯏꯕ, ꯂꯥꯏꯁꯣꯟ ꯇꯤꯟꯁꯣꯟꯒꯤ ꯑꯣꯏꯕ ꯑꯩꯈꯣꯏꯒꯤ ꯑꯃꯥꯏꯕꯁꯤꯡꯅ ꯄꯥꯡꯊꯣꯛꯄꯤꯒꯗꯕ ꯊꯧꯔꯝ ꯑꯁꯤ ꯑꯩꯈꯣꯏ ꯍꯧꯖꯤꯛ ꯍꯧꯖꯔꯦ꯫ ꯑꯗꯨꯒ ꯉꯁꯤꯒꯤ ꯑꯣꯏꯕ ꯄꯥꯡꯊꯣꯛꯆꯒꯗꯧꯔꯤꯕ ꯊꯧꯔꯝ ꯄꯔꯦꯡꯁꯤꯡ ꯃꯌꯥꯝꯗ ꯑꯃꯨꯛꯇꯪ ꯅꯤꯡꯁꯤꯡꯖꯒꯦ꯫ ꯑꯩꯈꯣꯏ ꯉꯁꯤꯒꯤ ꯂꯥꯏꯁꯣꯟ ꯇꯤꯟꯁꯣꯟ ꯑꯁꯤ ꯍꯦꯛ ꯂꯣꯏꯕꯒ ꯑꯅꯤꯁꯨꯕ, ꯃꯁꯤꯅ ꯑꯍꯥꯟꯕ ꯄ꯭ꯔꯣꯒ꯭ꯔꯥꯝ ꯑꯣꯏꯖꯔꯒ, ꯑꯅꯤꯁꯨꯕꯗ ꯄꯥꯡꯊꯣꯛꯆꯒꯗꯧꯕ ꯊꯧꯔꯝꯗꯤ ꯂꯦꯡꯕꯤꯔꯛꯂꯤꯕ ꯈ꯭ꯋꯥꯏ ꯄꯨꯝꯅꯃꯛꯅ ꯑꯩꯈꯣꯏꯒꯤ ꯂꯩꯈꯤꯗ꯭ꯔꯕ, ꯂꯥꯏꯑꯣꯏꯈ꯭ꯔꯕ ꯏꯄꯥ ꯏꯄꯨꯁꯤꯡ ꯑꯃꯗꯤ ꯍꯧꯈꯤꯕ ꯃꯦ 3ꯗꯒꯤ ꯉꯁꯤ ꯐꯥꯎꯕ ꯂꯦꯞꯇꯅ ꯀꯨꯀꯤ ꯅꯥꯔꯀꯣ ꯇꯦꯔꯣꯔꯤꯁꯁꯤꯡ ꯑꯁꯤꯅ ꯆꯠꯊꯔꯛꯄ ꯑꯦꯇꯦꯛꯇ ꯏꯔꯝꯗꯝ ꯏꯔꯩꯕꯥꯛ ꯑꯁꯤꯕꯨ ꯀꯟꯖꯅꯅꯕꯒꯤꯗꯃꯛ ꯊꯧꯅꯥ ꯐꯅ ꯑꯩꯈꯣꯏꯒꯤ ꯊꯋꯥꯏꯅ ꯄꯣꯟꯊꯥ ꯄꯤꯈ꯭ꯔꯕ ꯑꯊꯧꯕ ꯑꯊꯧꯕꯤꯁꯤꯡꯒꯤ ꯃꯐꯝꯗ ꯀꯠꯆꯒꯗꯕ ꯑꯩꯈꯣꯏꯒꯤ ꯇꯔꯄꯣꯟꯒꯤ ꯁꯔꯨꯛ ꯑꯃ ꯑꯣꯏꯅ ꯉꯝꯖꯕ ꯂꯩꯖꯕ ꯍꯩꯔꯥꯡ ꯂꯩꯔꯥꯡ ꯈꯨꯖꯣꯛ ꯈꯔꯗꯪ ꯀꯠꯄꯒꯤ ꯊꯧꯔꯝ ꯑꯁꯤꯅ ꯑꯩꯈꯣꯏ ꯑꯅꯤꯁꯨꯕ ꯄ꯭ꯔꯣꯒ꯭ꯔꯥꯝ ꯑꯣꯏꯖꯔꯦ꯫ ꯑꯗꯨꯒ ꯑꯍꯨꯝꯁꯨꯕꯗ ꯉꯁꯤꯒꯤ ꯂꯦꯡꯕꯤꯔꯛꯂꯤꯕ ꯑꯩꯈꯣꯏꯒꯤ ꯅꯨꯡꯁꯤꯖꯔꯕ ꯏꯔꯩꯆꯥ ꯄꯨꯝꯅꯃꯛꯅ ꯉꯁꯤꯒꯤ ꯂꯩ ꯍꯩꯅꯆꯤꯡꯕꯁꯤꯡ ꯑꯁꯤ ꯑꯩꯈꯣꯏ ꯄꯨꯛꯆꯦꯜ ꯁꯦꯡꯅ ꯊꯃꯣꯏ ꯁꯦꯡꯅ ꯀꯠꯈ꯭ꯔꯕꯒꯤ ꯃꯊꯪ ꯑꯁꯤꯗꯤ ꯃꯤꯐꯝ ꯍꯧꯕ ꯍꯥꯏꯗꯅ ꯑꯩꯈꯣꯏ ꯄ꯭ꯔꯣꯒ꯭ꯔꯥꯝ ꯑꯃꯈꯛ ꯂꯩꯖꯩ꯫ ꯍꯥꯏꯔꯤꯕ ꯃꯤꯐꯝ ꯍꯧꯕ ꯑꯁꯤꯗ ꯑꯩꯈꯣꯏꯒꯤ ꯑꯩꯈꯣꯏ ꯌꯥꯝ ꯁꯥꯡꯅ ꯂꯧꯖꯔꯣꯏ, ꯌꯥꯝ ꯇꯦꯟꯇꯛ ꯇꯦꯟꯇꯛꯄ ꯃꯤꯑꯣꯏ ꯈꯔꯗꯪ ꯂꯧꯈꯠꯆꯔꯒ ꯑꯩꯈꯣꯏ ꯁ꯭ꯄꯤꯆ ꯈꯔ ꯊꯝꯖꯒꯅꯤ꯫ ꯑꯗꯨꯒ ꯄ꯭ꯔꯣꯒ꯭ꯔꯥꯝ ꯑꯁꯤꯒꯤ ꯃꯔꯤꯁꯨꯕ ꯑꯣꯏꯅ ꯉꯁꯤꯒꯤ ꯁꯤꯜꯂꯤ ꯂꯥꯡꯂꯤꯕ ꯑꯁꯤꯒꯤ welcome address ꯑꯁꯤ ꯑꯩꯈꯣꯏ ꯄꯤꯕꯤꯒꯗꯕꯅ ꯅꯥꯃꯩꯔꯥꯛꯄꯝ ꯆꯤꯡꯈꯩ, ꯖꯦꯅꯦꯔꯦꯜ ꯁꯦꯀ꯭ꯔꯦꯇꯔꯤ, CFC Thongju ꯍꯥꯏꯔꯤꯕ ꯑꯩꯈꯣꯏꯒꯤ ꯏꯅꯥꯎ ꯑꯁꯤꯅ ꯉꯁꯤꯒꯤ ꯊꯧꯔꯝ ꯑꯁꯤꯒꯤ welcome address ꯄꯤꯕꯤꯒꯅꯤ꯫ ꯑꯗꯨꯒ ꯃꯉꯥꯁꯨꯕ ꯊꯧꯔꯝꯗ ꯂꯩꯈꯤꯗ꯭ꯔꯕ ꯑꯩꯈꯣꯏꯒꯤ ꯊꯧꯅꯥ ꯐꯔꯕ ꯏꯄꯥ ꯏꯄꯨꯁꯤꯡ ꯑꯗꯨꯒ ꯂꯣꯏꯅ ꯂꯣꯏꯅꯅ ꯍꯧꯈꯤꯕ ꯃꯦ 3ꯗꯒꯤ ꯉꯁꯤ ꯐꯥꯎꯕ ꯂꯦꯞꯇꯅ ꯆꯠꯊꯔꯛꯂꯤꯕ, ꯀꯩꯗꯧꯉꯩ ꯂꯣꯏꯒꯗꯕꯅꯣ ꯍꯥꯏꯕꯁꯨ ꯈꯪꯗ꯭ꯔꯤꯕ ꯑꯁꯤꯒꯨꯝꯂꯕ ꯃꯩꯇꯩ ꯑꯃꯗꯤ ꯀꯨꯀꯤ ꯅꯥꯔꯀꯣ ꯇꯦꯔꯣꯔꯤꯁ ꯑꯅꯤꯒꯤ ꯂꯥꯜ ꯑꯁꯤꯗ ꯏꯔꯝꯗꯝꯕꯨ ꯑꯃꯗꯤ ꯏꯔꯩꯄꯥꯛ ꯑꯁꯤꯕꯨ ꯀꯟꯖꯅꯅꯕꯒꯤꯗꯃꯛ ꯊꯧꯅꯥ ꯐꯅ ꯃꯥꯏꯔꯣꯡ ꯌꯥꯔꯝꯕ ꯑꯩꯈꯣꯏꯒꯤ ꯑꯊꯧꯕ ꯑꯊꯧꯕꯤꯁꯤꯡ ꯑꯁꯤꯒꯤ ꯃꯐꯝꯗ ꯁꯨꯞꯅꯇꯪꯒꯤ ꯃꯤꯅꯠ 2 ꯈꯛꯇꯪ ꯑꯩꯈꯣꯏ ꯄꯨꯝꯅꯃꯛ ꯆꯞ ꯃꯥꯟꯅꯅ ꯑꯃꯠꯇ ꯑꯣꯏꯅ ꯂꯦꯞꯈꯠꯃꯤꯟꯅꯔꯒ ꯑꯩꯈꯣꯏ ꯃꯤꯅꯠ 2ꯈꯛ ꯇꯨꯃꯤꯟꯅ ꯂꯩꯗꯨꯅ ꯃꯈꯣꯏꯒꯤ ꯂꯩꯈꯤꯗ꯭ꯔꯕꯁꯤꯡ ꯑꯁꯤꯒꯤ ꯑꯥꯠꯃꯥ ꯁꯥꯟꯇꯤꯅ ꯂꯥꯏꯔꯝꯂꯦꯟꯒꯤ ꯂꯝꯗꯝꯗ ꯏꯪꯅ ꯆꯤꯛꯅ ꯁꯥꯟꯇꯤ ꯑꯣꯏꯅ ꯂꯩꯔꯨꯅꯕꯒꯤꯗꯃꯛ ꯑꯩꯈꯣꯏ ꯃꯤꯅꯠ 2ꯈꯛ ꯇꯨꯃꯤꯟꯅ ꯂꯩꯕꯤꯗꯨꯅ ꯏꯀꯥꯏ ꯈꯨꯝꯅꯕ ꯎꯠꯄꯒꯤ ꯊꯧꯔꯝ ꯑꯁꯤꯅ ꯉꯁꯤꯒꯤ ꯊꯧꯔꯝ ꯑꯁꯤꯒꯤ ꯃꯉꯥꯁꯨꯕ ꯊꯧꯔꯝꯅꯤ꯫ ꯑꯗꯨꯒ ꯇꯔꯨꯛꯁꯨꯕꯗ ꯉꯁꯤ ꯌꯥꯏꯐꯔꯕ ꯂꯥꯡꯕꯟ ꯊꯥꯒꯤ 27ꯅꯤ ꯄꯥꯟꯕ ꯆꯠꯂꯤꯕ ꯆꯩꯆꯠꯅ 29, ꯊꯥꯖꯠ 9, ꯀꯨꯝꯖꯥ 2024, ꯌꯥꯏꯐꯔ ꯀꯣꯔꯧ ꯅꯣꯡꯃꯥꯏꯖꯤꯡ ꯅꯨꯃꯤꯠꯀꯤ ꯑꯌꯨꯛꯀꯤ ꯃꯉꯥꯡꯒꯤ ꯄꯨꯡꯐꯝ ꯋꯥꯡꯂꯦꯟ ꯃꯤꯀꯨꯞ ꯄꯨꯡꯖꯥ ꯑꯁꯤꯗ ꯅꯍꯥꯅꯣꯡꯒꯤ ꯃꯇꯝꯗ ꯂꯩꯈꯤꯗ꯭ꯔꯕ ꯏꯄꯥ ꯏꯄꯨ ꯂꯥꯏꯑꯣꯏꯔꯕ, ꯏꯃꯥ ꯏꯕꯦꯟ ꯂꯥꯏꯑꯣꯏꯔꯕꯤ, ꯏꯄꯥꯒꯤ ꯄꯨꯔꯣꯟ ꯇꯔꯦꯠ, ꯏꯃꯥ ꯃꯔꯤꯒꯤ ꯄꯨꯔꯣꯟ ꯇꯔꯦꯠ, ꯉꯁꯤꯒꯤ ꯊꯣꯛꯂꯤꯕ ꯊꯧꯗꯣꯛ ꯋꯥꯊꯣꯛ ꯑꯁꯤꯗ ꯆꯥꯔꯝ ꯊꯔꯝ ꯈꯛꯇꯅ, ꯁꯦꯠꯂꯝ ꯆꯥꯔꯝ ꯈꯪꯗꯅ, ꯊꯋꯥꯏ ꯌꯥꯏꯕꯤꯅ ꯄꯣꯟꯊꯥ ꯄꯤꯗꯅ ꯃꯩꯇꯩ ꯏꯃꯥꯒꯤꯗꯃꯛꯇ ꯏꯔꯩꯕꯥꯛ ꯀꯪꯂꯩꯄꯥꯛ ꯃꯩꯇꯩ ꯄꯨꯝꯅꯃꯛꯀꯤ ꯇꯨꯡꯒꯤ ꯃꯤꯔꯣꯟ ꯀꯟꯅꯕꯒꯤꯗꯃꯛꯇ ꯊꯋꯥꯏꯅ ꯄꯣꯟꯊꯥ ꯑꯣꯏꯈ꯭ꯔꯕ ꯂꯥꯏꯔꯝꯂꯦꯟꯗ ꯇꯤꯟꯕꯗ ꯑꯩꯈꯣꯏꯅ ꯃꯊꯧ ꯃꯉꯝ ꯇꯧꯗꯕꯗꯒꯤ ꯂꯥꯏꯔꯝꯂꯦꯟꯗ ꯇꯤꯟꯕ ꯉꯝꯗꯕ, ꯃꯤꯁꯤ ꯃꯤꯅꯥ ꯆꯥꯗꯕꯗꯒꯤ ꯂꯥꯏꯔꯝꯂꯦꯟꯗ ꯇꯤꯟꯕ ꯉꯝꯗꯕ ꯄꯨꯝꯅꯃꯛꯀꯤ ꯃꯐꯝꯗ ꯂꯩꯈꯤꯗ꯭ꯔꯕ ꯏꯄꯥ ꯏꯄꯨ ꯑꯗꯨꯒꯨꯝꯕ ꯂꯥꯏꯔꯝꯂꯦꯟꯗ ꯇꯤꯜꯂꯕ ꯀꯌꯥꯒꯤꯅ ꯍꯩꯕꯨꯝ ꯂꯩꯕꯨꯝ ꯀꯠꯆꯕ, ꯑꯗꯨꯒ ꯂꯥꯏꯔꯝꯂꯦꯟꯗ ꯇꯤꯟꯕ ꯉꯝꯗꯕ, ꯃꯤꯁꯤ ꯃꯤꯅꯥ ꯆꯥꯗꯕ ꯑꯃꯗꯤ ꯃꯊꯧ ꯊꯧꯔꯝ ꯊꯧꯗꯥ ꯄꯥꯡꯖꯕ ꯉꯝꯗꯕ ꯑꯗꯨꯒꯨꯝꯕ ꯂꯥꯏꯔꯝꯂꯦꯟꯗ ꯇꯤꯟꯗ꯭ꯔꯤꯕꯒꯤꯅ ꯁꯣꯏꯔꯒ ꯍꯩꯁꯣꯏ ꯏꯄꯥꯟ ꯊꯥꯕ ꯍꯥꯏꯕꯗꯨ ꯊꯥꯖꯅꯕꯒꯤ ꯑꯗꯨꯒꯨꯝꯕ ꯊꯧꯔꯝ ꯑꯗꯨ ꯄꯥꯡꯖꯅꯕꯒꯤ ꯋꯥꯡꯂꯦꯟ ꯃꯤꯀꯨꯞ ꯄꯨꯡꯖꯥ ꯑꯗꯨ ꯑꯣꯏꯕꯤꯔꯦ, ꯑꯣꯏꯖꯔꯛꯂꯦ꯫ ꯑꯗꯨꯅ ꯇꯤꯟꯕꯤꯔꯤꯕ ꯇꯥꯕꯤꯔꯤꯕ ꯈꯨꯗꯤꯡꯃꯛꯅ ꯄꯨꯝꯅꯃꯛꯀꯤ ꯌꯥꯏꯐꯅꯕ ꯂꯩꯈꯤꯗ꯭ꯔꯕꯅ ꯊꯋꯥꯏ ꯌꯥꯏꯕꯤꯅ ꯀꯣꯔꯧ ꯂꯥꯏꯔꯩꯄꯥꯛꯇ ꯇꯦꯡꯕꯥꯡ ꯃꯄꯨꯒꯤ ꯁꯤꯡꯍꯩ ꯂꯩꯔꯥꯡ ꯂꯩꯀꯣꯅꯨꯡꯗ ꯌꯥꯏꯕꯤ ꯂꯩꯅꯝ ꯑꯣꯏꯅ ꯇꯤꯜꯂꯒ ꯃꯄꯨ ꯃꯥꯒꯤ ꯁꯥꯃꯨ ꯍꯛꯆꯥꯡꯅꯨꯡꯗ ꯇꯤꯟꯁꯤꯟꯖꯔꯒ ꯅꯨꯡꯉꯥꯏ ꯌꯥꯏꯐ ꯊꯣꯏꯅ ꯄꯥꯟꯖꯅꯕ, ꯑꯗꯨꯒ ꯃꯥꯂꯦꯝ ꯈꯥꯗ ꯂꯩꯔꯤꯕ ꯅꯃꯨ ꯇꯥꯏꯕꯪ ꯄꯨꯝꯅꯃꯛꯁꯨ ꯇꯔꯥꯒꯤ ꯂꯃꯟ ꯇꯣꯟꯗꯕ, ꯇꯧꯕꯤꯃꯟ ꯈꯪꯕ ꯎꯠꯆꯕ, ꯏꯀꯥꯏ ꯈꯨꯝꯅ ꯎꯠꯆꯕꯒꯤ ꯊꯧꯔꯝ ꯊꯧꯗꯥꯁꯦ ꯄꯥꯡꯃꯤꯟꯅꯔꯁꯤ꯫ ꯑꯗꯨꯅ ꯄꯨꯝꯅꯃꯛꯀꯤ ꯌꯥꯏꯐꯅꯕꯒꯤꯗꯃꯛꯇ ꯍꯧꯖꯤꯛꯇꯤ ꯃꯇꯝ ꯈꯔꯇꯪ, ꯃꯤꯀꯨꯞ ꯑꯃꯇꯪ ꯂꯥꯏ ꯄꯨꯝꯅꯃꯛꯄꯨ ꯊꯃꯣꯏꯀꯣꯟꯗ ꯊꯥꯒꯣꯟꯕꯤꯗꯨꯅ ꯑꯋꯥ ꯑꯅꯥ ꯀꯣꯛꯄꯤꯌꯨ, ꯂꯩꯈꯤꯗ꯭ꯔꯕ ꯄꯨꯝꯅꯃꯛꯄꯨ ꯅꯨꯡꯉꯥꯏ ꯌꯥꯏꯐꯅ ꯄꯥꯜꯍꯟꯕꯤꯌꯨ꯫ ꯃꯩꯇꯩ ꯀꯪꯂꯩꯄꯥꯛ ꯂꯩꯔꯤꯕ ꯏꯌꯦꯛ ꯇꯔꯦꯠ ꯁꯂꯥꯏ ꯇꯔꯦꯠꯇ ꯆꯧꯗꯥꯔꯤꯕ ꯑꯩꯈꯣꯏꯅ ꯂꯥꯡꯉꯝ ꯐꯤꯔꯥꯟ ꯊꯦꯠꯇꯅ ꯉꯁꯤꯒꯤ ꯃꯩꯇꯩ ꯂꯩꯃ ꯏꯃꯥꯕꯨ ꯀꯟꯕ ꯉꯝꯖꯒꯦ ꯍꯥꯏꯕꯒꯤ ꯄꯨꯛꯅꯤꯡ ꯋꯥꯈꯜꯂꯣꯟ ꯆꯦꯠꯅ ꯑꯃꯨꯛꯇ ꯅꯤꯡꯃꯤꯟꯅꯔꯁꯤ꯫ ꯑꯍꯥꯟꯕꯗ ꯑꯩꯈꯣꯏꯅ ꯂꯥꯏ ꯊꯧꯔꯝ ꯇꯧꯔꯝꯗꯥꯏꯗ ꯆꯥꯍꯩꯗꯕ ꯆꯥꯔ ꯂꯥꯛꯄ, ꯉꯁꯥꯏ ꯍꯩ ꯂꯩ ꯑꯁꯤ ꯄꯣꯔꯛꯄꯗ ꯇꯤꯟ ꯀꯥꯡ ꯅꯦꯠꯂꯝꯕ, ꯑꯃꯥꯡ ꯑꯁꯣꯏ ꯅꯦꯠꯄ ꯄꯨꯝꯅꯃꯛ ꯑꯩꯈꯣꯏꯅ ꯏꯁꯥꯕꯨ ꯏꯁꯥꯅ ꯁꯦꯡꯖꯕ, ꯅꯠꯇ꯭ꯔꯒꯗꯤ ꯑꯩꯅ ꯆꯥꯍꯩꯗꯕ ꯆꯥ ꯉꯥꯡꯍꯩꯗꯕ ꯉꯥꯡꯉꯒ ꯂꯥꯏ ꯊꯧꯔꯝ ꯇꯧ ꯌꯥꯗꯕꯅꯤꯅ ꯏꯁꯥꯅ ꯏꯁꯥꯕꯨ ꯁꯦꯡꯖꯕ ꯆꯔꯩ ꯐꯤꯗꯥꯅꯆꯤꯡꯕ ꯂꯥꯏꯁꯣꯜ ꯑꯗꯨ ꯑꯍꯥꯟꯕꯗ ꯍꯧꯖꯔꯒꯦ꯫ ꯍꯩꯍꯦ ꯍꯌꯥ ꯍꯦ ꯅꯍꯥꯅꯣꯡ ꯀꯣꯔꯧ ꯅꯣꯡꯕꯨ ꯂꯩꯇ꯭ꯔꯤꯉꯩ ꯀꯣꯔꯧ ꯅꯣꯡꯕꯨ ꯂꯩꯍꯟꯕꯤꯔꯛꯄ, ꯃꯥꯂꯦꯝ ꯂꯩꯃꯕꯨ ꯂꯩꯇ꯭ꯔꯤꯉꯩ ꯃꯥꯂꯦꯝ ꯂꯩꯃꯕꯨ ꯂꯩꯍꯟꯕꯤꯔꯛꯄ ꯀꯣꯔꯧꯕꯨ ꯁꯦꯝꯕ, ꯃꯥꯂꯦꯝꯕꯨ ꯁꯦꯝꯕ, ꯏꯌꯦꯡꯕ ꯄꯄꯥ ꯂꯥꯏꯌꯣ ꯇꯥꯎ, ꯈꯣꯌꯨꯝ ꯄꯨꯕ ꯄꯄꯥ ꯂꯥꯏꯌꯣ ꯇꯥꯎ, ꯅꯥꯄꯟ ꯊꯣꯡꯅꯥꯡ ꯑꯄꯤ ꯌꯥꯡ ꯁꯦꯔꯤꯛꯅ ꯏꯅꯨꯡ ꯁꯤꯡꯒꯣꯡ ꯌꯥꯒ ꯍꯧꯔꯛꯑꯕꯅꯦ꯫ ꯎꯇꯪ ꯀꯥꯞꯇꯨꯅ ꯌꯦꯡꯇꯧ ꯎꯔꯣꯡ ꯌꯨꯉꯩꯗ ꯅꯁꯨ ꯃꯥꯡꯗꯤ ꯅꯁꯦꯟ ꯃꯥꯡ ꯇꯤꯡꯗꯥꯏꯕ ꯌꯥꯡꯗꯥꯏꯕ ꯇꯤꯡꯐꯥꯠꯄ ꯌꯥꯡꯐꯥꯠꯄ ꯃꯦꯆꯤꯟ ꯃꯤꯄꯥꯎ ꯐꯠꯇꯕ ꯍꯥꯎꯊꯤꯕ ꯋꯥꯊꯩ ꯂꯥꯟꯊꯩ ꯇꯛꯁꯤ ꯁꯣꯅ ꯑꯔꯥꯜ ꯑꯍꯨꯏ ꯂꯩꯔꯝꯕ ꯑꯩꯕꯨ ꯑꯩꯈꯣꯏꯕꯨ ꯉꯁꯤꯗꯒꯤꯗꯤ ꯀꯣꯔꯧ ꯀꯣꯛꯄ ꯏꯄꯥꯅ ꯐꯠꯇ ꯍꯥꯎꯊꯤ ꯄꯨꯝꯅꯃꯛꯁꯦ ꯀꯣꯛꯄꯤꯔꯦ, ꯂꯩꯔꯨ ꯀꯣꯛꯅ ꯀꯣꯛꯄꯤꯔꯦ, ꯀꯣꯛꯊꯣꯛ ꯆꯥꯝꯕꯤꯔꯦ꯫ ꯏꯃꯥ ꯈꯥꯕꯤ ꯂꯩꯔꯦꯟ ꯍꯟꯕꯤꯅ ꯑꯃꯥꯏ ꯃꯔꯥꯡ ꯂꯪꯁꯥꯕꯤꯅ ꯂꯥꯏꯁꯦꯡꯉꯦ, ꯏꯃꯥ ꯂꯩꯃꯦꯟ ꯁꯤꯗꯕꯅ ꯌꯦꯛ ꯇꯔꯦꯠ ꯁꯂꯥꯏ ꯇꯔꯦꯠꯇ ꯆꯧꯗꯥ ꯅꯧꯗꯥꯔꯤꯕ ꯃꯩꯇꯩ ꯍꯥꯏꯅ ꯀꯧꯕ ꯀꯥꯡꯂꯨꯞ ꯐꯨꯔꯨꯞ ꯃꯆꯥ ꯑꯁꯤꯗ ꯍꯦꯛ ꯂꯩꯕ ꯅꯃꯨ ꯃꯤꯄꯨꯝ ꯈꯨꯗꯤꯡꯃꯛꯄꯨ ꯅꯍꯥꯏ ꯇꯔꯦꯡ ꯐꯥꯏ ꯄꯥꯏꯅ ꯆꯤꯡꯉꯨ ꯇꯤꯡꯀꯣꯛ ꯄꯤꯔꯕꯅꯦ, ꯈꯣꯏꯌꯨꯝ ꯂꯥꯏꯀꯣꯛ ꯄꯤꯔꯕꯅꯦ, ꯇꯤꯍꯦꯡꯉꯕꯅꯦ, ꯈꯣꯏꯌꯨꯝ ꯂꯥꯏꯆꯦꯡꯉꯕꯅꯦ, ꯎꯪꯍꯦ, ꯎꯪꯍꯩ ꯍꯥ, ꯎꯪ ꯍꯥ ꯌꯦꯡ꯫ ꯍꯧꯖꯤꯛꯇꯤ ꯏꯁꯥꯅ ꯏꯁꯥꯅ ꯐꯔꯨꯞ ꯂꯩꯔꯨꯛ ꯀꯥꯏꯗꯅ ꯏꯁꯥꯅ ꯏꯁꯥꯕꯨ ꯇꯤꯡꯀꯣꯛꯆꯔꯕꯅꯦ꯫ ꯍꯧꯖꯤꯛꯇꯤ ꯄꯥꯟ ꯁꯦꯡꯈ꯭ꯔꯦ, ꯑꯗꯨꯅ ꯅꯨꯡ ꯁꯦꯡꯕꯗꯨ ꯁꯦꯡꯉꯁꯤ꯫ ꯍꯧꯖꯤꯛꯇꯤ ꯄꯥꯟ ꯁꯦꯡꯗꯅ ꯅꯨꯡ ꯁꯦꯡꯉꯕꯅꯦ, ꯆꯤꯉꯨ ꯂꯥꯏꯒꯤ ꯊꯧꯔꯝ ꯊꯧꯗꯥ ꯑꯗꯨ ꯄꯥꯡꯃꯤꯟꯅꯔꯁꯤ꯫ ꯑꯗꯨꯅꯁꯦ ꯅꯨꯡ ꯁꯦꯡꯕꯒꯤ ꯈꯨꯕꯤ ꯇꯥꯡꯗꯨꯅ ꯌꯥꯗ ꯁꯣꯛꯄꯤꯔꯣ, ꯈꯨꯕꯤ ꯇꯥꯡꯅ ꯌꯥꯗ ꯁꯣꯛꯄꯤꯔꯣ꯫ ꯃꯊꯪ ꯑꯗꯨꯗ ꯈꯨꯗꯣꯝꯕꯤ ꯍꯨꯟꯇꯣꯛꯑꯝꯃꯒ ꯈꯨꯌꯥꯏ ꯍꯥꯏꯁꯦ ꯈꯨꯕꯤꯒ ꯄꯥꯏꯕꯤꯔꯣ꯫ ꯑꯗꯩ ꯅꯥꯇꯣꯟ ꯌꯦꯠ ꯃꯆꯤꯗ ꯅꯝꯕꯤꯔꯣ, ꯑꯣꯏꯗ ꯑꯃꯨꯛ ꯂꯥꯟꯁꯤ꯫ ꯃꯊꯪꯒꯤ ꯈꯨꯠ ꯈꯨꯅꯤꯡꯊꯧꯒ ꯈꯨꯕꯤꯒ ꯄꯥꯏꯕꯤꯔꯣ, ꯃꯤꯠ ꯌꯦꯠ ꯃꯆꯤꯗ ꯅꯝꯕꯤꯔꯣ, ꯑꯣꯏꯗ ꯑꯃꯨꯛ ꯂꯥꯟꯁꯤ꯫ ꯑꯔꯣꯏꯕꯒꯤ ꯈꯨꯠ ꯈꯨꯅꯥꯎꯕꯤꯁꯤꯒ ꯈꯨꯕꯤꯒ ꯄꯥꯏꯕꯤꯔꯣ, ꯅꯥ ꯌꯦꯠꯇ ꯅꯝꯁꯤ, ꯑꯣꯏꯗ ꯑꯃꯨꯛ ꯁꯣꯛꯁꯤ꯫ ꯄꯨꯂꯞ ꯄꯥꯏꯁꯜꯂ ꯂꯦꯡꯖꯨꯝ ꯃꯔꯨ ꯌꯦꯠꯇ ꯁꯣꯛꯁꯤ, ꯑꯣꯏꯗ ꯁꯣꯛꯁꯤ, ꯊꯥꯖꯤꯟꯗ ꯁꯣꯛꯁꯤ, ꯈꯣꯏꯗꯧꯗ ꯁꯣꯛꯁꯤ, ꯂꯥꯏꯕꯛꯇ ꯁꯣꯛꯁꯤ ꯈꯨꯅꯤꯡꯊꯧꯗꯨꯅ꯫ ꯑꯗꯨꯒ ꯑꯩꯈꯣꯏ ꯐꯝꯃꯤꯕ ꯆꯔꯩ ꯐꯤꯗꯥꯁꯦ ꯏꯟꯈꯠꯂꯦ ꯍꯥꯏꯕ ꯋꯥꯈꯜꯂꯣꯟꯗ ꯑꯍꯨꯝꯂꯛꯇꯪ ꯃꯊꯛꯂꯣꯝꯗ ꯅꯥꯟꯈꯠꯄꯤꯔꯣ꯫ ꯑꯗꯨꯒ ꯂꯥꯏꯕꯛ ꯀꯠꯂꯒ ꯐꯖꯅ ꯐꯝꯃꯤꯟꯅꯔꯁꯤ꯫ ꯈꯣꯡꯒꯥꯏ ꯆꯟꯕꯗ ꯅꯥꯀꯟ ꯅꯥꯝꯃꯗꯤ ꯈꯤꯇꯪ ꯋꯥꯡꯈꯠꯍꯟꯕꯤꯔꯣ, ꯈꯣꯡꯒꯥꯏꯃꯛ ꯑꯣꯏꯗꯅꯕ꯫ ꯂꯥꯏꯊꯧ ꯊꯧꯔꯝ ꯍꯧꯔꯁꯤ꯫ ꯆꯤꯉꯨ ꯏꯕꯨꯡꯉꯣ, ꯈꯣꯌꯨꯝ ꯂꯥꯏꯅꯤꯡꯊꯧ ꯇꯦꯡꯕꯥꯟ ꯃꯄꯨ ꯏꯕꯨꯡꯉꯣ, ꯉꯁꯤ ꯀꯧꯕ ꯀꯣꯔꯣꯡ ꯅꯣꯡ ꯌꯥꯏꯐꯔꯕ ꯀꯣꯔꯣꯡ ꯅꯨꯃꯤꯠꯇ ꯂꯝꯂꯦꯟ ꯂꯝꯗꯝ ꯈꯨꯡꯒꯪ ꯑꯁꯤꯕꯨ ꯀꯣꯜꯂꯤꯕ ꯆꯤꯉꯨ ꯈꯣꯌꯨꯝ ꯂꯩꯌꯥꯝ ꯄꯨꯝꯅꯃꯛꯀꯤ ꯃꯐꯝꯗ ꯅꯗꯥꯏꯔꯦꯝ ꯄꯥꯏꯃ ꯁꯤꯂꯩꯔꯣꯝꯕ ꯌꯦꯛ ꯇꯔꯦꯠ ꯁꯂꯥꯏ ꯇꯔꯦꯠꯇ ꯆꯧꯗꯥ ꯅꯧꯗꯥꯔꯤꯕ ꯃꯩꯇꯩ ꯀꯪꯂꯩꯆꯥ ꯄꯨꯝꯅꯃꯛ ꯈꯨꯕꯥꯡ ꯆꯥꯡꯖꯧ 10 ꯂꯣꯟꯅꯔꯒ ꯄꯨꯅꯦꯝꯖꯔꯤꯌꯦ ꯂꯥꯏꯅꯤꯡꯊꯧ꯫ ꯉꯁꯤ ꯍꯥꯏꯅ ꯀꯧꯕ ꯀꯣꯔꯧ ꯅꯨꯃꯤꯠ ꯑꯁꯤꯗ ꯀꯣꯔꯧ ꯅꯣꯡꯒꯥ ꯇꯥꯟꯈ꯭ꯔꯕ ꯊꯋꯥꯏ ꯌꯥꯏꯕꯤꯔꯦꯟ ꯄꯨꯝꯅꯃꯛꯀꯤ ꯃꯐꯝꯗ ꯍꯩꯁꯣꯏ ꯏꯄꯥꯟ ꯊꯥꯖꯗꯅ, ꯇꯦꯡꯕꯥꯟ ꯃꯄꯨ ꯑꯄꯣꯛꯄ ꯏꯄꯨꯔꯣꯏ ꯁꯤꯗꯩ ꯃꯐꯝꯗ ꯍꯩꯔꯥꯡ ꯂꯩꯔꯥꯡ ꯀꯠꯆꯗꯅ, ꯂꯥꯏ ꯄꯨꯝꯅꯃꯛ ꯃꯐꯝꯗ ꯍꯩꯔꯥꯡ ꯂꯩꯔꯥꯡ ꯀꯠꯆꯗꯅ, ꯍꯧꯖꯤꯛꯇꯤ ꯌꯦꯛ ꯇꯔꯦꯠ ꯏꯕꯨꯙꯧ ꯃꯉꯥꯡ ꯂꯨꯋꯥꯡ ꯈꯨꯃꯟ ꯑꯉꯣꯝ ꯃꯣꯏꯔꯥꯡ ꯈꯥꯡꯉꯝꯕ ꯁꯂꯥꯡ ꯂꯥꯏꯁꯥꯡꯊꯦꯝ ꯀꯧꯕꯒꯤ ꯏꯕꯨꯙꯧ ꯇꯔꯦꯠꯀꯤ ꯃꯐꯝꯗꯁꯨ ꯀꯠꯆꯔꯒ, ꯏꯕꯨꯙꯧ ꯇꯔꯦꯠꯀꯤ ꯃꯆꯥ ꯃꯅꯥꯏ ꯑꯣꯏꯕ ꯄꯨꯝꯅꯃꯛꯁꯦ ꯀꯣꯔꯧ ꯅꯣꯡꯒꯥ ꯇꯥꯟꯕ ꯉꯝꯗꯕꯁꯨ ꯀꯣꯔꯧ ꯂꯥꯏꯔꯩꯕꯥꯛꯇ ꯏꯪꯅ ꯆꯤꯛꯅ ꯊꯋꯥꯏ ꯌꯥꯏꯕꯤ ꯄꯨꯝꯅꯃꯛꯄꯨ ꯂꯩꯍꯟꯕꯤꯌꯨ꯫ ꯑꯗꯨꯒ ꯃꯥꯂꯦꯝ ꯈꯥꯗ ꯂꯩꯔꯤꯕ ꯑꯩꯈꯣꯏꯁꯨ ꯉꯁꯤꯗ ꯏꯪꯅ ꯆꯤꯛꯅ ꯂꯥꯡꯉꯝ ꯐꯤꯔꯥꯟ ꯊꯦꯠꯇꯅ, ꯄꯖꯦꯡ ꯐꯤꯔꯥꯟ ꯊꯦꯠꯅ, ꯅꯨꯡꯉꯥꯏ ꯌꯥꯏꯐ ꯊꯣꯏꯅ ꯆꯧꯗꯥ ꯅꯧꯗꯥ ꯁꯟꯅ ꯄꯥꯊꯣꯏꯒꯦ ꯄꯨꯊꯣꯏꯒꯦ, ꯆꯥꯔꯣꯟ ꯇꯔꯦꯠ ꯇꯝꯐꯥꯡꯉꯦ, ꯁꯨꯔꯣꯟ ꯇꯔꯦꯠ ꯁꯨꯗꯥꯔ ꯅꯨꯡꯉꯥꯏ ꯌꯥꯏꯐꯅ ꯄꯥꯟꯖꯒꯦ ꯍꯥꯏꯗꯨꯅ ꯍꯧꯖꯤꯛꯇꯤ ꯇꯦꯡꯕꯥꯟ ꯃꯄꯨ ꯈꯨꯜ ꯑꯁꯤꯕꯨ ꯀꯣꯟꯕꯤ ꯂꯩꯌꯥꯝ ꯄꯨꯝꯅꯃꯛ ꯊꯃꯣꯏ ꯀꯣꯟꯗꯅ ꯆꯥꯟꯅ ꯅꯥꯏ ꯄꯨꯝꯅꯃꯛ ꯄꯨꯅꯦꯝꯖꯔꯤ꯫ ꯊꯧꯖꯥꯜ ꯂꯪꯒꯨꯕꯤꯌꯨ꯫ ꯁꯤꯗꯕ ꯃꯄꯨ ꯏꯕꯨꯡꯉꯣ ꯆꯤꯉꯨ ꯈꯣꯌꯨꯝ ꯂꯥꯏꯅꯤꯡꯊꯧ, ꯅꯍꯥ ꯅꯣꯡ ꯃꯥꯂꯦꯝꯗ ꯀꯅꯥꯁꯨ ꯂꯩꯇ꯭ꯔꯤꯉꯩ ꯑꯍꯥꯡꯕ ꯇꯔꯪ ꯃꯥꯕꯨ ꯑꯣꯏꯉꯩ ꯆꯤꯉꯨ ꯁꯤꯗꯕ ꯈꯣꯌꯨꯝ ꯅꯥꯗꯕ ꯂꯥꯏꯅꯤꯡꯊꯧ ꯃꯍꯥꯛ ꯃꯊꯟꯇꯕꯨ ꯉꯥꯏꯔꯤꯉꯩ ꯌꯥꯏꯄꯤ ꯌꯦꯜꯍꯧꯉꯩꯗ ꯃꯩꯁꯨ ꯂꯩꯇ꯭ꯔꯤꯉꯩ ꯏꯁꯤꯡꯁꯨ ꯂꯩꯇ꯭ꯔꯤꯉꯩ ꯑꯁꯤꯗꯒꯤ ꯀꯣꯔꯧ ꯑꯋꯥꯡꯕꯗ ꯆꯤꯉꯨꯕꯅ ꯁꯅꯥ ꯐꯝꯕꯥꯜ ꯑꯣꯏꯅ ꯐꯝꯂꯛꯂꯕꯗ ꯌꯥꯏꯄꯤ ꯌꯦꯜꯍꯧꯉꯩꯗ ꯇꯔꯪ ꯂꯥꯏꯖ ꯏꯍꯧꯅꯔꯛꯂꯦ꯫ ꯀꯥꯝꯕꯤ ꯃꯩꯁꯥ ꯂꯥꯡꯉꯕꯗ ꯇꯦꯡꯕꯥꯟ ꯃꯄꯨ ꯑꯄꯣꯛꯄ ꯏꯄꯨꯔꯣꯏ ꯁꯤꯗꯕꯅ ꯀꯣꯔꯧ ꯏꯍꯨꯟ ꯇꯝꯅ ꯃꯥꯂꯦꯝ ꯁꯦꯝꯃꯦ꯫ ꯑꯆꯠꯄ ꯆꯠꯇꯕ ꯃꯤ ꯂꯥꯏ ꯀꯧꯖꯦꯡ ꯍꯔꯧ ꯅꯥꯄꯤ ꯁꯤꯡꯅꯥꯡ ꯎꯔꯤ ꯎꯄꯥꯜ ꯍꯩꯄꯥꯜ ꯂꯩꯄꯥꯟ ꯄꯨꯝꯅꯃꯛ ꯁꯦꯝꯕ ꯁꯥꯕ ꯂꯣꯏꯔꯕꯗ ꯍꯧꯖꯤꯛꯇꯤ ꯄꯨꯝꯅꯃꯛ ꯑꯁꯤꯒ ꯑꯔꯥꯝ ꯈꯧꯔꯥꯡꯕꯕꯨ ꯀꯣꯛꯆꯅꯕ, ꯐꯠꯇꯕ ꯍꯥꯎꯊꯤꯕꯕꯨ ꯁꯦꯡꯖꯅꯕ ꯂꯥꯏꯖ ꯏꯁꯤꯡ ꯍꯥꯏꯕꯗꯨ ꯄꯨꯊꯣꯛꯑꯒꯦ꯫ ꯇꯦꯡꯕꯥꯟ ꯃꯄꯨꯅ ꯄꯥꯏ ꯃꯅꯨꯡꯗ ꯈꯜꯂꯛꯄꯗꯒꯤ ꯀꯥꯝꯕꯤ ꯅꯤꯡꯁꯥꯕꯨ ꯆꯤꯡꯁꯤꯜꯂꯒ ꯍꯨꯡ ꯍꯥꯏꯅ ꯉꯥꯡꯉꯛꯄꯗ ꯂꯥꯏꯖ ꯏꯁꯤꯡꯕꯨ ꯏꯁꯤꯡ ꯑꯣꯏꯅ ꯊꯣꯛꯂꯛꯇꯦ, ꯏꯔꯤꯛꯀꯤ ꯀꯣꯡꯒꯣꯜ ꯑꯣꯏꯅ ꯏꯋꯥꯏꯔꯛꯑꯦ꯫ ꯑꯃꯨꯛ ꯌꯦꯡ ꯍꯥꯏꯅ ꯉꯥꯡꯉꯛꯄ ꯃꯇꯝ ꯑꯗꯨꯗꯗꯤ ꯂꯥꯏꯖ ꯏꯁꯦꯡꯇꯅ ꯑꯣꯔꯣ ꯑꯣꯔꯣ ꯆꯦꯟꯊꯈꯤꯕꯅ ꯏꯒꯤ ꯏꯔꯝ ꯇꯔꯦꯠ, ꯈꯣꯡꯒꯤ ꯈꯣꯡꯂꯝ ꯃꯥꯄꯟ, ꯃꯥꯂꯦꯝ ꯂꯩꯔꯣꯟ ꯇꯔꯦꯠꯃꯛꯇ ꯆꯦꯟꯗꯨꯅ ꯂꯩꯈ꯭ꯔꯕꯤ꯫ ꯍꯦ ꯇꯔꯪ ꯏ ꯃꯔꯨ ꯁꯦꯡꯊꯣꯏꯔꯕꯤ, ꯀꯣꯡꯕ ꯄꯨꯝꯁꯥꯏ ꯈꯣꯡ, ꯀꯨꯝꯁꯨ ꯈꯣꯡ, ꯆꯤꯡꯒꯣꯏ ꯃꯔꯨ ꯈꯣꯡ, ꯅꯨꯡꯈꯣꯡ ꯅꯨꯡꯅꯥꯎꯕꯤ ꯈꯣꯡ, ꯑꯊꯧ ꯈꯣꯡ, ꯐꯝꯕꯥꯟ ꯈꯣꯡ, ꯈꯣꯡꯒꯤ ꯈꯣꯡꯂꯝ ꯃꯥꯄꯟ, ꯏꯒꯤ ꯏꯔꯝ ꯇꯔꯦꯠꯇꯒꯤ ꯂꯥꯏꯖ ꯁꯦꯡꯊꯣꯏꯔꯕꯤꯕꯨ ꯃꯐꯝ ꯑꯁꯤꯗ ꯀꯧꯖꯔꯤ꯫ ꯏꯔꯦꯛꯀꯤ ꯄꯨꯡꯗ ꯂꯦꯞꯄꯤꯔꯦ, ꯏꯇꯥ ꯄꯨꯡꯗ ꯇꯥꯕꯤꯔꯦ ꯍꯥꯏꯔꯒ ꯉꯁꯤ ꯇꯦꯡꯕꯥꯟ ꯃꯄꯨ ꯏꯕꯨꯡꯉꯣ ꯆꯤꯉꯨ ꯈꯣꯌꯨꯝ ꯂꯩꯌꯥꯝ ꯄꯨꯝꯅꯃꯛꯀꯤ ꯃꯐꯝꯗ ꯀꯠꯆꯔꯤꯕ ꯌꯦꯛꯀꯤ ꯄꯣꯛꯄ ꯏꯕꯨꯙꯧ ꯇꯔꯦꯠꯀꯤ ꯃꯐꯝꯗ ꯀꯠꯆꯔꯤꯕ, ꯂꯩꯈꯤꯗ꯭ꯔꯕ ꯊꯋꯥꯏ ꯌꯥꯏꯕꯤꯔꯦꯟ ꯀꯌꯥꯒꯤ ꯃꯐꯝꯗ ꯀꯠꯆꯔꯤꯕ ꯍꯩꯔꯥꯡ ꯂꯩꯔꯥꯡ ꯄꯣꯠꯂꯝ ꯄꯨꯝꯅꯃꯛ ꯑꯁꯤꯗ ꯑꯃꯥꯡꯕ ꯑꯁꯣꯏꯕ ꯐꯠꯇꯕ ꯍꯥꯎꯊꯤꯕ ꯃꯤꯅꯝ ꯊꯥꯅꯝ ꯅꯝꯈꯤꯕ ꯅꯃꯨ ꯇꯥꯏꯕꯪ ꯄꯨꯝꯅꯃꯛꯇ ꯉꯍꯥꯟꯃꯛꯀꯤ ꯇꯤꯃꯨ ꯐꯠꯇꯅ ꯇꯤꯡꯌꯦꯠꯅꯔꯝꯕ, ꯈꯣꯌꯨꯝ ꯂꯥꯏꯃꯨ ꯐꯠꯇꯕ ꯂꯥꯏꯌꯦꯠꯅꯔꯝꯕ, ꯃꯤꯅ ꯅꯝꯕ, ꯂꯥꯏꯅ ꯅꯝꯕ, ꯁꯖꯤꯛꯅ ꯅꯝꯕ, ꯊꯕꯥꯅ ꯅꯝꯕ, ꯃꯅꯨ ꯃꯅꯨ 800 ꯅꯝꯃꯤ ꯍꯥꯏꯔꯒ ꯊꯋꯥꯏ ꯃꯥꯕꯨ, ꯌꯥꯏꯕꯤ ꯊꯋꯥꯏꯕꯨ ꯍꯥꯝꯆꯠꯅꯔꯝꯕ ꯐꯠꯇꯕ ꯍꯥꯎꯊꯤꯕ ꯄꯨꯝꯅꯃꯛꯇꯣ ꯂꯥꯏꯖ ꯏꯁꯤꯡ ꯉꯁꯤꯗꯒꯤꯗꯤ ꯅꯪꯅ ꯄꯨꯝꯅꯃꯛ ꯀꯣꯛꯄꯤꯔꯦ, ꯁꯦꯡꯕꯤꯔꯦ, ꯆꯥꯝꯕꯤꯔꯦ ꯍꯥꯏꯔꯒ ꯅꯪꯅ ꯏꯪ ꯆꯤꯛꯄꯒꯨꯝ ꯌꯦꯛ ꯇꯔꯦꯠ ꯁꯂꯥꯏ ꯇꯔꯦꯠꯇ ꯆꯧꯗꯥꯔꯤꯕ ꯃꯩꯇꯩ ꯀꯪꯂꯩꯆꯥ ꯄꯨꯝꯅꯃꯛꯁꯨ ꯅꯨꯡꯉꯥꯏ ꯌꯥꯏꯐꯅ ꯄꯥꯜꯍꯟꯕꯤꯌꯨ꯫ ꯂꯩꯈꯤꯗ꯭ꯔꯕ ꯀꯌꯥꯒꯤ ꯊꯋꯥꯏ ꯌꯥꯏꯕꯤꯁꯨ ꯀꯣꯔꯧ ꯅꯣꯡꯃꯗꯣ ꯂꯥꯏꯔꯩꯄꯥꯛꯇ ꯂꯥꯏꯖ ꯏꯁꯤꯡ ꯅꯪꯅ ꯏꯪ ꯆꯤꯛꯄꯒꯨꯝ ꯏꯪ ꯆꯤꯛꯅ ꯄꯥꯜꯍꯟꯕꯤꯌꯨ꯫ ꯅꯪꯅ ꯂꯨ ꯄꯥꯟꯕꯒꯨꯝ ꯉꯁꯤꯗꯒꯤꯗꯤ ꯑꯃꯝꯕ ꯍꯥꯏꯕꯗꯤ ꯑꯋꯥ ꯑꯅꯥ ꯑꯣꯏꯖꯔꯔꯣꯏ, ꯅꯪꯅ ꯂꯨ ꯄꯥꯟꯕ ꯄꯥꯟꯖꯔꯒꯦ ꯍꯥꯏꯕꯒꯤ ꯂꯥꯏꯖꯅ ꯀꯥꯏꯐꯝ ꯁꯤꯡꯉꯦ ꯂꯩꯔꯥꯡꯇ ꯂꯩꯔꯥꯡ ꯂꯩꯈꯠ ꯇꯝꯖꯔꯤ꯫ ꯀꯣꯔꯧ ꯅꯣꯡꯗꯤ ꯂꯨꯄꯥ ꯑꯉꯧꯕ ꯅꯣꯡꯂꯨꯞꯄꯅ ꯀꯣꯔꯧ ꯅꯣꯡꯒꯕꯨ ꯇꯥꯏ ꯃꯥꯂꯦꯝ ꯂꯩꯁꯅ ꯑꯉꯥꯡꯕ ꯇꯔꯪꯕꯤꯅ ꯃꯥꯂꯦꯝ ꯂꯩꯒ ꯇꯥꯏ ꯂꯨꯄꯥ ꯀꯣꯡꯒ ꯍꯨꯟ ꯁꯔꯥꯏ ꯍꯥꯏꯒ ꯊꯥꯖꯔꯦ꯫ ꯍꯧ ꯏ ꯐꯧ ꯃꯍꯧ ꯄꯨꯔꯣ ꯃꯍꯧ ꯄꯨꯔꯣ ꯍꯧ꯫ ꯍꯧꯖꯤꯛꯇꯤ ꯏꯔꯝ ꯇꯔꯦꯠ ꯈꯣꯡꯂꯝ ꯃꯥꯄꯟ ꯁꯅꯥ ꯂꯨꯄꯥꯏ ꯃꯆꯨꯝ ꯑꯁꯤꯅ ꯅꯍꯥꯏ ꯇꯥꯔꯪꯕ ꯑꯁꯦ ꯂꯨꯞꯄꯦꯔ ꯀꯣꯔꯧ ꯊꯛꯇꯤ ꯂꯥꯏꯖ ꯈꯤꯄꯦꯡ ꯆꯥꯏꯊꯣꯛꯆꯔꯒꯦ꯫ ꯉꯁꯤ ꯂꯥꯏ ꯄꯨꯝꯅꯃꯛ ꯃꯐꯝꯗ ꯀꯠꯆꯔꯤꯕ, ꯏꯕꯨꯙꯧ ꯇꯔꯦꯠꯀꯤ ꯃꯐꯝꯗ ꯀꯠꯆꯔꯤꯕ, ꯂꯩꯈꯤꯗ꯭ꯔꯕ ꯊꯋꯥꯏ ꯌꯥꯏꯕꯤꯔꯦꯟꯒꯤꯗꯃꯛꯇ ꯀꯠꯆꯔꯤꯕ ꯍꯩꯔꯥꯡ ꯂꯩꯔꯥꯡ ꯄꯣꯠꯂꯝ ꯄꯨꯝꯅꯃꯛ ꯑꯁꯤꯗ ꯃꯤꯅꯝ ꯊꯥꯅ ꯑꯃꯥꯡ ꯑꯁꯣꯏ ꯅꯪꯈꯤꯕ ꯌꯦꯛ ꯇꯔꯦꯠ ꯁꯂꯥꯏ ꯇꯔꯦꯠ ꯆꯧꯗꯥꯔꯤꯕ ꯅꯃꯨ ꯇꯥꯏꯕꯪ ꯄꯨꯝꯅꯃꯛ ꯑꯁꯤꯗ ꯑꯋꯥ ꯑꯅꯥ ꯂꯥꯛꯀꯗꯕ ꯊꯋꯥꯏ ꯍꯥꯝꯆꯠꯅꯒꯗꯕ ꯆꯤꯡ ꯄꯨꯝꯅꯃꯛꯄꯨ ꯇꯦꯡꯕꯥꯡ ꯃꯄꯨ ꯆꯤꯡꯉꯨ ꯂꯩꯌꯥꯝ ꯄꯨꯝꯅꯃꯛ ꯈꯨꯜ ꯑꯁꯤ ꯀꯣꯟꯕꯤ ꯂꯩꯌꯥꯝ ꯄꯨꯝꯅꯃꯛ ꯇꯤꯡꯀꯣꯛꯄꯤꯌꯨ, ꯈꯣꯏꯃꯨ ꯂꯥꯏ ꯀꯣꯛꯄꯤꯌꯨ꯫ ꯅꯥꯗꯥꯔꯦ ꯑꯃꯥꯏꯕꯅ ꯀꯣꯛꯄ ꯉꯝꯕ ꯅꯠꯇꯦ ꯍꯥꯏꯗꯅ ꯇꯤꯟꯕꯤꯔꯤꯕ ꯇꯥꯕꯤꯔꯤꯕ ꯈꯨꯗꯤꯡꯃꯛꯅꯁꯨ ꯅꯥꯗꯥꯔꯦ ꯑꯃꯥꯏꯕꯅꯁꯨ ꯆꯤꯡꯉꯨ ꯂꯥꯏ ꯄꯨꯝꯅꯃꯛ ꯊꯃꯣꯏ ꯀꯣꯟꯅ ꯄꯨꯁꯤꯟꯗ ꯌꯥꯏꯐ ꯊꯧꯖꯥꯜ ꯅꯤꯖꯩ, ꯊꯧꯖꯥꯜ ꯂꯧꯕꯤꯌꯨ꯫ ꯍꯧꯖꯤꯛꯇꯤ ꯃꯤꯅꯝ ꯊꯥꯅ ꯀꯣꯛꯇꯨ ꯀꯣꯛꯑꯁꯤ꯫ ꯎꯪꯍꯦ, ꯎꯪꯍꯦ, ꯀꯣꯔꯧ ꯃꯆꯤ ꯏ ꯋꯥꯡꯕ ꯃꯅꯥꯎ ꯏ ꯀꯁꯥꯅ ꯂꯥꯅ ꯏ ꯈꯥꯛꯄ ꯅꯤꯡꯊꯧ ꯄꯨꯔꯩ ꯏꯔꯣꯝꯕ ꯄꯨꯔꯥ ꯅꯥꯒꯕ ꯈꯣꯡ ꯃꯔꯣꯛꯀꯤ ꯑꯣꯟꯗꯦꯕ ꯈꯣꯡ ꯃꯔꯣꯛꯀꯤ ꯑꯣꯟꯅ ꯊꯣꯅꯥꯡ ꯑꯅꯤ ꯂꯣꯡꯕ ꯂꯩꯇꯨꯝ ꯅꯨꯡꯗꯨꯝ ꯏ ꯅꯨꯡꯉꯨ ꯅꯨꯡꯉꯧ ꯏ ꯑꯋꯥꯡ ꯀꯧꯕ꯭ꯔꯨ ꯑꯁꯨꯞꯄ ꯅꯥꯔꯛ ꯁꯤꯡꯂꯛꯇꯒꯤ ꯁꯤꯟꯊꯔꯛꯄ ꯏꯅꯦ꯫ ꯑꯔꯥꯟꯕꯝꯒꯤ ꯏꯗꯤ ꯋꯥꯏ ꯆꯠꯂꯤ ꯆꯤꯡꯉꯨꯕ ꯑꯁꯥꯡꯕꯝꯒꯤ ꯏꯗꯤ ꯋꯥꯏꯀꯦꯝ ꯏ ꯀꯣꯔꯣꯡ ꯅꯣꯡꯊꯧ ꯁꯣꯔꯥꯔꯦ ꯑꯔꯤꯕ ꯃꯩꯔꯤꯛꯄꯤ ꯃꯩꯔꯤꯛꯄ ꯁꯪꯒꯣꯟꯕ ꯁꯪꯒꯣꯟꯕꯤ ꯏꯕꯦꯟ ꯄꯤꯗꯥꯏ ꯈꯣꯡꯗꯥꯏꯕꯤ ꯑꯁꯦꯝ ꯑꯁꯥ ꯍꯩꯕꯤꯅ ꯉꯁꯤ ꯀꯧꯕ ꯀꯣꯔꯣꯡ ꯅꯣꯡꯗ ꯇꯦꯡꯕꯥꯟ ꯃꯄꯨ ꯏꯕꯨꯡꯉꯣ ꯌꯦꯛꯄꯨ ꯄꯣꯏꯕ ꯏꯕꯨꯙꯧ ꯇꯔꯦꯠꯀꯤ ꯃꯐꯝꯗ ꯀꯠꯆꯔꯤꯕ ꯍꯩꯔꯥꯡ ꯂꯩꯔꯥꯡ ꯄꯣꯠꯂꯝ ꯄꯨꯝꯅꯃꯛ ꯑꯁꯤꯗ ꯍꯩꯔꯥꯡꯒꯤ ꯍꯩꯁꯛ ꯋꯥꯠꯈꯤꯕ, ꯂꯩꯔꯥꯡ ꯂꯩꯈꯟ ꯋꯥꯠꯈꯤꯕ, ꯁꯤꯜꯂꯤꯕ ꯂꯥꯡꯉꯤꯕ ꯂꯩꯀꯥꯏ ꯈꯨꯡꯒꯪ ꯀꯌꯥ ꯑꯁꯤꯅ ꯀꯜꯂꯣꯏꯗꯕ ꯍꯩꯔꯥꯡꯕꯨ ꯀꯁꯜꯂꯨꯕ, ꯇꯝꯃꯣꯏꯗꯕ ꯂꯩꯔꯥꯡ ꯇꯝꯃꯨꯕ ꯅꯥꯗꯥꯔꯦꯟ ꯄꯥꯏꯃ ꯁꯤꯂꯩꯔꯣꯝꯕ ꯑꯩꯈꯣꯏꯅꯁꯨ ꯍꯩꯊꯥ ꯁꯤꯡꯊꯥ ꯊꯥꯔꯛꯄ ꯃꯇꯝꯗ ꯑꯀꯥꯏ ꯑꯇꯣꯏ ꯌꯥꯎꯈꯤꯕꯕꯨ ꯏꯕꯦꯟ ꯕꯤꯗꯥꯏ ꯈꯣꯡꯗꯥꯏꯕꯤ ꯑꯁꯦꯝ ꯑꯁꯥ ꯍꯩꯕꯤ ꯅꯪꯅ ꯑꯀꯥꯏ ꯑꯇꯣꯏ ꯄꯨꯝꯅꯃꯛꯄꯨ ꯁꯦꯝꯖꯤꯟꯕꯤꯔꯦ ꯁꯥꯖꯤꯟꯕꯤꯔꯦ ꯍꯥꯏꯔꯒ ꯌꯦꯛ ꯇꯔꯦꯠ ꯁꯂꯥꯏ ꯇꯔꯦꯠꯇ ꯆꯧꯗꯥ ꯅꯧꯗꯥꯔꯤꯕ ꯃꯩꯇꯩ ꯀꯪꯂꯩ ꯐꯨꯔꯨꯞ ꯀꯪꯂꯩꯆꯥ ꯑꯁꯦ ꯉꯁꯤꯗꯒꯤ ꯅꯨꯡꯉꯥꯏꯕ ꯌꯥꯏꯐꯕꯕꯨ ꯏꯕꯦꯟ ꯕꯤꯗꯥꯏ ꯈꯣꯡꯗꯥꯏꯕꯤ ꯑꯁꯦꯝ ꯑꯁꯥ ꯍꯩꯕꯤ ꯅꯪꯅ ꯁꯦꯝꯕꯤꯔꯝꯃꯣ ꯁꯥꯕꯤꯔꯝꯃꯣ꯫ ꯅꯄꯥꯔꯤ ꯅꯃꯣꯝ ꯄꯨꯝꯅꯃꯛꯁꯦ ꯄꯥꯅꯔꯦ ꯁꯦꯟꯅꯔꯦ ꯂꯨꯅꯔꯦ꯫ ꯎꯪꯍꯦ, ꯎꯪꯍꯦ, ꯍꯥ, ꯎꯪ, ꯍꯥ, ꯌꯦꯡ꯫ ꯀꯦꯡꯒ ꯃꯦꯡꯒ ꯌꯥꯏꯒ ꯊꯧꯔꯤ ꯊꯧꯌꯥ ꯂꯥꯡ ꯊꯧꯔꯤ ꯊꯧꯗꯤꯜ ꯂꯥꯡꯒꯤ ꯊꯧꯔꯤ ꯊꯕꯥ ꯄꯣꯡꯊꯣꯛ ꯇꯝꯃꯤ ꯊꯕꯥ ꯃꯥꯕꯨ ꯂꯥꯅꯪꯗꯦ ꯅꯨꯃꯤꯠ ꯄꯣꯡꯊꯣꯛ ꯇꯝꯃꯤ ꯅꯨꯃꯤꯠ ꯃꯥꯕꯨ ꯂꯥꯅꯪꯗꯦ ꯅꯍꯥ ꯅꯣꯡ ꯆꯤꯟꯗꯦꯟꯕꯤꯅ ꯋꯥꯍꯤꯅ ꯃꯨꯅꯨꯅ ꯀꯧꯖꯦꯡꯅ ꯍꯥꯔꯣꯡꯅ ꯆꯣꯡꯈꯤꯕ ꯀꯥꯟꯈꯤꯕ ꯌꯥꯡꯂꯩ ꯇꯥꯎꯕ ꯍꯨꯏꯅ ꯅꯝꯈꯤꯕ ꯌꯨꯝ ꯂꯩꯃꯅ ꯁꯣꯛꯈꯤꯕ ꯀꯥꯎꯔꯦꯟ ꯁꯟꯅ ꯁꯅꯥ ꯅꯅ ꯅꯦꯈꯥꯏꯈꯤꯕ ꯊꯦꯡꯒꯥꯏꯈꯤꯕ ꯀꯧꯈꯥꯏꯈꯤꯕ ꯀꯥꯎꯖꯟ ꯊꯤꯕ ꯅꯃꯨ ꯇꯥꯏꯕꯪ ꯃꯄꯣꯛꯇ ꯄꯣꯛꯎꯕꯅ ꯃꯤꯅꯝ ꯁꯣꯔꯤꯅ ꯑꯃꯥꯡ ꯑꯁꯣꯏꯅ ꯑꯅꯝ ꯑꯍꯥ ꯑꯆꯨꯒꯦ ꯄꯨꯅꯄꯨ ꯊꯧꯔꯤ ꯊꯧꯗꯤꯜ ꯂꯥꯡꯒꯤ ꯊꯧꯔꯤ ꯊꯕꯥ ꯄꯣꯡꯊꯣꯛ ꯇꯝꯃꯤ ꯊꯕꯥ ꯃꯥꯕꯨ ꯂꯥꯅꯪꯗꯦ ꯅꯨꯃꯤꯠ ꯄꯣꯡꯊꯣꯛ ꯇꯝꯃꯤ ꯅꯨꯃꯤꯠ ꯃꯥꯕꯨ ꯂꯥꯅꯪꯗꯦ ꯅꯍꯥ ꯅꯣꯡꯖꯥꯎꯋꯥ ꯀꯣꯡꯀꯥꯡ ꯁꯥꯒꯤ ꯄꯣꯡꯊꯣꯛ ꯃꯊꯪ ꯄꯤꯖꯒꯦ ꯀꯨꯝꯖꯥ ꯈꯨꯗꯤꯡ ꯄꯥꯟꯅꯔꯒꯦ ꯅꯣꯡꯖꯥ ꯈꯨꯗꯤꯡ ꯁꯦꯡꯅꯔꯒꯦ ꯄꯥꯟꯅꯔꯕꯅꯦ ꯁꯦꯡꯅꯔꯕꯅꯦ ꯂꯨꯅꯔꯕꯅꯦ ꯉꯍꯥꯟ ꯃꯈꯩ ꯅꯃꯨ ꯇꯥꯏꯕꯪ ꯄꯨꯝꯅꯃꯛꯇ ꯇꯤꯃꯨ ꯐꯠꯇꯕ ꯇꯤꯟ ꯅꯩꯔꯝꯕ ꯂꯥꯏꯃꯨ ꯐꯠꯇꯕ ꯂꯥꯏ ꯅꯩꯔꯝꯕꯕꯨ ꯇꯤꯃꯨ ꯐꯠꯇꯕ ꯇꯤꯟꯀꯣꯛꯅꯔꯕꯅꯦ ꯈꯣꯌꯨꯝ ꯂꯥꯏꯃꯨ ꯐꯠꯇꯕ ꯂꯥꯏꯀꯣꯛꯅꯔꯕꯅꯦ ꯃꯤꯅ ꯅꯝꯕ ꯂꯥꯏꯅ ꯅꯝꯕ ꯁꯖꯤꯛꯅ ꯅꯝꯕ ꯊꯕꯥꯅ ꯅꯝꯕ ꯃꯅꯨ ꯃꯅꯨ ꯆꯥꯝ ꯅꯤꯄꯥꯟꯅ ꯅꯝꯅ ꯑꯅꯝ ꯑꯍꯥ ꯆꯨꯔꯝꯕꯕꯨ ꯅꯍꯥꯏ ꯇꯥꯔꯦ ꯎꯪꯍꯥꯏ ꯄꯥꯏꯅ ꯆꯤꯡꯉꯨ ꯇꯤꯡꯀꯣꯛꯅꯔꯁꯦ ꯈꯣꯌꯨꯝ ꯂꯥꯏꯀꯣꯛꯅꯔꯁꯦ ꯇꯤꯡꯁꯦꯡ ꯑꯁꯦ ꯈꯣꯌꯨꯝ ꯂꯥꯏꯁꯦꯡ ꯑꯁꯦ ꯎꯪꯍꯦ ꯎꯪꯍꯦ ꯍꯥ ꯎꯪ ꯍꯥ ꯌꯦꯡ꯫ ꯊꯧꯕꯤ ꯇꯦꯡ ꯂꯥꯏꯕꯤ ꯇꯦꯡ ꯆꯥꯡꯂꯩ ꯉꯥ ꯇꯥꯡꯂꯩ ꯉꯥ ꯎꯉꯥꯡꯉꯩ ꯋꯥꯉꯥꯡꯉꯩ ꯁꯦꯟꯆꯨꯉꯩ ꯁꯥꯆꯨꯉꯩ ꯆꯔꯣꯏꯅ ꯈꯣꯡꯗꯝꯉꯩ ꯌꯥꯡꯕꯤꯅ ꯈꯦꯛꯇꯝꯉꯩ ꯍꯨꯏꯇꯥꯎꯅ ꯆꯤꯄꯦꯡꯉꯩ ꯀꯩꯔꯦꯅ ꯌꯥꯊꯣꯡꯉꯩ ꯂꯥꯡꯃꯥꯏ ꯍꯨꯏꯖꯤꯡ ꯍꯨꯌꯥꯡ ꯑꯊꯧꯕꯅ ꯊꯤꯡꯀꯥꯡꯉꯩ ꯂꯧꯊꯥꯡꯉꯩ ꯄꯨꯔꯩꯔꯣꯝꯗꯤ ꯃꯔꯣꯟ ꯊꯣꯛꯇ ꯃꯔꯤ ꯊꯣꯛꯇ ꯑꯉꯛ ꯆꯤꯡꯈꯨꯝ ꯆꯤꯡꯀꯥꯎ ꯍꯧꯅ ꯉꯥꯎꯇꯪ ꯐꯩꯇꯪꯅꯅ ꯅꯥꯔꯦꯔꯒ ꯑꯉꯧꯕ ꯍꯪꯒꯦ ꯂꯣꯡꯅ ꯇꯥꯕꯒꯨꯝ ꯂꯣꯡꯅ ꯇꯥꯗꯅ ꯂꯩꯔꯕꯗ ꯀꯨꯝꯊꯤ ꯇꯝꯄꯥꯛ ꯂꯩꯍꯧ ꯅꯃꯥꯏꯕꯤ ꯆꯪꯕꯤ ꯂꯥ ꯊꯥꯔꯣꯏ ꯁꯤꯡꯉꯦ ꯂꯩꯔꯣꯏ ꯁꯔꯤꯛ ꯆꯣꯝꯖꯥꯎ ꯈꯥꯟꯕꯤ ꯇꯥꯡꯕ ꯇꯥꯡꯕ ꯂꯩꯕꯥꯛ ꯃꯥꯏꯕ ꯈꯨꯟꯒ ꯂꯥꯏꯒ ꯇꯥꯏꯕ ꯇꯥꯡꯕ ꯇꯥꯡꯕ ꯅꯤꯡꯊꯧ ꯃꯥꯏꯕ ꯆꯤꯡꯒ ꯂꯥꯏꯒ ꯇꯥꯏꯕ ꯈꯣꯝꯅ ꯈꯣꯝꯅ ꯋꯥꯌꯦꯟ ꯊꯧꯗꯥꯕꯅ ꯅꯥꯄꯤꯅꯦ ꯁꯤꯡꯅꯥꯡꯅꯦ ꯇꯥꯏꯔꯦꯟꯅꯦ ꯄꯣꯡꯐꯥꯏꯅꯦ ꯄꯥꯏꯔꯦꯔꯒ ꯂꯥꯏꯖꯩ ꯁꯦꯡ ꯃꯥꯕꯨ ꯍꯤꯔꯦꯟ ꯌꯥꯔꯦꯟ ꯀꯣꯟꯅ ꯆꯥꯏꯊꯔꯕꯗ ꯄꯨꯔꯩꯔꯣꯝꯕ ꯃꯔꯣꯟ ꯊꯣꯛꯇꯕ ꯃꯔꯣꯟ ꯊꯣꯛꯑꯦ ꯃꯔꯤ ꯊꯣꯛꯇꯕ ꯃꯔꯤ ꯊꯣꯛꯂꯛꯂꯦ꯫ ꯉꯥꯎꯇꯪ ꯐꯩꯖꯪꯅꯕ ꯇꯤꯡꯉꯦꯠꯄ ꯂꯥꯏꯄ ꯇꯤꯡꯀꯣꯛꯑꯕ ꯈꯣꯌꯨꯝ ꯂꯥꯏꯀꯣꯛꯑꯕꯗ ꯁꯅꯥ ꯐꯃꯥꯟ ꯇꯣꯡꯉꯦ ꯆꯤꯡꯉꯨ ꯏꯕꯨꯡꯉꯣ ꯈꯣꯌꯨꯝ ꯂꯥꯏꯅꯤꯡꯊꯧ ꯇꯦꯡꯕꯥꯟ ꯃꯄꯨ ꯏꯕꯨꯡꯉꯣ ꯆꯤꯡꯉꯨ ꯈꯣꯌꯨꯝ ꯂꯩꯌꯥꯝ ꯄꯨꯝꯅꯃꯛ ꯉꯁꯤ ꯀꯧꯕ ꯀꯣꯔꯣꯛ ꯅꯣꯡꯗꯒꯤ ꯌꯦꯛ ꯇꯔꯦꯠ ꯁꯔꯥꯏ ꯇꯔꯦꯠꯇ ꯆꯧꯗꯥ ꯅꯧꯗꯥꯔꯤꯕ ꯅꯃꯨ ꯃꯩꯇꯩ ꯀꯪꯂꯩ ꯆꯥꯁꯤꯗ ꯉꯍꯥꯟ ꯃꯈꯩ ꯄꯨꯔꯩꯔꯣꯝꯕꯒꯨꯝꯅ ꯃꯔꯣꯟ ꯃꯔꯤ ꯊꯣꯛꯇꯕ ꯂꯩꯔꯝꯕꯗꯣ ꯉꯁꯤꯗꯩ ꯄꯨꯔꯩꯔꯣꯝꯕꯒꯨꯝꯅ ꯃꯔꯣꯟ ꯃꯔꯤ ꯊꯣꯛꯄ ꯊꯣꯛꯍꯟꯕꯤꯔꯝꯃꯣ꯫ ꯄꯨꯔꯩꯔꯣꯝꯕꯒꯨꯝꯅ ꯉꯥꯎꯇꯪ ꯐꯩꯇꯪꯅ ꯅꯥꯔꯦꯒ ꯇꯤꯡꯉꯦꯠꯄ ꯂꯥꯏꯌꯦꯠꯄ ꯂꯩꯔꯝꯕ ꯄꯨꯔꯩꯔꯣꯝꯕꯅ ꯄꯨꯝꯅꯃꯛ ꯀꯣꯏꯒ ꯁꯅꯥ ꯐꯃꯥꯟ ꯇꯣꯡꯈꯤꯕꯒꯨꯝ ꯉꯁꯤ ꯀꯧꯕ ꯀꯣꯔꯣꯛ ꯅꯣꯡꯗꯒꯤ ꯅꯆꯥ ꯅꯅꯥꯏ ꯄꯨꯝꯅꯃꯛꯁꯦ ꯃꯔꯣꯟ ꯃꯔꯤ ꯊꯣꯛꯇ ꯊꯣꯛꯍꯟꯕꯤꯔꯦ, ꯇꯤꯡꯉꯦꯠꯄ ꯂꯥꯏꯕ ꯇꯤꯡꯀꯣꯛꯄꯤꯔꯦ, ꯈꯣꯏꯔꯨꯝ ꯂꯥꯏ ꯀꯣꯛꯄꯤꯔꯒ ꯄꯣꯏꯔꯩꯔꯣꯝ ꯑꯃꯅ ꯁꯅꯥ ꯐꯝꯕꯥꯜ ꯇꯣꯡꯈꯤꯕꯒꯨꯝ, ꯉꯁꯤꯗꯒꯤꯗꯤ ꯑꯀꯥꯕꯗ ꯁꯅꯥ ꯀꯔꯥ ꯀꯥꯕ ꯉꯝꯕ, ꯂꯨꯄꯥ ꯀꯔꯥ ꯀꯥꯕ ꯉꯝꯕ, ꯄꯥꯒꯤ ꯄꯥꯔꯝ ꯇꯔꯦꯠ, ꯄꯥꯊꯣꯏꯕ ꯄꯨꯒꯤ ꯄꯨꯔꯝ ꯇꯔꯦꯠ, ꯄꯨꯊꯣꯏꯕ ꯆꯥꯔꯣꯟ ꯇꯔꯦꯠ, ꯇꯝꯐꯥꯡꯕ ꯁꯨꯔꯣꯟ ꯇꯔꯦꯠ ꯁꯨꯗꯥꯔꯦꯔꯒ ꯄꯣꯏꯔꯩꯔꯣꯝ ꯁꯅꯥ ꯐꯝꯕꯥꯜ ꯇꯣꯡꯕꯒꯨꯝ, ꯅꯨꯄꯤ ꯑꯣꯏꯕꯤ ꯀꯌꯥꯅ ꯐꯝꯅꯥꯏꯕꯤ ꯐꯝꯇꯣꯟ ꯀꯥꯕ ꯉꯝꯕ, ꯅꯨꯄꯥ ꯑꯣꯏꯕ ꯀꯌꯥꯅ ꯐꯝꯅꯥꯏꯕ ꯐꯝꯇꯣꯟ ꯀꯥꯕ ꯉꯝꯕ ꯄꯤꯅꯕꯤꯔꯝꯃꯨ꯫ ꯇꯤꯟꯃꯨ ꯐꯠꯇ ꯇꯤꯟ ꯂꯩꯔꯝꯕ, ꯂꯥꯏꯃꯨ ꯐꯠꯇ ꯂꯥꯏꯅꯔꯝꯃꯕꯨ, ꯇꯤꯟꯃꯨ ꯐꯠꯇ ꯇꯤꯡꯀꯣꯛꯅꯔꯁꯦ, ꯈꯣꯏꯔꯨꯝ ꯂꯥꯏꯃꯨ ꯐꯠꯇ ꯂꯥꯏꯀꯣꯛꯅꯔꯁꯦ, ꯇꯤꯟꯁꯦꯡ ꯑꯁꯦ, ꯈꯣꯏꯔꯨꯝ ꯂꯥꯏꯆꯦꯡ ꯑꯁꯦ, ꯊꯤꯛꯁꯦꯡ ꯑꯁꯦ, ꯊꯥꯁꯦꯡ ꯑꯁꯦ, ꯊꯕꯤ ꯂꯨꯔꯦ, ꯊꯕꯥ ꯍꯦꯜꯂꯦ꯫ ꯍꯥ ꯎꯪ, ꯎꯪ, ꯍꯦ, ꯍꯥ ꯎꯪ, ꯍꯥꯏ, ꯍꯥ ꯎꯪ꯫ ꯑꯣꯖꯥ ꯆꯦꯡꯒ ꯂꯩꯒ ꯄꯥꯏꯕꯤꯔꯣ꯫ ꯍꯧꯖꯤꯛꯇꯤ ꯉꯁꯤ ꯀꯠꯆꯔꯤꯕ ꯍꯩꯔꯥꯡ ꯂꯩꯔꯥꯡꯁꯦ ꯃꯤꯅꯝ ꯊꯥꯅ ꯌꯥꯎꯈꯤꯕ ꯌꯦꯛ ꯇꯔꯦꯠ, ꯁꯂꯥꯏ ꯇꯔꯦꯠ, ꯁꯧꯗꯥꯔꯤꯕ ꯅꯃꯨꯡ ꯇꯥꯏꯕꯪ ꯄꯨꯝꯅꯃꯛꯇ ꯇꯤꯡꯉꯦꯠꯄ ꯂꯥꯏꯄꯠ ꯂꯩꯔꯝꯕꯕꯨ ꯑꯅꯝ ꯃꯍꯥ ꯆꯨꯔꯝꯕꯁꯨ ꯑꯅꯝꯕ ꯃꯔꯣꯛ ꯑꯍꯨꯝ ꯀꯣꯛꯑꯕꯅꯤꯅ ꯍꯧꯖꯤꯛꯇꯤ ꯂꯥꯏ ꯄꯨꯝꯅꯃꯛꯁꯤ ꯏꯔꯥꯠ ꯏꯈꯧ ꯇꯝꯖꯔꯒ ꯂꯥꯏ ꯄꯨꯝꯅꯃꯛ ꯃꯐꯝꯗ ꯍꯩꯔꯥꯡ ꯂꯩꯔꯥꯡ ꯀꯠꯆꯗꯅ ꯌꯦꯛ ꯇꯔꯦꯠ ꯄꯣꯛꯄ ꯏꯄꯨꯙꯧꯒꯤ ꯃꯐꯝꯗ ꯍꯩꯔꯥꯡ ꯂꯩꯔꯥꯡ ꯀꯠꯆꯔꯒ ꯂꯩꯈꯤꯗꯕ ꯀꯌꯥꯒꯤꯅ ꯍꯩꯁꯣꯏ ꯏꯄꯥꯟ ꯊꯥꯖꯔꯒ ꯂꯩꯈꯤꯗꯕ ꯀꯌꯥꯒꯤ ꯊꯋꯥꯏ ꯌꯥꯏꯕꯤꯔꯦꯅ ꯏꯪꯅ ꯆꯤꯛꯅ ꯄꯥꯟꯅꯕ ꯃꯥꯂꯦꯝ ꯇꯥꯏꯕꯪꯄꯥꯟꯗ ꯂꯩꯔꯤꯕ ꯑꯩꯈꯣꯏꯒꯁꯨ ꯉꯁꯤꯃꯛ ꯊꯣꯛꯏꯕꯁꯤ ꯂꯥꯡꯉꯝ ꯐꯤꯔꯥꯟ ꯊꯦꯠꯂꯦꯔꯒ ꯆꯧꯗꯥ ꯅꯧꯗꯥ ꯆꯠꯅ ꯅꯨꯡꯉꯥꯏꯊꯣꯛꯅ ꯏꯪꯅ ꯆꯤꯛꯅ ꯄꯥꯟꯅꯕꯒꯤ ꯊꯧꯔꯝ ꯊꯧꯗꯥ ꯄꯥꯡꯉꯁꯤ꯫ ꯍꯧꯖꯤꯛꯇꯤ ꯂꯥꯏ ꯄꯨꯝꯅꯃꯛ ꯏꯔꯥꯠ ꯏꯈꯧ ꯇꯝꯖꯔꯁꯤ꯫ ꯍꯨꯡ, ꯁꯤꯗꯕ ꯃꯄꯨ ꯏꯕꯨꯡꯉꯣ, ꯄꯣꯛꯄ ꯄꯣꯛꯂꯦꯟ, ꯄꯣꯛꯄ ꯁꯥꯂꯦꯟ ꯆꯥꯕ ꯏꯕꯨꯡꯉꯣ, ꯏꯕꯨꯡꯉꯣꯒꯤ ꯌꯥꯊꯪꯅ ꯄꯨꯝꯅꯃꯛꯅꯦ ꯇꯦꯡꯕꯥꯟꯕꯅ ꯍꯧꯔꯤꯉꯩ ꯇꯥꯏꯕꯪ ꯄꯥꯝꯃꯨ ꯁꯦꯡꯉꯩꯗ ꯑꯁꯦꯡꯕꯅꯤ ꯍꯥꯏꯗꯨꯅ ꯏꯁꯦꯡ ꯍꯥꯏꯅ ꯈꯪꯅꯈꯤ ꯂꯥꯏꯒꯤ ꯃꯔꯨ ꯈꯤꯕꯤꯛꯇꯤ ꯕꯨꯙꯧꯗꯤ ꯄꯥꯈꯪꯕ ꯇꯥꯏꯕꯪ ꯆꯤꯟꯖꯥꯛ ꯂꯣꯡꯉꯩꯗ ꯁꯦꯡꯈ꯭ꯔꯕ ꯃꯐꯝ ꯍꯥꯏꯕꯗꯨ ꯊꯤꯔꯛꯄꯗ ꯅꯨꯡꯖꯦꯡ ꯅꯨꯡꯐꯝ ꯀꯣꯟꯒꯤ ꯂꯥꯏꯖ ꯏꯔꯨ ꯏꯁꯦꯡꯗ ꯌꯦꯇꯥꯠꯂꯨꯔꯒꯦ ꯂꯦꯡꯁꯟꯈꯤ꯫ ꯁꯦꯡꯈ꯭ꯔꯕ ꯏꯁꯦꯡꯅꯦ ꯇꯥꯏꯕꯪ ꯆꯥꯗ ꯇꯥꯛꯄꯤꯈꯤ꯫ ꯇꯥꯏꯕꯪ ꯆꯥꯛ ꯑꯣꯏꯕ ꯃꯔꯨ ꯈꯤꯕꯤꯛꯀꯤ ꯌꯥꯏꯐ ꯇꯧꯕꯨ ꯂꯥꯛꯑꯕ ꯍꯥꯏꯕꯗꯤ ꯅꯃꯨ ꯇꯥꯏꯕꯪ ꯄꯨꯝꯅꯃꯛꯅ ꯑꯐ ꯅꯨꯡꯉꯥꯏ ꯇꯥꯟꯖꯔꯛꯑꯕ ꯆꯤꯡꯉꯨꯕ ꯈꯣꯌꯨꯝ ꯂꯥꯏ ꯂꯥꯏ ꯍꯥꯏꯔꯤꯕꯁꯤꯅ ꯃꯊꯧ ꯃꯉꯝ ꯑꯗꯨ ꯄꯥꯡꯖꯔꯛꯄ ꯃꯇꯝꯗ ꯅꯨꯡꯖꯦꯡ ꯅꯨꯡꯐꯝ ꯀꯣꯟꯒꯤ ꯂꯥꯏꯖ ꯏꯔꯨ ꯏꯁꯦꯡ ꯑꯗꯨꯅ ꯅꯍꯥꯏ ꯇꯥꯔꯦꯡ ꯋꯥꯏꯁꯦ ꯂꯨꯄꯦ ꯀꯣꯔꯣꯛ ꯗꯒꯩ ꯆꯥꯏꯊꯔꯕꯗ ꯅꯨꯡꯖꯦꯡ ꯅꯨꯡꯐꯝ ꯀꯣꯟꯒꯤ ꯂꯥꯏꯖ ꯏꯔꯨ ꯏꯁꯦꯡ ꯃꯔꯤꯛꯅ ꯃꯐꯝ ꯈꯨꯗꯤꯡ ꯁꯤꯃꯠꯇꯨꯅ ꯇꯥꯔꯒ ꯅꯃꯨ ꯇꯥꯏꯕꯪ ꯑꯣꯏꯕ ꯁꯥꯃꯨ ꯍꯛꯆꯥꯡꯗ ꯏꯔꯤꯛ ꯑꯃꯠꯇ ꯇꯥꯖꯔꯕ ꯁꯣꯠꯆꯔꯕꯗ ꯇꯤꯡꯉꯦꯠꯅꯒꯗꯕ ꯈꯣꯌꯨꯝ ꯂꯥꯏꯌꯦꯠꯅꯒꯗꯕ ꯇꯨꯡꯗ ꯑꯋꯥ ꯑꯅꯥ ꯂꯥꯛꯀꯗꯕ ꯊꯋꯥꯏ ꯍꯥꯝꯆꯠꯅꯒꯗꯕ ꯆꯤꯡꯕ ꯄꯨꯝꯅꯃꯛꯁꯦ ꯆꯤꯡꯉꯨ ꯇꯤꯡꯀꯣꯛꯀꯅꯤ, ꯈꯣꯌꯨꯝ ꯂꯥꯏ ꯀꯣꯛꯀꯅꯤ ꯍꯥꯏꯅ ꯆꯤꯡꯉꯨ ꯂꯩꯌꯥꯝ ꯄꯨꯝꯅꯃꯛ ꯁꯥꯔꯤ ꯃꯈꯩꯅ ꯋꯥꯁꯛ ꯄꯔꯩ ꯆꯅꯤ ꯂꯦꯞꯅꯈ꯭ꯔꯕ ꯃꯇꯨꯡ ꯏꯜꯂꯗꯨꯅ ꯌꯦꯛ ꯇꯔꯦꯠ ꯁꯂꯥꯏ ꯇꯔꯦꯠ ꯃꯥꯂꯦꯝ ꯑꯁꯤ ꯂꯩꯕ ꯃꯩꯇꯩ ꯀꯪꯂꯩꯆꯥ ꯄꯨꯝꯅꯃꯛꯇ ꯐꯠꯇ ꯍꯥꯎꯗꯤ ꯂꯥꯛꯀꯗꯕ ꯊꯋꯥꯏ ꯍꯥꯝꯆꯠꯅꯒꯗꯕ ꯆꯤꯡꯕ ꯄꯨꯝꯅꯃꯛꯁꯦ ꯆꯤꯡꯉꯨ ꯇꯤꯡꯀꯣꯛꯄꯤꯔꯝꯃꯣ, ꯈꯣꯌꯨꯝ ꯂꯥꯏ ꯀꯣꯛꯄꯤꯔꯝꯃꯣ, ꯇꯤꯡꯁꯦꯡ ꯄꯤꯔꯝꯃꯣ, ꯈꯣꯌꯨꯝ ꯂꯥꯏꯆꯦꯡ ꯄꯤꯔꯝꯃꯣ꯫ ꯍꯨꯡ, ꯁꯤꯗꯕ ꯃꯄꯨ ꯏꯕꯨꯡꯉꯣ, ꯄꯣꯛꯄ ꯄꯣꯛꯂꯦꯟ, ꯄꯣꯛꯄ ꯁꯥꯂꯦꯟ ꯆꯥꯕ ꯏꯕꯨꯡꯉꯣ, ꯏꯕꯨꯙꯧ ꯄꯥꯈꯪꯕ ꯉꯁꯤ ꯍꯥꯏꯅ ꯀꯧꯕ ꯀꯣꯔꯣꯡꯅꯣꯡ ꯂꯥꯡꯕꯟ ꯊꯥꯒꯤ 27ꯅꯤ ꯄꯥꯟꯕ ꯌꯥꯏꯐꯔ ꯀꯣꯔꯣꯡ ꯅꯣꯡꯃꯥꯏꯖꯤꯡ ꯀꯣꯔꯣꯡ ꯅꯨꯃꯤꯠ ꯑꯁꯤꯒꯤ ꯍꯥꯏꯔꯤꯕ ꯃꯩꯇꯩ ꯀꯪꯂꯩꯆꯥ ꯄꯨꯝꯅꯃꯛꯀꯤ ꯁꯤꯜꯂꯤ ꯂꯥꯡꯂꯤꯕ ꯄꯨꯝꯅꯃꯛꯀꯤ ꯃꯍꯨꯠ ꯃꯔꯦꯡ ꯁꯤꯟꯖꯔꯒ ꯈꯨꯕꯥꯡ ꯆꯥꯡꯖꯧ 10 ꯂꯣꯟꯅꯖꯗꯨꯅ ꯒꯟꯙꯔꯥꯖ ꯍꯥꯏꯅ ꯀꯧꯕ ꯑꯣꯖꯥ ꯑꯁꯤꯅ ꯏꯕꯨꯙꯧ ꯄꯥꯈꯪꯕ ꯈꯨꯕꯥꯡ ꯆꯥꯎꯖꯣꯛ 10 ꯂꯣꯟꯅꯔꯒ ꯀꯧꯖꯔꯤ꯫ ꯉꯁꯤ ꯂꯥꯡꯕꯟ ꯆꯔꯥ ꯇꯝꯕꯒꯤ ꯊꯧꯔꯝ ꯊꯧꯗꯥ ꯄꯥꯡꯖꯔꯤꯕ ꯏꯔꯥꯠ ꯊꯧꯔꯝ ꯇꯧꯔꯤꯕ ꯈꯩꯅ ꯃꯤꯠꯌꯦꯡ ꯁꯥꯡꯒꯩꯕꯤꯔꯒ ꯍꯧꯖꯤꯛꯇꯤ ꯏꯕꯨꯙꯧ ꯄꯥꯈꯪꯕꯅ ꯏꯔꯥꯠ ꯆꯐꯨ ꯅꯨꯡꯖꯩ ꯖꯥꯇꯥ ꯍꯥꯞꯄꯤꯔꯦꯔꯒ ꯉꯥꯟꯊꯣꯏꯕꯤꯔꯒ ꯅꯆꯥ ꯅꯅꯥꯏ ꯄꯨꯝꯅꯃꯛꯀꯤ ꯑꯋꯥ ꯑꯅꯥ ꯄꯨꯝꯅꯃꯛ ꯀꯣꯛꯄꯤꯌꯨ꯫ ꯏꯕꯨꯙꯧ ꯄꯥꯈꯪꯕꯅ ꯃꯇꯤꯛ ꯃꯌꯥꯏ ꯃꯉꯥꯜ ꯆꯥꯎꯕ ꯉꯁꯤꯗꯒꯤ ꯃꯇꯤꯛ ꯃꯌꯥꯏ ꯃꯉꯥꯜ ꯆꯥꯎꯕ ꯄꯤꯕꯤꯌꯨ ꯍꯥꯏꯗꯨꯅ ꯅꯄꯥꯔꯤ ꯑꯍꯨꯝ ꯁꯤꯡꯉꯦ ꯂꯩꯔꯥꯡ ꯀꯟꯅ ꯏꯕꯨꯙꯧ ꯄꯥꯈꯪ ꯀꯧꯖꯔꯤ꯫ ꯍꯨꯡ ꯁꯤꯗꯕ ꯏꯕꯨꯙꯧ ꯄꯥꯈꯪꯕ ꯍꯨꯡ ꯁꯤꯗꯕ꯫ ꯍꯦ ꯇꯔꯪ ꯏ ꯃꯔꯨ ꯁꯦꯡꯊꯣꯏꯔꯕ ꯀꯣꯡꯕ ꯄꯨꯝꯁꯥꯏꯈꯣꯡ ꯀꯨꯝꯁꯨꯈꯣꯡ ꯅꯨꯡꯖꯦꯡ ꯅꯨꯡꯐꯝ ꯀꯣꯟꯒꯤ ꯂꯥꯏ ꯏꯔꯨꯁꯦꯡꯅꯆꯤꯡꯕ ꯏꯒꯤ ꯏꯔꯝ ꯇꯔꯦꯠꯁꯨ ꯏꯔꯥꯠ ꯆꯐꯨꯅ ꯇꯨꯡꯕꯤꯔꯣ꯫ ꯅꯗꯥꯏꯔꯦꯝꯅ ꯀꯧꯖꯔꯤ, ꯅꯗꯥꯏꯔꯤ ꯑꯍꯨꯝꯅ ꯀꯧꯖꯔꯤ꯫ ꯍꯨꯡ ꯇꯔꯦꯠ ꯁꯨꯝ ꯌꯥꯎ ꯌꯥꯎꯗꯕ ꯁꯨꯝ ꯈꯞꯊꯕꯤꯌꯨ ꯇꯔꯦꯠ꯫ ꯍꯨꯡ ꯀꯨ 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 ꯀꯨ꯫ ꯈꯞꯊꯕꯤꯌꯨ ꯑꯣꯖꯥ꯫ ꯍꯧꯖꯤꯛꯇꯤ ꯏꯕꯨꯙꯧ ꯄꯥꯈꯪꯕ ꯏꯔꯥꯠ ꯆꯐꯨꯅꯨꯗꯤ ꯖꯥꯇꯥ ꯄꯤꯔꯦ, ꯉꯥꯟꯊꯣꯏꯕꯤꯔꯦ꯫ ꯌꯦꯛ ꯇꯔꯦꯠ ꯁꯂꯥꯏ ꯇꯔꯦꯠꯇ ꯆꯧꯗꯥꯔꯤꯕ ꯃꯩꯇꯩ ꯀꯪꯂꯩ ꯄꯨꯝꯅꯃꯛꯀꯤ ꯑꯋꯥ ꯑꯅꯥ ꯀꯣꯛꯄꯤꯔꯒ ꯏꯕꯨꯙꯧ ꯄꯥꯈꯪꯕꯅ ꯃꯇꯤꯛ ꯃꯌꯥꯏ ꯃꯉꯥꯜ ꯆꯥꯎꯕ ꯆꯥꯎꯍꯟꯕꯤꯔꯒꯦꯅ ꯍꯣꯌꯥꯕꯤꯔꯦ꯫ ꯑꯁꯤꯒꯤ ꯃꯇꯨꯡ ꯇꯨꯡ ꯑꯣꯏꯅꯔꯛꯄꯗꯗꯤ ꯍꯧꯖꯤꯛꯇꯤ ꯃꯩ, ꯏꯁꯤꯡ, ꯅꯨꯡꯁꯤꯠ, ꯂꯩꯕꯥꯛ, ꯑꯇꯤꯌꯥ ꯃꯉꯥ ꯀꯧꯕ ꯂꯥꯏ ꯃꯉꯥ ꯑꯁꯦ ꯃꯥꯒꯤ ꯃꯇꯤꯛ ꯃꯌꯥꯏ ꯑꯁꯦ ꯇꯣꯉꯥꯟ ꯇꯣꯉꯥꯟꯅ ꯊꯥꯗꯅ ꯂꯩꯔꯒꯗꯤ ꯀꯣꯔꯧ ꯃꯥꯅ ꯋꯥꯡꯉꯛꯄꯅꯤꯅ꯫ ꯑꯁꯤꯒꯨꯝꯕ ꯍꯧꯖꯤꯛꯇꯤ ꯇꯨꯕꯠ ꯅꯥꯇꯩ ꯁꯝꯖꯟꯖꯔꯒ ꯉꯁꯤ ꯀꯧꯕ ꯀꯣꯔꯣꯡꯗ ꯃꯩ, ꯏꯁꯤꯡ, ꯅꯨꯡꯁꯤꯠ, ꯂꯩꯕꯥꯛ, ꯑꯇꯤꯌꯥ ꯃꯉꯥ ꯀꯧꯕ ꯂꯥꯏ ꯃꯉꯥꯕꯨ ꯈꯨꯕꯥꯡ ꯆꯥꯎꯖꯣꯛ 10 ꯂꯣꯟꯅꯔꯒ ꯒꯟꯙꯔꯥꯖ ꯍꯥꯏꯅ ꯀꯧꯕꯁꯤꯅ ꯄꯨꯝꯅꯃꯛꯀꯤ ꯃꯍꯨꯠ ꯃꯔꯦꯡ ꯁꯤꯟꯖꯗꯨꯅ ꯅꯄꯥꯔꯤ ꯑꯍꯨꯝ ꯆꯪꯗꯅ ꯃꯩ, ꯏꯁꯤꯡ, ꯅꯨꯡꯁꯤꯠ, ꯂꯩꯕꯥꯛ, ꯑꯇꯤꯌꯥ ꯃꯉꯥꯕꯨ ꯈꯨꯕꯥꯡ ꯆꯥꯎꯖꯣꯛ 10 ꯂꯣꯟꯅꯔꯒ ꯀꯧꯖꯔꯤꯌꯦ꯫ ꯉꯁꯤ ꯂꯥꯡꯕꯟ ꯍꯩꯁꯣꯏ ꯊꯥꯕꯒꯤ ꯏꯔꯥꯠ ꯊꯧꯔꯝ ꯇꯧꯔꯤꯕ ꯈꯩꯅ ꯃꯤꯠꯌꯦꯡ ꯁꯥꯡꯒꯩꯕꯤꯔ ꯏꯌꯣꯜ ꯑꯔꯥꯝ ꯄꯨꯝꯅꯃꯛ ꯉꯥꯛꯄꯤꯔꯒ ꯃꯩ, ꯏꯁꯤꯡ, ꯅꯨꯡꯁꯤꯠ, ꯂꯩꯕꯥꯛ, ꯑꯇꯤꯌꯥ ꯃꯉꯥꯃꯛꯅ ꯈꯩꯅ ꯃꯤꯠꯌꯦꯡ ꯁꯥꯡꯒꯩꯕꯤꯔꯒ ꯅꯆꯥ ꯅꯅꯥꯏ ꯄꯨꯝꯅꯃꯛ ꯑꯋꯥ ꯑꯅꯥ ꯀꯣꯛꯄꯤꯌꯨ꯫ ꯃꯩ, ꯏꯁꯤꯡ, ꯅꯨꯡꯁꯤꯠ, ꯂꯩꯕꯥꯛ, ꯑꯇꯤꯌꯥ ꯃꯉꯥꯃꯛꯅ ꯃꯇꯤꯛ ꯃꯌꯥꯏ ꯃꯉꯥꯜ ꯆꯥꯎꯕꯒꯨꯝ ꯃꯩꯇꯩ ꯀꯪꯂꯩꯆꯥ ꯄꯨꯝꯅꯃꯛꯁꯦ ꯃꯇꯤꯛ ꯃꯌꯥꯏ ꯃꯉꯥꯜ ꯆꯥꯎꯅ ꯄꯥꯟꯖꯒꯦ ꯍꯥꯏꯗꯨꯅ ꯍꯧꯖꯤꯛꯇꯤ ꯃꯩ, ꯏꯁꯤꯡ, ꯅꯨꯡꯁꯤꯠ, ꯂꯩꯕꯥꯛ, ꯑꯇꯤꯌꯥ ꯃꯉꯥ ꯀꯧꯖꯔꯤ꯫ ꯃꯩ, ꯏꯁꯤꯡ, ꯅꯨꯡꯁꯤꯠ, ꯂꯩꯕꯥꯛ, ꯑꯇꯤꯌꯥ ꯃꯉꯥꯃꯛꯅ ꯌꯥꯏꯕꯤ ꯊꯋꯥꯏ ꯃꯉꯥ ꯃꯉꯥ ꯍꯥꯏꯁꯦ ꯑꯇꯩ ꯀꯔꯤ ꯅꯠꯇꯦ, ꯍꯥꯏꯔꯤꯕ ꯃꯩ, ꯏꯁꯤꯡ, ꯅꯨꯡꯁꯤꯠ, ꯂꯩꯕꯥꯛ, ꯑꯇꯤꯌꯥ ꯃꯉꯥꯁꯤꯅꯤ꯫ ꯑꯗꯨꯅ ꯃꯩ, ꯏꯁꯤꯡ, ꯅꯨꯡꯁꯤꯠ, ꯂꯩꯕꯥꯛ, ꯑꯇꯤꯌꯥ ꯃꯉꯥꯃꯛꯅ ꯅꯆꯥ ꯅꯅꯥꯏ ꯄꯨꯝꯅꯃꯛꯀꯤ ꯉꯁꯤ ꯁꯥꯃꯨ ꯍꯛꯆꯥꯡꯗ ꯂꯦꯡꯗꯅ ꯂꯩꯕꯤꯔꯒ ꯊꯋꯥꯏ ꯑꯆꯪꯕ ꯑꯣꯏ, ꯃꯤꯔꯦꯟ ꯑꯊꯣꯏꯕ ꯑꯣꯏꯔꯒ ꯃꯩ, ꯏꯁꯤꯡ, ꯅꯨꯡꯁꯤꯠ, ꯂꯩꯕꯥꯛ, ꯑꯇꯤꯌꯥ ꯃꯉꯥꯃꯛꯅ ꯃꯇꯤꯛ ꯃꯌꯥꯏ ꯃꯉꯥꯜ ꯆꯥꯎꯕ ꯆꯥꯎꯅ ꯄꯥꯟꯖꯒꯦ ꯍꯥꯏꯗꯨꯅ ꯍꯧꯖꯤꯛ ꯅꯄꯥꯔꯤ ꯑꯍꯨꯝꯃꯛꯅ ꯃꯩ, ꯏꯁꯤꯡ, ꯅꯨꯡꯁꯤꯠ, ꯂꯩꯕꯥꯛ, ꯑꯇꯤꯌꯥ ꯃꯉꯥ ꯀꯧꯖꯔꯤ꯫ ꯍꯨꯡ ꯁꯤꯗꯕ ꯍꯥꯞꯄꯤꯔꯣ ꯑꯣꯖꯥ꯫ ꯑꯩ ꯏꯁꯤꯡꯗꯣ ꯑꯍꯨꯝꯂꯛꯇꯪ ꯍꯟꯗꯛꯃꯛꯇꯤ ꯑꯍꯨꯝꯂꯛ ꯑꯍꯨꯝꯂꯛ ꯑꯣꯏꯗꯣ꯫ ꯁꯤꯒꯤ ꯂꯩꯁꯤ ꯑꯣꯖꯥ ꯑꯄꯤꯛꯄ ꯄꯨꯕꯤꯔꯛꯑꯣ꯫ ꯃꯌꯥꯝ, ꯍꯨꯡ ꯀꯨꯛ ꯀꯨꯛ ꯀꯨꯛ꯫ ꯁꯦꯒꯥꯏꯕꯁꯨ ꯅꯨꯡꯉꯥꯏꯇꯦ꯫ ꯁꯦꯒꯥꯏꯖꯔꯁꯨ ꯁꯤꯃꯛꯇꯤ ꯍꯦꯛ ꯁꯦꯒꯥꯏꯕꯗꯤ ꯅꯨꯡꯉꯥꯏꯇꯔꯦ꯫ ꯈꯔꯗ ꯀꯨꯞꯄ ꯄꯨꯕꯤꯔꯛꯑꯣ꯫ ꯍꯧꯖꯤꯛꯇꯤ ꯃꯩ, ꯏꯁꯤꯡ, ꯅꯨꯡꯁꯤꯠ, ꯂꯩꯕꯥꯛ, ꯑꯇꯤꯌꯥ ꯃꯉꯥꯃꯛꯅ ꯃꯐꯝ ꯑꯁꯤ ꯂꯥꯛꯄꯤꯅ ꯈꯩꯅ ꯃꯤꯠꯌꯦꯡ ꯁꯥꯡꯒꯩꯕꯤꯅ ꯅꯃꯨ ꯇꯥꯏꯕꯪ ꯄꯨꯝꯅꯃꯛ ꯁꯥꯃꯨ ꯍꯛꯆꯥꯡ ꯅꯨꯡꯗ ꯂꯦꯡꯗꯅ ꯂꯩꯔꯒ ꯌꯥꯏꯕꯤ ꯊꯋꯥꯏ ꯃꯉꯥ ꯍꯥꯏꯕꯗꯨ ꯑꯆꯪꯕꯗꯨ ꯑꯣꯏꯔꯒꯦ꯫ ꯑꯗꯨꯒ ꯑꯋꯥ ꯑꯅꯥ ꯂꯥꯛꯀꯗꯕ ꯄꯨꯝꯅꯃꯛꯁꯦ ꯇꯤꯡꯀꯣꯛꯄꯤꯔꯒꯦ, ꯈꯣꯌꯨꯝ ꯂꯥꯏꯀꯣꯛꯄꯤꯔꯒꯦꯅ ꯍꯣꯌꯥꯕꯤꯔꯦ꯫ ꯑꯁꯤ ꯃꯇꯨꯡ ꯇꯨꯡ ꯑꯣꯏꯅꯔꯛꯄꯗꯗꯤ ꯃꯥꯏꯀꯩ ꯃꯔꯤ ꯂꯥꯛꯌꯦꯟ ꯅꯤꯄꯥꯟ ꯁꯨꯝꯗꯥꯏ 16 ꯄꯣꯏꯔꯩ 32 ꯀꯣꯔꯧ ꯃꯥꯂꯦꯝ ꯊꯛꯇ ꯂꯩꯔꯤꯕ ꯂꯥꯏ ꯄꯨꯝꯅꯃꯛ ꯈꯨꯕꯥꯡ ꯆꯥꯎ 10 ꯂꯣꯟꯅꯔꯒ ꯅꯄꯥꯔꯤ ꯑꯍꯨꯝꯅ ꯀꯧꯖꯔꯤ ꯌꯦꯡꯉ꯫ ꯃꯥꯏꯀꯩ ꯉꯥꯛꯄ ꯂꯥꯏꯀꯣꯔꯧ ꯃꯥꯂꯦꯝ ꯄꯨꯕ ꯂꯩꯌꯥꯝ ꯄꯨꯝꯅꯃꯛꯅ ꯉꯁꯤ ꯏꯔꯥꯠ ꯊꯧꯔꯝ ꯇꯧꯔꯤꯕꯈꯩꯅ ꯃꯤꯠꯌꯦꯡ ꯁꯥꯡꯒꯩꯕꯤꯔꯒ ꯅꯃꯨ ꯇꯥꯏꯕꯪ ꯃꯩꯇꯩ ꯍꯥꯏꯅ ꯀꯧꯕ ꯀꯪꯂꯩꯆꯥ ꯄꯨꯝꯅꯃꯛ ꯑꯁꯦ ꯇꯤꯃꯨ ꯐꯠꯇ ꯃꯤꯆꯥꯔꯛꯀꯗ ꯂꯥꯏꯃꯨ ꯐꯠꯇ ꯃꯤꯠꯌꯦꯡꯂꯛꯀꯗ ꯄꯨꯝꯅꯃꯛꯁꯦ ꯉꯁꯤ ꯀꯧꯕ ꯀꯣꯔꯧꯅꯪꯗꯒꯤ ꯇꯤꯡꯌꯦꯠꯄ ꯂꯥꯏꯌꯦꯠꯄ ꯌꯥꯎꯗꯅ ꯏꯪꯅ ꯆꯤꯛꯅ ꯅꯨꯡꯉꯥꯏꯊꯣꯏꯅ ꯄꯥꯟꯕꯗꯣ ꯑꯣꯏꯍꯟꯕꯤꯌꯨ ꯍꯥꯏꯗꯅ ꯍꯧꯖꯤꯛꯇꯤ ꯀꯣꯔꯧ ꯃꯥꯂꯦꯝ ꯄꯨꯕ ꯃꯥꯏꯀꯩ ꯉꯥꯛꯄ ꯂꯥꯏ ꯄꯨꯝꯅꯃꯛ ꯁꯨꯞꯅ ꯐꯥꯏꯅ ꯀꯧꯖꯔꯤ꯫ ꯍꯨꯡ ꯁꯤꯗꯕ ꯃꯄꯨ꯫ ꯂꯩ, ꯍꯥꯞꯄꯤꯌꯨ꯫ ꯏꯁꯤꯡꯗꯣ ꯑꯗꯨ ꯍꯩꯕꯤꯔꯣ꯫ ꯑꯍꯨꯝꯂꯛꯅꯤ꯫ ꯍꯨꯡ ꯀꯨꯛ ꯀꯨꯛ ꯏꯁꯤꯡꯗꯣ ꯑꯍꯨꯝꯂꯛ ꯑꯍꯨꯝꯂꯛ ꯑꯃꯨꯛ ꯍꯩꯕꯤꯔꯣ, ꯂꯩ ꯍꯥꯞꯈ꯭ꯔ ꯃꯇꯨꯡꯗ꯫ ꯍꯧꯖꯤꯛꯇꯤ ꯃꯥꯏꯀꯩ ꯉꯥꯛꯄ ꯂꯥꯏ ꯀꯣꯔꯧ ꯃꯥꯂꯦꯝ ꯄꯨꯕ ꯂꯩꯌꯥꯝ ꯄꯨꯝꯅꯃꯛ ꯂꯥꯛꯄꯤꯗꯅ ꯏꯔꯥꯠ ꯊꯧꯔꯝ ꯇꯧꯔꯤꯕꯈꯩꯅ ꯃꯤꯠꯌꯦꯡ ꯁꯥꯡꯒꯩꯕꯤꯔ ꯑꯌꯣꯜ ꯑꯔꯥꯝ ꯄꯨꯝꯅꯃꯛ ꯉꯥꯛꯄꯤꯔꯒꯦ꯫ ꯃꯩꯇꯩ ꯀꯪꯂꯩꯆꯥ ꯄꯨꯝꯅꯃꯛꯁꯦ ꯇꯤꯡꯌꯦꯠꯄ ꯂꯥꯏꯌꯦꯠꯄ ꯌꯥꯎꯗꯅ ꯉꯁꯤꯗꯩ ꯏꯪꯅ ꯆꯤꯛꯅ ꯁꯨꯝ ꯄꯥꯏꯕꯤꯕ ꯌꯥꯏ꯫ ꯏꯪꯅ ꯆꯤꯛꯅ ꯄꯥꯜꯍꯟꯕꯤꯔꯒꯦꯅ ꯍꯣꯌꯥꯕꯤꯔꯦ꯫ ꯑꯗꯨꯅ ꯑꯁꯤ ꯃꯇꯨꯡ ꯇꯨꯡ ꯑꯣꯏꯅꯔꯛꯄꯗꯤ ꯌꯦꯛꯄꯨ ꯄꯣꯏꯕꯨ ꯏꯕꯨꯙꯧ ꯇꯔꯦꯠ, ꯃꯉꯥꯡꯅꯦ, ꯂꯨꯋꯥꯡꯅꯦ, ꯈꯨꯃꯟꯅꯦ, ꯑꯉꯣꯝꯅꯦ, ꯃꯣꯏꯔꯥꯡꯅꯦ, ꯈꯥꯉꯥꯝꯕ, ꯁꯂꯥꯡ, ꯂꯩꯁꯥꯡꯊꯦꯝ ꯀꯧꯕ ꯏꯕꯨꯙꯧ ꯇꯔꯦꯠꯃꯛꯅ ꯃꯊꯪ ꯃꯊꯪ ꯆꯧꯗꯥ ꯅꯧꯗꯥꯁꯦ ꯊꯝꯕꯤꯔꯝꯕ ꯃꯇꯝꯗ ꯀꯅꯥ ꯊꯝꯕꯤꯔꯝꯕꯅꯣ? ꯏꯄꯨꯅꯤ꯫ ꯏꯄꯨꯅ ꯀꯅꯥꯃꯨꯛ ꯊꯝꯕꯤꯔꯝꯃꯤ? ꯏꯄꯥ ꯊꯝꯕꯤꯔꯤ꯫ ꯏꯄꯥꯅ ꯉꯁꯤꯗꯤ ꯑꯩ ꯍꯥꯏꯕꯁꯤ ꯊꯝꯕꯤꯔꯤ꯫ ꯑꯩ ꯍꯥꯏꯕꯁꯤꯅ ꯃꯥꯂꯦꯝ ꯇꯥꯏꯕꯪ ꯄꯥꯟꯕ ꯄꯥꯔꯤ ꯏꯃꯣꯝ ꯆꯧꯗꯥ ꯅꯧꯗꯥ ꯁꯟꯊꯗꯅ ꯇꯥꯏꯕꯪ ꯄꯥꯟꯕꯒꯤ ꯀꯨꯝꯍꯩ ꯌꯥꯎꯖꯔꯤꯕ ꯑꯁꯤꯗ ꯏꯕꯨꯙꯧ ꯇꯔꯦꯠꯃꯛꯅ ꯏ ꯃꯔꯤꯗꯩ ꯁꯝꯊꯔꯛꯄ ꯅꯄꯥꯔꯤ ꯅꯃꯣꯝ ꯇꯥꯏꯕꯪ ꯅꯁꯨ ꯅꯆꯥ ꯄꯨꯝꯅꯃꯛ ꯑꯁꯤꯗ ꯑꯋꯥ ꯑꯅꯥ ꯅꯣꯡꯗꯝꯕꯤꯒꯅꯨ, ꯄꯤꯕꯤꯒꯅꯨ꯫ ꯏꯕꯨꯙꯧ ꯇꯔꯦꯠꯃꯛꯅ ꯆꯐꯨ ꯃꯔꯤ ꯇꯠꯇꯕ ꯎꯌꯥꯟ ꯃꯔꯤ ꯆꯠꯇꯕꯒꯨꯝ ꯏ ꯃꯔꯤꯗꯨ ꯃꯊꯪ ꯃꯊꯪ ꯆꯧꯗꯥ ꯅꯧꯗꯥ ꯁꯝꯊꯔꯛꯄꯒꯨꯝ ꯅꯄꯥꯏ ꯅꯃꯣꯝ ꯄꯨꯝꯅꯃꯛꯁꯦ ꯄꯥꯔꯤ ꯁꯥꯠꯇꯕ ꯀꯌꯥ ꯁꯥꯠꯍꯟꯕꯤꯔꯦ, ꯏꯃꯣꯝ ꯄꯣꯝꯗꯕ ꯀꯌꯥ ꯄꯣꯝꯍꯟꯕꯤꯔꯒ ꯏꯕꯨꯙꯧ ꯇꯔꯦꯠꯀꯤ ꯃꯇꯤꯛ ꯃꯌꯥꯏꯗꯨ ꯐꯪꯖꯗꯅ ꯉꯁꯤ ꯀꯧꯕ ꯀꯣꯔꯧꯅꯪ ꯅꯆꯥ ꯅꯅꯥꯏ ꯄꯨꯝꯅꯃꯛꯁꯦ ꯇꯧꯔꯨꯕ ꯊꯕꯛ ꯊꯧꯔꯝ ꯈꯨꯗꯤꯡꯃꯛꯇ ꯌꯩꯈꯥꯏ ꯊꯤꯡꯒꯥꯏ ꯂꯩꯇꯕ, ꯑꯌꯦꯠ ꯑꯄꯟ ꯂꯩꯇꯕ, ꯂꯥꯡꯉꯝ ꯐꯤꯔꯥꯟ ꯊꯦꯠꯂꯒ ꯅꯆꯥ ꯅꯅꯥꯏ ꯄꯨꯝꯅꯃꯛꯁꯦ ꯄꯂꯦꯝ ꯏꯃꯥ ꯃꯩꯇꯩ ꯂꯩꯕꯥꯛꯀꯤꯗꯃꯛꯇ ꯊꯕꯛ ꯊꯧꯔꯝ ꯊꯧꯗꯥ ꯀꯌꯥꯕꯨ ꯄꯥꯡꯕ ꯉꯝꯕ ꯏꯕꯨꯙꯧ ꯇꯔꯦꯠꯅ ꯄꯤꯕꯤꯌꯨ ꯍꯥꯏꯗꯨꯅ ꯍꯧꯖꯤꯛꯇꯤ ꯏꯕꯨꯙꯧ ꯇꯔꯦꯠꯄꯨ ꯀꯧꯖꯔꯤ꯫ ꯃꯐꯝ ꯆꯥꯛꯄꯤꯔꯣ꯫ ꯍꯨꯡ ꯁꯤꯗꯕ꯫ ꯍꯨꯡ ꯀꯨꯛ ꯀꯨꯛ ꯀꯨꯛ꯫ ꯑꯁꯤꯒꯤ ꯃꯇꯨꯡ ꯇꯨꯡ ꯑꯣꯏꯅꯔꯛꯄꯗ ꯍꯧꯖꯤꯛꯇꯤ ꯃꯥꯏꯀꯩ ꯉꯥꯛꯄ ꯂꯥꯏꯀꯣꯔꯧ ꯃꯥꯂꯦꯝ ꯄꯨꯕ ꯂꯩꯌꯥꯝ ꯄꯨꯝꯅꯃꯛꯈꯩꯅ ꯃꯤ ꯁꯥꯡꯒꯩꯗꯅ ꯑꯃꯗꯤ ꯏꯕꯨꯙꯧ ꯇꯔꯦꯠꯅ ꯍꯧꯖꯤꯛꯇꯤ ꯁꯅꯥ ꯂꯥꯏꯁꯦ ꯏꯔꯣꯟꯅꯨꯡꯗ ꯌꯥꯇꯥꯕꯤꯗꯨꯅ ꯉꯥꯟꯊꯣꯏꯕꯤꯔꯒ ꯑꯋꯥ ꯑꯅꯥ ꯀꯣꯛꯄꯤꯔꯒꯦ, ꯃꯆꯥ ꯃꯅꯥꯏ ꯄꯨꯝꯅꯃꯛꯁꯦ ꯅꯨꯡꯉꯥꯏ ꯌꯥꯏꯐ ꯄꯤꯕꯤꯔꯦ, ꯍꯣꯌꯥꯕꯤꯔꯕꯅꯤ꯫ ꯑꯁꯤ ꯃꯇꯨꯡ ꯇꯨꯡ ꯑꯣꯏꯅꯔꯛꯄꯗꯤ ꯇꯦꯡꯕꯥꯟ ꯃꯄꯨ ꯏꯕꯨꯡꯉꯣ ꯆꯤꯡꯉꯨ ꯈꯣꯌꯨꯝ ꯂꯥꯏ ꯊꯣꯏꯕ ꯏꯕꯨꯡꯉꯣ, ꯅꯪꯗꯤ ꯀꯣꯔꯧꯅꯦ, ꯃꯥꯂꯦꯝꯅꯦ, ꯊꯛꯅꯦ, ꯈꯥꯅꯦ, ꯃꯔꯣꯜ ꯑꯍꯨꯝꯁꯦ ꯁꯅꯥ ꯐꯝꯕꯥꯜ ꯂꯥꯡꯒꯦ ꯆꯨꯛꯀ ꯍꯨꯏꯒ ꯊꯥꯔꯤꯕ ꯁꯤꯗꯕ ꯃꯄꯥꯟ ꯊꯥꯕ ꯂꯥꯏ, ꯅꯥꯗꯕ ꯃꯎ ꯂꯤꯡꯕ ꯂꯥꯏ, ꯆꯤꯡꯉꯨ ꯈꯣꯌꯨꯝ ꯅꯣꯡꯗꯝꯕ ꯍꯥꯏꯅꯁꯨ ꯀꯧꯔꯤꯕ ꯏꯕꯨꯡꯉꯣꯗꯤ ꯂꯥꯏꯅꯤꯡꯊꯧ ꯌꯥꯏꯕꯤ ꯀꯣꯟꯒꯤ ꯃꯕꯨꯙꯧ ꯀꯌꯥꯠ ꯀꯥꯂꯦꯟ ꯁꯥꯇꯧꯕ ꯌꯦꯛꯅ ꯁꯔꯣꯏ ꯂꯥꯂꯣꯏꯕ ꯈꯣꯡꯕꯥꯟ ꯅꯨꯡꯗ ꯂꯥꯂꯨꯝꯕ ꯂꯩꯔꯛ ꯀꯣꯟꯖꯥꯡ ꯁꯤꯠꯂꯤꯕ ꯅꯣꯡꯗꯣꯟ ꯊꯛꯅ ꯄꯣꯂꯣꯏꯕ ꯁꯅꯥꯖꯤꯡ ꯆꯤꯡꯅ ꯅꯥꯎꯀꯣꯟꯕ ꯏꯕꯨꯡꯉꯣꯅꯤ ꯍꯥꯏꯖꯒꯦ, ꯏꯇꯥꯎ ꯍꯤꯔꯣꯏꯅꯤ ꯁꯣꯟꯖꯒꯦ, ꯑꯔꯥꯞꯄꯗ ꯂꯩꯇꯕ ꯅꯛꯃꯟꯈꯤꯕꯅ ꯎꯗꯕ ꯇꯦꯡꯕꯥꯟ ꯃꯄꯨ ꯏꯕꯨꯡꯉꯣ꯫ ꯅꯣꯡꯈꯣꯡ ꯀꯣꯏꯕ ꯑꯉꯝꯕ ꯇꯔꯪ ꯍꯤꯔꯦꯜ ꯍꯣꯜꯂꯤꯕꯤ ꯄꯥꯛꯊꯗ ꯄꯥꯔꯦ ꯃꯩꯊꯩ ꯍꯟꯕ ꯃꯔꯦꯡꯕ ꯏꯕꯨꯡꯉꯣ, ꯅꯪꯒꯤ ꯌꯧꯅꯤꯡꯕꯗ ꯌꯧꯕꯅꯤ, ꯆꯠꯅꯤꯡꯕꯗ ꯆꯠꯄꯅꯤ, ꯇꯥꯏꯕꯪ ꯅꯨꯡꯗ ꯂꯩꯔꯦ ꯊꯋꯥꯏ ꯍꯥꯏꯅ ꯀꯧꯕꯅꯤ, ꯑꯍꯥꯡꯕꯗ ꯂꯩꯔꯦ ꯃꯥꯂꯪꯕ ꯍꯥꯏꯅ ꯀꯧꯕꯅꯤ, ꯇꯝꯖꯥꯎ ꯀꯥꯂꯦꯟ ꯁꯥꯊꯧꯕ ꯌꯥꯡꯁꯦ ꯁꯒꯣꯜ ꯊꯧꯔꯤꯕ ꯌꯦꯡꯅꯧ ꯆꯨꯂꯤ ꯄꯥꯏꯔꯤꯕ ꯇꯥꯏꯕꯪ ꯆꯕꯤ ꯅꯩꯔꯦꯡ ꯍꯣꯜꯂꯤꯕ ꯇꯦꯡꯕꯥꯟ ꯃꯄꯨ꯫ ꯉꯁꯤ ꯍꯥꯏꯅ ꯀꯧꯕ ꯀꯣꯔꯣꯡ ꯅꯣꯡ ꯂꯥꯡꯕꯟ ꯊꯥꯒꯤ 27ꯅꯤ ꯄꯥꯟꯕ ꯌꯥꯏꯐꯔꯕ ꯀꯣꯔꯣꯡ ꯅꯣꯡꯃꯥꯏꯖꯤꯡꯒꯤ ꯑꯌꯨꯛꯀꯤ ꯋꯥꯡꯂꯦꯟ ꯃꯤꯀꯨꯞ ꯄꯨꯡꯖꯥ ꯑꯁꯤꯗ ꯌꯦꯛ ꯇꯔꯦꯠ ꯁꯂꯥꯏ ꯇꯔꯦꯠꯇ ꯆꯧꯗꯥꯔꯤꯕ ꯃꯩꯇꯩ ꯀꯪꯂꯩ ꯆꯥꯗꯤꯟ ꯇꯥꯏꯕꯪ ꯅꯁꯨ ꯅꯆꯥ ꯑꯣꯏꯕ ꯄꯨꯝꯅꯃꯛ ꯇꯦꯡꯕꯥꯟ ꯃꯄꯨ ꯈꯨꯕꯥꯡ ꯆꯥꯡꯌꯨꯛ 10 ꯂꯣꯟꯅꯅ ꯀꯧꯖꯔꯤ꯫ ꯋꯥꯡꯂꯦꯟ ꯃꯤꯀꯨꯞꯅ ꯁꯅꯥ ꯐꯝꯕꯥꯜ ꯂꯥꯡꯉꯕ ꯃꯇꯝꯗ ꯇꯦꯡꯕꯥꯟ ꯃꯄꯨ ꯃꯐꯝꯗ ꯍꯩꯔꯥꯡ ꯂꯩꯔꯥꯡ ꯀꯠꯆꯗ꯭ꯔ ꯍꯥꯏꯖꯅꯤꯡꯕ ꯍꯥꯏꯖꯒꯦ, ꯅꯤꯖꯅꯤꯡꯕ ꯅꯤꯖꯔꯒꯦ ꯍꯥꯏꯅ ꯈꯥꯗ ꯐꯝꯕꯥꯜ ꯊꯥꯅ ꯊꯛꯇ ꯈꯥꯍꯟ ꯈꯟꯖꯅ ꯇꯦꯡꯕꯥꯟ ꯃꯄꯨ ꯀꯧꯖꯕ ꯋꯥꯡꯂꯦꯟ ꯃꯤꯀꯨꯞꯅ ꯁꯅꯥ ꯐꯝꯐꯝ ꯆꯦꯠꯅ ꯐꯝꯕꯤꯌꯨ, ꯍꯥꯏꯖꯅꯤꯡꯕ ꯍꯥꯏꯖꯒꯦ, ꯅꯤꯖꯅꯤꯡꯕ ꯅꯤꯖꯒꯦ ꯀꯧ ꯍꯦ ꯇꯦꯡꯕꯥꯟ ꯃꯄꯨ ꯏꯕꯨꯡꯉꯣ꯫ ꯁꯤꯗꯩꯗ ꯑꯥꯗꯒꯤ ꯃꯄꯨꯒꯤ ꯐꯝꯕꯥꯜꯁꯦ ꯂꯥꯡꯕꯤꯔꯣ꯫ ꯑꯗꯨꯗ ꯍꯥꯞꯄꯤꯔꯣ꯫ ꯑꯗꯨꯒ ꯁꯤꯒꯤ ꯀꯩꯅꯣꯁꯤꯅ ꯍꯦꯛꯇ ꯑꯗꯨꯃꯥꯏꯅ ꯍꯦꯛ ꯍꯦꯛꯇ ꯄꯤꯔꯣ꯫ ꯀꯨ, ꯀꯨ, ꯄꯤꯌꯨ, ꯃꯊꯪ ꯃꯊꯪ ꯄꯤꯔꯣ꯫ ꯍꯧꯖꯤꯛꯇꯤ ꯂꯨꯞꯇ꯭ꯔꯁꯨ ꯌꯥꯅꯤ꯫ ꯑꯗꯨꯅ ꯇꯦꯡꯕꯥꯟ ꯃꯄꯨꯅ ꯁꯅꯥ ꯐꯝꯕꯥꯜ ꯂꯥꯡꯕꯤꯔꯦ꯫ ꯁꯤ ꯃꯇꯨꯡ ꯇꯨꯡ ꯑꯣꯏꯅꯔꯛꯄꯗ ꯅꯃꯨ ꯇꯥꯏꯕꯪ ꯄꯨꯝꯅꯃꯛꯅ ꯂꯥꯏ ꯄꯨꯝꯅꯃꯛꯀꯤ ꯈ꯭ꯋꯥꯏꯗꯒꯤ ꯑꯊꯣꯏꯕ ꯂꯥꯏ ꯀꯅꯥꯅꯣ? ꯂꯥꯏ ꯍꯥꯏꯕꯁꯤ ꯀꯅꯥꯅ ꯏꯆꯥꯎ ꯆꯥꯎꯒꯦ ꯊꯤꯔꯨꯕ ꯃꯇꯝꯗꯗꯤ ꯑꯇꯩ ꯀꯅꯥ ꯑꯣꯏꯔꯝꯗꯦ꯫ ꯏꯃꯥ ꯂꯩꯃꯦꯟ ꯁꯤꯗꯕꯤ ꯍꯥꯏꯔꯤꯕꯁꯤꯅ ꯂꯥꯏ ꯄꯨꯝꯅꯃꯛꯀꯤ ꯂꯨꯆꯤꯡꯕ ꯈ꯭ꯋꯥꯏꯗꯒꯤ ꯆꯥꯎꯕ ꯂꯥꯏ ꯑꯣꯏꯔꯝꯃꯤ꯫ ꯃꯔꯝ ꯑꯗꯨꯅꯅꯤ ꯉꯁꯤ ꯂꯥꯏꯒꯤ ꯊꯧꯔꯝ ꯑꯃ ꯇꯧꯔꯛꯄ ꯃꯇꯝꯗ ꯂꯥꯏ ꯄꯨꯕ ꯑꯅꯤꯅ ꯇꯨꯡꯗ ꯆꯠꯂꯒ ꯂꯩꯃꯦꯟ ꯏꯁꯥꯏꯕꯨ ꯄꯨꯕꯅ ꯃꯥꯡꯗ ꯆꯠꯂꯤꯕꯁꯦ ꯑꯇꯩ ꯀꯅꯥ ꯑꯣꯏꯔꯝꯗꯦ꯫ ꯏꯃꯥ ꯂꯩꯃꯦꯟ ꯁꯤꯗꯕꯤꯒꯤ ꯁꯈꯥꯏꯅ ꯉꯥꯔꯩꯃ ꯊꯨꯝꯂꯩꯃ ꯐꯧꯑꯣꯏꯕꯤ ꯁꯤꯂꯩꯃ ꯂꯂꯩꯃ ꯍꯤꯀꯨꯕꯤ ꯌꯥꯏꯀꯨꯕꯤ ꯍꯤꯔꯩꯃ ꯌꯥꯏꯔꯩꯃ ꯍꯤꯄꯣꯛꯄꯤ ꯌꯥꯏꯄꯣꯛꯄꯤ ꯌꯥꯏꯁꯅꯥ ꯀꯧꯅ ꯃꯤꯡꯒꯧꯕꯤ ꯏꯃꯥ ꯂꯩꯃꯦꯟ ꯁꯤꯗꯕꯤ ꯁꯥꯏꯑꯣꯟꯅꯤ꯫ ꯑꯗꯨꯅ ꯏꯃꯥ ꯂꯩꯃꯦꯟ ꯁꯤꯗꯕꯤꯗꯤ ꯂꯨꯃꯥꯡꯒꯤ ꯍꯥꯕꯨꯟꯅꯔꯒ ꯍꯥ ꯄꯟꯊꯧ ꯍꯥꯏꯅ ꯀꯧꯕꯗ ꯍꯩ ꯍꯥꯏꯅ ꯄꯥꯎꯈꯨꯝꯃꯤꯕ ꯅꯨꯄꯥ ꯍꯥꯏꯁꯦ ꯑꯣꯏꯕ ꯉꯝꯕ, ꯂꯨꯇꯨꯡ ꯍꯥꯕꯨꯟꯅꯔꯒ ꯍꯥ ꯄꯂꯦꯝ ꯍꯥꯏꯅ ꯀꯧꯕ ꯃꯇꯝꯗ ꯍꯌꯥ ꯍꯥꯏꯅ ꯄꯥꯎꯈꯨꯝꯅ ꯅꯨꯄꯤ ꯑꯣꯏꯕ ꯉꯝꯕ, ꯂꯋꯥꯏ ꯍꯥꯕꯨꯟꯅꯔꯒ ꯇꯦꯡꯕꯥꯟ ꯃꯄꯨ ꯁꯛꯇꯝ ꯑꯣꯏꯕ ꯉꯝꯕ ꯏꯃꯥ ꯂꯩꯃꯦꯟ ꯁꯤꯗꯕꯤꯅꯤ꯫ ꯑꯗꯨꯅ ꯉꯁꯤ ꯀꯧꯕ ꯀꯣꯔꯣꯡꯗ ꯏꯃꯥ ꯂꯩꯃꯦꯟ ꯁꯤꯗꯕꯤꯁꯨ ꯈꯨꯕꯥꯡ ꯆꯥꯡꯌꯨꯛ 10 ꯂꯣꯟꯅꯔꯒ ꯅꯆꯥ ꯅꯅꯥꯏ ꯄꯨꯝꯅꯃꯛ ꯃꯐꯝꯁꯨ ꯀꯧꯖꯔꯤ꯫ ꯋꯥꯡꯂꯦꯟ ꯃꯤꯀꯨꯞꯗ ꯁꯅꯥ ꯐꯝꯕꯥꯜ ꯂꯥꯡꯕꯤꯔꯒ ꯅꯆꯥ ꯅꯅꯥꯏ ꯄꯨꯝꯅꯃꯛꯀꯤ ꯁꯤꯂꯝ ꯁꯤꯡꯉꯥꯡꯗꯕꯗꯣ ꯁꯤꯂꯩꯃ ꯏꯃꯥ ꯉꯁꯤꯗ ꯁꯤꯂꯝ ꯁꯤꯡꯉꯥꯡꯕ ꯄꯤꯕꯤꯌꯨ꯫ ꯅꯆꯥ ꯅꯅꯥꯏ ꯄꯨꯝꯅꯃꯛꯀꯤ ꯂꯟꯒꯤ ꯂꯟꯊꯣꯡ ꯊꯤꯡꯉꯝꯃꯦ꯫ ꯉꯁꯤꯗꯩ ꯂꯂꯩꯃ ꯏꯃꯥꯅ ꯂꯟꯒꯤ ꯂꯟꯊꯣꯡ ꯍꯥꯡꯕꯤꯔꯦ꯫ ꯀꯔꯤ ꯁꯦꯟꯖꯥ ꯃꯌꯣꯟ ꯀꯪꯕ ꯇꯔꯦꯠ ꯁꯦꯟꯖꯥ ꯃꯌꯣꯟ ꯆꯣꯡꯉꯒ ꯏꯃꯥ ꯂꯩꯃꯦꯟ ꯁꯤꯗꯕꯤꯅ ꯅꯆꯥ ꯅꯅꯥꯏ ꯄꯨꯝꯅꯃꯛꯁꯦ ꯇꯥꯏꯕꯪ ꯂꯧꯁꯤꯡ ꯃꯩꯔꯥ ꯑꯆꯨꯝꯕꯗꯨ ꯄꯤꯅꯕꯤꯔꯒ ꯄꯥꯊꯣꯏꯕ ꯄꯨꯊꯣꯏꯕ ꯃꯤꯡꯆꯠ ꯎꯔꯣꯡꯈꯤꯅ ꯏꯃꯥ ꯂꯩꯃꯦꯟ ꯁꯤꯗꯕꯤꯅ ꯊꯋꯥꯏ ꯍꯥꯝꯆꯠꯅꯒꯗꯕ ꯂꯩꯔꯦ꯫ ꯆꯔꯩ ꯀꯤꯁꯤ ꯊꯨꯞ ꯆꯥꯅꯔꯒ ꯊꯋꯥꯏ ꯂꯥꯡꯐꯥꯕꯤꯔꯦ꯫ ꯃꯤꯔꯦ ꯃꯥꯕꯨ ꯂꯥꯡꯊꯨꯕꯤꯔ ꯇꯥꯗꯕꯤꯅ, ꯊꯋꯥꯏ ꯃꯇꯣꯟ ꯆꯣꯡ ꯃꯤꯔꯦꯝ ꯃꯔꯥ ꯋꯥꯍꯟꯕꯤꯔ ꯅꯆꯥ ꯅꯅꯥꯏ ꯄꯨꯝꯅꯃꯛꯁꯦ ꯃꯤꯀꯞ ꯃꯤꯔꯥꯎꯒꯣꯟ ꯇꯥꯗꯅ ꯏꯃꯥ ꯂꯩꯃꯦꯟ ꯁꯤꯗꯕꯤꯅ ꯆꯦꯠꯅ ꯆꯥꯅ ꯂꯥꯡꯒꯣꯟꯕꯤꯌꯨ ꯍꯥꯏꯗꯨꯅ ꯍꯧꯖꯤꯛꯇꯤ ꯏꯃꯥ ꯂꯩꯃꯦꯟ ꯁꯤꯗꯕꯤ ꯃꯐꯝ ꯑꯁꯤ ꯀꯧꯖꯔꯤ꯫ ꯍꯨꯡ ꯁꯤꯗꯕꯤ, ꯏꯃꯥ ꯂꯩꯃꯦꯟ ꯁꯤꯗꯕꯤ꯫ ꯍꯨꯡ, ꯀꯨ, ꯀꯨ, ꯏꯁꯤꯡ ꯑꯃꯨꯛꯇ ꯍꯩꯕꯤꯔꯛꯑꯣ, ꯀꯨ, ꯀꯨ꯫ ꯌꯥꯔꯦ, ꯑꯗꯩꯗꯤ ꯈꯨꯕꯥꯡ ꯆꯥꯛꯖꯧ 10 ꯂꯣꯜꯂꯁꯤ ꯐꯖꯅ꯫ ꯂꯥꯏ ꯄꯨꯝꯅꯃꯛ ꯁꯨꯔꯦ꯫ ꯍꯧꯖꯤꯛꯇꯤ ꯆꯤꯡꯉꯨ ꯈꯣꯌꯨꯝ ꯂꯥꯏ ꯄꯨꯝꯅꯃꯛꯅ ꯍꯣꯌꯥꯕꯤꯗꯅ ꯁꯅꯥ ꯐꯝꯐꯝ ꯆꯦꯠꯅ ꯐꯝ, ꯂꯨꯄꯥ ꯐꯝꯐꯝ ꯆꯦꯠꯅ ꯐꯝꯕꯤꯔꯦ꯫ ꯇꯦꯡꯕꯥꯡ ꯃꯄꯨꯅ ꯁꯅꯥ ꯐꯝꯕꯥꯜ ꯂꯥꯡꯕꯤꯔꯦ꯫ ꯏꯃꯥ ꯂꯩꯃꯦꯟ ꯁꯤꯗꯕꯤ ꯐꯝꯗꯦꯡꯉꯕꯁꯤꯗ ꯉꯁꯤ ꯍꯥꯏꯅ ꯀꯧꯕ ꯀꯣꯔꯧꯅꯣꯡ ꯂꯥꯡꯕꯟ ꯊꯥꯒꯤ 27ꯅꯤ ꯄꯥꯟꯕ ꯌꯥꯏꯐꯔ ꯀꯣꯔꯧ ꯅꯣꯡꯃꯥꯏꯖꯤꯡꯒꯤ ꯑꯌꯨꯛꯀꯤ ꯋꯥꯡꯂꯦꯟ ꯃꯤꯀꯨꯞ ꯄꯨꯡꯆꯥ ꯑꯁꯤꯗ ꯅꯆꯥ ꯅꯅꯥꯏ ꯄꯨꯝꯅꯃꯛꯅ ꯇꯦꯡꯕꯥꯡ ꯃꯄꯨ ꯏꯕꯨꯡꯉꯣ ꯏꯃꯥ ꯂꯩꯃꯦꯟ ꯁꯤꯗꯕꯤ ꯆꯤꯡꯉꯨ ꯂꯥꯏ ꯄꯨꯝꯅꯃꯛ ꯏꯔꯥꯠ ꯊꯧꯔꯝ ꯇꯧꯖꯗꯨꯅ ꯀꯧꯖꯕꯗꯤ ꯑꯇꯩ ꯀꯔꯤ ꯅꯠꯇꯦꯅꯦ ꯍꯦ ꯇꯦꯡꯕꯥꯡ ꯃꯄꯨ꯫ ꯅꯃꯨ ꯇꯥꯏꯕꯪ ꯃꯤꯑꯣꯏꯕ ꯍꯥꯏꯁꯦ ꯄꯥꯔꯤ ꯏꯃꯣꯝ ꯌꯣꯛꯇꯕ ꯌꯥꯗꯕ, ꯄꯂꯦꯝ ꯃꯊꯧ ꯀꯣꯟꯗꯕ ꯌꯥꯗꯕꯅ ꯅꯃꯨ ꯇꯥꯏꯕꯪ ꯃꯤꯑꯣꯏꯕꯁꯤꯗꯤ ꯂꯣꯏꯕꯤ ꯆꯤꯡꯂꯣꯟ ꯀꯌꯥ ꯂꯥꯟꯅ ꯆꯠꯂꯤ, ꯄꯥꯊꯤ ꯀꯣꯟꯊꯤ ꯀꯌꯥ ꯀꯨꯝꯃꯨꯏ꯫ ꯆꯤꯡꯉꯨ ꯈꯣꯌꯨꯝ ꯂꯥꯏ ꯍꯥꯏꯕꯗꯤ ꯇꯨꯕꯤ ꯃꯁꯣꯡ ꯆꯥꯎꯕ ꯂꯥꯏꯔꯦꯝ ꯃꯔꯥꯏ ꯂꯣꯡꯕꯅꯤꯅ ꯅꯃꯨ ꯇꯥꯏꯕꯪ ꯍꯥꯏꯕꯗꯤ ꯑꯃꯝꯕꯅ ꯃꯥꯡꯑꯣꯏꯅꯕꯅꯤꯅ ꯆꯤꯡꯉꯨ ꯂꯥꯏ ꯄꯨꯝꯅꯃꯛꯁꯦ ꯃꯥꯌꯣꯛ ꯊꯥꯕꯗꯒꯤ ꯉꯁꯤꯗꯤ ꯊꯣꯛꯍꯟꯅꯤꯡꯗꯕ ꯊꯧꯗꯣꯛ ꯀꯌꯥ ꯊꯣꯛꯇꯅ ꯇꯤꯂꯝ ꯂꯥꯏꯔꯝ ꯁꯣꯏꯕ ꯂꯥꯟꯕ ꯀꯌꯥ ꯌꯥꯎꯕꯗꯒꯤ ꯉꯁꯤꯗꯤ ꯅꯆꯥ ꯅꯅꯥꯏ ꯄꯨꯝꯅꯃꯛꯁꯦ ꯊꯋꯥꯏ ꯐꯥꯎꯕ ꯌꯥꯏꯕꯤ ꯄꯤꯈꯝꯅꯕ ꯑꯁꯤꯒꯨꯝꯕ ꯀꯌꯥ ꯑꯁꯤꯗ ꯇꯦꯡꯕꯥꯡ ꯃꯄꯨ ꯏꯕꯨꯡꯉꯣ ꯆꯤꯡꯉꯨ ꯈꯣꯌꯨꯝ ꯂꯥꯏꯌꯥꯝ ꯄꯨꯝꯅꯃꯛ ꯊꯧꯖꯥꯜ ꯂꯪꯒꯨꯕꯤꯔ ꯅꯆꯥ ꯅꯅꯥꯏ ꯅꯃꯨ ꯇꯥꯏꯕꯪ ꯍꯥꯏꯕꯁꯤꯗꯤ ꯑꯃꯝꯕꯅ ꯃꯥꯡꯑꯣꯏꯅꯕ ꯅꯃꯨ ꯇꯥꯏꯕꯪꯅꯤ꯫ ꯄꯥꯏꯃ ꯂꯥꯡꯒꯣꯜ ꯍꯥꯏꯕ ꯋꯥꯈꯜ ꯂꯥꯡꯒꯣꯜꯕꯤꯔꯒ ꯇꯦꯡꯕꯥꯡ ꯃꯄꯨ ꯏꯃꯥ ꯂꯩꯃꯦꯟ ꯁꯤꯗꯕꯤ ꯆꯤꯡꯉꯨ ꯂꯥꯏꯌꯥꯝ ꯄꯨꯝꯅꯃꯛ ꯊꯧꯖꯥꯟꯕꯤꯗꯨꯅ ꯉꯁꯤ ꯍꯥꯏꯅ ꯀꯧꯕ ꯀꯣꯔꯧ ꯅꯨꯃꯤꯠꯇꯒꯤ ꯅꯆꯥ ꯅꯅꯥꯏ ꯄꯨꯝꯅꯃꯛ ꯀꯠꯂꯤꯕ ꯍꯩꯔꯥꯡ ꯑꯁꯤ ꯆꯥꯕꯤꯔꯦ꯫ ꯁꯤꯡꯉꯦ ꯂꯩꯔꯥꯡ ꯆꯤꯟꯕꯤꯔꯒ ꯅꯆꯥ ꯅꯅꯥꯏ ꯄꯨꯝꯅꯃꯛꯁꯦ ꯉꯁꯤꯗꯒꯤ ꯑꯋꯥ ꯑꯅꯥ ꯑꯣꯏꯍꯟꯕꯤꯒꯅꯨ꯫ ꯅꯄꯥꯏ ꯅꯃꯣꯝ ꯄꯨꯝꯅꯃꯛꯁꯦ ꯉꯁꯤꯗꯒꯤꯗꯤ ꯇꯧꯔꯨꯕ ꯊꯕꯛ ꯊꯧꯔꯝ ꯈꯨꯗꯤꯡꯃꯛ ꯌꯩꯈꯥꯏꯕ ꯊꯤꯡꯒꯥꯏꯕ ꯄꯤꯕꯤꯒꯅꯨ꯫ ꯂꯥꯏꯊꯨꯡ ꯂꯥꯏꯅꯥ ꯂꯩꯔꯝꯃꯤ, ꯂꯥꯏꯊꯨꯡ ꯂꯥꯏꯅꯥ ꯄꯨꯝꯅꯃꯛ ꯀꯣꯛꯄꯤꯌꯨ꯫ ꯌꯦꯛꯅ ꯈꯨꯔꯣꯛ ꯊꯥꯡꯉꯝꯃꯤ, ꯌꯦꯛꯅꯕ ꯆꯥꯝꯃ ꯆꯥꯝꯃ ꯉꯝꯗꯅ ꯉꯁꯤꯗꯩ ꯄꯖꯦꯡ ꯐꯤꯔꯥꯟ ꯊꯦꯠꯅ ꯂꯥꯡꯉꯝ ꯐꯤꯔꯥꯟ ꯊꯦꯠꯅ ꯏꯃꯥ ꯃꯩꯇꯩ ꯀꯪꯂꯩ ꯏꯃꯥ ꯂꯩꯕꯥꯛꯀꯤꯗꯃꯛꯇ ꯊꯋꯥꯏ ꯑꯁꯤ ꯊꯥꯗ ꯌꯥꯗꯅ ꯊꯥꯔꯒꯁꯨ ꯅꯣꯛꯅ ꯅꯣꯛꯅ ꯊꯋꯥꯏ ꯄꯣꯟꯊꯥ ꯄꯤꯕ ꯉꯝꯕ ꯄꯤꯅꯕꯤꯌꯨ ꯍꯥꯏꯗꯨꯅ ꯍꯧꯖꯤꯛꯇꯤ ꯆꯤꯡꯉꯨ ꯂꯥꯏ ꯄꯨꯝꯅꯃꯛ ꯏꯔꯥꯠ ꯏꯈꯧ ꯇꯝꯖꯗꯅ ꯁꯅꯥ ꯐꯝꯕꯥꯜ ꯂꯥꯡꯕꯤꯔꯦ꯫ ꯑꯁꯤ ꯃꯇꯨꯡ ꯑꯗꯨ ꯇꯨꯡꯑꯣꯏꯅꯔꯛꯄꯗ ꯑꯁꯦꯡꯕꯅ ꯂꯥꯏꯖ ꯃꯇꯣꯝ ꯇꯣꯝꯅ ꯊꯝꯖꯔꯦꯒ ꯉꯍꯥꯟ ꯀꯣꯔꯣꯡ ꯅꯣꯡ ꯃꯥꯂꯦꯝ ꯇꯥꯏꯕꯪ ꯄꯥꯟꯕꯁꯤꯗ ꯇꯥꯏꯕꯪ ꯀꯨꯝꯍꯩꯕꯨ ꯌꯥꯎꯕꯤꯔꯦ꯫ ꯇꯦꯡꯕꯥꯟ ꯃꯄꯨ ꯑꯄꯣꯛꯄ ꯏꯄꯨꯔꯣꯏ ꯁꯤꯗꯕꯒꯤ ꯁꯤꯟꯊꯥꯕꯨ ꯄꯨꯔ ꯂꯩꯖꯔꯝꯕ ꯑꯗꯨꯕꯨ ꯇꯦꯡꯕꯥꯟ ꯃꯄꯨ ꯏꯕꯨꯡꯉꯣ, ꯏꯕꯨꯡꯉꯣ ꯅꯪꯅ ꯄꯤꯔꯛꯄ ꯆꯩꯇꯦꯛ ꯃꯁꯤꯡ ꯁꯨꯈꯤꯕ ꯄꯨꯟꯁꯤ ꯆꯤꯡꯖꯦꯜ ꯍꯥꯏꯕꯗꯨꯅ ꯂꯣꯏꯈꯤꯕꯅꯤꯅ ꯄꯂꯦꯝ ꯃꯊꯧ ꯑꯣꯏꯕꯅ ꯃꯄꯥꯔꯤ ꯃꯃꯣꯝ ꯄꯨꯝꯅꯃꯛꯁꯦ ꯑꯊꯧꯕ ꯀꯌꯥ ꯑꯁꯦ ꯅꯨꯡꯁꯤ ꯅꯨꯡꯁꯤꯅ ꯃꯥꯒꯤ ꯃꯤꯡꯒꯧ ꯇꯝꯕꯤꯔꯝꯃꯤ꯫ ꯑꯗꯨꯕꯨ ꯃꯤꯡꯒꯧ ꯑꯁꯤ ꯄꯨꯝꯅꯃꯛ ꯈꯪꯖꯗ꯭ꯔꯕꯅꯤꯅ ꯍꯥꯏꯔꯤꯕ ꯃꯤꯡꯒꯧ ꯇꯝꯕꯤꯔꯝꯕ ꯂꯩꯈꯤꯗ꯭ꯔꯕ ꯀꯌꯥ, ꯊꯋꯥꯏ ꯌꯥꯏꯕꯤꯔꯦꯟ ꯀꯌꯥ ꯑꯁꯦ ꯄꯨꯟꯁꯤ ꯆꯤꯡꯖꯦꯜ ꯂꯣꯏꯕ ꯇꯦꯡꯕꯥꯡ ꯃꯄꯨꯅ ꯄꯤꯔꯛꯄ ꯆꯩꯇꯦꯛ ꯃꯁꯤꯡ ꯁꯨꯈꯤꯕꯅꯤꯅ ꯉꯁꯤꯗꯤ ꯀꯣꯔꯣꯛ ꯅꯣꯡꯒꯥ ꯇꯥꯟ ꯁꯖꯤꯛ ꯃꯇꯨꯡ ꯏꯟ ꯑꯃꯝ ꯊꯔꯩ ꯀꯨꯝꯕꯗꯨ ꯀꯨꯝꯈ꯭ꯔꯦ꯫ ꯑꯗꯣ ꯍꯦ ꯇꯦꯡꯕꯥꯟ ꯃꯄꯨ, ꯂꯩꯈꯤꯗ꯭ꯔꯕ ꯏꯄꯥ ꯏꯄꯨ ꯂꯥꯏꯑꯣꯏꯔꯤꯕ, ꯏꯃꯥ ꯏꯕꯦꯟ ꯂꯥꯏꯑꯣꯏꯔꯕꯤ, ꯂꯩꯈꯤꯗ꯭ꯔꯕ ꯉꯁꯤꯒꯤ ꯏꯆꯥ ꯏꯅꯥꯎ ꯂꯩꯔꯤꯕ ꯏꯆꯥ ꯏꯁꯨ ꯄꯨꯝꯅꯃꯛꯅ ꯃꯩꯇꯩ ꯀꯪꯂꯩꯄꯥꯛ ꯑꯁꯤꯒꯤꯗꯃꯛꯇ, ꯃꯩꯇꯩ ꯀꯥꯡꯂꯨꯞꯀꯤ ꯇꯨꯡꯒꯤ ꯃꯤꯔꯣꯟꯒꯤꯗꯃꯛꯇ ꯌꯥꯏꯕꯤ ꯊꯋꯥꯏꯅ ꯄꯣꯟꯊꯥ ꯑꯣꯏꯈꯤꯕꯕꯨ ꯇꯦꯡꯕꯥꯟ ꯃꯄꯨ ꯏꯕꯨꯡꯉꯣ, ꯀꯣꯔꯧ ꯂꯥꯏꯔꯩꯕꯥꯛꯇ ꯂꯩꯔꯛꯄ ꯃꯇꯝ ꯑꯗꯨꯗ ꯅꯆꯥ ꯅꯅꯥꯏ ꯄꯨꯝꯅꯃꯛꯁꯦ ꯇꯦꯡꯕꯥꯟ ꯃꯄꯨꯒꯤ ꯁꯤꯡꯍꯦ ꯂꯩꯔꯥꯡ ꯂꯩꯀꯣꯟꯅꯗ ꯌꯥꯏꯕꯤ ꯂꯩꯅꯝ ꯑꯣꯏꯅ ꯇꯤꯜꯂꯤꯔꯒ ꯅꯆꯥ ꯅꯅꯥꯏ ꯄꯨꯝꯅꯃꯛꯄꯨ ꯏꯪꯅ ꯆꯤꯛꯅ ꯂꯩꯍꯟꯕꯤꯀꯣ ꯍꯦ ꯇꯦꯡꯕꯥꯟ ꯃꯄꯨ꯫ ꯄꯂꯦꯝ ꯑꯣꯏꯕꯅ ꯄꯟꯊꯧ ꯑꯣꯏꯕꯅ ꯃꯄꯥꯔꯤ ꯃꯃꯧ ꯌꯣꯛꯆ ꯊꯥꯛꯆꯔꯛꯄ ꯂꯃꯟꯗꯤ ꯁꯅꯥꯅ ꯂꯨꯄꯥꯅ ꯁꯤꯡꯕ ꯉꯝꯗꯦ ꯍꯥꯏꯅꯩ꯫ ꯑꯗꯨꯕꯨ ꯉꯁꯤ ꯀꯧꯕ ꯀꯣꯔꯣꯡꯗ ꯏꯄꯥ ꯏꯄꯨꯒꯤꯅꯤ, ꯂꯩꯈꯤꯗ꯭ꯔꯕ ꯊꯋꯥꯏ ꯌꯥꯏꯕꯤꯒꯤꯅꯤ ꯍꯥꯏꯗꯅ ꯍꯩꯔꯥ ꯑꯃꯇ ꯀꯠꯆꯔ ꯁꯤꯡꯍꯦ ꯂꯩꯔꯥꯡ ꯑꯃꯇ ꯇꯝꯖꯔꯒ ꯍꯩꯁꯣꯏ ꯏꯄꯥꯟ ꯊꯥꯕꯗ ꯊꯥꯖꯔꯒ ꯍꯥ ꯄꯂꯦꯝ ꯄꯟꯊꯧ ꯍꯥꯏꯅ ꯀꯧꯖꯗꯅ ꯃꯤꯂꯨ ꯄꯤꯔꯥꯡ ꯁꯤꯟꯊꯔꯕ ꯃꯇꯝ, ꯄꯥꯔꯤ ꯏꯃꯣꯝ ꯍꯥꯏꯗꯅ ꯁꯤꯟꯊꯔꯕ ꯃꯇꯝꯗ ꯄꯂꯦꯝ ꯄꯟꯊꯧꯅ ꯌꯣꯛꯄꯤꯔꯛꯄ ꯊꯥꯛꯄꯤꯔꯛꯄ ꯂꯃꯟ ꯇꯔꯥꯒꯤ ꯂꯃꯟ ꯑꯗꯨ ꯁꯤꯡꯕ ꯉꯝꯃꯤ ꯍꯥꯏꯕꯗ ꯇꯦꯡꯕꯥꯟ ꯃꯄꯨ ꯏꯕꯨꯡꯉꯣ ꯉꯁꯤꯗꯤ ꯌꯦꯛ ꯇꯔꯦꯠ ꯁꯂꯥꯏ ꯇꯔꯦꯠꯇ ꯆꯧꯗꯥꯔꯤ ꯅꯄꯥꯏ ꯅꯃꯣꯝ ꯄꯨꯝꯅꯃꯛꯅ ꯉꯁꯤꯗꯤ ꯇꯦꯡꯕꯥꯟ ꯃꯄꯨ ꯏꯕꯨꯡꯉꯣ ꯍꯩꯔꯥꯡ ꯑꯃꯇꯪ ꯀꯠꯆꯕ ꯁꯤꯡꯍꯦ ꯂꯩꯔꯥꯡ ꯑꯃꯇ ꯇꯝꯖꯕꯁꯤꯅ ꯇꯦꯡꯕꯥꯟ ꯃꯄꯨꯅ ꯍꯩꯔꯥꯡ ꯃꯥꯕꯨ ꯆꯤꯟꯅꯝꯕꯤꯔꯦ, ꯁꯤꯡꯍꯦ ꯂꯩꯔꯥꯡ ꯃꯥꯕꯨ ꯅꯥꯄꯊꯅ ꯆꯤꯜꯂꯦꯔꯒ ꯂꯩꯈꯤꯗ꯭ꯔꯕ ꯊꯋꯥꯏ ꯌꯥꯏꯕꯤꯔꯦꯟ ꯀꯌꯥꯒꯤ ꯃꯐꯝꯗꯁꯨ ꯍꯩꯔꯥꯡꯒꯤ ꯍꯩꯃꯟ ꯈꯥꯏꯕꯤꯔꯝꯃꯨ, ꯁꯤꯡꯍꯦ ꯂꯩꯔꯥꯡ ꯂꯩꯃꯜ ꯑꯗꯨ ꯈꯥꯏꯕꯤꯔꯝꯃꯨꯅꯦ ꯍꯦ ꯇꯦꯡꯕꯥꯟ ꯃꯄꯨ꯫ ꯂꯩꯈꯤꯗ꯭ꯔꯕ ꯊꯋꯥꯏ ꯌꯥꯏꯕꯤꯔꯦꯟ ꯀꯌꯥꯅ ꯀꯣꯔꯧ ꯂꯥꯏꯔꯩꯄꯥꯛꯇ ꯏꯪꯅ ꯆꯤꯛꯅ ꯑꯋꯥ ꯑꯅꯥ ꯂꯩꯇꯅ ꯄꯥꯟꯖꯅꯕ, ꯂꯩꯔꯤꯉꯩ ꯃꯇꯝꯗ ꯆꯥꯔꯝ ꯊꯔꯝ ꯈꯪꯗꯅ ꯃꯩꯇꯩ ꯏꯃꯥ ꯀꯪꯂꯩ ꯏꯆꯥꯁꯤꯕꯨ ꯀꯟꯖꯕ ꯉꯝꯅꯕ, ꯀꯪꯂꯩ ꯑꯁꯤꯕꯨ ꯀꯟꯖ ꯉꯝꯅꯕꯒꯤꯗꯃꯛꯇ ꯆꯔꯩ ꯐꯤꯖꯦꯠ ꯃꯅꯤꯡ ꯊꯨꯡꯗ ꯆꯥꯕ ꯃꯅꯤꯡ ꯊꯨꯗꯅ ꯌꯥꯏꯕꯤ ꯊꯋꯥꯏꯅ ꯄꯤꯈꯝꯅꯈꯤꯕ ꯄꯨꯝꯅꯃꯛꯀꯤ ꯌꯥꯏꯕꯤ ꯊꯋꯥꯏꯒꯤ ꯃꯐꯝ ꯑꯗꯨꯗ ꯍꯩꯔꯥꯡ ꯍꯩꯃꯟ ꯈꯥꯏꯕꯤꯔꯦ, ꯁꯤꯡꯍꯦ ꯂꯩꯔꯥꯡ ꯂꯩꯃꯟ ꯈꯥꯏꯕꯤꯔꯦꯒ ꯊꯋꯥꯏ ꯌꯥꯏꯕꯤꯔꯦꯟ ꯄꯨꯝꯅꯃꯛꯁꯨ ꯅꯨꯡꯉꯥꯏ ꯌꯥꯏꯐꯅ ꯄꯥꯟꯅꯕ, ꯃꯥꯂꯦꯝ ꯈꯥꯗ ꯂꯩꯔꯤꯕ ꯃꯄꯥ ꯃꯃꯣꯝ ꯄꯨꯝꯅꯃꯛꯁꯨ ꯅꯨꯡꯉꯥꯏ ꯌꯥꯏꯐꯅ ꯄꯥꯟꯅꯕꯒꯤꯗꯃꯛꯇ ꯇꯦꯡꯕꯥꯟ ꯃꯄꯨꯅ ꯁꯅꯥꯒꯤ ꯃꯄꯥꯟ ꯁꯥꯍꯟꯕꯤꯌꯨ, ꯂꯨꯄꯥ ꯃꯍꯤ ꯌꯥꯜꯍꯟꯕꯤꯔꯒ ꯁꯅꯥꯒꯤ ꯃꯆꯨꯝ ꯈꯤꯛꯊꯕꯤꯔꯦ, ꯂꯨꯄꯥ ꯃꯆꯨꯝ ꯈꯤꯛꯊꯕꯤꯌꯨꯅꯦ ꯍꯦ ꯇꯦꯡꯕꯥꯟ ꯃꯄꯨ꯫ ꯉꯁꯤ ꯅꯆꯥ ꯅꯅꯥꯏ ꯂꯩꯔꯤꯕ ꯄꯨꯝꯅꯃꯛ ꯑꯁꯤꯅ ꯉꯁꯤ ꯇꯦꯡꯕꯥꯟ ꯃꯄꯨꯒꯤ ꯃꯐꯝꯗ ꯍꯩꯔꯥꯡ ꯂꯩꯔꯥꯡ ꯀꯠꯆꯗꯅ ꯂꯩꯈꯤꯗ꯭ꯔꯕ ꯀꯌꯥꯒꯤ ꯃꯐꯝꯗ ꯍꯩꯔꯥꯡ ꯂꯩꯔꯥꯡ ꯀꯠꯆꯔꯦꯔꯒ ꯂꯩꯈꯤꯗ꯭ꯔꯕ ꯀꯌꯥ ꯑꯗꯨꯒꯤ ꯇꯔꯥ ꯂꯃꯟ ꯇꯣꯟꯗꯕ ꯃꯆꯥ ꯑꯣꯏꯍꯟꯕꯤꯌꯨ ꯍꯥꯏꯅ ꯊꯧꯔꯝ ꯊꯧꯗꯥ ꯑꯁꯤ ꯄꯥꯡꯖꯕꯅꯤ꯫ ꯇꯦꯡꯕꯥꯟ ꯃꯄꯨ ꯏꯕꯨꯡ, ꯍꯧꯖꯤꯛꯇꯤ ꯋꯥꯡꯂꯦꯟ ꯃꯤꯀꯨꯞꯅ ꯁꯅꯥ ꯐꯝꯐꯝ ꯆꯦꯠꯅ ꯐꯝꯕꯤꯌꯨ, ꯂꯨꯄꯥ ꯐꯝꯐꯝ ꯆꯦꯠꯅ ꯐꯝꯕꯤꯔꯒ ꯅꯆꯥ ꯅꯅꯥꯏ ꯄꯨꯝꯅꯃꯛꯅ ꯍꯩꯔꯥꯡ ꯀꯠꯄ ꯁꯤꯡꯍꯦ ꯂꯩꯔꯥꯡ ꯇꯝꯕ ꯆꯥꯕꯤꯔꯒ ꯅꯆꯥ ꯅꯅꯥꯏ ꯄꯨꯝꯅꯃꯛ ꯌꯥꯏꯐ ꯊꯧꯖꯥꯟ ꯄꯤꯕꯤꯔꯕꯨ꯫ ꯑꯁꯤꯃꯅ ꯂꯥꯏꯖ ꯃꯗꯣꯝ ꯇꯣꯝꯅ ꯊꯝꯖꯔꯒ ꯌꯦꯛ ꯇꯔꯦꯠ ꯄꯣꯏꯕ ꯏꯕꯨꯙꯧ ꯇꯔꯦꯠ, ꯃꯉꯥꯡꯅꯦ, ꯂꯨꯋꯥꯡꯅꯦ, ꯈꯨꯃꯟꯅꯦ, ꯑꯉꯣꯝꯅꯦ, ꯃꯣꯏꯔꯥꯡꯅꯦ, ꯈꯥ ꯉꯥꯝꯕ, ꯁꯂꯥꯡ ꯂꯩꯁꯥꯡꯊꯦꯝ ꯍꯥꯏꯅ ꯀꯧꯕ ꯏꯕꯨꯙꯧ ꯇꯔꯦꯠꯁꯨ ꯍꯧꯖꯤꯛꯇꯤ ꯁꯅꯥ ꯐꯝꯕꯥꯜ ꯂꯥꯡꯕꯤꯌꯨ꯫ ꯅꯆꯥ ꯅꯅꯥꯏ ꯄꯨꯝꯅꯃꯛꯅ ꯏꯕꯨꯙꯧ ꯇꯔꯦꯠꯀꯤ ꯃꯐꯝꯗ ꯍꯩꯔꯥꯡ ꯂꯩꯔꯥꯡ ꯀꯠꯆꯔꯒ ꯏꯕꯨꯙꯧ ꯇꯔꯦꯠꯅ ꯆꯧꯗꯥ ꯅꯧꯗꯥ ꯁꯟꯊꯕꯤꯔꯝꯕ ꯏ ꯃꯔꯤ ꯄꯨꯝꯅꯃꯛꯅ ꯉꯁꯤꯗꯤ ꯑꯋꯥ ꯑꯅꯥ ꯆꯩꯊꯦꯡ ꯐꯪꯉꯤꯕꯁꯦ, ꯉꯁꯤꯗꯒꯤ ꯏꯕꯨꯙꯧ ꯇꯔꯦꯠꯀꯤ ꯅꯆꯥ ꯅꯅꯥꯏ ꯑꯣꯏꯕ ꯏ ꯃꯔꯤ ꯑꯣꯏꯕꯅꯤꯅ ꯑꯋꯥ ꯑꯅꯥ ꯆꯩꯊꯦꯡ ꯑꯗꯨ ꯄꯤꯕꯤꯒꯅꯨ꯫ ꯅꯆꯥ ꯅꯅꯥꯏ ꯄꯨꯝꯅꯃꯛ ꯑꯁꯤꯗ ꯄꯥꯊꯣꯏꯕ ꯄꯨꯊꯣꯏꯕ ꯃꯤꯡꯁꯛ ꯎꯔꯣꯡꯈꯤꯕ ꯄꯥꯒꯤ ꯄꯥꯔꯝ ꯇꯔꯦꯠ ꯄꯥꯊꯣꯏꯔꯦ, ꯄꯨꯒꯤ ꯄꯨꯔꯝ ꯄꯨꯊꯣꯏꯔꯦꯒ ꯆꯥꯔꯣꯟ ꯇꯔꯦꯠ ꯇꯝꯄꯥꯛꯀꯤ ꯁꯨꯔꯣꯟ ꯇꯔꯦꯠ ꯁꯨꯗꯥꯔ ꯅꯆꯥ ꯅꯅꯥꯏ ꯄꯨꯝꯅꯃꯛꯁꯦ ꯅꯨꯡꯉꯥꯏ ꯌꯥꯏꯐ ꯊꯣꯏꯅ ꯄꯥꯟꯕ ꯄꯤꯅꯕꯤꯌꯨ ꯍꯥꯏꯅ ꯍꯧꯖꯤꯛꯇꯤ ꯏꯕꯨꯙꯧ ꯇꯔꯦꯠꯁꯨ ꯁꯅꯥ ꯐꯝꯕꯥꯜ ꯂꯥꯡꯕꯤꯔꯣ ꯍꯥꯏꯅ ꯅꯆꯥ ꯅꯅꯥꯏ ꯄꯨꯝꯅꯃꯛ ꯈꯨꯕꯥꯡ ꯖꯥꯎ 10 ꯂꯣꯟꯅꯔꯒ ꯄꯨꯅꯦꯝꯖꯔꯤꯅꯦ꯫ ꯏꯕꯨꯙꯧ ꯇꯔꯦꯠꯃꯛꯀꯤ ꯃꯐꯝꯗ ꯍꯧꯖꯤꯛꯇꯤ ꯍꯩꯔꯥꯡ ꯂꯩꯔꯥꯡ ꯀꯠꯆꯔꯒ ꯁꯤꯡꯉꯦ ꯂꯩꯔꯥꯡ ꯇꯝꯖꯔꯒ ꯊꯧꯔꯝ ꯊꯧꯗꯥꯁꯤ ꯂꯣꯏꯔꯕ ꯃꯇꯝꯗ ꯇꯧꯔꯤꯕ ꯊꯧꯔꯝ ꯊꯧꯗꯥ ꯑꯀꯥꯏ ꯑꯇꯣꯏ ꯌꯥꯎꯈꯤꯕꯕꯨ ꯑꯇꯥꯏ ꯂꯥꯏꯁꯣꯜ ꯑꯗꯨ ꯁꯣꯜꯂꯒ ꯊꯋꯥꯏ ꯃꯤꯀꯣꯟ ꯊꯥꯒꯣꯟꯗꯅ ꯑꯃꯨꯛ ꯍꯟꯅ ꯃꯤꯁꯤ ꯃꯤꯅꯥ ꯂꯩꯇꯅꯕꯒꯤꯗꯃꯛꯇ ꯊꯋꯥꯏ ꯃꯤꯀꯣꯟ ꯊꯥꯒꯣꯟꯕꯒꯤ ꯊꯧꯔꯝ ꯊꯧꯗꯥ ꯑꯗꯨ ꯄꯥꯡꯖꯒꯦ꯫ ꯋꯥꯡꯂꯦꯟ ꯃꯤꯀꯨꯞ ꯑꯃꯗ ꯍꯧꯖꯤꯛꯇꯤ ꯁꯅꯥ ꯐꯝꯕꯥꯜ ꯆꯤꯟꯅ ꯐꯝꯕꯤ, ꯂꯨꯄꯥ ꯐꯝꯕꯥꯜ ꯆꯤꯟꯅ ꯐꯝꯕꯤ, ꯅꯆꯥ ꯅꯅꯥꯏ ꯄꯨꯝꯅꯃꯛ ꯀꯠꯆꯔꯤꯕ ꯍꯩꯔꯥꯡ ꯂꯩꯔꯥꯡ ꯆꯥꯕꯤ ꯆꯤꯟꯕꯤꯔꯒ ꯑꯋꯥ ꯑꯅꯥ ꯄꯨꯝꯅꯃꯛꯄꯨ ꯀꯣꯛꯄꯤꯌꯨꯀꯣ ꯍꯦ ꯇꯦꯡꯕꯥꯡ ꯃꯄꯨ ꯍꯥꯏꯗꯅ ꯅꯆꯥ ꯅꯅꯥꯏ ꯄꯨꯝꯅꯃꯛ ꯍꯨꯞꯅ ꯄꯨꯅꯦꯝꯖꯔꯤ꯫ ꯊꯧꯖꯥꯜ ꯂꯪꯒꯨꯕꯤꯌꯨ, ꯑꯋꯥ ꯑꯅꯥ ꯀꯣꯛꯄꯤꯔꯣ ꯉꯁꯤꯗꯒꯤ꯫ ꯑꯩꯈꯣꯏꯒꯤ ꯉꯁꯤꯒꯤ ꯊꯧꯔꯝ ꯑꯁꯤꯒꯤ ꯑꯍꯥꯟꯕ ꯊꯧꯔꯝ ꯄꯔꯦꯡꯗ ꯑꯍꯥꯟꯕ ꯑꯣꯏꯅ ꯊꯝꯖꯔꯤꯕ ꯂꯥꯏꯁꯣꯟꯒꯤ ꯊꯧꯔꯝ, ꯍꯥꯏꯕꯗꯤ ꯉꯁꯤ ꯂꯥꯡꯕꯟ ꯍꯩꯁꯣꯏ ꯆꯔꯥ ꯇꯝꯕꯒꯤ ꯃꯄꯨꯡ ꯑꯣꯏꯕ ꯊꯧꯔꯝ ꯑꯃ ꯑꯣꯏꯅ ꯊꯝꯖꯔꯤꯕ ꯇꯔꯄꯣꯟ ꯁꯣꯟꯕꯒꯤ ꯑꯣꯏꯕ ꯃꯥꯏꯕꯒꯤ ꯂꯥꯏꯁꯣꯟ ꯇꯦꯟꯁꯣꯟ ꯑꯁꯤꯒꯤ ꯊꯧꯔꯝ ꯑꯁꯤ ꯑꯍꯥꯟꯕ ꯑꯣꯏꯅ ꯄꯥꯡꯊꯣꯛꯆꯈ꯭ꯔꯦ꯫ ꯃꯊꯪ ꯑꯁꯤꯗꯤ ꯑꯩꯈꯣꯏ ꯂꯦꯡꯕꯤꯔꯛꯂꯤꯕ, ꯂꯦꯡꯕꯤꯔꯛꯂꯤꯕꯤ ꯑꯩꯈꯣꯏꯒꯤ ꯌꯥꯝꯅ ꯅꯨꯡꯁꯤꯖꯔꯕ ꯉꯁꯤꯒꯤ ꯊꯧꯔꯝ ꯑꯁꯤꯕꯨ ꯊꯋꯥꯏ ꯍꯥꯞꯄꯤꯔꯤꯕ ꯑꯅꯛꯄ ꯑꯃꯗꯤ ꯑꯔꯥꯞꯄꯗ ꯂꯩꯕ, ꯂꯣꯏꯅꯅ ꯈꯨꯜꯂꯣꯟꯅꯕꯗ ꯂꯩꯔꯤꯕ ꯑꯩꯈꯣꯏꯒꯤ ꯏꯔꯩꯆꯥ ꯈ꯭ꯋꯥꯏ ꯄꯨꯝꯅꯃꯛ, ꯊꯣꯏꯗꯣꯛ ꯍꯦꯟꯗꯣꯛꯅ ꯄ꯭ꯔꯤꯃꯤꯌꯔ ꯏꯪꯂꯤꯁ ꯑꯦꯀꯥꯗꯃꯤꯒꯤ ꯑꯣꯖꯥꯁꯤꯡ ꯑꯃꯗꯤ ꯁꯥꯇ꯭ꯔ ꯃꯍꯩꯔꯣꯏꯁꯤꯡ, ꯂꯣꯏꯅ ꯂꯣꯏꯅꯅ ꯑꯩꯈꯣꯏꯒꯤ ꯑꯔꯥꯝꯕꯥꯏ ꯇꯦꯡꯒꯣꯜ 29 ꯌꯨꯅꯤꯠꯀꯤ ꯑꯩꯈꯣꯏꯒꯤ ꯅꯨꯡꯁꯤꯖꯔꯕ ꯏꯕꯨꯡ ꯏꯄ꯭ꯋꯥꯁꯤꯡ, ꯑꯩꯈꯣꯏ ꯂꯣꯏꯅꯅ ꯑꯩꯈꯣꯏꯒꯤ ꯃꯩꯔꯥ ꯄꯥꯏꯕꯤ ꯑꯃꯗꯤ ꯀ꯭ꯂꯕ ꯁꯪꯁꯊꯥꯟ ꯄꯨꯝꯅꯃꯛꯄꯨ, ꯍꯣꯏ, ꯑꯩꯈꯣꯏꯒꯤ ꯑꯔꯥꯝꯕꯥꯏ ꯇꯦꯡꯒꯣꯜ ꯌꯨꯅꯤꯠꯁꯤ 29 ꯈꯛꯇ ꯅꯠꯇꯦ, ꯌꯨꯅꯤꯠ 20ꯁꯨ ꯉꯁꯤꯒꯤ ꯊꯧꯔꯝ ꯑꯁꯤ ꯑꯩꯈꯣꯏ ꯌꯥꯎꯗꯕ ꯌꯥꯗꯦ ꯍꯥꯏꯗꯨꯅ ꯏꯁꯥꯒꯤ ꯑꯆꯤꯟꯕ ꯀꯌꯥ ꯑꯃ ꯅꯥꯊꯩꯔꯝꯂꯒ ꯉꯁꯤꯒꯤ ꯐꯪꯁꯟ ꯑꯁꯤ ꯌꯥꯎꯕ ꯂꯦꯡꯕꯤꯔꯛꯏ꯫ ꯃꯁꯤꯒꯤꯗꯃꯛꯇꯁꯨ ꯍꯟꯅ ꯍꯟꯅ ꯊꯥꯒꯠꯄ ꯐꯣꯡꯗꯣꯛꯆꯔꯤ꯫ ꯑꯩꯈꯣꯏꯒꯤ ꯂꯦꯡꯕꯤꯔꯛꯂꯤꯕ ꯈꯨꯗꯤꯡꯃꯛꯅ, ꯏꯀꯥꯏ ꯈꯨꯝꯅꯖꯔꯕ ꯈꯨꯝꯅꯖꯔꯕꯤ ꯈꯨꯗꯤꯡꯃꯛꯅ, ꯑꯩꯈꯣꯏꯒꯤ ꯁꯤꯒꯤ ꯇꯦꯡꯕꯥꯡ ꯃꯄꯤ ꯐꯝꯕꯥꯜ ꯑꯃꯗꯤ ꯌꯦꯛꯄꯨ ꯇꯔꯦꯠꯄꯨ ꯑꯣꯏꯕ ꯏꯕꯨꯙꯧꯒꯤꯗꯤ ꯑꯩꯈꯣꯏ ꯂꯥꯏꯊꯧ ꯇꯧꯃꯤꯟꯅꯕ ꯑꯣꯖꯥ ꯑꯍꯨꯝꯅ ꯄꯨꯝꯅꯃꯛꯀꯤ ꯃꯍꯨꯠ ꯃꯔꯦꯡ ꯁꯤꯜꯂꯒ ꯀꯠꯄꯤꯈ꯭ꯔꯕꯅꯤ꯫ ꯑꯗꯨꯅ ꯍꯧꯖꯤꯛꯇꯤ ꯂꯩꯈꯤꯗ꯭ꯔꯕ ꯄꯨꯝꯅꯃꯛꯀꯤ ꯃꯐꯝꯗ ꯂꯥꯡꯕꯟ ꯍꯩꯁꯣꯏ ꯀꯠꯄꯗ ꯑꯩꯈꯣꯏꯒꯤ ꯍꯩꯔꯥꯡ ꯂꯩꯔꯥꯡꯗꯣ ꯑꯃꯨꯛ ꯀꯠꯃꯤꯟꯅꯔꯁꯤ꯫ ꯂꯩꯈꯤꯗꯕ ꯊꯋꯥꯏ ꯌꯥꯏꯕꯤꯔꯦꯟ ꯄꯨꯝꯅꯃꯛꯇ ꯇꯧꯕꯤꯔꯝꯕꯒꯤ ꯑꯗꯨꯒꯤ ꯂꯃꯟ ꯑꯗꯨ ꯁꯤꯡꯃꯤꯟꯅꯔꯁꯤ ꯑꯩꯈꯣꯏ꯫ ꯑꯩꯈꯣꯏ ꯑꯅꯤꯁꯨꯕ ꯄ꯭ꯔꯣꯒ꯭ꯔꯥꯝ ꯑꯣꯏꯅ ꯊꯝꯖꯔꯤꯕ ꯂꯩꯈꯤꯗ꯭ꯔꯕ ꯏꯄꯥ ꯏꯄꯨ ꯊꯧꯅꯥ ꯐꯔꯕ ꯑꯃꯗꯤ ꯍꯧꯈꯤꯕ ꯃꯦ 3ꯗꯒꯤ ꯉꯁꯤ ꯐꯥꯎꯕ ꯆꯠꯊꯔꯛꯂꯤꯕ ꯀꯨꯀꯤ ꯅꯥꯔꯀꯣ ꯇꯦꯔꯣꯔꯤꯁ ꯑꯃꯗꯤ ꯃꯩꯇꯩ ꯑꯅꯤꯒꯤ ꯂꯥꯜ ꯑꯁꯤꯗ ꯏꯔꯝꯗꯝ ꯉꯥꯛꯆꯅꯕꯒꯤ ꯍꯣꯠꯅꯕꯗ ꯊꯋꯥꯏꯅ ꯄꯣꯟꯊꯥ ꯄꯤꯈ꯭ꯔꯕ ꯏꯔꯩꯆꯥ ꯊꯧꯅꯥ ꯐꯔꯕ ꯑꯊꯧꯕ ꯑꯊꯧꯕꯁꯤꯡꯒꯤ ꯃꯐꯝꯗ ꯀꯠꯆꯒꯗꯧꯔꯤꯕ ꯂꯥꯡꯕꯟ ꯍꯩꯁꯣꯏ ꯆꯔꯥ ꯇꯝꯕꯒꯤ ꯊꯧꯔꯝ ꯑꯁꯤ ꯑꯩꯈꯣꯏ ꯍꯧꯖꯔꯦ꯫ ꯑꯗꯨꯒ ꯊꯧꯔꯝ ꯑꯁꯤ ꯂꯨꯞꯀꯤ ꯃꯅꯨꯡ ꯆꯟꯅ, ꯍꯥꯏꯕꯗꯤ ꯂꯩꯖꯕ ꯍꯩꯔꯥꯡ ꯈꯨꯖꯣꯞ ꯈꯔꯗꯪ, ꯂꯩꯔꯥꯡ ꯈꯨꯖꯣꯞ ꯈꯔꯗꯪ ꯂꯥꯏꯑꯣꯏꯈ꯭ꯔꯕ ꯏꯄꯥ ꯏꯄꯨꯁꯤꯡ, ꯑꯊꯧꯕ ꯑꯊꯧꯕꯤꯁꯤꯡ ꯑꯁꯤꯒꯤ ꯃꯐꯝꯗ ꯀꯠꯄ ꯊꯧꯔꯝ ꯑꯁꯤꯒ ꯃꯅꯨꯡ ꯆꯟꯅ ꯑꯩꯈꯣꯏ ꯕꯦꯛꯒ꯭ꯔꯥꯎꯟꯗꯒꯤ ꯋꯥꯍꯩ ꯈꯔ ꯐꯣꯡꯗꯣꯛꯄꯤꯅꯕꯒꯤꯗꯃꯛꯇ ꯑꯣꯜ ꯏꯟꯗꯤꯌꯥ ꯔꯦꯗꯤꯑꯣꯒꯤ ꯑꯦꯄ꯭ꯔꯨꯞ ꯑꯥꯔꯇꯤꯁ ꯑꯅꯤꯈꯛ ꯑꯩꯈꯣꯏ ꯂꯦꯡꯁꯤꯟꯕꯤꯔꯛꯇꯨꯅ ꯂꯩꯔꯦ꯫ ꯍꯥꯏꯔꯤꯕ ꯑꯦꯄ꯭ꯔꯨꯞ ꯑꯥꯔꯇꯤꯁ ꯑꯅꯤ ꯑꯗꯨꯗꯤ ꯑꯩꯈꯣꯏ ꯑꯍꯥꯟꯕꯗ ꯃꯔꯛ ꯊꯠꯆꯔꯒ ꯋꯥꯔꯧꯕ ꯌꯥꯗ꯭ꯔꯦ꯫ ꯃꯌꯥꯝꯅ ꯃꯇꯝꯁꯤ ꯑꯩꯈꯣꯏꯒꯤ ꯄꯨꯡ 12 ꯇꯥꯈꯤꯒꯗ꯭ꯔꯥꯅ ꯍꯥꯏꯅꯕꯒꯤ ꯃꯇꯨꯡ ꯏꯟꯅ ꯃꯔꯛ ꯊꯠꯆꯔꯒ ꯑꯩꯈꯣꯏꯒꯤ ꯂꯥꯡꯕꯟ ꯆꯔꯥ ꯇꯝꯕ ꯍꯩꯖꯣꯏ ꯊꯥꯕꯁꯤ ꯊꯥꯃꯤꯟꯅꯔꯁꯤ꯫ ꯁꯦ ꯁꯦ ꯆꯤꯡꯉꯨ ꯏꯕꯨꯡꯉꯣ ꯈꯣꯌꯨꯝ ꯂꯥꯏꯗꯣ ꯅꯍꯥꯅꯣꯡ ꯇꯦꯡꯕꯥꯟ ꯃꯄꯨꯒꯤ ꯇꯥꯏꯕꯪ ꯁꯤꯟꯊꯥ ꯇꯥꯏꯕꯪ ꯀꯨꯝꯍꯩ ꯌꯥꯎꯖꯔꯝꯕ ꯑꯗꯨꯕꯨ ꯇꯦꯡꯕꯥꯟ ꯃꯄꯨꯒꯤ ꯄꯣꯛꯄ ꯁꯤꯕ ꯍꯤꯡꯕ ꯍꯥꯏꯔꯤꯕ ꯂꯥꯡꯑꯣꯟ ꯀꯨꯝꯍꯩ ꯑꯍꯨꯝ ꯑꯗꯨ ꯁꯥꯟꯅꯔꯛꯄ ꯃꯇꯝꯗ ꯊꯋꯥꯏ ꯄꯤꯈꯝꯅꯈ꯭ꯔꯕ ꯂꯥꯏꯑꯣꯏꯈ꯭ꯔꯕ ꯀꯣꯔꯣꯛ ꯂꯩꯔꯩꯄꯥꯛꯇ ꯂꯩꯈ꯭ꯔꯕ ꯑꯩꯈꯣꯏꯒꯤ ꯑꯊꯧꯕ ꯀꯌꯥ, ꯑꯊꯧꯕꯤ ꯀꯌꯥ, ꯏꯆꯥ ꯏꯁꯨ ꯉꯁꯤꯒꯤ ꯊꯣꯛꯏꯕ ꯏꯔꯥꯡ ꯑꯁꯤꯗ ꯂꯩꯈꯤꯗꯕ ꯄꯨꯝꯅꯃꯛꯀꯤ ꯃꯐꯝꯗ ꯍꯧꯖꯤꯛꯇꯤ ꯂꯥꯡꯕꯟ ꯆꯔꯥ ꯇꯝꯕ ꯍꯩꯁꯣꯏ ꯏꯄꯥꯟ ꯊꯥꯕꯗꯨ ꯊꯥꯔꯁꯤ꯫ ꯍꯥꯏꯔꯤꯕ ꯑꯁꯤ ꯃꯩꯇꯩ ꯀꯪꯂꯩ ꯑꯩꯈꯣꯏꯒꯤꯗꯤ, ꯃꯩꯇꯩ ꯆꯥ ꯑꯩꯈꯣꯏꯒꯤꯗꯤ ꯂꯩꯇꯦ ꯍꯥꯏꯅ ꯇꯥꯛꯄꯤꯕ ꯌꯥꯎꯏ꯫ ꯑꯗꯨꯕꯨ ꯀꯅꯥ ꯀꯅꯥꯒꯨꯝꯕꯅ ꯍꯥꯏꯔꯤꯕ ꯅꯤꯡꯊꯧ ꯀꯔꯝꯕ ꯅꯤꯡꯊꯧ ꯍꯥꯏꯗꯅ ꯂꯩꯔꯤꯕꯁꯤꯗ ꯅꯤꯡꯊꯧ ꯀꯌꯥꯔꯣꯟꯗ ꯑꯗꯨꯒꯨꯝꯕ ꯑꯩꯈꯣꯏꯒꯤ ꯎꯔꯥ ꯀꯣꯟꯊꯧꯕꯒꯤ ꯍꯥꯛꯇꯛꯇ ꯑꯃꯅ ꯅꯤꯡꯊꯧ ꯊꯥꯡꯇꯦꯛꯆꯥ ꯍꯥꯏꯔꯤꯕꯒꯤ ꯃꯇꯝꯗ ꯑꯃ ꯄꯂꯦꯝ ꯃꯙꯧꯁꯤꯡ ꯑꯗꯨ ꯂꯩꯈꯤꯗꯕꯒꯤ ꯍꯩꯁꯣꯏ ꯏꯄꯥꯟ ꯊꯥꯖꯗꯅ ꯀꯠꯈꯤꯌꯦ꯫ ꯍꯥꯏꯔꯤꯕ ꯅꯤꯡꯊꯧ ꯑꯅꯤ ꯑꯁꯤ ꯀꯔꯤꯅꯣ? ꯑꯩꯈꯣꯏꯒꯤ ꯁꯤꯐꯝ ꯅꯥꯐꯝ ꯈꯪꯗꯅ ꯁꯤꯈꯤꯕ ꯅꯤꯡꯊꯧ ꯎꯔꯥ ꯀꯣꯟꯊꯧꯕꯒꯤ ꯇꯥꯂꯣꯏꯁꯤꯅ ꯑꯩꯈꯣꯏꯒꯤ ꯐꯝꯕꯥꯜ ꯂꯥꯡꯍꯟꯒꯅꯤ ꯍꯥꯏꯔꯒ ꯂꯥꯡꯍꯟꯗꯕꯗꯒꯤ ꯃꯐꯝ ꯃꯔꯥꯡ ꯈꯪꯗꯅ ꯆꯠꯂꯒ ꯁꯤꯈꯤꯕꯗꯒꯤ ꯃꯆꯥꯅꯨꯄꯥ ꯂꯥꯏꯇꯪꯆꯥ ꯍꯥꯏꯔꯤꯁꯤꯅ ꯄꯂꯦꯝ ꯃꯃꯥꯒꯤ ꯀꯠꯈꯤꯕ ꯑꯗꯨꯗꯒꯤ ꯂꯣꯏꯅꯔꯛꯇꯅ ꯂꯩ ꯍꯥꯏꯕꯅꯆꯤꯡꯕꯁꯨ ꯀꯌꯥ ꯑꯃ ꯌꯥꯎꯔꯤ꯫ ꯑꯁꯤ ꯄꯨꯝꯅꯃꯛꯁꯤ ꯇꯣꯛꯈ꯭ꯔꯒ ꯉꯁꯤ ꯂꯥꯡꯕꯟ ꯍꯥꯏꯅ ꯂꯥꯛꯄ ꯃꯇꯝꯁꯤꯗ ꯏꯄꯥꯒꯤꯅꯤ, ꯏꯄꯨꯒꯤꯅꯤ, ꯂꯩꯈꯤꯗ꯭ꯔꯕ ꯊꯋꯥꯏ ꯌꯥꯏꯕꯤꯔꯦꯟꯒꯤꯅꯤ ꯍꯥꯏꯅ ꯀꯠꯆꯕ ꯃꯇꯝꯗ ꯌꯥꯔꯣꯏ ꯍꯥꯏꯒꯗꯕ ꯂꯩꯇꯦ, ꯂꯩꯒꯤ ꯂꯩꯇꯦ ꯍꯥꯏꯅ ꯃꯁꯤꯗ ꯌꯦꯠꯅꯅꯤꯡꯉꯥꯏ ꯂꯩꯇꯕ ꯑꯃ ꯂꯩꯕ꯫ ꯏꯄꯥ ꯏꯄꯨꯗ ꯍꯩꯔꯥꯡ ꯂꯩꯔꯥꯡ ꯀꯠꯆꯕꯁꯤꯗꯤ ꯍꯦꯛ ꯀꯠꯅꯤꯡꯕ ꯃꯇꯝꯗ ꯑꯩꯅ ꯅꯤꯡꯁꯤꯡꯖꯕꯗ ꯇꯧꯕ ꯌꯥꯕ ꯉꯥꯛꯇ ꯑꯣꯏꯕꯅꯤꯅ, ꯑꯗꯨꯅ ꯂꯥꯡꯕꯟ ꯊꯥ ꯂꯥꯛꯄꯁꯤꯗ ꯂꯩꯈꯤꯗꯕ ꯄꯨꯝꯅꯃꯛ ꯁꯨꯞꯆꯜꯂꯒ ꯃꯔꯛꯇ ꯇꯧꯔꯤꯁꯤꯅ ꯂꯩꯈꯤꯗꯕ ꯑꯃꯈꯛꯇꯒꯤ ꯃꯃꯤꯡ ꯃꯊꯥꯗ ꯀꯠꯄ ꯑꯣꯏꯕ꯫ ꯂꯥꯡꯕꯟ ꯊꯥ ꯍꯥꯏꯔꯤꯕꯁꯤꯗꯤ ꯂꯩꯈꯤꯗꯕ ꯄꯨꯝꯅꯃꯛꯀꯤ ꯁꯨꯞꯆꯟꯖꯕ ꯌꯥꯕ ꯊꯥꯅꯤ ꯍꯥꯏꯅ ꯊꯝꯕꯤꯔꯝꯕꯅꯤꯅ, ꯍꯥꯏꯔꯤꯕ ꯅꯤꯡꯊꯧꯔꯣꯟ ꯀꯌꯥ ꯑꯁꯤꯅ ꯆꯠꯅꯔꯝꯕ ꯂꯩꯔꯝꯕꯅꯤꯅ, ꯄꯨꯝꯅꯃꯛꯁꯤ ꯇꯣꯛꯑꯒ ꯏꯄꯥ ꯏꯄꯨꯗ ꯀꯠꯂꯤꯕꯅꯤ, ꯂꯩꯈꯤꯗ꯭ꯔꯕ ꯏꯆꯥ ꯏꯁꯨ ꯄꯨꯝꯅꯃꯛ ꯃꯐꯝꯗ ꯇꯧꯕꯤꯃꯟ ꯎꯠꯄꯅꯤ, ꯃꯈꯣꯏ ꯃꯐꯝꯗ ꯏꯪꯅ ꯆꯤꯛꯅ ꯂꯩꯅꯕ, ꯃꯥꯂꯦꯝ ꯈꯥꯗ ꯂꯩꯔꯤꯕ ꯑꯩꯈꯣꯏꯁꯨ ꯅꯨꯡꯉꯥꯏ ꯌꯥꯏꯐꯅ ꯀꯠꯄꯅꯤ ꯍꯥꯏꯕꯒꯤ ꯋꯥꯈꯜꯂꯣꯟ ꯑꯗꯨꯗ ꯂꯥꯡꯕꯟ ꯆꯔꯥ ꯇꯝꯕꯗꯨ ꯇꯝꯃꯁꯦ꯫ ꯁꯦ, ꯁꯦ, ꯅꯍꯥ ꯅꯣꯡ ꯃꯥꯂꯦꯝ ꯇꯥꯏꯕꯪ ꯄꯥꯟꯕ ꯇꯥꯏꯕꯪ ꯀꯨꯝꯍꯩ ꯌꯥꯎꯕꯤꯔꯦꯒ ꯇꯦꯡꯕꯥꯟ ꯃꯄꯨ ꯁꯤꯟꯊꯥ ꯄꯨꯗꯨꯅ ꯂꯩꯕꯤꯔꯝꯕ ꯑꯗꯨꯕꯨ ꯇꯦꯡꯕꯥꯟ ꯃꯄꯨꯅ ꯄꯤꯔꯛꯄ ꯆꯩꯇꯦꯛ ꯃꯁꯤꯡ ꯁꯨꯈꯤꯕ ꯄꯨꯟꯁꯤ ꯆꯤꯡꯌꯦꯟꯅ ꯂꯣꯏꯈꯤꯕꯅꯤꯅ ꯀꯣꯔꯧ ꯅꯣꯡꯒꯥ ꯇꯥꯟ ꯁꯖꯤꯛ ꯃꯇꯨꯡ ꯊꯕꯥ ꯃꯃꯩ ꯋꯥꯏꯈ꯭ꯔꯕ ꯏꯄꯥ ꯏꯄꯨ ꯏꯄꯥꯔꯣꯡ ꯏꯄꯨꯔꯣꯟ ꯇꯔꯦꯠ, ꯏꯃꯥ ꯃꯔꯤꯒꯤ ꯄꯨꯔꯣꯟ ꯇꯔꯦꯠ, ꯉꯁꯤꯒꯤ ꯊꯧꯔꯝ ꯊꯧꯗꯥ ꯏꯔꯥꯡ ꯑꯁꯤꯗ ꯂꯩꯈꯤꯗꯕ ꯊꯋꯥꯏ ꯏꯃꯥꯅ ꯆꯥꯔꯝ ꯊꯔꯝ ꯈꯪꯈꯤꯗꯕ, ꯆꯔꯩ ꯐꯤꯁꯦꯠ ꯂꯩ, ꯁꯦꯠꯅꯤꯡꯉꯥꯏ ꯆꯥꯅꯤꯡꯉꯥꯏ ꯈꯪꯗꯅ, ꯆꯥꯔꯝ ꯊꯔꯝ ꯈꯪꯗꯅ, ꯆꯥꯕ ꯃꯅꯤꯡ ꯊꯨꯡꯈꯤꯗꯕ, ꯁꯦꯠꯄ ꯃꯅꯤꯡ ꯊꯨꯡꯈꯤꯗꯕ ꯀꯌꯥ ꯑꯗꯨꯒꯤ ꯉꯁꯤꯗꯤ ꯊꯋꯥꯏ ꯌꯥꯏꯕꯤꯔꯦꯅ ꯑꯔꯥꯝ ꯈꯧꯔꯥꯡꯕ ꯀꯣꯔꯧ ꯂꯥꯏꯔꯩꯄꯥꯛꯇ ꯂꯩꯕ ꯄꯨꯝꯅꯃꯛꯀꯤꯅꯤ ꯍꯥꯏꯗꯅ ꯏꯌꯦꯛ ꯇꯔꯦꯠ ꯁꯂꯥꯏ ꯇꯔꯦꯠꯇ ꯆꯧꯗꯥꯔꯤꯕ ꯃꯩꯇꯩ ꯏꯆꯥ ꯄꯨꯝꯅꯃꯛꯅ ꯉꯁꯤꯗꯤ ꯂꯥꯡꯕꯟ ꯍꯩꯁꯣꯏ ꯆꯔꯥ, ꯍꯩꯁꯣꯏ ꯏꯄꯥꯟ ꯊꯥꯖꯔꯤꯌꯦ, ꯂꯥꯡꯕꯟ ꯆꯔꯥ ꯇꯝꯖꯔꯤ꯫ ꯃꯔꯨ ꯑꯣꯏꯅ ꯂꯥꯡꯕꯟ ꯍꯩꯁꯣꯏ ꯆꯔꯥ ꯇꯝꯕ, ꯏꯄꯥꯟ ꯊꯥꯕ ꯍꯥꯏꯕꯁꯤ ꯉꯁꯥꯏ ꯊꯋꯥꯏ ꯌꯥꯏꯕꯤꯔꯦꯟ ꯃꯥꯅ ꯀꯣꯔꯧ ꯂꯥꯏꯔꯩꯄꯥꯛꯇ ꯀꯥꯡꯉꯝꯗꯕ, ꯑꯩꯈꯣꯏꯅ ꯉꯁꯤ ꯂꯩꯈꯤꯗ꯭ꯔꯦꯗꯤ ꯈꯪꯉꯒ ꯃꯥꯒꯤ ꯊꯧꯔꯝ ꯊꯧꯗꯥ, ꯂꯥꯟꯅ ꯊꯧꯔꯝ ꯀꯥꯟꯅ ꯁꯣꯔꯥꯠꯀꯁꯦ ꯁꯣꯟꯗꯕ, ꯑꯁꯤꯒꯨꯝꯕ ꯄꯨꯝꯅꯃꯛ ꯇꯤꯃꯨ ꯐꯠꯇꯕ ꯇꯤ ꯌꯦꯠꯅꯒꯗꯕ, ꯂꯥꯏꯃꯨ ꯐꯠꯇꯕ ꯂꯥꯏ ꯌꯦꯠꯅꯒꯗꯕ, ꯑꯁꯤꯒꯨꯝꯕ ꯄꯨꯝꯅꯃꯛꯀꯤꯅꯤ꯫ ꯑꯗꯨꯅ ꯉꯁꯤ ꯍꯩꯁꯣꯏ ꯑꯁꯤ ꯆꯥꯕ ꯌꯥꯗꯦ ꯍꯥꯏꯔꯤꯁꯦ꯫ ꯑꯗꯨꯅ ꯇꯤꯃꯨ ꯂꯥꯏꯃꯨꯒꯤ ꯑꯗꯨꯒꯨꯝꯕ ꯆꯥꯔꯝ ꯊꯔꯝ ꯈꯪꯗꯅ ꯀꯣꯔꯧ ꯅꯣꯡꯒꯥ ꯂꯥꯏꯔꯩꯄꯥꯛꯇ ꯌꯧꯉꯝꯗꯕꯒꯤ ꯀꯠꯄꯅꯤ꯫ ꯑꯗꯨꯅ ꯍꯩꯁꯣꯏ ꯏꯄꯥꯟ ꯊꯥꯕꯁꯦ ꯑꯩꯈꯣꯏꯅ ꯆꯥꯍꯩꯗꯦ ꯍꯥꯏꯔꯤꯁꯦ ꯑꯗꯨꯒꯤꯅꯤ꯫ ꯑꯗꯨꯅ ꯍꯥꯏꯔꯤꯕ ꯄꯨꯝꯅꯃꯛ ꯑꯁꯤ ꯉꯁꯤꯗꯤ ꯀꯠꯆꯔꯤꯌꯦ꯫ ꯑꯗꯨꯅ ꯇꯤꯃꯨ ꯂꯥꯏꯃꯨ ꯄꯨꯝꯅꯃꯛꯅ ꯇꯤꯡꯀꯣꯛꯄꯤꯔꯦ, ꯈꯣꯏꯍꯨꯝ ꯂꯥꯏꯀꯣꯛꯄꯤꯔꯒ ꯊꯋꯥꯏ ꯌꯥꯏꯕꯤꯔꯦꯅ ꯀꯣꯔꯧ ꯂꯥꯏꯔꯩꯄꯥꯛ ꯄꯥꯡꯕ ꯉꯝꯗꯕꯗꯣ, ꯍꯩꯁꯣꯏ ꯏꯄꯥꯟ ꯀꯠꯆꯔꯤꯕ ꯅꯆꯥ ꯅꯅꯥꯏ ꯄꯨꯝꯅꯃꯛ ꯀꯠꯆꯔꯤꯕꯁꯤꯅ ꯉꯁꯤꯗꯤ ꯀꯣꯔꯧ ꯂꯥꯏꯔꯩꯄꯥꯛ ꯄꯥꯡꯕꯤꯔꯒ ꯇꯦꯡꯕꯥꯟ ꯃꯄꯨ ꯏꯁꯤꯡꯉꯦ ꯂꯩꯔꯥꯡ ꯂꯩꯀꯣꯟꯂꯣꯟꯗ ꯂꯥꯏꯕꯤ ꯂꯩꯅꯝ ꯑꯣꯏꯅ ꯇꯤꯜꯂꯤꯔꯒ ꯅꯨꯡꯉꯥꯏ ꯌꯥꯏꯐꯅ ꯊꯋꯥꯏ ꯑꯆꯪꯕ ꯃꯤꯔꯦꯟ ꯑꯊꯣꯏꯕ ꯑꯣꯏꯕꯤꯔꯒ ꯑꯃꯨꯛ ꯃꯥꯂꯦꯝ ꯇꯥꯏꯕꯪ ꯄꯥꯟꯕꯁꯤꯅ ꯃꯥꯒꯤ ꯃꯥꯒꯤ ꯏꯃꯨꯡ ꯑꯗꯨ ꯌꯦꯛ ꯑꯗꯨꯗ ꯁꯥꯒꯩ ꯑꯗꯨꯗ ꯆꯪꯉꯛꯑꯒ ꯅꯃꯨ ꯇꯥꯏꯕꯪ ꯄꯨꯝꯅꯃꯛꯀꯤ ꯄꯟꯊꯧ ꯑꯣꯏꯕꯤꯌꯨ, ꯄꯂꯦꯝ ꯑꯣꯏꯕꯤꯌꯨ, ꯏꯄꯨ ꯑꯣꯏꯕꯤꯌꯨ, ꯏꯕꯦꯟ ꯑꯣꯏꯕꯤꯌꯨ, ꯏꯆꯥ ꯑꯣꯏꯕꯤꯌꯨ, ꯏꯁꯨ ꯑꯣꯏꯕꯤꯌꯨ, ꯏꯆꯟ ꯑꯣꯏꯕꯤꯌꯨ, ꯏꯆꯦ ꯑꯣꯏꯕꯤꯌꯨ ꯍꯥꯏꯗꯅ ꯅꯆꯥ ꯅꯅꯥꯏ ꯄꯨꯝꯅꯃꯛꯅ ꯉꯁꯤꯗꯤ ꯍꯩꯁꯣꯏ ꯏꯄꯥꯟ ꯊꯥꯖꯔꯤꯌꯦ, ꯂꯥꯡꯕꯟ ꯆꯔꯥ ꯇꯝꯖꯔꯤ, ꯀꯣꯔꯧ ꯂꯥꯏꯔꯩꯕꯥꯛꯇ ꯂꯩꯔꯤꯕ ꯄꯨꯝꯅꯃꯛꯅ ꯀꯠꯆꯔꯤꯕ ꯍꯩꯔꯥꯡ ꯂꯩꯔꯥꯡ ꯑꯁꯤ ꯆꯥꯕꯤ ꯆꯤꯟꯕꯤꯔꯒ ꯀꯣꯔꯧ ꯂꯥꯏꯔꯩꯕꯥꯛꯇ ꯅꯨꯡꯉꯥꯏꯊꯣꯏꯅ ꯂꯩꯕꯤꯌꯨ꯫ ꯑꯗꯨ ꯃꯥꯂꯦꯝ ꯈꯥꯗ ꯂꯩꯔꯤꯕ ꯑꯩꯈꯣꯏꯒꯤꯁꯨ ꯇꯔꯥꯒꯤ ꯂꯃꯟ ꯇꯣꯟꯗꯕ ꯃꯆꯥ ꯍꯥꯏꯕꯗꯨ ꯑꯣꯏꯖꯍꯧꯒꯦꯅꯦ꯫ ꯍꯦ ꯇꯦꯡꯕꯥꯡ ꯃꯄꯨ ꯏꯕꯨꯡꯉꯣ, ꯆꯤꯡꯉꯨ ꯈꯣꯏꯔꯨꯝ ꯂꯥꯏ ꯄꯨꯝꯅꯃꯛ ꯊꯧꯖꯥꯟꯕꯤ ꯂꯪꯒꯨꯕꯤꯌꯨ ꯍꯥꯏꯗꯨꯅ ꯀꯣꯔꯧ ꯅꯨꯃꯤꯠꯀꯤꯁꯨ ꯃꯐꯝꯗꯁꯨ ꯀꯠꯆꯔꯤ꯫ ꯀꯣꯔꯧ ꯅꯨꯃꯤꯠꯅ ꯉꯥꯟꯕꯒꯨꯝ ꯃꯩꯇꯩ ꯀꯪꯂꯩꯆꯥꯁꯦ ꯃꯥꯂꯦꯝ ꯇꯥꯏꯕꯪ ꯄꯥꯟꯗ ꯃꯤꯡꯆꯠ ꯎꯔꯣꯡ ꯈꯤꯟꯍꯟꯕꯤꯌꯨꯅꯦ꯫ ꯍꯦ ꯇꯦꯡꯕꯥꯡ ꯃꯄꯨ, ꯍꯩꯁꯣꯏꯗꯨ ꯊꯥꯗꯕꯤꯔꯣ, ꯑꯗꯨꯒ ꯑꯍꯨꯝꯂꯛ ꯊꯥꯗꯕꯤꯔꯣ, ꯑꯗꯨꯒ ꯏꯁꯤꯡꯁꯦ ꯑꯍꯨꯝꯂꯛ ꯈꯨꯖꯣꯛ ꯑꯍꯨꯝ ꯑꯍꯨꯝꯗ꯫ ꯑꯣ, ꯌꯥꯔꯦ, ꯆꯠꯊꯕꯤꯔꯣ꯫ ꯏꯀꯥꯏ ꯈꯨꯝꯅꯖꯔꯕꯤ ꯀꯌꯥ, ꯃꯈꯥꯒꯤ ꯊꯧꯔꯝ ꯄꯥꯡꯕꯤꯅꯕꯒꯤꯗꯃꯛꯇ ꯃꯥꯏꯀ꯭ꯔꯣꯐꯣꯟꯁꯤ ꯈꯨꯠꯁꯤꯟꯅꯖꯔꯦ꯫ ꯑꯩꯈꯣꯏ ꯊꯧꯔꯝꯁꯤ ꯂꯥꯏꯒꯤꯗꯤ ꯃꯇꯥꯡ ꯑꯁꯤ ꯂꯣꯏꯁꯤꯟꯖꯔꯦ꯫ ꯊꯥꯒꯠꯆꯔꯤ꯫ ꯑꯩꯈꯣꯏ ꯑꯅꯤꯁꯨꯕ ꯊꯧꯔꯝ ꯑꯁꯤꯒꯤ ꯑꯅꯤꯁꯨꯕ ꯄꯔꯦꯡꯗ ꯂꯩꯖꯔꯤꯕ ꯑꯁꯤ ꯉꯁꯤꯒꯤ ꯂꯦꯡꯕꯤꯔꯛꯂꯤꯕ ꯈ꯭ꯋꯥꯏ ꯄꯨꯝꯅꯃꯛꯅ ꯂꯩꯈꯤꯗ꯭ꯔꯕ ꯑꯊꯧꯕ ꯑꯊꯧꯕꯤꯁꯤꯡꯒꯤ ꯃꯐꯝꯗ ꯍꯩꯀꯠ ꯂꯩꯀꯠ ꯇꯝꯕꯒꯤ ꯊꯧꯔꯝ ꯑꯁꯤ ꯍꯧꯖꯤꯛ ꯍꯧꯖꯔꯦ꯫ ꯑꯗꯨꯅ ꯑꯍꯥꯟꯕꯗ ꯑꯩꯈꯣꯏꯒꯤ ꯍꯧꯖꯤꯛ ꯀꯠꯂꯤꯕꯁꯤꯒꯤ ꯃꯈꯥ ꯑꯗꯨꯝ ꯆꯠꯊꯔꯒ ꯃꯊꯪ ꯃꯊꯪ ꯑꯩꯈꯣꯏꯒꯤ ATꯒꯤ ꯏꯆꯤꯟ ꯏꯅꯥꯎꯁꯤꯡꯁꯨ ꯂꯦꯡꯁꯤꯟꯕꯤꯔꯕ ꯃꯇꯨꯡꯗ ꯁꯥꯇ꯭ꯔ ꯁꯥꯇ꯭ꯔꯤ ꯃꯍꯩꯔꯣꯏꯁꯤꯡ ꯑꯁꯤꯗꯤ ꯅꯨꯡꯁꯥꯁꯤ ꯌꯥꯝ ꯌꯥꯛꯄꯅꯤꯅ ꯂꯩꯕꯤꯔꯣ, ꯑꯩꯈꯣꯏꯅ ꯃꯈꯣꯏ ꯂꯣꯏꯔꯀꯥꯟꯗ ꯇꯞꯅ ꯑꯗꯨꯝ ꯍꯧꯒꯠꯂꯒ ꯀꯠꯁꯤ꯫ ꯑꯗꯨꯒ ꯉꯁꯤꯒꯤ ꯂꯥꯡꯕꯟ ꯍꯩꯁꯣꯏ ꯆꯔꯥ ꯇꯝꯕꯒꯤ ꯊꯧꯔꯝ ꯑꯁꯤꯒꯤ ꯍꯩꯀꯠ ꯂꯩꯀꯠꯀꯤ ꯃꯅꯨꯡ ꯆꯟꯕ ꯑꯣꯏꯅ ꯕꯦꯛꯒ꯭ꯔꯥꯎꯟꯗ ꯋꯥꯍꯩ ꯈꯔ ꯐꯣꯡꯗꯣꯛꯄꯤꯅꯕꯒꯤꯗꯃꯛ ꯀꯧꯁꯤꯟꯖꯔꯤ ꯌꯨꯝꯂꯦꯝꯕꯝ ꯀꯨꯟꯗꯣꯔꯩ ꯁꯟꯗꯥꯝ ꯑꯣꯡꯕꯤ ꯍꯥꯏꯔꯤꯕ ꯑꯩꯈꯣꯏꯒꯤ ꯏꯟꯗꯣꯝꯆꯥ ꯑꯁꯤꯅ, ꯑꯗꯨꯒ ꯑꯃꯅ ꯅꯥꯃꯩꯔꯥꯛꯄꯝ ꯑꯣꯡꯕꯤ, ꯍꯤꯗꯥꯝ ꯅꯤꯉꯣꯜ ꯂꯦꯝꯕꯤꯁꯅꯥ ꯍꯥꯏꯔꯤꯕ AIRꯒꯤ ꯑꯦꯄ꯭ꯔꯨꯞ ꯑꯥꯔꯇꯤꯁ ꯑꯅꯤꯁꯤꯒꯤ ꯃꯐꯝꯗ ꯉꯁꯤꯒꯤ ꯃꯥꯏꯀ꯭ꯔꯣꯐꯣꯟ ꯈꯨꯠꯁꯤꯟꯅꯖꯔꯦ꯫ Thank you. ꯑꯍꯥꯟꯕꯃꯛꯇꯗ ꯂꯦꯡꯕꯤꯔꯛꯂꯤꯕ ꯄꯨꯝꯅꯃꯛꯄꯨ ꯏꯀꯣꯛ ꯅꯣꯟꯖꯕꯒ ꯂꯣꯏꯅꯅ ꯏꯀꯥꯏ ꯈꯨꯝꯅꯕ ꯎꯠꯆꯔꯤ꯫ ꯉꯁꯤ ꯁꯦꯞꯇꯦꯝꯕꯔꯒꯤ ꯇꯥꯡ 29, ꯂꯥꯡꯕꯟꯒꯤ 27ꯅꯤ ꯄꯥꯟꯕ ꯌꯥꯏꯐꯔꯕ ꯀꯣꯔꯧ ꯅꯣꯡꯃꯥꯏꯖꯤꯡ ꯅꯨꯃꯤꯠꯁꯤꯗ ꯍꯧꯈꯤꯕ ꯃꯦꯒꯤ ꯇꯥꯡ 3ꯗꯒꯤ ꯆꯠꯊꯔꯛꯈꯤꯕ ꯇꯝꯊꯤꯔꯕ ꯂꯥꯜ ꯑꯁꯤꯗ ꯏꯃꯥ ꯂꯩꯕꯥꯛ ꯃꯅꯤꯄꯨꯔꯕꯨ ꯀꯟꯅꯅꯕꯒꯤꯗꯃꯛ ꯊꯋꯥꯏꯅ ꯄꯣꯟꯊꯥ ꯄꯤꯈ꯭ꯔꯕ ꯃꯩꯇꯩꯒꯤ ꯑꯊꯧꯕ ꯑꯊꯧꯕꯤꯁꯤꯡꯒꯤ ꯃꯐꯝꯗ ꯂꯥꯡꯕꯟ ꯆꯔꯥ ꯇꯝꯕꯒꯤ ꯊꯧꯔꯝ ꯑꯃ Peace and the Integrity Committee ꯀ꯭ꯌꯥꯝꯒꯩ ꯑꯣꯜ ꯀ꯭ꯌꯥꯝꯒꯩ ꯅꯨꯄꯤ ꯆꯥꯎꯈꯠ ꯊꯧꯔꯥꯡ ꯂꯨꯞ, ꯀꯃꯤꯇꯤ ꯑꯣꯐ 4Rs club Thongju, ꯑꯄꯨꯟꯕ ꯃꯩꯔꯥ ꯄꯥꯏꯕꯤ ꯂꯨꯞ ꯊꯣꯡꯖꯨ ꯄꯨꯟꯅ ꯁꯤꯟꯃꯤꯟꯅꯗꯨꯅ, ꯄꯨꯟꯅ ꯁꯤꯟꯖ ꯂꯥꯡꯖꯗꯨꯅ ꯄꯨꯋꯥꯔꯤꯒ ꯁꯥꯒꯣꯟꯅꯗꯨꯅ ꯂꯥꯛꯂꯕ ꯂꯩꯁꯥꯡ ꯍꯤꯗꯦꯟ ꯍꯥꯏꯔꯤꯕ ꯃꯐꯝꯁꯤꯗ ꯄꯥꯡꯊꯣꯛꯆꯕꯁꯤꯗ ꯑꯩꯈꯣꯏ ꯑꯅꯤꯅ ꯁꯣꯏꯈꯤ ꯂꯥꯟꯈꯤꯕ ꯌꯥꯎꯔꯕꯁꯨ ꯀꯅꯥ ꯅꯠꯇꯦ, ꯅꯆꯥ ꯅꯅꯥꯎꯅꯤ, ꯅꯆꯦꯜꯅꯤ, ꯅꯅꯦꯝꯅꯤ ꯈꯟꯕꯤꯗꯨꯅ ꯉꯥꯛꯄꯤꯌꯨꯀꯣ꯫ ꯉꯁꯤ ꯑꯩꯈꯣꯏꯅ ꯄꯥꯊꯣꯛꯆꯒꯗꯧꯔꯤꯕ ꯁ꯭ꯀ꯭ꯔꯤꯞ ꯑꯁꯤꯕꯨ ꯏꯕꯤꯔꯛꯄ ꯂꯩꯃꯄꯣꯛꯄꯝ ꯕ꯭ꯔꯤꯂꯥꯟ, ꯀ꯭ꯌꯥꯝꯒꯩ ꯃꯅꯤꯡ ꯂꯩꯀꯥꯏꯗ ꯂꯩꯕꯕꯨ ꯏꯆꯦ ꯑꯃꯗꯤ ꯑꯩꯒꯤ ꯃꯥꯏꯀꯩꯗꯒꯤ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯆꯠꯂꯣꯀꯣ ꯑꯊꯧꯕ ꯁꯥ, ꯅꯈꯣꯏꯒꯤ ꯊꯧꯅꯥ, ꯅꯈꯣꯏꯒꯤ ꯂꯤꯡꯖꯦꯜ, ꯏꯃꯥ ꯂꯩꯄꯥꯛꯀꯤ ꯅꯤꯡꯇꯝꯕ ꯉꯥꯛꯄꯗ ꯍꯤꯡꯂꯤ ꯍꯥꯏꯕꯗꯨꯅꯤ ꯏꯆꯥꯁꯥ꯫ ꯍꯤꯡꯂꯨꯕꯒꯤ ꯑꯥꯔꯊꯕꯨ ꯊꯣꯛꯂꯤꯕꯔꯥ? ꯃꯝꯂꯕ ꯂꯝꯕꯤꯁꯤꯗ ꯅꯈꯣꯏꯅ ꯆꯠꯂꯤꯕꯗꯨꯕꯨ ꯀꯗꯥꯏꯗꯅꯣ? ꯅꯃꯥ ꯑꯣꯏꯕꯤ ꯀꯌꯥꯒꯤ ꯉꯧꯔꯕ ꯁꯝꯂꯥꯡꯁꯤꯅꯗꯤ ꯏꯆꯥ ꯑꯣꯏꯕ ꯅꯈꯣꯏꯒꯤ ꯇꯨꯡꯒꯤ ꯂꯝꯕꯤ ꯂꯝꯖꯤꯡ ꯃꯉꯥꯜꯗꯤ ꯁꯥꯝꯂꯛꯂꯤ꯫ ꯍꯧꯖ ꯇꯦꯡꯈꯥꯡ ꯀꯌꯥꯅꯤ ꯀꯞꯅ ꯊꯣꯏꯅ ꯇꯦꯡꯊꯥꯖꯩ꯫ ꯅꯨꯡꯍꯤꯛꯅꯕ ꯈꯣꯟꯖꯦꯜꯒ ꯂꯣꯏꯅꯅ ꯀꯅꯥꯅꯁꯨ ꯇꯥꯕꯤꯗꯦ, ꯀꯅꯥꯅꯁꯨ ꯈꯪꯕꯤꯗꯦ꯫ ꯇꯥꯕꯤꯒꯗꯕ ꯃꯈꯣꯏꯁꯤꯡꯗꯨꯅ ꯇꯥꯕꯤꯗ꯭ꯔꯕꯗ ꯈꯪꯍꯧꯗꯅ ꯏꯍꯧꯔꯛꯄ ꯏꯉꯥ ꯊꯥꯒꯤ ꯅꯣꯡꯍꯧꯒꯨꯝ ꯃꯃꯥ ꯑꯣꯏꯕꯤꯁꯤꯡꯒꯤ ꯃꯤꯠꯂꯨꯒꯤ ꯄꯤꯔꯥꯡꯅ ꯐꯅꯦꯛꯀꯤ ꯐꯤꯖꯤꯟꯗ ꯃꯁꯥ ꯃꯔꯣꯝꯗꯣꯝ ꯀꯪꯗꯨꯅ ꯃꯥꯂꯪꯒꯤ ꯏꯄꯥꯛꯇ ꯇꯥꯏꯕꯪ ꯃꯤꯑꯣꯏꯕꯒꯤ ꯈꯨꯠꯁꯦꯝꯂꯛꯇ ꯆꯟꯅꯐꯝ ꯈꯪꯗꯅ ꯏꯇꯤꯟꯈꯤꯕꯒꯨꯝ, ꯆꯟꯅꯐꯝ ꯈꯪꯗꯅ ꯆꯦꯟꯊꯔꯛꯂꯤꯕ ꯏꯆꯦꯜꯗꯨꯅ ꯑꯁꯨꯝ ꯑꯁꯨꯝ ꯄꯨꯊꯕꯤꯈꯤ ꯃꯇꯝꯒꯤ ꯏꯆꯦꯜꯁꯤꯅ꯫ ꯏꯔꯥꯛꯅꯔꯦ ꯑꯩꯈꯣꯏ ꯍꯧꯖꯤꯛ ꯌꯥꯏꯊꯛꯁꯤꯗ꯫ ꯀꯟꯕꯤꯅꯕ ꯅꯈꯣꯏ ꯅꯠꯇꯅ ꯀꯅꯥ ꯂꯩꯔꯤ? ꯅꯔꯩꯕꯥꯛ ꯅꯔꯝꯗꯝꯕꯨ ꯀꯟꯕꯤꯅꯕ ꯃꯃꯥ ꯑꯣꯏꯕꯤ ꯑꯩꯈꯣꯏꯒꯤ ꯊꯋꯥꯏꯅ ꯂꯥꯏꯑꯣꯏꯈ꯭ꯔꯕ ꯏꯆꯥꯁꯤꯡꯒꯤ ꯊꯋꯥꯏ ꯃꯤꯔꯦꯜꯕꯨ ꯀꯧꯗꯨꯅ ꯂꯥꯡꯕꯟ ꯊꯥꯅ ꯂꯥꯛꯄꯁꯤꯗ ꯄꯂꯦꯝ ꯑꯣꯏꯕꯤ ꯀꯌꯥ, ꯄꯟꯊꯧ ꯑꯣꯏꯕ ꯀꯌꯥꯅ ꯅꯔꯣꯏ ꯅꯅꯥꯎꯁꯤꯡꯒ ꯂꯣꯏꯅꯅ ꯍꯩꯀꯠ ꯂꯩꯀꯠ ꯇꯝꯖꯔꯤꯕꯁꯦ ꯂꯠꯅꯕ ꯂꯩꯇꯅ ꯂꯧꯁꯤꯟꯕꯤꯌꯨꯀꯣ꯫ ꯍꯦ ꯑꯊꯧꯕ ꯑꯊꯧꯕꯤ ꯁꯥ, ꯅꯆꯦꯝ ꯅꯅꯦꯝ ꯑꯣꯏꯕꯁꯤꯡ, ꯄꯂꯦꯝ ꯄꯟꯊꯧ ꯑꯣꯏꯕꯁꯤꯡ, ꯅꯆꯤꯟ ꯅꯧꯄꯥ ꯈꯨꯗꯤꯡꯅ ꯂꯥꯏꯑꯣꯏꯈ꯭ꯔꯕ ꯅꯈꯣꯏꯕꯨ ꯀꯥꯎꯕ ꯈꯛ ꯂꯩꯇꯦꯌꯦ, ꯀꯥꯎꯕ ꯈꯛ ꯂꯩꯇꯦꯌꯦ꯫ ꯀꯞꯂꯤ ꯉꯁꯤꯁꯨ ꯅꯈꯣꯏꯕꯨ ꯅꯤꯡꯁꯤꯡꯗꯨꯅ, ꯅꯨꯡꯍꯤꯛꯇꯅ ꯀꯧꯔꯤꯅꯦ ꯅꯈꯣꯏꯕꯨ ꯈꯨꯂꯥꯝ ꯇꯣꯏꯅ꯫ ꯃꯊꯪꯒꯤ ꯃꯄꯣꯛ ꯍꯥꯏꯕꯗꯨꯅ ꯂꯩꯔꯝꯂꯕ ꯏꯃꯥ, ꯅꯃꯥ ꯑꯣꯏꯕꯤ ꯀꯌꯥꯒꯤ ꯈꯣꯏꯖꯤ ꯈꯥꯗ ꯆꯪꯗꯨꯅ ꯃꯤꯔꯝꯂꯦꯟꯗ ꯇꯤꯜꯂꯈꯣꯅꯦ ꯑꯃꯨꯛ ꯍꯟꯅ, ꯃꯤꯔꯝꯂꯦꯟꯗ ꯇꯤꯜꯂꯈꯣꯅꯦ ꯑꯃꯨꯛ ꯍꯟꯅ꯫ ꯉꯔꯥꯡꯁꯨ ꯑꯃꯨꯛ ꯍꯧꯈ꯭ꯔꯦ, ꯉꯁꯤꯁꯨ ꯑꯃꯨꯛ ꯆꯠꯈ꯭ꯔꯦ꯫ ꯍꯌꯦꯡꯅ ꯀꯅꯥꯒ, ꯀꯅꯥꯒꯤ ꯑꯣꯏꯒꯗꯧꯔꯤꯕ? ꯄꯦꯟꯗꯦ, ꯌꯥꯝꯅ ꯄꯦꯟꯗꯦ꯫ ꯀꯅꯥꯕꯨꯅꯣ ꯑꯩꯈꯣꯏꯅ ꯉꯥꯏꯔꯤꯕ? ꯀꯔꯤꯕꯨꯅꯣ ꯑꯩꯈꯣꯏꯅ ꯌꯦꯡꯂꯤꯕ? ꯇꯥꯝꯅ ꯊꯛꯀꯤ, ꯊꯝꯅꯥ ꯊꯛꯀꯤ ꯂꯥꯏꯖꯗꯨꯔꯥ, ꯏꯌꯥꯏ ꯊꯛꯀꯤ ꯀꯣꯡꯒꯣꯜꯗꯨꯔꯥ? ꯑꯗꯨꯕꯨꯅꯦ ꯑꯊꯧꯕ ꯁꯥ, ꯅꯈꯣꯏꯒꯤ ꯊꯧꯅꯥ, ꯅꯈꯣꯏꯒꯤ ꯂꯤꯡꯖꯦꯜ, ꯀꯠꯊꯣꯛꯄꯗꯅ ꯅꯊꯧꯗꯥꯡ ꯑꯣꯏꯔꯕ ꯅꯈꯣꯏꯒꯤ ꯄꯨꯟꯁꯤ ꯀꯜꯂꯛꯆꯩ꯫ ꯃꯃꯥ ꯑꯣꯏꯕꯤꯁꯤꯡ ꯑꯩꯈꯣꯏꯅ ꯑꯁꯨꯛꯀꯤ ꯃꯇꯤꯛ ꯀꯜꯂꯛꯆꯩ꯫ ꯅꯤꯡꯁꯤꯡꯂꯨꯕ ꯃꯤꯀꯨꯞꯇ ꯀꯜꯂꯛꯏ ꯋꯥꯈꯜꯁꯤꯗ꯫ ꯉꯔꯥꯡꯇ ꯑꯣꯏꯔꯕꯣꯏ ꯈꯜꯂꯤ ꯏꯃꯥꯡꯁꯤꯗ ꯂꯦꯞꯂꯝꯕꯗꯣ ꯏꯆꯥꯅ꯫ ꯁꯤꯃ ꯆꯥꯅꯤꯡꯉꯤ, ꯁꯤꯃ ꯆꯠꯅꯤꯡꯗꯦ ꯍꯥꯏꯈꯤꯗꯔꯦ꯫ ꯏꯃꯥ ꯋꯥꯏ, ꯍꯥꯏꯐꯝ ꯈꯪꯗꯅ ꯋꯥꯏꯌꯦ꯫ ꯇꯥꯔꯛꯀꯅꯨꯁꯨ ꯌꯥꯗꯦ ꯃꯤꯠꯂꯨ ꯄꯤꯔꯥꯡꯁꯦ꯫ ꯅꯈꯣꯏꯕꯨ ꯅꯤꯡꯁꯤꯡꯂꯨꯕ ꯃꯤꯀꯨꯞ ꯈꯨꯗꯤꯡꯗ ꯀꯔꯤꯒꯤꯅꯣ, ꯀꯔꯤꯒꯤꯅꯣ ꯃꯃꯥ ꯑꯣꯏꯕꯤ ꯀꯌꯥꯒꯤ ꯃꯤ ꯄꯤꯔꯥꯡꯁꯤ ꯌꯦꯡꯗꯨꯅ ꯊꯝꯕꯤꯔꯝꯂꯤꯕ? ꯏꯆꯥ ꯑꯣꯏꯕꯁꯤꯡꯒꯤꯗꯃꯛꯇ ꯋꯥꯔꯦ ꯍꯥꯏꯍꯩꯗꯦ, ꯋꯥꯔꯦ, ꯋꯥꯕ ꯌꯥꯕ ꯋꯥꯔꯦꯗꯅ, ꯈꯥꯡꯕ ꯌꯥꯕꯁꯨ ꯈꯥꯡꯂꯦꯗꯅ꯫ ꯄꯨꯟꯁꯤꯁꯤꯅꯕꯨ ꯑꯁꯨꯝꯅ ꯑꯁꯨꯝ ꯂꯣꯏꯔꯗꯔꯥ? ꯏꯆꯥꯁꯥ, ꯃꯃꯥ ꯑꯣꯏꯕꯤ ꯑꯩꯈꯣꯏꯕꯨ ꯀꯔꯤ ꯇꯧ ꯍꯥꯏꯕꯅꯣ? ꯈꯨꯗꯥꯡꯒꯤ ꯄꯤꯐꯝ ꯀꯪꯍꯜꯂꯣ ꯂꯥꯛꯑꯣ꯫ ꯂꯥꯏ ꯂꯩ ꯍꯥꯏꯅꯩ, ꯂꯥꯏꯔꯩꯄꯥꯛꯀꯤ ꯂꯝꯗꯝꯅꯤ ꯁꯣꯟꯅꯩ꯫ ꯊꯣꯛꯄꯤꯔꯛꯂꯣ ꯈꯣꯏꯔꯨꯝ ꯈꯣꯌꯨꯝ ꯂꯩꯌꯥꯝ ꯄꯨꯝꯅꯃꯛ꯫ ꯄꯦꯟꯗꯕꯒꯤ ꯇꯦꯡꯊꯥ ꯈꯣꯟꯅ ꯃꯥꯏꯀꯩ ꯃꯔꯤ ꯁꯨꯡꯗꯥꯏ ꯅꯤꯄꯥꯟꯃꯛ ꯈꯣꯟꯊꯥꯡ ꯌꯩꯅ ꯅꯤꯜꯂꯔꯦ꯫ ꯇꯥꯗꯕꯁꯨ ꯇꯥꯔꯣ, ꯎꯕꯤꯗꯕꯁꯨ ꯎꯕꯤꯔꯣ꯫ ꯇꯥꯏꯕꯪ ꯃꯤꯑꯣꯠ ꯃꯤꯅꯩ ꯃꯔꯛꯇ ꯈꯥꯡꯕ ꯉꯝꯕꯒꯤ ꯄꯥꯡꯒꯜꯗꯣ ꯂꯩꯔꯛꯇꯔꯦ꯫ ꯍꯦ ꯆꯤꯡꯉꯨ ꯈꯣꯌꯨꯝ ꯂꯥꯏꯅꯤꯡꯊꯧ, ꯆꯤꯡꯉꯨ ꯅꯇꯤꯛ ꯎꯠꯂꯔꯣ, ꯈꯣꯌꯨꯝꯒꯤ ꯅꯉꯥꯟ ꯄꯤꯕꯤꯔꯣ꯫ ꯁꯣꯝ ꯆꯠꯀꯦ ꯌꯥꯗꯦ, ꯁꯣꯝ ꯆꯠꯀꯦ ꯍꯥꯏꯕꯁꯨ ꯌꯥꯗꯦ꯫ ꯀꯔꯤꯅꯣ ꯇꯧꯔꯤꯕꯁꯤꯕꯣ? ꯌꯦꯡꯕꯗ ꯅꯨꯡꯉꯥꯏꯕꯤꯔꯤꯕ꯭ꯔꯥ? ꯑꯗꯨꯕꯨꯅꯦ, ꯋꯥꯏ ꯀꯧꯕꯗꯤ ꯍꯥꯏꯈꯤꯔꯣꯏꯁꯤ꯫ ꯁꯤꯔꯕꯁꯨ ꯂꯩꯕꯥꯛꯀꯤꯅꯤ, ꯍꯤꯡꯉꯕꯁꯨ ꯂꯩꯕꯥꯛꯀꯤꯅꯤ꯫ ꯏꯃꯥ ꯏꯕꯦꯟ ꯅꯈꯣꯏꯁꯨ, ꯏꯆꯜ ꯏꯆꯦ ꯃꯌꯥꯝꯁꯨ, ꯈ꯭ꯋꯥꯡꯆꯦꯠ ꯃꯆꯤ ꯂꯥꯡꯁꯤꯜꯂꯨ, ꯂꯨꯇꯨꯡꯒꯤ ꯁꯝꯂꯥꯡ ꯄꯨꯟꯁꯤꯜꯂꯨ꯫ ꯇꯝꯕ ꯑꯣꯏꯕ ꯑꯩꯈꯣꯏꯁꯨ ꯄꯥꯊꯧ ꯈꯣꯡꯒꯨꯜ ꯂꯤꯔꯒꯦ꯫ ꯄꯟꯊꯨꯡ ꯑꯃ ꯐꯪꯗ꯭ꯔꯤꯐꯥꯎ ꯈꯣꯡꯀꯥꯞ ꯅꯥꯍꯨꯏ ꯍꯟꯐꯔꯣꯏ꯫ ꯆꯤꯡ ꯀꯥꯁꯦ ꯃꯀꯥꯁꯦ, ꯇꯨꯔꯦꯜ ꯂꯥꯟꯁꯦ ꯃꯔꯥꯟꯁꯦ, ꯌꯦꯛꯅ ꯇꯤꯡꯈꯪ ꯐꯨꯛꯇꯣꯛꯁꯦ, ꯁꯥꯔꯤ ꯅꯃꯨꯡ ꯀꯥꯎꯐꯔꯣꯏꯌꯦ, ꯁꯦ ꯁꯥ꯫ ꯆꯠꯂꯣꯀꯣ, ꯍꯦ ꯑꯊꯧꯕ ꯁꯥ꯫ ꯅꯈꯣꯏꯒꯤ ꯊꯧꯅꯥ, ꯅꯈꯣꯏꯒꯤ ꯂꯤꯡꯖꯦꯜ, ꯏꯃꯥ ꯂꯩꯕꯥꯛꯀꯤ ꯅꯤꯡꯇꯝꯕ ꯉꯥꯛꯄꯗ ꯑꯊꯧꯕꯁꯤꯡꯒꯤ ꯊꯋꯥꯏꯅ ꯀꯣꯔꯧ ꯅꯣꯡꯗꯣꯟ ꯊꯛꯇꯒꯤ ꯂꯩꯆꯤꯟ ꯄꯣꯝꯃꯥꯏ ꯍꯥꯡꯗꯨꯅ ꯂꯥꯏꯑꯣꯏꯈ꯭ꯔꯕ ꯊꯋꯥꯏꯅ ꯃꯄꯨ ꯃꯥꯒꯤ ꯂꯩꯀꯣꯟꯗ ꯏꯪꯅ ꯆꯤꯛꯅ ꯂꯩꯅꯕ ꯉꯝꯖꯕ ꯍꯩꯔꯥꯡ ꯂꯩꯔꯥꯡꯅ ꯂꯥꯡꯕꯟ ꯆꯔꯥ ꯇꯝꯖꯕ ꯂꯠꯅꯕ ꯂꯩꯇꯅ ꯂꯧꯁꯤꯟꯕꯤꯌꯨꯀꯣ, ꯍꯦ ꯑꯊꯧꯕ ꯑꯊꯧꯕꯤ ꯁꯥ꯫ ꯆꯠꯂꯣꯀꯣ, ꯏꯃꯥꯒꯤ ꯏꯕꯨꯡꯉꯣ, ꯆꯠꯂꯣꯀꯣ, ꯏꯃꯣꯝ꯫ ꯏꯆꯥꯕꯨ ꯈꯥꯝꯅꯅꯕꯒꯤ ꯄꯥꯡꯒꯟꯗꯣ ꯉꯁꯤꯗꯤ ꯏꯃꯥꯗ ꯂꯩꯇ꯭ꯔꯦ꯫ ꯊꯥꯕꯨꯝ ꯇꯔꯥ ꯅꯥꯎꯄꯨꯗꯨꯅ ꯏꯃꯥꯅ ꯏꯆꯥꯕꯨ ꯐꯪꯖꯕ ꯇꯥꯏꯕꯪ ꯂꯤꯂꯥ ꯌꯥꯎꯔꯝꯕ ꯅꯨꯡꯁꯤꯕꯒꯤ ꯂꯤꯄꯨꯜ ꯑꯃꯅ ꯄꯂꯦꯝ ꯄꯟꯊꯧ ꯑꯅꯤꯕꯨ ꯆꯦꯠꯅ ꯄꯨꯟꯁꯤꯟꯕꯤꯔꯝꯕ, ꯑꯗꯨꯒ ꯅꯨꯡꯁꯤ ꯍꯩꯇꯕ ꯃꯍꯥꯛꯅ ꯈꯥꯡꯉꯨ ꯇꯛꯇ ꯊꯥꯗꯠꯈꯤꯕ꯫ ꯑꯁꯨꯝꯅ ꯀꯥꯏꯅꯒꯗꯕ ꯂꯩꯔꯕꯗꯤ ꯀꯔꯤꯒꯤ ꯊꯦꯡꯅꯍꯟꯕꯅꯣ ꯇꯥꯏꯕꯪ ꯃꯄꯣꯛꯁꯤꯗ ꯏꯃꯥ ꯏꯆꯥꯕꯨ? ꯀꯔꯤꯒꯤ ꯄꯨꯟꯁꯤꯜꯂꯝꯕꯅꯣ ꯅꯨꯡꯁꯤꯕꯒꯤ ꯂꯪꯂꯥꯅ? ꯋꯥꯔꯧꯏ, ꯇꯥꯏꯕꯪ ꯃꯄꯨ ꯃꯍꯥꯛꯄꯨ ꯋꯥꯔꯧꯏ꯫ ꯏꯃꯥꯒꯤ ꯏꯕꯨꯡꯉꯣ, ꯅꯪꯕꯨ ꯄꯣꯛꯄꯤ ꯄꯂꯦꯝ ꯄꯟꯊꯧꯗꯤ ꯊꯃꯣꯏ ꯈꯨꯇꯨꯝ ꯁꯨꯗꯨꯅ ꯂꯩꯃꯥꯏ ꯊꯛꯇ ꯑꯣꯟꯅ ꯊꯣꯏꯅ ꯈꯥꯡꯗꯨꯅ ꯋꯥꯅ ꯆꯥꯛꯅ ꯂꯦꯜꯂꯤꯕꯁꯦ ꯅꯪꯕꯨ ꯎꯗ꯭ꯔꯕ꯭ꯔꯅꯦ ꯏꯃꯥꯒꯤ ꯏꯕꯨꯡꯉꯣ? ꯑꯃꯨꯛꯇꯗꯤ ꯌꯦꯡꯂꯛꯎꯅꯦ, ꯀꯣꯔꯧ ꯅꯣꯡꯗꯣꯟ ꯑꯇꯤꯌꯥ ꯊꯛꯇꯒꯤ ꯑꯃꯨꯛꯇꯗꯤ ꯌꯦꯡꯂꯛꯎꯅꯦ꯫ ꯏꯆꯥꯒꯤ ꯁꯛꯇꯝ ꯎꯔꯛꯇꯕ, ꯏꯆꯥꯁꯤꯡꯒꯤ ꯁꯛꯇꯝ ꯎꯔꯛꯇꯕ, ꯏꯃꯣꯝꯒꯤ ꯁꯛꯇꯝ ꯎꯔꯛꯇꯕ ꯀꯣꯔꯧ ꯅꯨꯃꯤꯠ ꯌꯥꯝꯂꯛꯂꯦ, ꯀꯨꯝꯖꯥ ꯑꯃ ꯐꯥꯔꯛꯂꯦ꯫ ꯉꯥꯏꯔꯤꯌꯦ ꯉꯁꯤꯁꯨ ꯄꯂꯦꯝ ꯄꯟꯊꯧ ꯀꯌꯥꯅ꯫ ꯏꯆꯥꯁꯤꯡꯒꯤ ꯀꯨꯝꯑꯣꯟꯁꯤꯅ ꯂꯥꯛꯄꯁꯤꯗ ꯂꯥꯡꯕꯟ ꯍꯩꯁꯣꯏ ꯇꯝꯗꯨꯅ ꯂꯩꯖꯕ ꯈꯔ ꯀꯠꯆꯕꯁꯦ ꯂꯠꯅꯕ ꯂꯩꯇꯅ ꯂꯧꯁꯤꯟꯕꯤꯌꯨꯀꯣ, ꯍꯦ ꯑꯊꯧꯕ ꯑꯊꯧꯕꯤꯁꯥ꯫ ꯆꯠꯂꯣꯀꯣ ꯑꯊꯧꯕꯁꯥ, ꯅꯈꯣꯏꯒꯤ ꯊꯧꯅꯥ, ꯅꯈꯣꯏꯒꯤ ꯂꯤꯡꯖꯦꯜ, ꯏꯃꯥ ꯂꯩꯄꯥꯛꯀꯤ ꯅꯤꯡꯇꯝꯕ ꯉꯥꯛꯄꯗ ꯍꯤꯡꯂꯤ ꯍꯥꯏꯕꯗꯨꯅꯤ ꯏꯆꯥꯁꯥ꯫ ꯍꯤꯡꯂꯨꯕꯒꯤ ꯑꯥꯊ꯭ꯔꯕꯨ ꯊꯣꯛꯂꯤꯕꯔꯥ? ꯃꯝꯂꯕ ꯂꯝꯕꯤꯁꯤꯗ ꯅꯈꯣꯏꯅ ꯆꯠꯂꯤꯕꯗꯨꯕꯨ ꯀꯗꯥꯏꯗꯅꯣ? ꯃꯃꯥ ꯑꯣꯏꯕꯤ ꯀꯌꯥꯒꯤ ꯉꯧꯔꯕ ꯁꯝꯂꯥꯡꯁꯤꯅꯗꯤ ꯏꯆꯥ ꯑꯣꯏꯕ ꯅꯈꯣꯏꯒꯤ ꯇꯨꯡꯒꯤ ꯂꯝꯕꯤ ꯂꯝꯖꯤꯡ ꯃꯉꯥꯜꯗꯤ ꯁꯥꯝꯂꯛꯂꯦ꯫ ꯍꯧꯖ ꯊꯦꯡꯈꯥꯡ ꯀꯌꯥꯅꯤ ꯀꯞꯅ ꯊꯣꯏꯅ ꯇꯦꯡꯊꯥꯖꯩ꯫ ꯅꯨꯡꯍꯤꯛꯅꯕ ꯈꯣꯟꯖꯦꯜꯒ ꯂꯣꯏꯅꯅ ꯀꯅꯥꯅꯁꯨ ꯇꯥꯕꯤꯗꯦ, ꯀꯅꯥꯅꯁꯨ ꯈꯪꯕꯤꯗꯦ꯫ ꯇꯥꯕꯤꯒꯗꯕ ꯃꯈꯣꯏꯁꯤꯡꯗꯨꯅ ꯇꯥꯕꯤꯗ꯭ꯔꯕꯗ ꯈꯪꯍꯧꯗꯅ ꯍꯧꯔꯛꯄ ꯏꯉꯥ ꯊꯥꯒꯤ ꯅꯣꯡꯍꯧꯒꯨꯝ ꯃꯃꯥ ꯑꯣꯏꯕꯤꯁꯤꯡꯒꯤ ꯃꯤꯠꯂꯨꯒꯤ ꯄꯤꯔꯥꯡꯅ ꯐꯅꯦꯛꯀꯤ ꯐꯤꯖꯤꯟꯗ ꯃꯁꯥ ꯃꯔꯣꯝꯗꯣꯝ ꯀꯪꯗꯨꯅ ꯃꯥꯂꯪꯒꯤ ꯏꯄꯥꯛꯇ ꯇꯥꯏꯕꯪ ꯃꯤꯑꯣꯏꯕꯒꯤ ꯈꯨꯠꯁꯦꯝꯂꯛꯇ ꯆꯪꯖꯐꯝ ꯈꯪꯗꯅ, ꯏꯇꯤꯟꯐꯝ ꯈꯪꯗꯅ ꯑꯗꯨꯃꯛ ꯂꯣꯏꯈꯤꯗꯣ꯫ ꯑꯁꯨꯝ ꯑꯁꯨꯝ ꯄꯨꯊꯕꯤꯈꯤ ꯃꯇꯝꯒꯤ ꯏꯆꯦꯜꯁꯤꯅ꯫ ꯏꯔꯥꯛꯅꯔꯦ ꯑꯩꯈꯣꯏ ꯍꯧꯖꯤꯛ ꯏꯌꯥꯏꯊꯛꯁꯤꯗ ꯀꯟꯕꯤꯅꯕ ꯅꯈꯣꯏ ꯅꯠꯇꯅ ꯀꯅꯥ ꯂꯩꯔꯤ? ꯅꯔꯩꯄꯥꯛ ꯅꯔꯝꯗꯝꯕꯨ ꯀꯟꯕꯤꯅꯕ ꯅꯃꯥ ꯑꯣꯏꯕꯤ ꯑꯩꯈꯣꯏꯒꯤ ꯊꯋꯥꯏꯅ ꯂꯥꯏꯑꯣꯏꯈ꯭ꯔꯕ ꯏꯆꯥꯁꯤꯡꯒꯤ ꯊꯋꯥꯏ ꯃꯤꯔꯦꯜꯕꯨ ꯀꯧꯗꯨꯅ ꯂꯥꯡꯕꯟ ꯊꯥꯅ ꯂꯥꯛꯄꯗ ꯂꯥꯡꯕꯟ ꯆꯔꯥ ꯇꯝꯂꯤꯌꯦ꯫ ꯍꯔꯥꯎ ꯍꯔꯥꯎꯅ ꯂꯧꯁꯤꯟꯕꯤꯌꯨꯀꯣ ꯑꯊꯧꯕ ꯑꯊꯧꯕꯤꯁꯥ꯫ ꯁꯥꯝꯕ ꯁꯔꯦꯞ ꯐꯥꯗ꯭ꯔꯤꯕ ꯃꯍꯩ ꯃꯁꯤꯡ ꯇꯝꯂꯤꯕ ꯃꯃꯥ ꯑꯣꯏꯕꯤꯁꯤꯡꯒꯤ ꯐꯤꯖꯦꯒꯤ ꯃꯅꯤꯕꯨ ꯑꯗꯨꯛ ꯊꯤꯅ ꯇꯨꯍꯠꯄ, ꯃꯤꯀꯞ ꯃꯤꯔꯥꯎ ꯃꯔꯛꯇ ꯑꯣꯟꯅ ꯊꯣꯏꯅ ꯈꯥꯡꯍꯟꯕ, ꯁꯤꯕꯨ ꯑꯩꯈꯣꯏꯒꯤ ꯂꯩꯕꯥꯛꯂꯣ? ꯁꯤꯕꯨ ꯑꯩꯈꯣꯏꯒꯤ ꯂꯝꯗꯝꯂꯣ? ꯃꯃꯥ ꯑꯣꯏꯕꯤ ꯀꯌꯥꯅ ꯂꯩꯔꯛ ꯀꯣꯟꯁꯥꯡ ꯈꯨꯗꯤꯡꯗ ꯆꯥꯕ ꯃꯆꯦꯠ, ꯇꯨꯝꯕ ꯃꯆꯦꯠ, ꯑꯍꯤꯡ ꯅꯨꯡꯊꯤꯟ ꯈꯥꯏꯗꯅ ꯃꯆꯥꯁꯤꯡꯒꯤꯗꯃꯛ ꯈꯣꯡꯆꯦꯠ ꯃꯆꯤ ꯂꯥꯡꯂꯤꯕ꯭ꯔꯥ? ꯎꯗ꯭ꯔꯕ꯭ꯔꯅꯦ ꯅꯈꯣꯏꯕꯨ? ꯍꯧꯔꯣ, ꯍꯧꯒꯠꯂꯣ ꯏꯆꯥ ꯁꯥ, ꯍꯧꯔꯣ, ꯍꯧꯒꯠꯂꯣ ꯏꯆꯥ ꯁꯥ꯫ ꯏꯃꯥꯒꯤ ꯏꯕꯨꯡꯉꯣ, ꯏꯃꯥꯒꯤ ꯁꯣꯃꯦꯟ ꯀꯨꯃꯥꯔ, ꯏꯆꯥꯅ ꯆꯠꯈꯤꯕ ꯂꯝꯕꯤꯗꯨꯗ ꯏꯃꯥꯅ ꯅꯇꯨꯡ ꯏꯜꯂꯛꯄꯁꯨ ꯉꯝꯗ, ꯊꯋꯥꯏ ꯑꯁꯤ ꯆꯥꯛꯅ ꯂꯦꯜꯂꯦꯗꯀꯣ ꯏꯃꯥꯗꯤ꯫ ꯏꯆꯥꯒꯤꯅꯤ ꯍꯥꯏꯗꯨꯅ ꯅꯃꯥ ꯑꯩꯅ ꯀꯔꯤꯁꯨ ꯇꯧꯕ ꯉꯝꯗ꯭ꯔꯦ꯫ ꯏꯆꯥꯕꯨ ꯅꯤꯡꯁꯤꯡ ꯅꯤꯡꯁꯤꯡ ꯀꯞꯄ ꯅꯠꯇꯅ ꯎꯄꯥꯏ ꯂꯩꯇ꯭ꯔꯦ ꯏꯃꯥꯗꯤ꯫ ꯏꯆꯥꯒꯤ ꯆꯍꯤ ꯀꯨꯝꯑꯣꯟꯅ ꯂꯥꯛꯄꯗ, ꯂꯥꯡꯕꯟ ꯊꯥꯅ ꯂꯥꯛꯄꯗ, ꯏꯃꯥꯅ ꯉꯝꯖꯕ ꯍꯩ ꯂꯩ ꯈꯔ ꯏꯆꯥꯒꯤ ꯃꯐꯝꯗ ꯀꯠꯂꯤꯌꯦ꯫ ꯅꯪꯕꯨ ꯏꯃꯥꯅ ꯀꯧꯔꯤꯕꯁꯤ ꯇꯥꯕ꯭ꯔꯣ, ꯏꯃꯥꯒꯤ ꯁꯣꯃꯦꯟ ꯀꯨꯃꯥꯔ? ꯅꯪꯅ ꯂꯥꯟ ꯆꯠꯂꯝꯗꯥꯏꯒꯤ ꯃꯤꯀꯨꯞꯇ ꯅꯆꯥꯅ ꯊꯣꯡꯒꯥꯜꯗ ꯆꯦꯟꯊꯣꯛꯇꯨꯅ, "ꯄꯄꯥ, ꯂꯥꯟ ꯉꯝꯃꯒ ꯍꯜꯂꯛꯎꯀꯣ, ꯑꯩ ꯉꯥꯏꯔꯝꯈꯤꯗꯣꯏꯅꯤꯀꯣ꯫" ꯑꯗꯨꯒ ꯅꯪꯗꯤ ꯅꯪꯒꯤ ꯊꯋꯥꯏ ꯌꯥꯎꯗ꯭ꯔꯕ ꯍꯛꯆꯥꯡꯅ ꯆꯤꯡꯅꯨꯡꯗꯨꯗ ꯇꯥꯗꯨꯅ ꯂꯩꯔꯝꯂꯦ꯫ ꯏꯃꯥꯒꯤ ꯏꯕꯨꯡꯉꯣ, ꯅꯪꯅ ꯌꯦꯛꯅꯕꯁꯤꯡꯒꯤ ꯃꯈꯨꯠꯇ ꯁꯣꯏꯗꯅ ꯊꯋꯥꯏ ꯊꯥꯔꯅꯤ ꯈꯪꯅ ꯈꯪꯅ ꯎꯄꯥꯏꯗꯤ ꯂꯩꯇ, ꯃꯔꯨ ꯌꯥꯎꯗ꯭ꯔꯦ ꯍꯥꯏꯅ ꯇꯧꯐꯝ ꯈꯪꯗ ꯅꯣꯛꯈꯤꯕ, ꯃꯃꯥ ꯑꯣꯏꯕꯤ ꯀꯌꯥꯒꯤ ꯊꯃꯣꯏꯗ ꯉꯁꯤꯁꯨ ꯇꯥꯁꯣꯅ ꯊꯤꯜꯂꯤꯌꯦ, ꯏꯃꯥꯒꯤ ꯏꯕꯨꯡꯉꯣ꯫ ꯅꯥꯟꯊꯣꯛꯅꯕ ꯎꯄꯥꯏ ꯂꯩꯇ꯭ꯔꯦ ꯈꯪꯂꯕꯁꯨ, ꯌꯦꯛꯅꯕꯒꯤ ꯃꯐꯝꯗ ꯊꯋꯥꯏ ꯀꯟꯕꯤꯌꯨ ꯆꯪꯖꯕ ꯇꯧꯗ, ꯅꯣꯛꯅ ꯅꯣꯛꯅ ꯅꯃꯥ ꯂꯩꯄꯥꯛꯀꯤꯗꯃꯛ ꯊꯋꯥꯏ ꯊꯥꯈꯤꯕ ꯅꯃꯥ ꯑꯣꯏꯕꯤ ꯀꯌꯥꯅ ꯏꯆꯥꯁꯤꯡꯕꯨ ꯊꯥꯒꯠꯂꯦ꯫ ꯏꯃꯥꯒꯤ ꯏꯕꯨꯡꯉꯣ ꯁꯣꯃꯦꯟ ꯀꯨꯃꯥꯔ, ꯉꯁꯤꯁꯨ ꯏꯆꯥꯅ, ꯅꯆꯥꯅ ꯅꯪꯕꯨ ꯍꯜꯂꯛꯄ ꯉꯥꯏꯔꯤꯌꯦ꯫ ꯅꯪꯒꯤ ꯃꯤꯇꯝꯗ ꯅꯆꯥꯅ ꯀꯣꯟꯗꯨꯅ, ꯅꯪꯒꯤ ꯈꯖꯥꯏꯗ ꯅꯨꯡꯁꯤꯅ ꯆꯨꯞꯄꯤꯗꯨꯅ, ꯃꯤꯀꯨꯞ ꯑꯃ ꯀꯥꯎꯕ ꯂꯩꯇ꯭ꯔꯤꯌꯦ꯫ ꯅꯪꯒ ꯂꯣꯏꯅꯗꯨꯅ ꯂꯩꯔꯤꯉꯩ ꯃꯇꯝꯕꯨ ꯅꯤꯡꯁꯤꯡꯗꯨꯅ ꯑꯣꯟꯅ ꯊꯣꯏꯅ ꯅꯪꯕꯨ ꯀꯧꯔꯤꯕꯁꯦ ꯅꯪꯕꯨ ꯇꯥꯗꯕ꯭ꯔꯣ? ꯃꯄꯨꯒꯤ ꯂꯩꯀꯣꯜꯗ ꯅꯈꯣꯏ ꯃꯌꯥꯝ ꯅꯨꯡꯉꯥꯏꯅ ꯂꯩꯌꯨꯀꯣ꯫ ꯅꯆꯦ ꯅꯆꯟ, ꯅꯕꯨꯡ ꯅꯧꯄꯥ ꯀꯌꯥꯅ ꯉꯁꯤ ꯂꯥꯡꯕꯟ ꯆꯔꯥ ꯇꯝꯂꯛꯂꯤꯕꯁꯦ ꯍꯔꯥꯎ ꯍꯔꯥꯎꯅ ꯂꯧꯁꯤꯟꯕꯤꯌꯨꯀꯣ, ꯏꯃꯥꯒꯤ ꯏꯕꯨꯡꯉꯣ꯫ ꯏꯃꯥꯒꯤ ꯑꯊꯧꯕ ꯑꯊꯧꯕꯤꯆꯥ, ꯅꯈꯣꯏ ꯃꯌꯥꯝ ꯄꯨꯟꯅ ꯅꯨꯡꯉꯥꯏꯅ ꯃꯄꯨꯒꯤ ꯂꯩꯀꯣꯜꯗ ꯂꯩꯌꯨꯀꯣ꯫ ꯆꯠꯂꯣꯀꯣ, ꯍꯦ ꯑꯊꯧꯕ ꯁꯥ, ꯅꯈꯣꯏꯒꯤ ꯊꯧꯅꯥ, ꯅꯈꯣꯏꯒꯤ ꯂꯤꯡꯖꯦꯜ, ꯏꯃꯥ ꯂꯩꯄꯥꯛꯀꯤ ꯅꯤꯡꯇꯝꯕ ꯉꯥꯛꯄꯗ ꯊꯋꯥꯏꯅ ꯄꯣꯟꯊꯥ ꯄꯤꯈ꯭ꯔꯕ ꯍꯦ ꯑꯊꯧꯕ ꯁꯥ, ꯉꯝꯖꯕ ꯈꯔ ꯀꯠꯆꯗꯨꯅ ꯂꯥꯡꯕꯟ ꯆꯔꯥ ꯇꯝꯖꯕ ꯂꯠꯅꯕ ꯂꯩꯇꯅ ꯂꯧꯁꯤꯟꯕꯤꯌꯨꯀꯣ, ꯍꯦ ꯑꯊꯧꯕ ꯑꯊꯧꯕꯤ ꯁꯥ꯫ ꯏꯃꯥꯒꯤ ꯏꯃꯣꯝ ꯅꯨꯡꯁꯤꯕꯤ, ꯀꯔꯤ ꯃꯤꯠꯌꯦꯡ ꯀꯧꯕꯒꯦ? ꯃꯤꯑꯣꯏꯕ ꯀꯌꯥꯒꯤ ꯊꯃꯣꯏꯗ ꯅꯪꯕꯨ ꯀꯔꯤ ꯍꯥꯏꯅꯤꯡꯕꯅꯣ? ꯅꯪꯕꯨ ꯀꯔꯤ ꯇꯝꯅꯤꯡꯕꯅꯣ? ꯀꯥꯏꯔꯦ ꯏꯃꯥꯒꯤ ꯊꯃꯣꯏꯁꯦ꯫ ꯇꯝꯊꯤꯔꯕ ꯃꯤꯍꯥꯠ ꯊꯤꯅ ꯍꯥꯠꯄꯤꯈ꯭ꯔꯕ ꯅꯈꯣꯏꯒꯤ ꯊꯋꯥꯏ ꯃꯤꯔꯦꯟꯅ ꯀꯣꯔꯧ ꯅꯣꯡꯗꯣꯟ ꯊꯛꯇꯒꯤ ꯂꯩꯆꯤꯟ ꯄꯣꯃꯥꯏ ꯍꯥꯡꯗꯨꯅ ꯅꯃꯥ ꯑꯣꯏꯕꯤ, ꯅꯕꯨꯡ ꯅꯧꯄꯥ ꯑꯣꯏꯕ ꯀꯌꯥꯅ ꯉꯝꯖꯕ ꯂꯥꯡꯕꯟꯒꯤ ꯆꯔꯥ ꯈꯔ ꯇꯝꯖꯕꯁꯦ ꯍꯔꯥꯎ ꯍꯔꯥꯎ ꯂꯠꯅꯕ ꯂꯩꯇꯅ ꯂꯧꯁꯤꯟꯕꯤꯌꯨꯀꯣ꯫ ꯍꯦ ꯑꯊꯧꯕ ꯑꯊꯧꯕꯤ ꯁꯥ꯫ ꯏꯃꯥꯒꯤ ꯏꯕꯨꯡꯉꯣ ꯍꯦꯃꯟꯖꯤꯠ, ꯅꯪꯕꯨ ꯀꯗꯥꯏꯗ ꯂꯩꯕꯒꯦ? ꯏꯃꯥꯅ ꯀꯧꯔꯤꯕ ꯑꯁꯤꯕꯨ ꯇꯥꯕ꯭ꯔꯣ? ꯏꯆꯥꯒꯤ ꯃꯁꯛ ꯎꯔꯛꯇꯕ ꯆꯍꯤ ꯐꯥꯔꯛꯂꯦ꯫ ꯍꯜꯂꯛꯈꯤꯅꯤ, ꯍꯜꯂꯛꯈꯤꯅꯤ ꯈꯟꯅ ꯏꯃꯥꯅ ꯏꯆꯥꯕꯨ ꯉꯥꯏꯔꯛꯄꯅꯦ꯫ ꯑꯗꯨꯕꯨ ꯉꯁꯤ ꯐꯥꯎꯕ ꯏꯆꯥꯒꯤ ꯁꯔꯨ ꯃꯆꯦꯠ ꯑꯃ ꯐꯥꯎꯕ ꯐꯪꯕ ꯉꯝꯗ꯭ꯔꯤꯌꯦ꯫ ꯅꯃꯥ ꯅꯄꯥ ꯑꯣꯏꯕ ꯑꯩꯈꯣꯏꯅ ꯏꯆꯥꯒꯤ ꯂꯨꯍꯣꯡꯕꯅꯤ ꯈꯟꯅ ꯏꯆꯥꯒꯤ ꯑꯔꯣꯏꯕ ꯃꯊꯧ ꯃꯉꯝꯗꯤ ꯄꯥꯡꯊꯣꯛꯈ꯭ꯔꯦ꯫ ꯃꯗꯨꯗ ꯏꯆꯥꯒꯤ ꯊꯋꯥꯏꯅ ꯄꯦꯜꯂꯕ꯭ꯔꯣ? ꯏꯆꯥꯒꯤ ꯊꯋꯥꯏꯅ ꯄꯦꯜꯂꯕ꯭ꯔꯣ? ꯑꯃꯨꯛꯇꯗꯤ ꯈꯨꯝꯃꯣ, ꯏꯃꯥꯒꯤ ꯏꯕꯨꯡꯉꯣ꯫ ꯏꯆꯥꯒꯤ ꯄꯦꯟꯗꯕꯗꯣ꯫ ꯍꯧꯖꯤꯛ ꯑꯩꯈꯣꯏ ꯉꯁꯤꯒꯤ ꯃꯤꯐꯝ ꯑꯁꯤꯒꯤ ꯑꯍꯨꯝꯁꯨꯕ ꯄ꯭ꯔꯣꯒ꯭ꯔꯥꯝꯗ ꯂꯩꯖꯔꯦ꯫ ꯉꯁꯤꯒꯤ ꯂꯥꯡꯕꯟ ꯍꯩꯁꯣꯏ ꯆꯔꯥ ꯇꯝꯕ ꯑꯁꯤꯒꯤ ꯊꯧꯔꯝ ꯑꯁꯤꯕꯨ ꯃꯄꯨꯡ ꯐꯥꯍꯟꯕꯤꯒꯅꯤ ꯑꯃꯗꯤ ꯁꯔꯨꯛ ꯆꯥꯕꯤꯒꯅꯤ ꯍꯥꯏꯗꯨꯅ ꯂꯦꯡꯕꯤꯔꯛꯂꯤꯕ ꯈ꯭ꯋꯥꯏ ꯄꯨꯝꯅꯃꯛꯀꯤ ꯃꯐꯝꯗ welcome address ꯄꯤꯕꯤꯅꯕꯒꯤꯗꯃꯛ ꯅꯣꯜꯂꯨꯛꯅ ꯀꯧꯁꯤꯟꯖꯔꯤ ꯅꯥꯃꯩꯔꯥꯛꯄꯝ ꯆꯤꯡꯈꯩ, ꯖꯦꯅꯔꯦꯜ ꯁꯦꯀ꯭ꯔꯦꯇꯔꯤ, CFC Thongju. Hello, hello. ꯉꯁꯤ ꯌꯥꯏꯐꯔꯕ ꯂꯥꯡꯕꯟꯒꯤ 27ꯅꯤ ꯄꯥꯟꯕ ꯅꯣꯡꯃꯥꯏꯖꯤꯡ ꯅꯨꯃꯤꯠ, ꯁꯦꯞꯇꯦꯝꯕꯔꯒꯤ ꯇꯥꯡ 29, 2024꯫ ꯑꯩꯈꯣꯏ ꯅꯨꯃꯤꯠ ꯑꯁꯤꯗ ꯁꯤꯟꯖ ꯂꯥꯡꯖꯔꯤꯕ ꯑꯩꯈꯣꯏ ꯍꯟꯗꯛꯀ ꯊꯥꯅ ꯑꯅꯤꯔꯛ ꯁꯨꯔꯕ ꯂꯥꯡꯕꯟ ꯍꯩꯁꯣꯏ ꯆꯔꯥ ꯇꯝꯕꯒꯤ ꯊꯧꯔꯝ ꯄꯨꯟꯅ ꯁꯤꯟꯃꯤꯟꯅꯔꯤꯕ ꯑꯩꯈꯣꯏ ꯃꯃꯥꯡꯗꯗꯤ ꯑꯩꯈꯣꯏ ꯍꯥꯏꯔꯤꯕ ꯑꯩꯈꯣꯏ ꯇꯣꯉꯥꯟ ꯇꯣꯉꯥꯟꯅ ꯁꯤꯜꯂꯝꯕꯗꯒꯤ ꯃꯤꯇꯩ ꯑꯩꯈꯣꯏꯁꯤ ꯑꯃꯠꯇ ꯑꯣꯏꯅ ꯄꯨꯟꯁꯤꯟꯁꯤ ꯍꯥꯏꯕꯒꯤ ꯄꯥꯟꯗꯝꯒ ꯂꯣꯏꯅꯅ ꯑꯩꯈꯣꯏꯅ ꯍꯧꯖꯤꯛꯅ ꯄꯨꯟꯁꯤꯟꯖꯕ ꯍꯧꯔꯛꯄ ꯑꯣꯏꯅ ꯑꯩꯈꯣꯏ ꯀ꯭ꯌꯥꯝꯒꯩꯗ ꯂꯩꯔꯤꯕ ꯑꯩꯈꯣꯏ ꯀ꯭ꯌꯥꯝꯒꯩꯒꯤ ꯑꯄꯨꯟꯕ ꯀ꯭ꯌꯥꯝꯒꯩꯒꯤ ꯀꯃꯤꯇꯤ ꯑꯣꯏꯕꯤꯔꯤꯕ ꯄꯤꯁ ꯑꯦꯟ ꯏꯟꯇꯤꯒ꯭ꯔꯤꯇꯤ ꯀꯃꯤꯇꯤ ꯀ꯭ꯌꯥꯝꯒꯩ ꯄꯤꯛ ꯑꯃꯁꯨꯡ ꯑꯩꯈꯣꯏꯒꯤ ꯊꯣꯡꯖꯨꯒꯤ ꯑꯄꯨꯟꯕ ꯀ꯭ꯂꯕ 16ꯀꯤ ꯀꯃꯤꯇꯤ ꯑꯣꯏꯔꯤꯕ Committee of Forward Clubs, CFC, ꯑꯗꯨꯒ ꯏꯃꯥ ꯏꯟꯗꯣꯟꯁꯤꯡꯒꯤ ꯑꯣꯏꯅꯁꯨ ꯑꯣꯜ ꯀ꯭ꯌꯥꯝꯒꯩ ꯅꯨꯄꯤ ꯆꯥꯎꯈꯠ ꯊꯧꯔꯥꯡ ꯂꯨꯞ ꯀ꯭ꯌꯥꯝꯒꯩ ꯑꯃꯁꯨꯡ ꯑꯄꯨꯟꯕ ꯃꯩꯔꯥ ꯄꯥꯏꯕꯤ ꯂꯨꯞ ꯑꯝꯄꯥꯜ ꯊꯣꯡꯖꯨꯒ ꯑꯩꯈꯣꯏ ꯄꯨꯟꯅ ꯂꯨꯞ ꯃꯔꯤ ꯑꯁꯤ ꯈꯨꯠꯁꯝꯅꯖꯔꯒ ꯍꯥꯏꯔꯤꯕ 2023ꯒꯤ ꯃꯦꯒꯤ ꯇꯥꯡ 3ꯗꯒꯤ ꯍꯧꯔꯒ ꯃꯕꯨꯛ ꯐꯠꯇ꯭ꯔꯕ ꯀꯨꯀꯤꯁꯤꯡꯅ ꯂꯥꯟꯗꯥꯔꯛꯄꯗꯒꯤ ꯊꯋꯥꯏ ꯀꯠꯈ꯭ꯔꯕ ꯑꯊꯧꯕ ꯑꯊꯧꯕꯤꯁꯤꯡꯒꯤ ꯃꯐꯝꯗ ꯉꯁꯤ ꯂꯥꯡꯕꯟ ꯆꯔꯥ ꯍꯩꯁꯣꯏ ꯇꯝꯕꯒꯤ ꯊꯧꯔꯝ ꯑꯃ ꯑꯩꯈꯣꯏꯅ ꯄꯥꯡꯊꯣꯛꯆꯔꯤ꯫ ꯄꯥꯡꯊꯣꯛꯆꯔꯤꯕ ꯑꯁꯤꯗꯩꯁꯤꯗ ꯂꯦꯡꯕꯤꯔꯛꯂꯤꯕ ꯃꯔꯨꯑꯣꯏꯅ ꯍꯥꯏꯖꯔꯤꯕ ꯑꯩꯈꯣꯏ ꯀ꯭ꯌꯥꯝꯒꯩ ꯄꯨꯝꯅꯃꯛꯀꯤ ꯑꯍꯜ ꯂꯃꯟ ꯏꯃꯥ ꯏꯟꯗꯣꯜ, ꯊꯣꯡꯖꯨꯒꯤ ꯑꯍꯜ ꯂꯃꯟ ꯏꯃꯥ ꯏꯟꯗꯣꯟ, ꯑꯗꯨꯒ ꯑꯇꯣꯞꯄ ꯂꯝ ꯂꯝꯁꯤꯗꯒꯤ ꯂꯥꯛꯄꯤꯕ ꯑꯍꯜ ꯂꯃꯟ ꯏꯃꯥ ꯏꯟꯗꯣꯟ, ꯑꯗꯨꯒ ꯑꯩꯈꯣꯏꯒꯤ ꯑꯔꯥꯝꯕꯥꯏ ꯇꯦꯡꯒꯣꯜꯒꯤ ꯏꯆꯤꯟ ꯏꯅꯥꯎꯁꯤꯡ, ꯌꯨꯅꯤꯠ 29 ꯑꯃꯁꯨꯡ ꯑꯇꯩ ꯌꯨꯅꯤꯠꯁꯤꯡꯒꯤ, ꯑꯗꯨꯒ ꯂꯣꯏꯅ ꯂꯣꯏꯅꯅ ꯄ꯭ꯔꯤꯃꯤꯌꯔ ꯏꯪꯂꯤꯁ ꯁ꯭ꯀꯨꯜꯒꯤ ꯃꯍꯩꯔꯣꯏꯁꯤꯡ ꯑꯩꯈꯣꯏ ꯇꯔꯥꯝꯅ ꯑꯣꯛꯆꯔꯤ꯫ ꯂꯣꯏꯅ ꯂꯣꯏꯅꯅ ꯉꯁꯤꯒꯤ ꯊꯧꯔꯝ ꯑꯁꯤꯕꯨ ꯃꯥꯂꯦꯝ ꯁꯤꯟ ꯊꯨꯡꯅ ꯌꯧꯍꯟꯒꯗꯧꯔꯤꯕ, ꯄꯥꯎ ꯌꯧꯍꯟꯒꯗꯧꯔꯤꯕ ꯄ꯭ꯔꯤꯟꯠ ꯑꯦꯟ ꯏꯂꯦꯛꯇ꯭ꯔꯣꯅꯤꯛꯁ ꯃꯤꯗꯤꯌꯥ, ꯑꯗꯨꯒ ꯂꯣꯏꯅ ꯂꯣꯏꯅꯅ ꯉꯁꯤ ꯂꯥꯏꯚ ꯀꯚꯔꯦꯖ ꯇꯧꯕꯤꯔꯤꯕ ISTV, ꯑꯗꯨꯒ ꯄꯥꯔꯠꯅꯔꯁꯤꯞ ꯑꯣꯏꯕꯤꯔꯤꯕ ꯁꯤꯡꯖꯃꯩ 360ꯕꯨꯁꯨ ꯇꯔꯥꯝꯅ ꯑꯣꯛꯆꯔꯤ꯫ ꯑꯩꯈꯣꯏ ꯇꯔꯥꯝꯅ ꯑꯣꯛꯆꯕꯒꯤ ꯋꯥꯔꯣꯜ ꯑꯁꯤꯒ ꯂꯣꯏꯅꯅ ꯉꯁꯤꯒꯤ ꯃꯤꯐꯝ ꯑꯁꯤ ꯑꯩꯈꯣꯏ ꯄꯪꯀꯨꯏ ꯀꯨꯏꯒꯗꯕ ꯅꯠꯇꯕꯅꯤꯅ, ꯂꯦꯡꯕ ꯔꯤꯛꯂꯤꯕ ꯈ꯭ꯋꯥꯏ ꯈꯨꯗꯤꯡꯃꯛ, ꯏꯃꯥ ꯏꯟꯗꯣꯜ, ꯑꯍꯜ ꯂꯃꯟ ꯈ꯭ꯋꯥꯏ ꯈꯨꯗꯤꯡꯃꯛ ꯑꯩꯈꯣꯏ ꯊꯧꯔꯝ ꯂꯣꯏꯕ ꯐꯥꯎꯇꯪꯗꯤ ꯂꯩꯕꯤꯌꯨ ꯍꯥꯏꯕꯁꯤꯃ ꯑꯍꯥꯟꯕꯗ ꯍꯥꯏꯖꯒꯦ꯫ ꯑꯗꯨꯒ ꯂꯣꯏꯅ ꯂꯣꯏꯅꯅ ꯉꯁꯤꯒꯤ ꯑꯩꯈꯣꯏꯒꯤ ꯊꯧꯔꯝ ꯑꯁꯤ ꯍꯣꯔꯦꯟ ꯂꯣꯏꯁꯤꯜꯂꯛꯄꯗ ꯑꯩꯈꯣꯏ ꯉꯁꯤꯒꯤ ꯊꯧꯔꯝ ꯑꯁꯤꯒ ꯂꯣꯏꯅꯅ ꯑꯩꯈꯣꯏ ꯋꯥꯔꯦꯞ ꯈꯔ ꯂꯧꯅꯕꯒꯤ ꯄꯥꯟꯗꯝ ꯊꯝꯖꯔꯤ꯫ ꯍꯥꯏꯔꯤꯕ ꯋꯥꯔꯦꯞ ꯑꯁꯤ ꯑꯩꯈꯣꯏ ꯄꯨꯟꯅ ꯍꯣꯔꯦꯟ ꯂꯧꯃꯤꯟꯅꯁꯤ꯫ ꯍꯣꯔꯦꯟ ꯋꯥꯔꯦꯞꯁꯤꯡ ꯑꯁꯤꯒꯤ ꯃꯔꯛꯇ ꯑꯩꯈꯣꯏ ꯄꯤꯛ ꯑꯃꯁꯨꯡ ꯑꯩꯈꯣꯏ CFCꯅ ꯈꯟꯅꯖꯔꯀꯥꯟꯗ ꯑꯩꯈꯣꯏ ꯉꯁꯤꯃꯛ ꯑꯩꯈꯣꯏꯒꯤ ꯂꯥꯡꯕꯟ ꯍꯩꯁꯣꯏ ꯇꯝꯂꯤꯕ ꯂꯩꯁꯥꯡ ꯍꯤꯗꯦꯟꯒꯤ ꯃꯄꯥꯟꯁꯤꯃꯛ ꯑꯩꯈꯣꯏ ꯍꯌꯦꯡꯋꯥꯏ ꯇꯨꯡ ꯀꯣꯏꯅ ꯂꯩꯍꯧꯅꯕ ꯑꯩꯈꯣꯏꯒꯤ ꯂꯥꯡꯕꯟ ꯍꯩꯁꯣꯏ ꯀꯠꯄ ꯌꯥꯕ ꯃꯐꯝ ꯑꯃ, ꯃꯅꯤꯄꯨꯔ ꯃꯤꯇꯩ ꯐꯨꯔꯨꯞꯀꯤ ꯑꯣꯏꯕ ꯑꯩꯈꯣꯏꯒꯤ ꯂꯝ ꯂꯝꯗꯒꯤ ꯂꯥꯛꯑꯒ ꯀꯠꯄ ꯌꯥꯕ ꯂꯥꯡꯕꯟ ꯊꯥꯗ ꯀꯠꯄ ꯌꯥꯕ ꯃꯐꯝ ꯑꯃ ꯁꯦꯝꯒꯠꯄ, ꯃꯁꯤ ꯑꯩꯈꯣꯏꯅ ꯁꯤꯔꯤ ꯆꯟꯕ, ꯂꯣꯏꯅꯅ ꯍꯥꯏꯔꯤꯕ ꯀꯨꯀꯤꯁꯤꯡꯒꯤ ꯂꯥꯟ ꯑꯁꯤ ꯑꯩꯈꯣꯏꯗ ꯃꯤꯇꯩꯒꯤ ꯐꯨꯔꯨꯞꯇ ꯇꯥꯔꯛꯇꯅ ꯇꯧꯔꯤꯕ ꯑꯋꯥ ꯑꯅꯥ ꯇꯥꯍꯜꯂꯤꯕ ꯃꯕꯨꯛ ꯐꯠꯇ꯭ꯔꯕ ꯃꯁꯤꯒꯤ ꯂꯥꯟ ꯑꯁꯤꯕꯨ ꯇꯨꯡꯒꯤ ꯃꯤꯔꯣꯜꯅ ꯆꯦꯛꯁꯤꯟꯍꯧꯅꯕ, ꯀꯥꯎꯗꯅ ꯂꯩꯍꯧꯅꯕ ꯑꯩꯈꯣꯏꯒꯤ ꯅꯤꯡꯁꯤꯡ ꯈꯨꯕꯝ ꯑꯃ, ꯃꯤꯇꯝ ꯑꯃ ꯁꯥꯅꯕꯒꯤ ꯑꯩꯈꯣꯏ ꯉꯁꯤꯒꯤ ꯑꯍꯥꯟꯕꯒꯤ ꯑꯣꯏꯅ ꯍꯧꯗꯣꯛꯆꯕꯅꯤ꯫ ꯃꯁꯤ ꯍꯣꯔꯦꯟ ꯃꯤꯌꯥꯝꯅ, ꯉꯁꯤ ꯂꯦꯡꯕꯤꯔꯛꯏꯕ ꯃꯌꯥꯝꯅ ꯌꯥꯕꯤꯔꯒꯗꯤ ꯑꯩꯈꯣꯏ ꯃꯈꯥ ꯇꯥꯕ ꯍꯣꯔꯦꯟ ꯋꯥꯔꯦꯞꯇ ꯂꯧꯃꯤꯟꯅꯔꯒꯗꯤ ꯑꯩꯈꯣꯏ ꯃꯈꯥ ꯇꯥꯕ ꯑꯩꯈꯣꯏ ꯃꯁꯤꯒ ꯇꯥꯟꯅꯕ ꯌꯥꯕ ꯑꯩꯈꯣꯏ ꯅꯦꯁꯅꯦꯜ ꯍꯥꯏꯋꯦꯒꯤ ꯑꯩꯈꯣꯏꯅ ꯃꯈꯣꯏꯅ ꯀꯗꯥꯏꯐꯥꯎ ꯌꯧꯅ ꯑꯩꯈꯣꯏ ꯁꯥꯒꯗꯕ, ꯑꯗꯨꯒ ꯂꯦꯝꯍꯧꯔꯤꯕ ꯂꯝꯅ ꯀꯗꯥꯏꯗꯅꯣ, ꯑꯗꯨꯒ ꯑꯩꯈꯣꯏꯒꯤ ꯂꯣꯀꯦꯜ ꯑꯣꯊꯣꯔꯤꯇꯤ ꯑꯣꯏꯕꯤꯔꯤꯕ ꯑꯣꯅꯔꯦꯕꯜꯁꯤꯡ, ꯑꯩꯈꯣꯏ ꯀꯩꯔꯥꯎ ꯀꯦꯟꯗ꯭ꯔꯒꯤ ꯑꯣꯅꯔꯦꯕꯜ ꯑꯃꯁꯨꯡ ꯊꯣꯡꯖꯨ ꯀꯦꯟꯗ꯭ꯔꯒꯤ ꯍꯥꯏꯔꯤꯕ ꯃꯌꯥꯝꯗ ꯇꯥꯟꯅꯔꯒ ꯍꯥꯏꯔꯤꯕ ꯃꯐꯝ ꯂꯩꯁꯥꯡ ꯍꯤꯗꯦꯟ ꯉꯁꯤꯃꯛ ꯄꯥꯡꯊꯣꯛꯏꯕ ꯑꯩꯈꯣꯏꯒꯤ ꯃꯐꯝꯁꯤꯃꯛ ꯑꯩꯈꯣꯏꯒꯤ ꯄꯥꯔꯃꯅꯦꯟ ꯑꯣꯏꯅ ꯂꯥꯡꯕꯟ ꯍꯩꯁꯣꯏ ꯀꯠꯄ ꯑꯩꯈꯣꯏ ꯄꯤꯛꯀ ꯊꯣꯡꯖꯨ CFCꯒꯅ ꯃꯣꯏꯒꯤ ꯑꯩꯈꯣꯏꯒꯤ ꯇꯥꯡ ꯑꯃ ꯂꯩꯔꯒ ꯂꯥꯡꯕꯟ ꯃꯅꯨꯡꯁꯦ ꯑꯩꯈꯣꯏ ꯑꯅꯛꯄꯗ ꯂꯩꯕꯤꯕ ꯑꯩꯈꯣꯏꯒꯤ ꯃꯅꯤꯄꯨꯔ ꯄꯨꯝꯕꯗꯒꯤ ꯑꯩꯈꯣꯏ ꯂꯩꯁꯥꯡ ꯍꯤꯗꯦꯟ ꯍꯥꯏꯁꯦ ꯂꯥꯏꯒ ꯁꯥꯒꯣꯟꯅꯔꯕ ꯌꯥꯝꯅ ꯂꯨꯔꯕ ꯃꯐꯝ ꯑꯃ ꯑꯣꯏꯕꯅꯤꯅ, ꯃꯐꯝꯁꯤꯗ ꯂꯥꯛꯑ ꯂꯥꯛꯑꯒ ꯑꯩꯈꯣꯏꯒꯤ ꯂꯥꯡꯕꯟ ꯃꯇꯝꯗ ꯍꯩꯁꯣꯏ ꯇꯝꯕ ꯌꯥꯅꯕꯒꯤ ꯃꯐꯝ ꯑꯃ ꯁꯦꯝꯒꯠꯄ ꯍꯥꯏꯕꯁꯤꯃ ꯑꯩꯈꯣꯏ ꯑꯍꯥꯟꯕꯗ ꯑꯩꯈꯣꯏ ꯄꯤꯛ ꯑꯃꯁꯨꯡ ꯑꯩꯈꯣꯏ ꯉꯔꯥꯡ CFCꯒ ꯇꯥꯟꯅꯖꯔꯀꯥꯟꯗ ꯃꯁꯤꯃ ꯍꯧꯗꯣꯛꯆꯕꯅꯤ꯫ ꯑꯗꯨꯅ ꯃꯁꯤꯒꯤ ꯃꯇꯥꯡꯗ ꯍꯣꯔꯦꯟ ꯂꯥꯛꯄꯤꯔꯤꯕ ꯃꯤꯌꯥꯝꯅꯁꯨ ꯈꯟꯕꯤꯔꯣ꯫ ꯑꯗꯨꯒ ꯍꯥꯏꯔꯤꯕ ꯋꯥꯔꯦꯞꯇ ꯂꯧꯔꯛꯀꯗꯧꯕ ꯋꯥꯔꯦꯞꯅꯤ꯫ ꯑꯗꯨꯒ ꯑꯇꯩ ꯋꯥꯔꯦꯞꯁꯤꯡꯅ ꯋꯥꯉꯥꯡꯂꯣꯏꯁꯤꯡꯅ ꯍꯣꯔꯦꯟ ꯉꯥꯡꯂꯛꯄꯗ ꯌꯥꯎꯔꯛꯄ ꯄꯣꯏꯟꯠꯁꯤꯡꯗꯒꯤ ꯂꯧꯈꯠꯂꯒ ꯑꯩꯈꯣꯏ ꯋꯥꯔꯦꯞ ꯂꯧꯃꯤꯟꯅꯁꯤ ꯍꯥꯏꯖꯔꯒ, ꯑꯩꯍꯥꯛꯀꯤ ꯑꯣꯏꯅ ꯑꯩꯈꯣꯏ ꯇꯔꯥꯝꯅ ꯑꯃꯨꯛꯀ ꯑꯣꯏꯅ ꯂꯦꯡꯕꯤꯔꯛꯏꯕ ꯈ꯭ꯋꯥꯏꯈꯤꯕꯕꯨ ꯇꯔꯥꯝꯅ ꯑꯣꯛꯆꯔꯤ꯫ ꯊꯥꯒꯠꯆꯔꯤ꯫ ꯑꯩꯈꯣꯏꯒꯤ ꯉꯁꯤꯒꯤ welcome address ꯄꯤꯕꯤꯈ꯭ꯔꯕꯒꯤ ꯃꯈꯥ ꯆꯠꯊꯔꯛꯄ ꯑꯁꯤꯗꯤ ꯉꯁꯤꯒꯤ ꯂꯥꯡꯕꯟ ꯍꯩꯁꯣꯏ ꯇꯝꯕ ꯍꯥꯏꯅ ꯃꯤꯡꯊꯣꯟꯖꯕ ꯉꯁꯤꯒꯤ ꯊꯧꯔꯝ ꯑꯁꯤꯕꯨ ꯃꯄꯨꯡ ꯐꯥꯍꯟꯕꯤꯒꯅꯤ ꯑꯃꯗꯤ ꯊꯋꯥꯏ ꯍꯥꯞꯄꯤꯒꯅꯤ ꯍꯥꯏꯗꯨꯅ ꯂꯦꯡꯕꯤꯔꯛꯂꯤꯕ ꯈ꯭ꯋꯥꯏ ꯄꯨꯝꯅꯃꯛꯅ ꯑꯩꯈꯣꯏꯒꯤ ꯂꯥꯏꯑꯣꯏꯈ꯭ꯔꯕ ꯏꯄꯥ ꯏꯄꯨ ꯑꯃꯗꯤ ꯍꯧꯈꯤꯕ ꯃꯦ 3ꯗꯒꯤ ꯉꯁꯤ ꯐꯥꯎꯕꯗ ꯀꯨꯀꯤ ꯑꯃꯗꯤ ꯃꯩꯇꯩ ꯑꯅꯤꯒꯤ ꯑꯣꯏꯕ ꯂꯥꯜ ꯑꯁꯤꯅ ꯃꯔꯝ ꯑꯣꯏꯔꯒ ꯏꯔꯩꯆꯥ ꯀꯌꯥꯒꯤ ꯊꯋꯥꯏꯅ ꯄꯣꯟꯊꯥ ꯄꯤꯗꯨꯅ ꯂꯥꯏꯔꯝꯂꯦꯟꯗ ꯇꯤꯟꯈ꯭ꯔꯕ ꯄꯨꯝꯅꯃꯛꯀꯤ ꯃꯐꯝꯗ ꯏꯀꯥꯏ ꯈꯨꯝꯅꯕ ꯎꯠꯄ ꯑꯣꯏꯅ ꯇꯤꯟꯕꯤꯔꯤꯕ ꯈ꯭ꯋꯥꯏ ꯄꯨꯝꯅꯃꯛꯅ ꯄꯨꯜꯂꯞ ꯂꯦꯞꯈꯠꯃꯤꯟꯅꯗꯨꯅ ꯁꯨꯞꯅꯇꯒꯤ ꯃꯤꯅꯠ 2 ꯈꯛꯇꯪ ꯑꯩꯈꯣꯏ ꯇꯨꯃꯤꯟꯅ ꯂꯩꯕꯤꯗꯨꯅ ꯃꯈꯣꯏꯒꯤ ꯃꯐꯝꯗ ꯏꯀꯥꯏ ꯈꯨꯝꯅꯕ ꯎꯠꯄꯒꯤ ꯊꯧꯔꯝ ꯑꯁꯤ ꯍꯧꯖꯤꯛ ꯂꯩꯖꯔꯦ꯫ ꯑꯗꯨꯅ ꯇꯤꯟꯕꯤꯔꯤꯕ ꯏꯆꯦ ꯏꯆꯜ, ꯑꯩꯈꯣꯏꯒꯤ ꯑꯍꯜ ꯂꯃꯟ, ꯂꯥꯏ ꯒꯨꯔꯨ, ꯁꯥꯇ꯭ꯔ ꯅꯍꯥꯔꯣꯜ ꯑꯃꯗꯤ ATꯒꯤ ꯏꯆꯤꯟ ꯏꯅꯥꯎꯁꯤꯡ, ꯂꯣꯏꯅꯅ ꯑꯩꯈꯣꯏ ꯑꯣꯔꯒꯅꯥꯏꯖꯤꯡ ꯀꯃꯤꯇꯤꯒꯤ ꯃꯤꯄꯨꯝ ꯈꯨꯗꯤꯡꯃꯛ ꯉꯥꯏꯍꯥꯛꯇꯪ ꯑꯩꯈꯣꯏ ꯃꯤꯅꯠ 2 ꯈꯛꯇꯪ ꯂꯦꯞꯈꯠꯃꯤꯟꯅꯔꯒ ꯉꯁꯤꯒꯤ ꯂꯥꯏꯑꯣꯏꯈ꯭ꯔꯕ ꯏꯄꯥ ꯏꯄꯨ ꯑꯊꯧꯕꯁꯤꯡ ꯑꯗꯨꯒꯤ ꯃꯐꯝꯗ ꯏꯀꯥꯏ ꯈꯨꯝꯅꯕ ꯎꯠꯄꯒꯤ ꯊꯧꯔꯝ ꯑꯗꯨ ꯂꯧꯃꯤꯟꯅꯁꯤ꯫ ꯑꯩ ꯇꯥꯏꯃꯤꯡ ꯍꯥꯏꯖꯔꯛꯀꯦ꯫ ꯑꯩꯈꯣꯏ ꯍꯧꯖꯔꯦ꯫ ꯊꯥꯒꯠꯆꯔꯤ꯫ ꯏꯁꯥ ꯏꯁꯥꯒꯤ ꯐꯝꯐꯝ ꯂꯥꯡꯗ ꯉꯥꯏꯍꯥꯛ ꯉꯥꯏꯍꯥꯛꯇꯪ ꯂꯦꯡꯁꯤꯟꯕꯤꯅꯕ ꯅꯤꯡꯁꯤꯡꯖꯔꯤ꯫ ꯑꯩꯈꯣꯏꯒꯤ ꯉꯁꯤꯒꯤ ꯊꯧꯔꯝ ꯑꯁꯤꯕꯨ ꯊꯋꯥꯏ ꯍꯥꯞꯄꯤꯔꯤꯕ ꯑꯃꯗꯤ ꯃꯄꯨꯡ ꯐꯥꯍꯟꯕꯤꯒꯅꯤ, ꯂꯣꯏꯅꯅ ꯁꯍꯖꯣꯛ ꯄꯤꯕꯤꯒꯅꯤ ꯍꯥꯏꯗꯨꯅ ꯂꯦꯡꯕꯤꯔꯛꯂꯤꯕ ꯑꯩꯈꯣꯏꯒꯤ ꯑꯅꯛꯄ ꯑꯃꯗꯤ ꯑꯔꯥꯞꯄꯗ ꯂꯩꯕꯤꯔꯤꯕ ꯈ꯭ꯋꯥꯏ ꯄꯨꯝꯅꯃꯛ, ꯑꯩꯈꯣꯏ ꯉꯁꯤꯒꯤ ꯊꯧꯔꯝ ꯑꯁꯤ ꯌꯥꯝꯅ ꯀꯨꯏꯅ ꯆꯣꯟꯊꯒꯗꯕ ꯃꯇꯝ ꯅꯠꯇ꯭ꯔꯦ, ꯁꯨꯞꯅꯇꯒꯤ ꯃꯤꯅꯠ 10-20ꯃꯨꯛꯇꯪ ꯈꯛꯇ ꯉꯥꯏꯔꯦ꯫ ꯑꯗꯨꯅ ꯌꯥꯔꯒꯗꯤ ꯂꯦꯡꯊꯣꯛꯄꯤꯗꯅꯕ, ꯍꯥꯏꯕꯗꯤ ꯉꯥꯏꯍꯥꯛꯇꯪꯈꯛ ꯑꯩꯈꯣꯏ ꯄꯨꯟꯅ ꯊꯧꯔꯝ ꯑꯁꯤ ꯂꯣꯏꯕ ꯐꯥꯎꯕꯗꯪꯗꯤ ꯌꯥꯎꯃꯤꯟꯅꯁꯦ ꯍꯥꯏꯕ ꯋꯥꯐꯝ ꯑꯁꯤ ꯊꯝꯖꯔꯤ꯫ ꯑꯗꯨꯒ ꯃꯈꯥ ꯆꯠꯊꯔꯛꯄ ꯑꯁꯤꯗꯤ ꯉꯁꯤꯒꯤ ꯀꯤꯅꯣꯠ ꯑꯦꯗ꯭ꯔꯦꯁ ꯄꯤꯕꯤꯅꯕꯒꯤꯗꯃꯛ ꯅꯣꯜꯂꯨꯛꯅ ꯀꯧꯁꯤꯟꯖꯔꯤ ꯁꯤꯡꯉꯥꯈꯝ ꯃꯦꯘꯆꯟꯗ꯭ꯔ, Convener, Peace and Integrity Committee, ꯀ꯭ꯌꯥꯝꯒꯩ꯫ ꯑꯍꯥꯟꯕꯃꯛꯇꯗ ꯏꯔꯝꯗꯝ ꯑꯁꯤꯕꯨ ꯀꯣꯟꯕꯤꯔꯤꯕ ꯏꯕꯨꯙꯧ ꯏꯕꯦꯟꯙꯧ ꯃꯔꯤ ꯃꯄꯨ ꯅꯆꯥꯅ ꯏꯀꯣꯛ ꯅꯣꯟꯅ ꯈꯨꯔꯨꯝꯖꯔꯤ꯫ ꯉꯁꯤꯒꯤ ꯂꯥꯡꯕꯟ ꯍꯩꯁꯣꯏ ꯇꯔꯥ ꯇꯝꯕ ꯑꯅꯤꯔꯛ ꯁꯨꯕ ꯑꯩꯈꯣꯏꯒꯤ ꯃꯃꯥꯡꯗ ꯑꯩꯈꯣꯏ ꯄꯤꯛ ꯑꯃꯁꯨꯡ ꯑꯣꯜ ꯀ꯭ꯌꯥꯝꯒꯩ ꯅꯨꯄꯤ ꯆꯥꯎꯈꯠ ꯊꯧꯔꯥꯡ ꯂꯨꯞꯅ ꯁꯤꯟꯖꯕꯅꯤ꯫ ꯑꯗꯨꯕꯨ ꯍꯟꯗꯛꯇꯤ ꯑꯩꯈꯣꯏ ꯋꯥꯟ ꯚꯣꯏꯁ, ꯋꯥꯟ ꯃꯅꯤꯄꯨꯔ ꯍꯥꯏꯕꯒꯤ ꯋꯥꯈꯜꯂꯣꯟꯗ ꯑꯩꯈꯣꯏ ꯍꯟꯗꯛꯇꯤ ꯑꯩꯈꯣꯏꯒꯤ CFC Thongju, Committee of Forward Clubs, CFC Thongju, All ꯃꯩꯔꯥ ꯄꯥꯏꯕꯤ ꯂꯨꯞ ꯑꯝꯄꯥꯜ ꯊꯣꯡꯖꯨ, ꯑꯗꯨꯒ ꯑꯩꯈꯣꯏ Peace and Integrity Committee ꯀ꯭ꯌꯥꯝꯒꯩ, ꯑꯣꯜ ꯀ꯭ꯌꯥꯝꯒꯩ ꯅꯨꯄꯤ ꯆꯥꯎꯈꯠ ꯊꯧꯔꯥꯡ ꯂꯨꯞ ꯀ꯭ꯌꯥꯝꯒꯩ ꯄꯨꯟꯅ ꯁꯤꯟꯖꯔꯒ ꯑꯩꯈꯣꯏ ꯂꯨꯞ ꯃꯔꯤꯅ, ꯑꯩꯈꯣꯏ ꯄꯤꯛꯇꯗꯤ ꯑꯩꯈꯣꯏ ꯏꯃꯥꯁꯤꯡꯁꯨ ꯌꯥꯎꯔꯦ, ꯑꯩꯈꯣꯏ ꯄꯨꯟꯅ ꯁꯤꯟꯖꯔꯒ ꯑꯩꯈꯣꯏ ꯋꯥꯟ ꯚꯣꯏꯁ, ꯋꯥꯟ ꯃꯅꯤꯄꯨꯔ ꯑꯣꯏꯅ ꯑꯩꯈꯣꯏ ꯑꯗꯨꯒꯤ ꯋꯥꯈꯜꯂꯣꯟꯗ ꯆꯪꯍꯟꯃꯤꯟꯅꯁꯤ ꯍꯥꯏꯕ ꯋꯥꯈꯜꯗꯨꯗ ꯑꯩꯈꯣꯏ ꯇꯧꯖꯕꯅꯤ꯫ ꯑꯗꯨꯒ ꯌꯥꯝ ꯅꯨꯡꯉꯥꯏꯖꯕꯅ ꯄ꯭ꯔꯤꯃꯤꯌꯔ ꯏꯪꯂꯤꯁ ꯁ꯭ꯀꯨꯜꯒꯤ ꯑꯦꯀꯥꯗꯃꯤꯒꯤ ꯃꯍꯩꯔꯣꯏꯁꯤꯡ ꯑꯃꯁꯨꯡ ꯑꯣꯖꯥꯁꯤꯡ, ꯑꯗꯨꯒ ꯂꯪꯊꯕꯥꯜ ꯑꯩꯈꯣꯏꯒꯤ ꯃꯟꯇ꯭ꯔꯤꯈꯣꯡꯒꯤ ꯏꯃꯥꯁꯤꯡ, ꯇꯣꯉꯥꯟ ꯇꯣꯉꯥꯟꯕ ꯂꯝꯗꯒꯤ ꯂꯥꯛꯄꯤꯔꯛꯄ, ꯂꯦꯡꯕꯤꯔꯛꯄ ꯃꯌꯥꯝ ꯄꯨꯝꯅꯃꯛꯄꯨꯁꯨ ꯑꯩꯈꯣꯏꯒꯤ ꯄꯤꯛꯀꯤ ꯁꯥꯏꯠꯇꯒꯤ, ꯑꯣꯔꯒꯅꯥꯏꯖꯤꯡ ꯀꯃꯤꯇꯤꯒꯤ ꯁꯥꯏꯠꯇꯒꯤ ꯑꯩꯈꯣꯏ ꯊꯥꯒꯠꯄ ꯑꯃꯁꯨꯡ ꯅꯨꯡꯉꯥꯏꯕ ꯐꯣꯡꯗꯣꯛꯆꯔꯤ꯫ ꯀꯔꯤꯁꯨ ꯍꯧꯖꯤꯛ ꯍꯧꯖꯤꯛ ꯑꯩꯈꯣꯏꯅ ꯍꯥꯏꯖꯅꯤꯡꯉꯥꯏ, ꯃꯌꯥꯝꯅ ꯂꯣꯏꯅ ꯈꯪꯕꯤꯔꯕ ꯉꯥꯛꯇꯅꯤ, ꯑꯩꯈꯣꯏꯅ ꯀꯔꯤꯁꯨ ꯍꯥꯏꯅꯤꯡꯉꯥꯏ ꯂꯩꯇꯦ꯫ ꯍꯧꯖꯤꯛ ꯍꯧꯖꯤꯛ ꯃꯅꯤꯄꯨꯔꯒꯤ ꯅꯥꯔꯀꯣ ꯇꯦꯔꯣꯔꯤꯁꯁꯤꯡꯅ ꯆꯠꯊꯔꯛꯏꯕ ꯂꯥꯟꯁꯤꯗ ꯑꯩꯈꯣꯏ ꯆꯞ ꯆꯥꯅ ꯊꯦꯡꯅꯃꯤꯟꯅꯕ ꯑꯃꯠꯇ ꯑꯣꯏꯕꯒꯤ ꯋꯥꯈꯜꯂꯣꯟꯗ ꯑꯃꯅ ꯑꯃꯕꯨ ꯍꯨꯟꯅꯗꯅ ꯑꯩꯈꯣꯏ ꯀꯔꯝꯕ ꯃꯑꯣꯡꯗ ꯆꯪꯁꯤꯜꯂꯒ ꯏꯃꯥ ꯂꯩꯕꯥꯛ ꯃꯅꯤꯄꯨꯔꯁꯦ ꯇꯪꯗꯨ ꯂꯩꯇꯥꯅ ꯍꯤꯡꯅꯕꯒꯤꯗꯃꯛ, ꯂꯩꯅꯕꯒꯤꯗꯃꯛꯇ ꯑꯩꯈꯣꯏꯅ ꯑꯃꯠꯇ ꯑꯣꯏꯕꯒꯤ ꯈꯣꯡꯐꯝꯗ ꯂꯦꯞꯃꯤꯟꯅꯁꯤ ꯍꯥꯏꯕ ꯋꯥꯐꯝꯗꯨꯗ ꯑꯩꯈꯣꯏ ꯁꯤꯟꯖꯕ ꯑꯃꯁꯨꯡ ꯇꯧꯖꯕꯅꯤ꯫ ꯑꯗꯨꯅ ꯑꯩꯅ ꯉꯁꯤ ꯃꯌꯥꯝꯗ ꯑꯩꯅ ꯍꯥꯏꯖꯅꯤꯡꯉꯤ ꯑꯗꯨꯗꯤ, ꯍꯧꯖꯤꯛ ꯍꯧꯖꯤꯛ ꯀꯨꯀꯤ ꯅꯥꯔꯀꯣ ꯇꯦꯔꯣꯔꯤꯁꯁꯤꯡꯅ ꯁꯤꯗ ꯑꯩꯈꯣꯏꯅ ꯁꯤꯗ ꯑꯄꯨꯟꯕꯒꯤ ꯇꯧꯔꯛꯄ ꯂꯥꯟꯁꯤꯗ ꯑꯩꯈꯣꯏ ꯑꯄꯨꯟꯕꯒꯤ ꯑꯃ ꯁꯛꯇꯝ ꯑꯃ ꯁꯥꯒꯠꯍꯧꯗ꯭ꯔꯒꯗꯤ ꯑꯩꯈꯣꯏꯁꯦ ꯑꯩꯈꯣꯏꯅ ꯈꯥꯡꯕ ꯉꯝꯕ, ꯑꯩꯈꯣꯏ ꯏꯄꯥ ꯏꯄꯨꯁꯤꯡꯗꯤ, ꯃꯇꯝꯗꯨꯒꯤ ꯏꯄꯥ ꯏꯄꯨꯁꯤꯡꯗꯤ ꯆꯍꯤ 7 ꯈꯨꯟꯇꯥꯛꯄ ꯃꯇꯝꯗ ꯑꯩꯈꯣꯏꯒꯤ ꯏꯃꯥꯁꯤꯡꯅ, ꯃꯇꯝꯗꯨꯒꯤ ꯏꯕꯦꯟꯁꯤꯡ, ꯑꯗꯩ ꯏꯄꯨꯁꯤꯡꯅ ꯂꯧꯈꯤꯕ ꯊꯧꯗꯥꯡ ꯑꯗꯣ ꯑꯩꯈꯣꯏ ꯅꯤꯡꯁꯤꯡꯕꯅ ꯐꯩ, ꯑꯩꯈꯣꯏ ꯀꯥꯎꯐꯗꯦ ꯍꯥꯏꯕ ꯋꯥꯈꯜꯗꯨ ꯊꯝꯖꯒꯦ꯫ ꯑꯗꯨꯅ ꯑꯩꯈꯣꯏ ꯃꯌꯥꯝꯅ ꯀꯅꯥꯒꯨꯝꯕ ꯀꯥꯡꯕꯨꯁꯤꯡꯅ ꯑꯩꯈꯣꯏ ꯋꯥꯔꯦ, ꯑꯗꯨ ꯇꯧꯔꯦ, ꯑꯗꯥ ꯇꯧꯔꯦꯅ ꯍꯥꯏꯕꯁꯦ, ꯃꯁꯦ ꯑꯩꯈꯣꯏ ꯍꯥꯏꯒꯨꯝꯁꯤ꯫ ꯀꯨꯀꯤꯒꯤꯗꯤ ꯃꯈꯣꯏ ꯋꯥꯔꯦ ꯍꯥꯏꯕ ꯂꯩꯇꯦ꯫ ꯂꯥꯟ ꯇꯧꯕ ꯍꯥꯏꯁꯤꯗꯤ ꯑꯋꯥꯕ ꯉꯥꯛꯇꯅꯤ꯫ ꯂꯥꯟ ꯇꯧꯕꯗ ꯅꯨꯡꯉꯥꯏꯅꯤꯡꯉꯥꯏ ꯀꯩꯁꯨ ꯂꯩꯇꯦ꯫ ꯑꯗꯨꯅ ꯃꯈꯣꯏꯅ ꯍꯧꯖꯤꯛ ꯃꯣꯏꯅ ꯂꯥꯟꯁꯦ ꯍꯧꯔꯛꯑꯕꯅꯤꯅ, ꯃꯗꯨ ꯑꯩꯈꯣꯏꯒꯤꯗꯤ, ꯑꯩꯈꯣꯏꯒꯤ ꯂꯩꯔꯝꯃꯤꯕ ꯑꯩꯈꯣꯏ ꯏꯄꯥ ꯏꯄꯨ ꯑꯊꯧꯕꯁꯤꯡꯗꯨꯗꯤ ꯁꯥꯗ ꯂꯥꯟꯅ ꯆꯦꯟꯈꯤꯗꯦ ꯑꯃꯁꯨꯡ ꯈꯥꯡ ꯀꯜꯂꯤ꯫ ꯑꯗꯨꯃꯥꯏꯅ ꯑꯗꯨꯒꯨꯝꯕꯒꯤ ꯃꯆꯥ ꯃꯁꯨꯅꯤ꯫ ꯑꯩꯈꯣꯏ ꯈꯥꯡꯕ ꯀꯟꯕ ꯑꯃꯁꯨꯡ ꯑꯩꯈꯣꯏ ꯑꯃꯒ ꯑꯃꯒ ꯄꯥꯎ ꯐꯥꯎꯗꯣꯛꯅꯕ, ꯑꯃꯒ ꯑꯃꯒ ꯋꯥꯈꯜꯂꯣꯟ ꯇꯤꯟꯅꯕ, ꯑꯗꯩ ꯀꯩꯒꯨꯝꯕ ꯑꯩꯈꯣꯏ ꯃꯔꯛꯇ ꯃꯤꯁꯀꯝꯃꯨꯅꯤꯀꯦꯠ ꯇꯧꯕ ꯇꯥꯔꯒꯁꯨ ꯍꯥꯟꯅ ꯐꯖꯅ ꯍꯪꯉ ꯃꯇꯨꯡꯗ, ꯀꯅꯥꯅꯣ ꯀꯃꯥꯏꯅ ꯇꯧꯕꯅꯣ ꯍꯪꯉ ꯃꯇꯨꯡꯗ, ꯑꯩꯈꯣꯏ ꯑꯃꯠꯇ ꯑꯣꯏꯅ ꯁꯥꯒꯠꯃꯤꯟꯅꯔꯀꯥꯟꯗ ꯍꯥꯏꯔꯤꯕꯁꯤ ꯆꯞ ꯆꯥꯕ ꯋꯥꯐꯝꯂꯣꯟꯁꯦ ꯃꯈꯣꯏꯗ ꯃꯁꯤꯃ ꯑꯩꯈꯣꯏꯅ ꯃꯣꯏꯕꯨ ꯌꯥꯗꯦ, ꯑꯩꯈꯣꯏ ꯁꯨꯃꯥꯏꯅ ꯑꯩꯈꯣꯏꯅ ꯇꯧꯕ ꯉꯝꯃꯤ ꯍꯥꯏꯕꯗꯣ ꯑꯩꯈꯣꯏ ꯎꯠꯊꯣꯛꯁꯤ ꯍꯥꯏꯕ ꯋꯥꯐꯝꯗꯨ ꯊꯝꯖꯒꯦ꯫ ꯑꯗꯨꯅ ꯉꯁꯤꯒꯤ ꯁꯤꯒꯨꯝꯕ ꯑꯩꯈꯣꯏꯒꯤ ꯂꯥꯡꯕꯟꯒꯤ ꯆꯔꯥ ꯇꯝꯕ ꯑꯩꯈꯣꯏꯒꯤ ꯇꯝꯕꯁꯤꯗ ꯈꯨꯗꯣꯡꯆꯥꯕ ꯂꯧꯖꯔꯒ ꯉꯁꯤꯒꯤ ꯑꯩꯈꯣꯏ ISTVꯒꯤ ꯑꯩꯈꯣꯏꯒꯤ ꯅꯨꯡꯁꯤꯖꯔꯕ ꯇꯤꯝꯁꯤꯅ ꯑꯩꯈꯣꯏꯒꯤ ꯉꯁꯤꯒꯤ ꯊꯧꯔꯝ ꯑꯁꯤ ꯑꯩꯈꯣꯏ ꯂꯥꯏꯚ ꯇꯦꯂꯤꯀꯥꯁ ꯍꯧꯖꯤꯛ ꯍꯧꯖꯤꯛ ꯊꯥꯕꯤꯔꯤ꯫ ꯃꯁꯤ ꯈꯨꯗꯣꯡꯆꯥꯕ ꯂꯧꯖꯔꯀꯥꯟꯗ ꯃꯅꯤꯄꯨꯔꯒꯤ ꯂꯩꯕꯤꯔꯤꯕ ꯔꯥꯖꯅꯤꯇꯤ ꯇꯧꯕꯤꯔꯤꯕ ꯇꯣꯉꯥꯟ ꯇꯣꯉꯥꯟꯕ ꯑꯈꯪ ꯑꯍꯩ ꯂꯩꯕꯤꯔꯤ ꯃꯌꯥꯝꯁꯦ ꯑꯩꯈꯣꯏꯒꯤ ꯍꯟꯗꯛꯀꯤ ꯅꯥꯔꯀꯣ ꯇꯦꯔꯣꯔꯤꯁꯅ ꯆꯠꯊꯔꯛꯏꯕ ꯌꯥꯝ ꯁꯥꯊꯤꯔꯕ ꯂꯥꯟ ꯑꯁꯤꯗ ꯑꯩꯈꯣꯏ ꯀꯣꯛ ꯆꯨꯝꯁꯤꯟꯅꯕꯤꯌꯨ, ꯑꯃꯅ ꯑꯃꯕꯨ ꯍꯨꯟꯗꯣꯛ ꯍꯨꯟꯖꯤꯟ ꯇꯧꯕꯤꯒꯅꯨ꯫ ꯃꯁꯤꯗ ꯇꯥꯕ ꯅꯨꯡꯉꯥꯏꯇꯕ, ꯍꯧꯖꯤꯛ ꯄꯣꯂꯤꯇꯤꯀꯦꯜ ꯃꯥꯏꯂꯦꯖ ꯂꯧꯃꯤꯟꯅꯕ ꯈꯣꯠꯄ ꯑꯁꯨꯝꯕꯁꯦ ꯇꯧꯕꯤꯒꯅꯨ ꯍꯥꯏꯕ ꯋꯥꯐꯝꯁꯤꯃ ꯑꯩꯈꯣꯏ ꯉꯁꯤꯒꯤ ꯁꯤꯟꯖ ꯂꯦꯟꯖ ꯃꯥꯏꯀꯩꯗꯒꯤ, ꯑꯩꯈꯣꯏ ꯂꯨꯞ ꯃꯔꯤ ꯃꯥꯏꯀꯩꯗꯒꯤ ꯊꯝꯖꯔꯤ꯫ ꯂꯥꯟꯁꯤ ꯑꯩꯈꯣꯏꯅ ꯈꯪꯉꯦ, ꯑꯗꯨꯗꯤ ꯃꯦꯒꯤ ꯇꯥꯡ 3 ꯊꯣꯛꯇ꯭ꯔꯤꯉꯩ ꯃꯃꯥꯡꯗ ꯃꯦꯒꯤ ꯇꯥꯡ 2ꯗ ꯏꯟꯇꯔꯅꯦꯁꯅꯦꯜ ꯃꯦꯗꯤꯌꯥ, ꯑꯩꯈꯣꯏ ꯃꯅꯤꯄꯨꯔꯒꯤ ꯅꯠꯇꯅ ꯑꯩꯈꯣꯏ ꯏꯟꯗꯤꯌꯥꯒꯤ ꯂꯩꯔꯤꯕ ꯑꯩꯈꯣꯏꯒꯤ ꯏꯂꯦꯛꯇ꯭ꯔꯣꯅꯤꯛꯁ ꯃꯦꯗꯤꯌꯥ ꯑꯦꯖꯦꯟꯁꯤꯁꯤꯡꯁꯦ ꯀꯅꯥꯝꯇ ꯈꯪꯗ꯭ꯔꯤꯉꯩꯗ ꯀꯨꯀꯤ ꯅꯥꯔꯀꯣ ꯇꯦꯔꯣꯔꯤꯁꯅ ꯑꯩꯈꯣꯏ ꯐꯣꯔꯦꯟꯒꯤ ꯃꯦꯗꯤꯌꯥ ꯃꯌꯥꯝ ꯑꯃ ꯊꯝꯃꯝꯃꯦ ꯍꯥꯏꯕꯒꯤ ꯆꯨꯔꯆꯥꯟꯄꯨꯔꯗ ꯔꯤꯄꯣꯔꯠ ꯂꯩꯗꯅ ꯃꯌꯥꯝ ꯑꯃ ꯈꯕꯔꯗ ꯀꯩꯗ ꯃꯦꯗꯤꯌꯥꯗ ꯐꯦꯁꯕꯨꯛꯇ ꯃꯌꯥꯝ ꯒ꯭ꯋꯥꯏ ꯆꯥꯏꯅꯩꯗꯨꯅꯤ꯫ ꯑꯗꯨꯅ ꯃꯁꯤꯗꯤ ꯃꯈꯣꯏ ꯄ꯭ꯂꯥꯟ ꯇꯧꯕ ꯂꯥꯟꯅꯤ꯫ ꯑꯗꯨꯅ ꯃꯁꯤꯗ ꯑꯩꯈꯣꯏꯒꯤ ꯂꯩꯔꯤꯕ ꯃꯅꯤꯄꯨꯔꯒꯤ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯁꯤꯡ, ꯑꯗꯨꯒ ꯃꯅꯤꯄꯨꯔꯒꯤ ꯇꯣꯉꯥꯟ ꯇꯣꯉꯥꯟꯕ ꯁꯤꯚꯤꯜ ꯁꯣꯁꯥꯏꯇꯤꯁꯤꯡ, ꯑꯩꯈꯣꯏꯒꯤ ꯑꯈꯪ ꯑꯍꯩ ꯊꯤꯡꯛ ꯇꯦꯡꯁꯤꯡ ꯑꯃꯠꯇ ꯑꯣꯏꯅ ꯀꯣꯛ ꯆꯤꯡꯁꯤꯟꯅꯕꯤꯌꯨ, ꯑꯃꯅ ꯑꯃꯕꯨ ꯍꯨꯟꯗꯣꯛ ꯍꯨꯟꯖꯤꯟ ꯇꯧꯗꯅ ꯃꯗꯨꯒꯤ ꯃꯇꯝ ꯅꯠꯇꯦ ꯍꯥꯏꯕ ꯋꯥꯐꯝꯁꯤ ꯊꯝꯖꯔꯀꯥꯟꯗ, ꯉꯁꯤꯁꯤ ꯑꯩꯈꯣꯏ ꯊꯧꯔꯝꯁꯨ ꯂꯥꯏꯒꯤ ꯇꯤꯟꯒꯤ ꯃꯌꯥꯝ ꯑꯃ, ꯐꯪꯁꯟ ꯃꯌꯥꯝꯁꯨ ꯂꯩꯕꯅꯤꯅ, ꯅꯣꯡꯁꯤꯒꯤ ꯐꯤꯕꯝ ꯐꯠꯇꯕꯅꯤꯅ, ꯂꯥꯛꯄꯤꯔꯤꯕ ꯃꯌꯥꯝꯕꯨ ꯑꯃꯨꯛ ꯍꯟꯅ ꯑꯩꯈꯣꯏ ꯁꯤꯟꯖ ꯂꯥꯡꯖꯔꯤ ꯃꯌꯥꯏꯗ ꯊꯥꯒꯠꯆꯔꯤ ꯍꯥꯏꯕ ꯐꯣꯡꯗꯣꯛꯁꯤꯕ ꯋꯥꯐꯝꯁꯤ ꯂꯣꯏꯖꯔꯒ ꯁ꯭ꯋꯥꯏꯁꯤꯗ ꯂꯣꯏꯁꯤꯟꯖꯔꯤ꯫ Thank you all. ꯊꯥꯒꯠꯆꯔꯤ꯫ ꯄ꯭ꯔꯣꯒ꯭ꯔꯥꯝꯒꯤ ꯃꯈꯥ ꯆꯠꯊꯔꯛꯄ ꯑꯣꯏꯅ ꯑꯩꯈꯣꯏ ꯃꯤꯑꯣꯏ ꯑꯍꯨꯝꯈꯛꯇꯪ ꯁ꯭ꯄꯤꯆ ꯑꯩꯈꯣꯏ ꯌꯥꯝ ꯇꯦꯟꯇꯛ ꯇꯦꯟꯇꯛꯄ ꯋꯥꯐꯝ ꯈꯔ ꯊꯝꯕꯤꯅꯕꯒꯤꯗꯃꯛꯇ ꯃꯊꯪ ꯃꯊꯪ ꯍꯧꯖꯔꯛꯑꯒꯦ꯫ ꯑꯍꯥꯟꯕ ꯋꯥꯉꯥꯡꯂꯣꯏ ꯑꯁꯤꯗꯤ, ꯑꯗꯨꯒ ꯑꯩꯈꯣꯏꯒꯤ ꯋꯥꯉꯥꯡꯂꯣꯏꯁꯤꯡꯅ ꯑꯩꯈꯣꯏꯒꯤ ꯅꯣꯡ ꯆꯤꯡꯒꯤ ꯐꯤꯕꯝ ꯐꯠꯇꯕꯒ ꯂꯣꯏꯅꯅ ꯑꯩꯈꯣꯏꯒꯤ ꯃꯇꯝꯁꯤ ꯀꯩꯅꯣ ꯈꯤꯇꯪ ꯁꯥꯡꯖꯜꯂꯛꯑꯕꯅꯤꯅ ꯃꯌꯥꯝꯁꯨ ꯋꯥꯅꯔꯛꯑꯦ꯫ ꯑꯗꯨꯅ ꯄꯣꯏꯟꯠꯇ ꯇꯦꯟꯇꯛ ꯇꯦꯟꯇꯛꯅ ꯋꯥꯐꯝꯁꯤꯡ ꯊꯝꯕꯤꯅꯕ ꯑꯍꯥꯟꯕꯃꯛꯇꯗ ꯅꯤꯡꯁꯤꯡꯖꯔꯤ꯫ ꯑꯍꯥꯟꯕꯗ ꯉꯁꯤꯒꯤ ꯊꯧꯔꯝ ꯑꯁꯤꯒ ꯃꯔꯤ ꯂꯩꯅꯅ ꯋꯥꯐꯝ ꯈꯔ ꯊꯝꯕꯤꯅꯕꯒꯤꯗꯃꯛ ꯅꯧꯂꯨꯛꯅ ꯀꯧꯁꯤꯟꯖꯔꯤ ꯈꯔꯤꯕꯝ ꯔꯣꯍꯦꯟꯗ꯭ꯔꯣ, ꯚꯥꯏꯁ ꯄ꯭ꯔꯁꯤꯗꯦꯟꯠ, CFC Thongju. ꯂꯦꯡꯁꯤꯟꯕꯤꯔꯛꯁꯤ꯫ ꯈꯔꯤꯕꯝ ꯔꯣꯍꯦꯟꯗ꯭ꯔꯣ, ꯉꯁꯤꯒꯤ ꯃꯤꯐꯝ ꯑꯁꯤꯒ ꯃꯔꯤ ꯂꯩꯅꯕ ꯇꯦꯟꯇꯛꯄ ꯋꯥꯐꯝ ꯈꯔ ꯊꯝꯕꯤꯅꯕꯒꯤꯗꯃꯛ ꯅꯧꯂꯨꯛꯅ ꯀꯧꯁꯤꯟꯖꯔꯤ꯫ ꯑꯍꯥꯟꯕꯃꯛꯇꯗ ꯏꯔꯝꯗꯝꯁꯤꯕꯨ ꯀꯣꯟꯕꯤꯔꯤꯕ ꯏꯁꯣꯔꯕꯨ ꯑꯩꯅ ꯊꯥꯅꯨꯡꯗ ꯆꯦꯠꯅ ꯊꯥꯒꯣꯟꯅꯖꯔꯒ, ꯉꯁꯤ ꯑꯁꯤꯒꯨꯝꯂꯕ ꯌꯥꯝꯅ ꯑꯩꯈꯣꯏ ꯇꯨꯡꯗ ꯂꯩꯍꯧꯔꯒꯗꯕ ꯄꯨꯋꯥꯔꯤꯒ ꯁꯥꯒꯣꯟꯅꯕ ꯑꯗꯨꯒꯨꯝꯕ ꯊꯧꯔꯝ ꯑꯃ ꯑꯣꯏꯅ ꯂꯩꯍꯧꯔꯒꯗꯕ ꯑꯩꯈꯣꯏ ꯉꯁꯤꯒꯤ ꯊꯧꯔꯝ ꯑꯁꯤꯒꯤ ꯑꯩꯈꯣꯏ ꯑꯁꯤꯕꯨ ꯁꯔꯨꯛ ꯌꯥꯕꯤꯅꯕꯒꯤꯗꯃꯛꯇ ꯂꯝꯗꯝ ꯀꯌꯥꯗꯒꯤ ꯑꯩꯈꯣꯏ ꯂꯦꯡꯕꯤꯔꯛꯂꯤꯕ ꯏꯃꯥ ꯏꯟꯗꯣꯜ, ꯏꯆꯦ ꯏꯆꯜ, ꯃꯔꯨꯞ ꯃꯄꯥꯡ, ꯑꯍꯜ ꯂꯃꯟ ꯄꯨꯝꯅꯃꯛ, ꯁꯥꯇ꯭ꯔ ꯅꯍꯥꯔꯣꯜ ꯈꯨꯗꯤꯡꯃꯛꯄꯨ ꯑꯩꯅ ꯑꯍꯥꯟꯕꯃꯛꯇꯗ ꯏꯀꯣꯛ ꯅꯣꯟꯅ ꯈꯨꯔꯨꯝꯖꯔꯤ꯫ ꯑꯩ ꯌꯥꯝ ꯁꯥꯡꯅ ꯃꯇꯝ ꯂꯧꯖꯔꯣꯏ, ꯑꯗꯨꯕꯨ ꯊꯃꯣꯏꯗ ꯅꯨꯡꯉꯥꯏꯇꯕ ꯑꯃꯗꯤ ꯐꯤꯜ ꯇꯧꯏ꯫ ꯑꯁꯨꯛ ꯌꯥꯝꯈ꯭ꯔꯕ ꯊꯣꯡꯖꯨ ꯀꯤꯌꯥꯝꯒꯩ ꯃꯤꯁꯤ ꯃꯁꯤꯡ ꯊꯤꯔꯒꯗꯤ ꯚꯣꯠ ꯊꯥꯗꯕꯒꯤ ꯃꯁꯤꯡꯗ ꯄꯥꯕꯗ ꯑꯣꯟꯊꯣꯛꯅ ꯌꯥꯝꯈ꯭ꯔꯦ꯫ ꯑꯗꯨꯕꯨ ꯉꯁꯤ ꯁꯤꯒꯨꯝꯂꯕ ꯌꯥꯝ ꯃꯔꯨ ꯑꯣꯏꯕ ꯂꯩꯄꯥꯛꯁꯤꯒꯤ ꯄꯨꯋꯥꯔꯤꯒ ꯁꯥꯒꯣꯟꯅꯗꯅ ꯂꯩꯍꯧꯔꯒꯗꯕ ꯑꯗꯨꯒꯨꯝꯕ ꯊꯧꯔꯝ ꯑꯁꯤꯗ ꯁꯔꯨꯛ ꯌꯥꯔꯤꯕ ꯃꯤꯁꯤ ꯌꯦꯡꯉꯒꯗꯤ ꯌꯥꯝꯅ ꯄꯨꯛꯅꯤꯡ ꯅꯨꯡꯁꯤꯅꯤꯡꯉꯥꯏꯅꯤ꯫ ꯑꯗꯨꯅ ꯆꯪ ꯆꯪ ꯂꯥꯎꯅ ꯉꯁꯤꯒꯤ ꯊꯧꯔꯝ ꯑꯁꯤꯗ ꯂꯣꯏꯕ ꯐꯥꯎ ꯌꯥꯎꯕꯤꯒꯗꯧꯔꯤꯕꯁꯦ, ꯃꯁꯤꯡ ꯊꯤꯕꯗ ꯌꯥꯔꯒꯗꯕꯁꯦ, ꯃꯁꯤ ꯑꯩꯅ ꯈꯟꯖꯕꯗ ꯇꯧꯁꯟꯅꯗ꯭ꯔꯕ ꯃꯤꯁꯤꯡꯅꯦꯅ ꯑꯩ ꯈꯟꯖꯩ꯫ ꯌꯥꯝ ꯁꯦꯡꯉꯕ, ꯍꯧꯖꯤꯛꯇꯤ ꯑꯩꯈꯣꯏ ꯇꯧꯁꯤꯟꯅꯕ ꯌꯥꯔꯔꯣꯏ ꯑꯃꯠꯇ꯫ ꯃꯩꯔꯥ ꯄꯥꯏꯕꯤ ꯑꯣꯏꯒꯦꯔꯥ, ꯅꯍꯥꯔꯣꯜ ꯑꯣꯏꯒꯦꯔꯥ, ꯇꯣꯉꯥꯟ ꯇꯣꯉꯥꯟꯕ ꯂꯩꯔꯤꯕ ꯃꯤꯄꯨꯝ ꯈꯨꯗꯤꯡꯃꯛꯁꯦ ꯇꯧꯁꯟꯅꯕ ꯑꯝꯇ ꯌꯥꯔꯔꯣꯏ ꯍꯧꯖꯤꯛ꯫ ꯁꯤꯕ ꯑꯃꯁꯨꯡ ꯆꯪꯕ ꯑꯅꯤꯒꯤ ꯂꯪꯗꯥꯏꯗꯅꯤ ꯑꯩꯈꯣꯏꯅ ꯂꯦꯞꯄꯒ ꯉꯁꯤ ꯂꯥꯟꯊꯦꯡꯅꯒꯗꯧꯔꯤꯕꯁꯤ꯫ ꯑꯗꯨꯅ ꯉꯁꯤꯒꯤ ꯑꯁꯨꯛ ꯌꯥꯝꯅ ꯂꯨꯔꯕ ꯇꯥꯟꯖꯥ ꯑꯁꯤꯗ ꯑꯩꯈꯣꯏꯅ ꯄꯨꯟꯁꯤꯟꯕ ꯉꯝꯗꯅ ꯑꯃꯗꯤ ꯂꯩꯕꯥꯛꯀꯤ ꯊꯧꯒꯥꯏ ꯀꯥꯎꯊꯣꯛꯑꯒ ꯏꯔꯅꯥꯏꯒꯤ ꯑꯗꯨꯒꯨꯝꯕ ꯊꯧꯒꯥꯏꯗꯨꯅ ꯍꯦꯟꯅ ꯂꯨꯝꯅ ꯆꯠꯂꯤ ꯍꯥꯏꯕꯗꯣ, ꯃꯗꯨ ꯑꯩꯈꯣꯏ ꯌꯥꯝ ꯂꯥꯏꯕꯛ ꯊꯤꯕꯅꯤ꯫ ꯇꯁꯦꯡꯅ ꯍꯥꯏꯔꯕꯗ ꯃꯅꯤꯄꯨꯔꯁꯦ ꯑꯆꯧꯕ ꯍꯤ ꯑꯃꯅꯤ, ꯑꯆꯧꯕ ꯍꯤ꯫ ꯑꯩꯈꯣꯏ ꯃꯌꯥꯝꯁꯤꯅ ꯄꯨꯟꯅ ꯇꯣꯡꯉꯒ ꯆꯠꯂꯤꯕ, ꯑꯗꯨꯒ ꯂꯥꯏꯕꯛ ꯊꯤꯕꯗꯤ ꯑꯁꯨꯛ ꯆꯥꯎꯈ꯭ꯔꯕ ꯚꯥꯔꯠꯀꯤ ꯏꯄꯥꯛꯁꯤꯗ ꯍꯣꯜꯂꯤꯕ ꯍꯤꯁꯦ ꯅꯥꯀꯜ ꯀꯌꯥꯗꯒꯤ ꯑꯍꯣꯕ, ꯂꯤꯛ ꯑꯣꯏꯕ, ꯏꯁꯤꯡ ꯆꯪꯁꯤꯜꯂꯛꯄ, ꯅꯣꯡꯂꯩ ꯅꯨꯡꯁꯤꯠꯅ ꯐꯨꯖꯤꯜꯂꯛꯇꯅ ꯐꯤꯕꯥꯜ ꯀꯥꯏꯁꯤꯜꯂꯛꯄ ꯃꯌꯥꯝꯁꯤꯡꯁꯦ, ꯃꯁꯤ ꯑꯩꯈꯣꯏ ꯃꯌꯥꯝꯁꯤꯡꯁꯤꯅ ꯊꯦꯡꯅꯃꯤꯟꯅꯗ꯭ꯔꯒꯗꯤ ꯃꯇꯧ ꯀꯔꯝꯅ ꯑꯩꯈꯣꯏ ꯏꯄꯥꯛꯁꯤ ꯂꯥꯟꯕ ꯉꯝꯒꯗꯧꯔꯤꯕꯅꯣ? ꯑꯗꯨꯅ ꯍꯤꯁꯤ ꯂꯨꯞꯊꯔꯛꯄꯗ ꯊꯧꯗꯥꯡ ꯂꯧꯔꯤꯕ ꯈꯔꯁꯤꯗꯤ ꯈꯔꯕꯨ ꯍꯦꯟꯅ ꯍꯌꯦꯡ ꯁꯤꯔꯁꯨ ꯂꯨꯞꯈ꯭ꯔꯁꯨ ꯑꯩꯗꯤ ꯈꯤꯇꯪ ꯍꯣꯠꯅꯔꯖꯔꯝꯃꯦ ꯍꯥꯏꯕꯒꯤ ꯅꯨꯡꯉꯥꯏꯖꯕ ꯑꯃ ꯏꯁꯥꯗ ꯐꯥꯎꯔꯒ ꯁꯤꯕꯗꯨꯐꯥꯎꯗꯤ ꯄꯣꯛꯄꯒꯤ ꯃꯍꯩ ꯌꯥꯜꯂꯦꯅ ꯑꯩ ꯈꯟꯖꯕꯒꯤ꯫ ꯑꯗꯨꯒ ꯇꯨꯃꯤꯟ ꯇꯨꯃꯤꯟꯅ ꯍꯤꯁꯤ ꯀꯥꯏꯊꯔꯛꯄꯗ ꯌꯥꯎꯗ꯭ꯔꯤꯕ ꯃꯌꯥꯝꯁꯤꯡꯁꯦ ꯍꯌꯦꯡ ꯃꯤꯀꯞ ꯊꯣꯛꯂꯛꯄꯗꯗꯤ, ꯂꯨꯞꯄꯗꯗꯤ ꯃꯣꯏ ꯃꯌꯥꯝꯁꯨ ꯌꯥꯎꯅꯦꯕ꯫ ꯁꯤ ꯀꯥꯎꯕꯤꯒꯅꯨ꯫ ꯍꯌꯦꯡ ꯍꯤ ꯂꯨꯞꯄꯗ ꯂꯣꯏ ꯌꯥꯎꯈꯤꯅꯤ, ꯀꯥꯎꯕꯤꯒꯅꯨ꯫ ꯑꯗꯨꯅ ꯏꯔꯩꯄꯥꯛ ꯏꯔꯝꯗꯝꯁꯤꯗ ꯂꯩꯔꯤꯕ ꯈꯨꯗꯤꯡꯃꯛꯁꯦ ꯉꯁꯤꯗꯤ ꯑꯄꯤꯛꯄꯗꯒꯤꯅ ꯈ꯭ꯋꯥꯏꯗꯒꯤ ꯆꯥꯎꯕ ꯐꯥꯎꯕꯒꯤ ꯃꯥꯒꯤ ꯗꯥꯏꯇꯁꯦ ꯑꯗꯨꯛꯀꯤ ꯃꯇꯤꯛ ꯆꯥꯎꯏ꯫ ꯑꯩꯈꯣꯏꯅ ꯈ꯭ꯋꯥꯏꯗꯒꯤ ꯄꯤꯛꯄ ꯊꯥꯛ ꯑꯣꯏꯒꯦꯔꯥ, ꯆꯥꯎꯕ ꯑꯣꯏꯒꯦꯔꯥ, ꯑꯩꯈꯣꯏꯅ ꯂꯧꯔꯤꯕ ꯊꯧꯗꯥꯡꯗꯨꯕꯨ ꯄꯨꯛꯅꯤꯡ ꯆꯪꯅ ꯂꯧꯔꯕ ꯃꯇꯝꯗ ꯈꯛꯇꯗ ꯑꯩꯈꯣꯏ ꯑꯄꯨꯟꯕꯒꯤ ꯄꯥꯡꯒꯜꯅ ꯏꯔꯩꯄꯥꯛ ꯏꯔꯝꯗꯝꯁꯤ ꯀꯟꯕ ꯉꯝꯒꯅꯤ ꯍꯥꯏꯕꯁꯦ ꯃꯁꯤ ꯑꯩꯒꯤ ꯑꯆꯦꯠꯄ ꯊꯥꯖꯕꯅꯤ꯫ ꯑꯗꯨꯅ ꯉꯁꯤꯃꯛ ꯃꯅꯤꯄꯨꯔꯗ ꯊꯣꯛꯏꯕ ꯂꯥꯟꯁꯤ ꯑꯩꯈꯣꯏ ꯊꯥ 17ꯃꯨꯛ ꯁꯨꯔꯕ, ꯊꯥ 17 ꯍꯥꯏꯇꯥꯔꯦ, ꯃꯄꯨꯡ ꯐꯥꯈ꯭ꯔꯦ꯫ ꯉꯁꯤ ꯊꯥ 18, ꯆꯍꯤ ꯑꯃꯒ ꯊꯥ 6 ꯃꯌꯥꯗ ꯆꯪꯁꯤꯜꯂꯛꯑꯕ ꯂꯥꯟꯁꯦ ꯀꯔꯤꯒꯤꯅꯣ ꯂꯣꯏꯗ꯭ꯔꯤꯁꯦ? ꯀꯔꯤꯒꯤꯅꯣ ꯂꯥꯟꯁꯤ ꯂꯣꯏꯗ꯭ꯔꯤꯁꯦ? ꯑꯩꯈꯣꯏ ꯋꯥꯍꯪ ꯍꯪꯕ ꯂꯦꯞꯈ꯭ꯔꯦ꯫ ꯑꯩꯈꯣꯏ ꯋꯥꯍꯪ ꯍꯪꯗ꯭ꯔꯦ ꯍꯧꯖꯤꯛ꯫ ꯀꯔꯤꯒꯤꯅꯣ ꯉꯁꯤ ꯚꯥꯔꯠ ꯂꯩꯉꯥꯛꯅ ꯑꯁꯨꯛ ꯁꯥꯡꯈ꯭ꯔꯕ, ꯑꯁꯨꯛ ꯇꯝꯊꯤꯕ ꯃꯤꯑꯣꯠ ꯃꯤꯅꯩꯁꯤꯡ ꯑꯁꯦ ꯌꯦꯡꯉꯒ ꯑꯁꯨꯛ ꯁꯥꯡꯕ ꯃꯇꯝꯁꯤ ꯂꯩꯔꯤꯕꯅꯣ ꯍꯥꯏꯕꯁꯦ, ꯃꯁꯤꯒꯤ ꯋꯥꯍꯪꯁꯦ ꯃꯁꯤ ꯏꯁꯥ ꯏꯁꯥꯅ ꯄꯥꯎꯈꯨꯝ ꯄꯤꯕ ꯆꯪꯉꯦꯕ ꯍꯧꯖꯤꯛꯇꯤ꯫ ꯑꯩꯈꯣꯏ ꯂꯣꯏꯅ ꯈꯪꯉꯦ, ꯑꯩꯈꯣꯏ ꯂꯣꯏꯅ ꯈꯪꯅꯔꯕꯅꯤ ꯉꯁꯤ ꯃꯅꯤꯄꯨꯔꯗ ꯊꯣꯛꯏꯕ ꯂꯥꯟꯁꯦ ꯑꯇꯩ ꯀꯔꯤꯁꯨ ꯅꯠꯇꯦ, ꯏꯟꯗꯤꯌꯥꯒꯤ ꯃꯥꯒꯤ ꯏꯟꯇꯔꯦꯁ, ꯃꯥꯒꯤ ꯑꯄꯥꯝꯕ ꯑꯃ ꯃꯅꯨꯡꯗ ꯂꯣꯠꯁꯤꯜꯂꯒ ꯂꯩꯔꯤꯕ꯫ ꯑꯩꯈꯣꯏꯅꯗꯤ ꯎꯔꯕ, ꯑꯩꯈꯣꯏꯅ ꯎꯕꯁꯨ ꯌꯥꯎꯔꯦ, ꯎꯗꯕꯁꯨ ꯃꯌꯥꯝ ꯑꯃ ꯌꯥꯎꯔꯤ꯫ ꯑꯗꯣ ꯍꯥꯏꯔꯤꯕ ꯏꯟꯗꯤꯌꯥꯅ ꯃꯥꯒꯤ ꯑꯄꯥꯝꯕ ꯏꯟꯇꯔꯦꯁꯁꯦ ꯃꯁꯤ ꯐꯪꯗ꯭ꯔꯤꯕꯅꯤꯅ ꯉꯁꯤ ꯃꯅꯤꯄꯨꯔꯗ ꯂꯥꯟ ꯂꯣꯏꯁꯤꯜꯂꯣꯏ ꯍꯥꯏꯕꯁꯦ ꯃꯁꯤ ꯑꯩꯈꯣꯏ ꯃꯌꯥꯝꯅ ꯈꯟꯅꯩ, ꯑꯩꯁꯨ ꯊꯥꯖꯩ꯫ ꯂꯥꯟ ꯂꯣꯏꯈꯤꯔꯣꯏ꯫ ꯃꯔꯝꯗꯤ ꯀꯩꯒꯤꯅꯣꯗ ꯏꯟꯗꯤꯌꯥꯅ ꯃꯥꯒꯤ ꯑꯄꯥꯝꯕ ꯑꯃ ꯐꯪꯗ꯭ꯔꯤ꯫ ꯀꯩ ꯀꯩꯅꯣ ꯑꯄꯥꯝꯕꯗꯤ? ꯃꯅꯤꯄꯨꯔ ꯊꯨꯒꯥꯏꯕ ꯌꯥꯎꯔꯦ, ꯀꯥꯡꯂꯨꯞ ꯃꯌꯥꯝꯁꯤꯡꯁꯤ ꯍꯥꯠꯅꯍꯜꯂꯒ ꯂꯣꯏꯁꯤꯟꯅꯍꯟꯕꯒꯤ ꯄ꯭ꯔꯣꯒ꯭ꯔꯥꯝ ꯌꯥꯎꯔꯦ꯫ ꯇꯣꯉꯥꯟ ꯇꯣꯉꯥꯟꯕ ꯂꯩꯄꯥꯛ ꯃꯌꯥꯝꯁꯤꯡꯗ ꯍꯌꯦꯡ ꯃꯅꯤꯄꯨꯔꯗ ꯈꯣꯡꯗꯥꯔꯒ, ꯈꯣꯡꯗꯥꯐꯝ ꯑꯣꯏꯔꯒ ꯁꯥꯎꯠ ꯏꯁ ꯑꯦꯁꯤꯌꯥꯒꯤ ꯂꯩꯄꯥꯛ ꯃꯌꯥꯝꯁꯤꯡꯗ ꯃꯥꯅ ꯂꯂꯣꯟ ꯏꯇꯤꯛ ꯇꯧꯔꯒ ꯅꯨꯡꯉꯥꯏꯅ ꯂꯩꯍꯧꯅꯅꯕꯒꯤ ꯑꯗꯨꯒꯨꯝꯕ ꯃꯪꯂꯥꯟ ꯇꯣꯉꯥꯟ ꯇꯣꯉꯥꯟꯕ ꯃꯌꯥꯝꯁꯤꯡꯗꯣ ꯃꯗꯨ ꯐꯨꯝꯃꯒ ꯃꯅꯨꯡꯁꯤꯗ ꯂꯩꯕꯗꯣ ꯃꯗꯨ ꯄꯥꯟꯗꯝ ꯐꯪꯗ꯭ꯔꯤꯕ꯫ ꯑꯗꯨꯅꯅꯤ ꯉꯁꯤ ꯑꯗꯨꯒꯤ ꯃꯊꯛꯇ ꯉꯁꯤ ꯃꯅꯤꯄꯨꯔꯕꯨ ꯅꯤꯡꯇꯝꯕꯒꯤ ꯂꯩꯄꯥꯛ ꯑꯃ ꯑꯣꯏꯍꯟꯒꯅꯤ, ꯅꯤꯡꯇꯝꯕ ꯂꯩꯄꯥꯛ ꯑꯃ ꯑꯣꯏꯍꯟꯒꯅꯦꯅ ꯂꯥꯟ ꯍꯧꯔꯤꯕ ꯂꯥꯜꯍꯧꯕ ꯂꯨꯞ ꯃꯌꯥꯝꯁꯤꯡꯁꯦ ꯃꯁꯤ ꯂꯣꯏꯅ ꯂꯣꯏꯁꯤꯟꯕ ꯍꯥꯏꯕꯁꯦ ꯍꯟꯗꯛꯀꯤ ꯂꯥꯟꯁꯤꯗ ꯌꯥꯎꯔꯤꯕꯅꯦ꯫ ꯑꯗꯨꯅ ꯁꯤꯒꯨꯝꯕ ꯃꯌꯥꯝꯁꯤꯡꯁꯦ ꯃꯁꯤ ꯐꯪꯗ꯭ꯔꯤ, ꯑꯗꯨꯅ ꯂꯥꯟꯁꯤ ꯂꯣꯏꯁꯤꯟꯈꯤꯔꯣꯏ ꯍꯥꯏꯕꯗꯣ ꯃꯗꯨꯒꯤ ꯃꯌꯦꯛ ꯂꯥꯔꯕ ꯐꯤꯕꯝꯁꯤꯡꯗꯣ ꯑꯩꯈꯣꯏꯅ ꯎꯕ ꯐꯪꯉꯦꯕ ꯍꯧꯖꯤꯛ꯫ ꯑꯗꯨꯅ ꯂꯥꯟ ꯂꯣꯏꯁꯤꯜꯍꯟꯒꯦ ꯍꯥꯏ ꯇꯥꯔꯗꯤ ꯑꯩꯈꯣꯏ ꯀꯩꯗꯧꯕ ꯇꯥꯏ? ꯉꯁꯤ ꯑꯩꯈꯣꯏꯅ ꯊꯦꯡꯅꯔꯤꯕ ꯂꯥꯟꯁꯦ ꯃꯁꯤ ꯑꯩꯈꯣꯏ ꯃꯌꯥꯝꯅꯗꯤ ꯍꯥꯏꯅꯩ ꯀꯨꯀꯤꯒ ꯂꯥꯟ ꯊꯦꯡꯅꯕꯅꯦ꯫ ꯅꯣ, ꯀꯨꯀꯤꯒ ꯅꯠꯇꯦ ꯊꯦꯡꯅꯩꯁꯦ ꯂꯥꯟꯁꯦ꯫ ꯉꯁꯤ ꯑꯩꯈꯣꯏꯅ ꯊꯦꯡꯅꯩ ꯂꯥꯟꯁꯦ ꯀꯨꯀꯤꯒ ꯅꯠꯇꯦ꯫ ꯀꯨꯀꯤꯗꯤ ꯈꯨꯅꯦꯛꯅꯦ꯫ ꯀꯨꯀꯤꯗꯤ ꯈꯨꯅꯦꯛꯅꯦ꯫ ꯀꯨꯀꯤꯗꯤ ꯋꯥꯏꯔꯒ ꯁꯤꯖꯤꯟꯅꯕ ꯑꯗꯨꯒꯨꯝꯕ ꯂꯥꯟꯃꯤꯁꯤꯡꯅꯦꯕ꯫ ꯑꯗꯨꯒ ꯚꯥꯔꯠꯅꯦꯕ ꯑꯩꯈꯣꯏꯅ ꯊꯦꯡꯅꯔꯤꯁꯤꯗꯤ ꯉꯁꯤ ꯂꯥꯟꯁꯤꯗꯤ꯫ ꯚꯥꯔꯠꯅ ꯊꯥꯛꯄ ꯂꯥꯡ, ꯚꯥꯔꯠꯅ ꯇꯧꯕ ꯂꯥꯟꯗꯣ ꯑꯗꯨꯅꯦꯕ ꯑꯩꯈꯣꯏꯅ ꯊꯦꯡꯅꯒꯗꯕꯗꯤ꯫ ꯑꯗꯨꯅ ꯍꯥꯏꯔꯤꯕ ꯃꯌꯦꯛ ꯁꯦꯡꯕ ꯂꯥꯟꯒꯤ ꯐꯤꯕꯝꯁꯦ ꯃꯁꯤꯕꯨ ꯈꯪꯉꯕ ꯑꯩꯈꯣꯏ ꯏꯔꯥꯏ ꯂꯥꯏꯅ ꯉꯁꯤꯒꯤ ꯂꯥꯟꯁꯤ ꯂꯣꯏꯁꯤꯟꯕ ꯈꯨꯗꯛꯇ ꯌꯥꯅꯦꯕ꯫ ꯑꯩꯈꯣꯏ ꯑꯗꯨꯒꯤ ꯃꯌꯥꯝꯁꯤꯡꯗꯣ ꯈꯪꯗꯅꯕꯒꯤꯗꯃꯛꯇ ꯀꯩꯗꯧꯒꯦꯗ, ꯉꯁꯤ ꯂꯥꯟ ꯍꯦꯛ ꯍꯧꯔꯛꯄꯗꯒꯤꯅ ꯉꯁꯤ ꯐꯥꯎꯕꯗ ꯄꯤꯔꯛꯏꯕ ꯑꯩꯈꯣꯏ ꯁ꯭ꯋꯥꯏꯒꯤꯁꯨ ꯈꯧꯕꯨꯅꯥꯏ, ꯑꯩꯈꯣꯏ ꯃꯔꯩꯄꯥꯛ ꯅꯤꯡꯕ ꯁꯥꯕ, ꯑꯗꯨꯒ ꯃꯔꯩꯄꯥꯛ ꯅꯤꯡꯗꯕ, ꯃꯔꯩꯄꯥꯛ ꯌꯣꯟꯊꯣꯛꯄ ꯀꯥꯡꯕꯨꯁꯤꯡꯗꯨꯅ, ꯑꯗꯨꯒ ꯂꯣꯏꯅ ꯂꯣꯏꯅꯅ ꯚꯥꯔꯠꯀꯤ ꯑꯗꯨꯒꯨꯝꯕ ꯍꯩꯊꯣꯏ ꯁꯤꯡꯊꯣꯏꯕ ꯃꯌꯥꯝꯁꯤꯡꯗꯨꯅ ꯃꯦꯒꯤ ꯇꯥꯡ 3 ꯍꯦꯛ ꯍꯧꯕꯗꯒꯤꯅ ꯉꯁꯤ ꯐꯥꯎꯕꯗ ꯄꯤꯔꯛꯏꯕ ꯅꯦꯔꯦꯇꯤꯞ, ꯂꯥꯟꯁꯤꯒꯤ ꯃꯑꯣꯡ ꯃꯇꯧ ꯁꯥꯒꯠꯂꯛꯏ ꯃꯌꯥꯝꯁꯤꯡꯁꯤꯅ ꯇꯣꯉꯥꯟ ꯇꯣꯉꯥꯟꯕ ꯋꯥꯐꯝ ꯃꯌꯥꯝꯁꯤꯡꯁꯤ ꯆꯠꯅꯩꯅꯍꯜꯂꯒ ꯄꯨꯊꯣꯛꯑꯀꯥꯟꯗ ꯑꯩꯈꯣꯏꯁꯦ ꯆꯠꯅꯩꯅꯍꯜꯂꯒ ꯊꯝꯕꯅꯦꯕ ꯍꯧꯖꯤꯛꯁꯦ꯫ ꯑꯗꯨꯅ ꯁꯤꯒꯤ ꯆꯠꯅꯩꯅꯕꯁꯦ ꯑꯩꯈꯣꯏ ꯀꯣꯛꯑꯁꯤ꯫ ꯑꯗꯨꯒ ꯉꯁꯤ ꯑꯩꯈꯣꯏꯅ ꯊꯦꯡꯅꯔꯤꯕ ꯂꯥꯟꯁꯦ ꯇꯁꯦꯡꯅ ꯏꯟꯗꯤꯌꯥ ꯍꯥꯏꯔꯤꯕ ꯂꯩꯄꯥꯛꯁꯤꯅ ꯃꯅꯤꯄꯨꯔꯕꯨ ꯅꯨꯡꯁꯤꯔꯝꯃꯕ, ꯃꯅꯤꯄꯨꯔꯕꯨ ꯃꯥꯒꯤ ꯂꯝꯗꯝ ꯑꯃꯅꯦꯅ ꯈꯟꯕ ꯇꯥꯔꯒꯗꯤ ꯅꯍꯥꯟꯅ ꯂꯥꯟꯁꯤ ꯀꯔꯤꯁꯨ ꯂꯥꯟꯁꯤ ꯊꯣꯛꯑꯝꯃꯣꯏ꯫ ꯑꯗꯣ ꯂꯝꯗꯝ ꯑꯃꯅꯤ, ꯃꯥꯒꯤ ꯂꯝꯗꯝ ꯑꯃꯅꯤ, ꯃꯥꯒꯤ ꯃꯔꯩꯆꯥꯁꯤꯡꯅꯤ ꯍꯥꯏꯕꯗꯣ ꯈꯪꯗꯕꯅꯤꯅ, ꯈꯟꯗꯕꯅꯤꯅ ꯉꯁꯤ ꯂꯥꯟꯁꯤ ꯊꯣꯛꯍꯜꯂꯒ ꯂꯥꯟꯁꯤ ꯀꯨꯏꯅ ꯈꯥꯝꯗꯅ ꯂꯩꯕꯁꯤꯗ ꯃꯈꯣꯏꯒꯤ ꯏꯟꯇꯔꯦꯁꯇꯨ ꯐꯪꯅꯕ ꯍꯣꯠꯅꯕꯅꯤ꯫ ꯑꯗꯨꯅ ꯃꯁꯤꯒꯤ ꯄꯨꯝꯅꯃꯛꯁꯦ ꯑꯩꯈꯣꯏ ꯂꯣꯏꯅ ꯈꯪꯉꯀꯥꯟꯗ ꯉꯁꯤꯗꯤ ꯚꯥꯔꯠ ꯂꯩꯉꯥꯛꯇ ꯑꯩꯈꯣꯏ ꯑꯅꯧꯕ ꯄꯔꯥ ꯑꯃ ꯇꯝꯕꯤꯕꯒꯤ ꯃꯇꯝꯗꯣ ꯃꯗꯨ ꯌꯧꯔꯦ ꯍꯥꯏꯗꯅ ꯑꯩ ꯊꯝꯖꯒꯦ꯫ ꯑꯩꯅ ꯃꯇꯝꯁꯨ ꯁꯥꯡꯅ ꯂꯧꯖꯔꯣꯏꯅ ꯍꯥꯏꯖꯈꯤꯕꯗꯣ ꯑꯩ ꯂꯣꯏꯁꯤꯟꯖꯔꯒꯦ꯫ ꯉꯁꯤ ꯏꯟꯗꯤꯌꯥꯅ ꯁꯥꯡꯂꯕ ꯃꯇꯝꯁꯤꯗꯩꯁꯤꯗ ꯃꯥꯅ ꯁ꯭ꯄꯣꯟꯁꯔ ꯇꯧꯔꯒ ꯃꯥꯅ ꯅꯦꯛꯑꯒ ꯁꯤꯖꯤꯟꯅꯔꯤꯕ ꯂꯥꯟꯒꯤ ꯂꯥꯂꯣꯡꯁꯦ ꯑꯩꯈꯣꯏꯅ ꯃꯌꯦꯛ ꯈꯪꯉꯕꯅꯤꯅ ꯉꯁꯤꯗꯤ ꯑꯩꯈꯣꯏ ꯃꯥꯒꯤ ꯂꯥꯂꯣꯡꯁꯦ ꯃꯁꯤ ꯑꯩꯈꯣꯏ ꯍꯥꯏꯗꯣꯛꯄ ꯆꯪꯉꯤ꯫ ꯑꯩꯈꯣꯏ ꯃꯁꯤꯒꯤ ꯃꯥꯌꯣꯛꯇ ꯂꯥꯎꯕ ꯆꯪꯉꯤ꯫ ꯃꯔꯝꯗꯤ ꯏꯟꯗꯤꯌꯥꯅ ꯁꯥꯡꯉꯕ ꯃꯇꯝꯁꯤꯗ ꯀꯨꯀꯤ ꯍꯥꯏꯔꯤꯕ ꯐꯨꯔꯨꯞꯁꯤꯕꯨ ꯈꯨꯠꯂꯥꯏ ꯑꯣꯏꯅ ꯁꯤꯖꯤꯟꯅꯔꯒ ꯃꯥꯒꯤ ꯇꯦꯔꯣꯔꯤꯖꯝꯒꯤ ꯑꯗꯨꯒꯨꯝꯕ ꯌꯥꯝꯅ ꯁꯥꯊꯤꯕ ꯇꯦꯔꯣꯔꯤꯁꯇꯒꯤ ꯍꯦꯟꯕ ꯑꯗꯨꯒꯨꯝꯕ ꯃꯤꯑꯣꯏ ꯑꯃꯅ ꯆꯠꯀꯗꯕ ꯁꯥꯖꯠ ꯂꯤꯆꯠ ꯆꯠꯂꯕ ꯑꯗꯨꯒꯨꯝꯕ ꯐꯥꯎꯕꯗ ꯇꯨꯃꯤꯟꯅ ꯌꯦꯡꯁꯤꯟꯅꯗꯅ ꯎꯁꯤꯟꯅꯗꯅ ꯁꯥꯔꯒ ꯂꯩꯕꯁꯦ ꯃꯁꯤ ꯏꯟꯗꯤꯌꯥ ꯂꯩꯉꯥꯛꯅ, ꯚꯥꯔꯠ ꯂꯩꯉꯥꯛꯅ ꯑꯗꯨꯒꯨꯝꯕ ꯇꯦꯔꯣꯔꯤꯖꯝꯒꯤ ꯊꯕꯛꯁꯦ ꯐꯣꯡꯅ ꯁꯧꯒꯠꯄ, ꯑꯗꯨꯒ ꯂꯣꯟꯅ ꯁ꯭ꯄꯣꯟꯁꯔ ꯇꯧꯕ ꯑꯗꯨꯒꯨꯝꯕ ꯊꯧꯗꯣꯛꯅꯤ ꯍꯥꯏꯕꯁꯦ ꯃꯁꯤ ꯑꯩꯈꯣꯏ ꯍꯥꯏꯕ ꯃꯇꯝ ꯌꯧꯔꯦ꯫ ꯃꯁꯤ ꯍꯥꯏꯕꯒꯤ ꯃꯇꯝ ꯌꯧꯔꯦ꯫ ꯃꯁꯤꯒꯤ ꯍꯥꯏꯕ ꯃꯇꯝꯁꯦ ꯃꯁꯤ ꯀꯗꯥꯏꯗ ꯍꯥꯏꯒꯗꯒꯦ? ꯑꯩꯈꯣꯏ ꯏꯟꯗꯤꯌꯥꯗ ꯅꯠꯇꯦ ꯑꯩꯈꯣꯏꯅ ꯍꯥꯏꯒꯗꯕꯗꯤ꯫ ꯑꯩꯈꯣꯏ ꯇꯣꯉꯥꯟ ꯇꯣꯉꯥꯟꯕ ꯄ꯭ꯔꯤꯊꯤꯕꯤꯒꯤ ꯑꯗꯨꯒꯨꯝꯕ ꯇꯦꯔꯣꯔꯤꯖꯝꯕꯨ ꯃꯔꯨ ꯐꯨꯡꯅ ꯃꯨꯊꯠꯀꯗꯕꯅꯦꯅ ꯂꯩꯔꯤꯕ ꯂꯩꯄꯥꯛꯁꯤꯡꯁꯦ, ꯑꯩꯈꯣꯏꯅ ꯌꯥꯅꯕ ꯂꯩꯄꯥꯛꯁꯤꯡꯁꯤꯗ ꯑꯩꯈꯣꯏ ꯉꯁꯤꯗꯤ ꯈꯣꯜꯂꯥꯎ ꯂꯥꯎꯔꯀꯥꯟꯗ ꯍꯥꯏꯕ ꯃꯇꯝ ꯌꯧꯔꯦ꯫ ꯍꯌꯦꯡ ꯇꯨꯡꯗ ꯚꯥꯔꯠꯀꯤ ꯑꯗꯨꯒꯨꯝꯕ ꯃꯥꯒꯤ ꯈꯣꯡꯊꯥꯡ ꯃꯌꯥꯝ ꯑꯃ ꯆꯪꯁꯤꯜꯂꯛꯀꯗꯕ, ꯇꯣꯉꯥꯟ ꯇꯣꯉꯥꯟꯕ ꯄ꯭ꯔꯤꯊꯤꯕꯤꯒꯤ ꯂꯤꯗꯔ ꯑꯣꯏꯔꯛꯄꯒꯤ ꯈꯣꯡꯊꯥꯡꯗ ꯈꯨꯔꯧ ꯊꯥꯡꯅꯅꯕꯒꯤꯗꯃꯛꯇ ꯑꯗꯨꯒꯨꯝꯕ ꯐꯤꯕꯝꯁꯤꯡꯗꯣ ꯑꯩꯈꯣꯏ ꯁꯦꯝꯕ ꯗꯔꯀꯥꯔ ꯇꯥꯏ꯫ ꯑꯗꯨꯒꯨꯝꯕ ꯈꯣꯡꯊꯥꯡꯁꯤꯡꯗꯣ ꯂꯥꯛꯀꯅꯦꯅ ꯈꯟ ꯇꯥꯔꯒꯗꯤ ꯍꯌꯦꯡ ꯁꯣꯏꯗꯅ ꯃꯇꯝ ꯆꯥꯅ ꯉꯁꯤꯒꯤ ꯑꯩꯈꯣꯏꯒꯤ ꯂꯩꯔꯤꯕ ꯊꯧꯗꯣꯛꯁꯦ ꯂꯣꯏꯁꯤꯟꯅꯤꯡꯕꯒꯤ ꯋꯥꯐꯝꯁꯨ ꯊꯣꯛꯂꯛꯀꯅꯦꯕ꯫ ꯑꯗꯨꯅ ꯑꯩꯈꯣꯏ ꯈꯣꯜꯂꯥꯎ ꯂꯥꯎꯕ ꯂꯦꯞꯀꯨꯝꯁꯤ, ꯑꯩꯈꯣꯏ ꯍꯣꯠꯅꯕ ꯂꯦꯞꯀꯨꯝꯁꯤ꯫ ꯉꯁꯤꯗꯤ ꯉꯔꯥꯡ ꯅꯍꯥꯟ ꯈꯛꯇꯗꯒꯤ, ꯉꯔꯥꯡꯒꯤ ꯑꯩꯈꯣꯏꯒꯤ ꯇꯥꯡ 28ꯁꯦ ꯃꯇꯝ ꯈꯔꯒꯤ ꯃꯃꯥꯡꯗꯒꯤ ꯇꯣꯉꯥꯟꯕ ꯏꯟꯐꯣꯔꯃꯦꯁꯟ ꯑꯃ, ꯏ-ꯄꯥꯎ ꯑꯃ ꯂꯤꯛ ꯑꯣꯏꯍꯜꯂꯀꯥꯟꯗ ꯀꯩꯗꯧꯏ? ꯑꯩꯈꯣꯏꯗ ꯈꯔ ꯁꯣꯟꯖꯕ ꯃꯤꯗꯤ BP ꯋꯥꯡꯈꯠꯇꯅ ꯗꯥꯛꯇꯔ ꯌꯧꯕ ꯌꯥꯎꯔꯤ꯫ ꯅꯣꯏꯒꯤ ꯇꯥꯡ 28 ꯍꯥꯏꯗꯨꯕꯨ ꯀꯩꯗꯧꯉꯤꯅꯣꯅꯦ? ꯑꯗꯩꯗ ꯅꯠꯇ꯭ꯔꯅꯦ ꯀꯨꯀꯤꯅ ꯂꯥꯟ ꯇꯧꯔꯛꯀꯗꯣꯏꯁꯤꯕꯣ ꯍꯥꯏꯅ ꯃꯤꯄꯥꯏꯅꯗꯅ ꯑꯉꯛꯄ ꯐꯪꯅ ꯋꯥꯍꯜꯂꯦ꯫ ꯁꯤꯒꯤ ꯁꯥꯏꯀꯣꯂꯣꯖꯤꯀꯦꯜ ꯑꯣꯏꯕ ꯑꯩꯈꯣꯏꯒꯤ ꯋꯥꯈꯜꯒꯤ ꯑꯋꯥꯕ ꯃꯌꯥꯝꯒꯤ ꯂꯥꯟꯗꯥ ꯊꯣꯛꯍꯜꯂꯤꯕꯁꯤꯡꯁꯦ, ꯃꯁꯤ ꯀꯨꯞꯅ ꯊꯤꯖꯤꯜꯂꯨꯔꯀꯥꯟꯗꯗꯤ ꯀꯅꯥ ꯑꯣꯏꯔꯝꯒꯦꯗ ꯀꯩꯗꯧꯏ? ꯑꯗꯨꯛ ꯂꯨꯈ꯭ꯔꯕ ꯂꯥꯟꯃꯤ, ꯀꯨꯀꯤꯒꯤ ꯂꯥꯟꯃꯤ 900 ꯆꯪꯉꯛꯀꯗꯣꯔꯦꯕ ꯈꯪꯉꯤꯕ ꯑꯗꯨꯒꯨꯝꯕ ꯏ-ꯄꯥꯎꯗꯨꯕꯨ, ꯃꯈꯣꯏꯒꯤ ꯃꯅꯨꯡꯒꯤ ꯑꯣꯏꯕ ꯏ-ꯄꯥꯎꯗꯨꯕꯨ ꯀꯔꯤꯒꯤꯗꯃꯛꯇ ꯃꯄꯥꯟ ꯊꯣꯡꯗ ꯊꯣꯛꯍꯜꯂꯛꯏꯅꯣ? ꯊꯑꯣꯏꯅ ꯊꯣꯛꯍꯜꯂꯦꯕ꯫ ꯏ-ꯄꯥꯎꯗꯣ ꯊꯑꯣꯏꯅ ꯊꯣꯛꯍꯜꯂꯒ ꯆꯨꯝꯃꯤ ꯑꯃꯁꯨꯡ ꯂꯥꯜꯂꯦꯅ ꯃꯣꯏ ꯑꯅꯤꯁꯦ ꯉꯁꯥꯏꯒꯤ ꯉꯥꯏꯍꯥꯛ ꯂꯩꯔꯒ ꯆꯨꯝꯃꯤ ꯑꯃꯨꯛ ꯍꯥꯏꯕ, ꯉꯥꯏꯍꯥꯛ ꯂꯩꯔꯒ ꯂꯥꯜꯂꯦ ꯍꯥꯏꯕ, ꯑꯗꯨꯒꯨꯝꯕ ꯆꯃꯝꯅꯍꯟꯕ ꯊꯥꯛ ꯑꯃꯗ ꯄꯨꯔꯛꯅꯅꯕꯒꯤ ꯋꯥꯐꯝꯁꯦ ꯉꯁꯤꯁꯨ ꯂꯦꯞꯄ ꯂꯩꯇꯦꯕ꯫ ꯑꯗꯨꯅ ꯁꯤꯒꯨꯝꯕ ꯐꯤꯕꯝꯁꯤꯡꯁꯦ ꯃꯁꯤ ꯏꯟꯗꯤꯌꯥ ꯂꯩꯉꯥꯛꯁꯤꯅ ꯁꯦꯝꯃꯒ ꯊꯑꯣꯏꯅ ꯇꯧꯕꯅꯤꯅ, ꯑꯩꯈꯣꯏ ꯉꯁꯤ ꯊꯦꯡꯅꯒꯗꯧꯔꯤꯕ ꯂꯥꯟꯁꯦ ꯑꯩꯈꯣꯏ ꯃꯥꯌꯣꯜ ꯆꯨꯝꯅ ꯊꯦꯡꯅꯅꯕꯒꯤꯗꯃꯛꯇ ꯑꯩꯈꯣꯏ ꯄꯨꯟꯁꯤꯟꯕ ꯃꯊꯧ ꯇꯥꯏ꯫ ꯑꯩꯈꯣꯏ ꯋꯥꯈꯜ ꯇꯥꯃꯤꯟꯅꯕ ꯆꯪꯉꯤ꯫ ꯑꯩꯈꯣꯏ ꯀꯟꯐ꯭ꯌꯨꯖꯟ ꯑꯃꯒꯤ ꯆꯃꯝꯅꯕꯒꯤ ꯊꯥꯛꯇꯒꯤ ꯀꯨꯝꯊꯔꯛꯑꯀꯥꯟꯗ ꯑꯆꯨꯝꯕ ꯈꯣꯡꯊꯥꯡꯗ ꯆꯪꯅꯅꯕꯒꯤ ꯐꯤꯔꯦꯞ ꯂꯧꯃꯤꯟꯅꯕ ꯆꯪꯉꯤ꯫ ꯑꯗꯨꯅ ꯁꯤꯒꯤ ꯋꯥꯐꯝꯁꯤꯅ ꯈ꯭ꯋꯥꯏꯗꯒꯤ ꯃꯔꯨꯑꯣꯏꯕꯅꯦ ꯍꯥꯏꯅ ꯑꯩꯅ ꯊꯝꯖꯒꯦ꯫ ꯑꯗꯨꯒ ꯃꯈꯥ ꯇꯥꯔꯛꯄꯗ ꯉꯔꯥꯡ ꯈꯛꯇꯪ ꯊꯣꯛꯄ ꯑꯗꯨꯒꯨꯝꯕ ꯋꯥꯐꯝ ꯑꯃꯈꯛ ꯉꯁꯤ ꯐꯣꯡ ꯐꯣꯡ ꯁꯥꯅ ꯂꯩ꯫ ꯀꯔꯤ ꯍꯥꯏꯅ? ꯂꯥꯟ ꯃꯔꯛꯁꯤꯗꯩꯁꯤꯗ ꯏꯟꯗꯤꯌꯥꯒꯤ ꯑꯗꯨꯒꯨꯝꯕ ꯑꯁꯥꯝ ꯔꯥꯏꯐꯜ ꯃꯤꯌꯥꯝꯅ ꯀꯤ ꯍꯪꯒꯣꯏꯕ, ꯇꯨꯀꯠꯆꯅꯔꯕ, ꯃꯅꯤꯄꯨꯔꯗꯒꯤ ꯇꯥꯟꯊꯣꯛꯅꯕꯒꯤꯗꯃꯛꯇ ꯈꯣꯜꯂꯥꯎ ꯀꯌꯥ ꯂꯥꯎꯔꯕ ꯑꯗꯨꯒꯨꯝꯕ ꯑꯥꯔꯃꯤ, ꯄꯦꯔꯥꯃꯤꯂꯤꯇꯔꯤ ꯐꯣꯔꯁ, ꯁꯦꯀ꯭ꯌꯨꯔꯤꯇꯤ ꯐꯣꯔꯁꯅ ꯀꯩꯗꯧꯏ? ꯂꯥꯂꯛꯁꯤꯗ ꯃꯅꯤꯄꯨꯔꯒꯤ ꯅꯍꯥ ꯃꯌꯥꯝ ꯑꯃ ꯏꯟꯗꯤꯌꯟ ꯂꯥꯟꯃꯤꯗ ꯁꯔꯨꯛ ꯌꯥꯅꯕꯒꯤꯗꯃꯛꯇ ꯔꯤꯀ꯭ꯔꯨꯠꯃꯦꯟꯒꯤ ꯄ꯭ꯔꯣꯒ꯭ꯔꯥꯝ ꯐꯥꯎ ꯄꯥꯡꯊꯣꯛꯏ꯫ ꯑꯗꯨꯒꯨꯝꯕ ꯔꯤꯀ꯭ꯔꯨꯠꯃꯦꯟꯒꯤ ꯄ꯭ꯔꯣꯒ꯭ꯔꯥꯝꯗꯨꯗ ꯌꯥꯎꯖꯅꯦꯅ ꯏꯆꯝ ꯆꯝꯖꯕ ꯅꯍꯥ ꯑꯍꯨꯝꯗꯣ, ꯑꯉꯥꯡ ꯑꯍꯨꯝꯗꯣ ꯆꯠꯈꯤꯕꯗ ꯑꯃꯅ ꯔꯦꯁꯀ꯭ꯌꯨ ꯇꯧꯔꯦ ꯍꯥꯏꯔꯦ, ꯑꯗꯨꯒ ꯑꯅꯤ ꯑꯃꯅ ꯍꯧꯖꯤꯛ ꯀꯗꯥꯏꯗꯅꯣ ꯃꯐꯝ ꯆꯥꯗꯅ ꯂꯩꯔꯤꯑꯅ ꯍꯥꯏꯕꯒꯤ ꯄꯥꯎ ꯐꯪꯉꯦ꯫ ꯑꯗꯨꯅ ꯑꯩꯅ ꯍꯥꯏꯖꯅꯤꯡꯉꯤꯁꯤ, ꯉꯁꯤꯒꯤ ꯑꯁꯤꯒꯨꯝꯕ ꯂꯨꯔꯕ ꯇꯥꯟꯖꯥꯁꯤꯗ ꯑꯗꯨꯒꯨꯝꯕ ꯅꯍꯥꯁꯤꯡꯗꯨꯕꯨ ꯚꯥꯔꯠꯀꯤ ꯂꯥꯟꯃꯤ ꯑꯣꯏꯍꯟꯅꯅꯕꯒꯤꯗꯃꯛꯇ ꯁꯦꯝ ꯁꯥꯕꯗ ꯃꯈꯣꯏꯒꯤ ꯊꯧꯔꯥꯡꯗ ꯆꯦꯛꯁꯤꯟ ꯊꯧꯔꯥꯡ ꯌꯥꯎꯗꯅ ꯀꯔꯤꯒꯤꯗꯃꯛꯇ ꯇꯧꯔꯤꯕꯅꯣ? ꯑꯗꯨꯛ ꯁꯨꯛ ꯌꯥꯝꯅ ꯂꯨꯔꯕ ꯇꯥꯟꯖꯥ ꯑꯁꯤꯗꯩꯁꯤꯗ ꯆꯦꯛꯁꯤꯟ ꯊꯧꯔꯥꯡ ꯃꯈꯣꯏꯅ ꯇꯧꯐꯝ ꯊꯣꯛꯄ ꯂꯧꯈꯠꯂꯕ ꯃꯇꯨꯡꯗ ꯇꯧꯒꯗꯕꯗꯣ ꯇꯧꯗꯅ ꯉꯁꯤꯗꯤ ꯃꯐꯝ ꯃꯔꯥꯡ ꯈꯪꯗꯅ ꯆꯪꯁꯤꯟꯈꯤꯕꯗꯣ ꯊꯑꯣꯏꯅ ꯂꯧꯇꯨꯅꯕ ꯌꯥꯎꯔꯕ꯭ꯔꯥ ꯍꯥꯏꯕꯁꯦ ꯁꯤꯐꯥꯎꯗ ꯍꯥꯏꯅꯤꯡꯕ ꯑꯩꯈꯣꯏ ꯋꯥꯐꯝ ꯊꯣꯛꯑꯦꯕ꯫ ꯏꯟꯗꯤꯌꯥꯒꯤ ꯑꯗꯨꯒꯨꯝꯕ ꯁꯦꯀ꯭ꯌꯨꯔꯤꯇꯤ ꯐꯣꯔꯁꯁꯤꯡꯅ ꯑꯩꯈꯣꯏꯒꯤ ꯂꯝꯗꯝꯁꯤꯒꯤ ꯅꯍꯥꯁꯤꯡꯁꯤꯕꯨ ꯂꯥꯟꯅ ꯂꯝꯖꯤꯡꯅꯕ ꯑꯗꯨꯒ ꯄꯨꯟꯁꯤ ꯄꯤꯈꯝꯅꯅꯕꯒꯤꯗꯃꯛꯇ ꯂꯧꯇꯨꯅꯕꯁꯦ ꯀꯨꯀꯤꯒ ꯃꯥꯟꯅꯔꯒ ꯇꯧꯔꯕ꯭ꯔꯥ ꯍꯥꯏꯕꯁꯤꯁꯨ ꯑꯩꯈꯣꯏ ꯍꯪꯗꯕ ꯌꯥꯗꯕ ꯋꯥꯍꯪ ꯑꯃ ꯑꯣꯏꯔꯛꯏꯕ ꯍꯧꯖꯤꯛ꯫ ꯑꯗꯨꯅ ꯉꯁꯤ ꯍꯧꯖꯤꯛ ꯍꯧꯖꯤꯛ ꯃꯥꯡꯗꯅ ꯂꯩꯔꯤꯕ ꯑꯗꯨꯒꯨꯝꯕ ꯑꯉꯥꯡ ꯑꯅꯤꯁꯦ, ꯁꯤꯒꯤ ꯗꯥꯏꯇꯁꯦ ꯀꯅꯥꯅ ꯄꯨꯒꯗꯕꯗꯣ ꯍꯥꯏꯗ ꯏꯟꯗꯤꯌꯥ ꯒꯣꯔꯃꯦꯟꯅ ꯄꯨꯒꯗꯕꯅꯦꯕ, ꯑꯁꯥꯝ ꯔꯥꯏꯐꯜꯅ ꯄꯨꯒꯗꯕꯅꯦꯕ, ꯏꯟꯗꯤꯌꯟ ꯁꯦꯀ꯭ꯌꯨꯔꯤꯇꯤ ꯐꯣꯔꯁꯅ ꯄꯨꯒꯗꯕꯅꯦꯕ꯫ ꯃꯈꯣꯏꯒꯤ ꯑꯁꯨꯛ ꯌꯥꯝꯃꯕ ꯂꯥꯟ ꯍꯦꯛ ꯍꯧꯕꯗꯒꯤ ꯆꯪꯉꯛꯈ꯭ꯔꯕ ꯃꯤ 60,000ꯒꯤ ꯃꯊꯛꯇ ꯂꯥꯈ 1 ꯍꯦꯟꯅ ꯂꯩꯈ꯭ꯔꯕ ꯂꯥꯟꯃꯤꯁꯤꯡꯗꯣ ꯉꯁꯤ ꯐꯥꯎꯕ ꯀꯔꯤ ꯇꯧꯔꯤꯒꯦꯕ? ꯑꯗꯨ ꯃꯌꯥꯝꯁꯤꯡꯗꯨꯅ ꯆꯠꯂꯒ ꯔꯦꯁꯀ꯭ꯌꯨ ꯇꯧꯅꯅꯕꯒꯤ ꯊꯕꯛ ꯇꯧꯒꯗꯕꯅꯦꯕ ꯍꯧꯖꯤꯛ꯫ ꯃꯗꯨꯒꯤ ꯗꯥꯏꯇ ꯃꯈꯣꯏꯅ ꯂꯧꯐꯝ ꯊꯣꯛꯏ꯫ ꯑꯗꯨꯅ ꯉꯁꯤꯃꯛ ꯊꯣꯛꯏꯕ ꯁꯤꯒꯨꯝꯕ ꯊꯋꯥꯏ ꯌꯥꯝꯈ꯭ꯔꯕ, ꯃꯃꯜ ꯌꯥꯝꯈ꯭ꯔꯕ ꯊꯋꯥꯏꯗꯣ, ꯑꯗꯣ ꯉꯁꯤꯗꯤ ꯍꯌꯦꯡ ꯍꯥꯡꯆꯤꯠꯇꯤ ꯑꯁꯤꯕ ꯐꯪꯕꯁꯨ ꯌꯥꯏ, ꯐꯪꯗꯕꯁꯨ ꯌꯥꯏ꯫ ꯑꯗꯨꯅ ꯁꯤꯒꯨꯝꯕꯁꯦ ꯅꯣꯡꯃ ꯅꯣꯡꯃꯒꯤ ꯊꯣꯛꯂꯛꯀꯅꯤ꯫ ꯑꯗꯨꯒ ꯊꯣꯛꯇꯅ ꯂꯥꯛꯀꯗꯧꯔꯕ, ꯑꯩꯈꯣꯏꯅ ꯊꯦꯡꯅꯒꯗꯧꯔꯕ ꯋꯥꯐꯝꯁꯤꯡꯗꯨꯅꯤ꯫ ꯑꯗꯨꯅ ꯃꯁꯤ ꯄꯨꯝꯅꯃꯛꯁꯤꯒꯤ ꯗꯥꯏꯇꯁꯦ ꯏꯟꯗꯤꯌꯥ ꯂꯩꯉꯥꯛꯅ ꯑꯣꯏꯐꯝ ꯊꯣꯛꯏ ꯍꯥꯏꯕꯁꯦ, ꯃꯁꯤ ꯈꯪꯅ ꯏꯟꯗꯤꯌꯥꯅ ꯗꯥꯏꯇ ꯂꯩꯅ ꯊꯕꯛ ꯇꯧꯒꯗꯕꯅꯤ ꯍꯥꯏꯕꯁꯦ, ꯃꯁꯤꯒꯤ ꯋꯥꯐꯝ ꯈꯔꯁꯤ ꯊꯝꯖꯔꯒ ꯄꯨꯝꯅꯃꯛꯄꯨ ꯏꯀꯥꯏ ꯈꯨꯝꯅꯖꯔꯤ, ꯊꯥꯒꯠꯆꯔꯤ꯫ Thank you all. ꯊꯥꯒꯠꯆꯔꯤ꯫ ꯑꯩꯈꯣꯏꯒꯤ CFC ꯊꯣꯡꯖꯨꯒꯤ ꯚꯥꯏꯁ ꯄ꯭ꯔꯁꯤꯗꯦꯟ ꯃꯤꯡ ꯑꯣꯏꯅ ꯄꯟꯖꯔꯕꯗ ꯏꯀꯥꯏ ꯈꯨꯝꯅꯖꯔꯕ ꯈꯔꯤꯕꯝ ꯔꯣꯍꯦꯟꯗ꯭ꯔꯣꯅ ꯌꯥꯝꯅ ꯃꯃꯜ ꯌꯥꯝꯂꯕ ꯑꯃꯗꯤ ꯌꯥꯝꯅ ꯃꯔꯤꯛ ꯆꯨꯝꯂꯕ ꯋꯥꯐꯝ ꯀꯌꯥ ꯉꯁꯤꯒꯤ ꯃꯤꯐꯝ ꯑꯁꯤꯒ ꯃꯔꯤ ꯂꯩꯅꯅ ꯊꯝꯕꯤꯔꯝꯕꯒꯤꯗꯃꯛ꯫ ꯃꯈꯥ ꯇꯥꯔꯛꯄ ꯑꯁꯤꯗꯤ ꯑꯩꯈꯣꯏꯒꯤ ꯑꯅꯤꯁꯨꯕ ꯋꯥꯉꯥꯡꯂꯣꯏ ꯑꯣꯏꯅ ꯀꯧꯊꯣꯛꯆꯔꯤ꯫ ꯏꯀꯥꯏ ꯈꯨꯝꯅꯕꯗ ꯃꯇꯤꯛ ꯆꯥꯔꯕꯤ ꯃꯤꯡ ꯑꯣꯏꯅ ꯄꯟꯖꯔꯕꯗ ꯃꯣꯏꯔꯥꯡꯊꯦꯝ ꯁꯣꯕꯤꯇꯥ, ꯄ꯭ꯔꯁꯤꯗꯦꯟ, ꯑꯣꯜ ꯀ꯭ꯌꯥꯝꯒꯩ ꯅꯨꯄꯤ ꯆꯥꯎꯈꯠ ꯊꯧꯔꯥꯡ ꯂꯨꯞꯅ ꯉꯁꯤꯒꯤ ꯃꯤꯐꯝ ꯑꯁꯤꯒ ꯃꯔꯤ ꯂꯩꯅꯕ ꯇꯦꯟꯇꯛꯄ ꯋꯥꯐꯝ ꯈꯔ ꯊꯝꯕꯤꯅꯕꯒꯤꯗꯃꯛ ꯅꯣꯜꯂꯨꯛꯅ ꯀꯧꯁꯤꯟꯖꯔꯤ꯫ ꯂꯦꯡꯊꯣꯛꯄꯤꯔꯛꯁꯤ, ꯃꯣꯏꯔꯥꯡꯊꯦꯝ ꯁꯣꯕꯤꯇꯥ, ꯄ꯭ꯔꯁꯤꯗꯦꯟ, ꯑꯣꯜ ꯀ꯭ꯌꯥꯝꯒꯩ ꯅꯨꯄꯤ ꯆꯥꯎꯈꯠ ꯊꯧꯔꯥꯡ ꯂꯨꯞ꯫ ꯑꯍꯥꯟꯕꯃꯛꯇꯗ ꯃꯌꯥꯝ ꯄꯨꯝꯅꯃꯛꯄꯨ ꯏꯀꯥꯏ ꯈꯨꯝꯅꯕ ꯎꯠꯆꯔꯤ꯫ ꯑꯩ ꯍꯧꯖꯤꯛ ꯀꯔꯤꯁꯨ ꯍꯥꯏꯅꯤꯡꯉꯥꯏ ꯂꯩꯖꯗꯦ꯫ ꯇꯧꯕꯇꯕꯨ ꯉꯁꯤ ꯄꯥꯡꯊꯣꯛꯂꯤꯕ ꯑꯣꯔꯒꯅꯥꯏꯖꯤꯡ ꯀꯃꯤꯇꯤꯒꯤ ꯇꯔꯞꯇꯒꯤꯗꯤ ꯑꯩꯅ ꯌꯥꯝꯅ ꯏꯀꯥꯏ ꯈꯨꯝꯅꯕ ꯎꯠꯆꯔꯤ꯫ ꯃꯇꯧ ꯑꯁꯨꯃꯥꯏꯅ ꯇꯧꯗꯅ ꯑꯩꯈꯣꯏ ꯊꯣꯡꯖꯨꯗꯒꯤꯅ ꯂꯪꯊꯕꯥꯜ, ꯀꯤꯌꯥꯝꯒꯩ, ꯆꯥꯖꯤꯡ, ꯁꯔꯥꯎꯟꯗꯤꯡꯗ ꯂꯩꯔꯤꯕ ꯕꯥꯁꯤꯈꯣꯡ, ꯈꯣꯡꯕꯟꯐꯥꯎ ꯌꯥꯎꯅ ꯑꯩꯈꯣꯏꯒꯤ ꯑꯄꯨꯟꯕ ꯀ꯭ꯂꯕꯁꯤꯡ, ꯑꯣꯔꯒꯅꯥꯏꯖꯦꯁꯟꯁꯤꯡ ꯄꯨꯟꯁꯤꯟꯕꯤꯗꯨꯅ ꯁꯤꯒꯨꯝꯕ ꯀꯔꯤꯒꯨꯝꯕ ꯂꯩꯕꯥꯛꯀꯤ ꯂꯨꯔꯕ ꯇꯥꯟꯐꯝ ꯑꯃ ꯂꯥꯛꯄꯗ ꯑꯆꯧꯕ ꯊꯧꯗꯥꯡ ꯂꯧꯕꯗ ꯍꯧꯖꯤꯛ ꯍꯥꯏꯔꯤꯕ ꯑꯩꯈꯣꯏ ꯁꯤꯡꯖꯃꯩꯗꯒꯤꯅ ꯂꯩꯔꯤꯕ ꯈꯣꯡꯕꯟ ꯃꯥꯡꯖꯤꯟ ꯑꯀꯣꯏꯕꯒꯤ ꯒ꯭ꯔꯨꯞꯁꯤꯡꯁꯦ ꯃꯩꯔꯥ ꯄꯥꯏꯕꯤꯒꯤꯁꯨ ꯑꯄꯨꯟꯕ ꯀꯃꯤꯇꯤ ꯑꯃꯃꯝ ꯁꯦꯝꯅꯕꯁꯦ ꯏꯕꯨꯡ ꯏꯄ꯭ꯋꯥꯁꯤꯡꯅ ꯁꯤꯟꯕꯤꯗꯨꯅ ꯑꯩꯈꯣꯏꯒꯤ ꯌꯨꯅꯤꯇꯤ ꯑꯃ ꯄꯨꯔꯛꯄꯗ ꯁꯤꯟꯕꯤꯌꯨ ꯍꯥꯏꯕꯁꯤꯃ ꯑꯩꯒꯤ ꯑꯍꯥꯟꯕ ꯋꯥꯐꯝ ꯑꯣꯏꯅ ꯊꯝꯖꯒꯦ꯫ ꯑꯅꯤꯁꯨꯕ ꯑꯣꯏꯅ ꯉꯁꯤ ꯄꯥꯡꯊꯣꯛꯂꯤꯕ ꯃꯃꯜ ꯌꯥꯝꯂꯕ ꯊꯋꯥꯏꯁꯤꯡꯒꯤ ꯃꯐꯝꯗ ꯑꯩꯈꯣꯏꯅ ꯉꯝꯖꯕ ꯍꯩꯔꯥꯡ ꯂꯩꯔꯥꯡ ꯈꯔ ꯀꯠꯆꯕ ꯑꯁꯤ ꯂꯥꯏꯑꯣꯏꯈ꯭ꯔꯕ ꯂꯥꯏꯔꯝꯂꯦꯟꯗ ꯇꯤꯟꯈ꯭ꯔꯕ ꯃꯈꯣꯏꯅ ꯇꯔꯥꯝꯅ ꯂꯧꯕꯤꯁꯅꯨ ꯍꯥꯏꯕꯁꯤꯃ ꯑꯅꯤꯁꯨꯕ ꯋꯥꯐꯝ ꯑꯣꯏꯅ ꯊꯝꯖꯒꯦ꯫ ꯃꯇꯨꯡ ꯇꯥꯔꯛꯄ ꯑꯣꯏꯅ ꯂꯩꯕꯥꯛꯀꯤ ꯑꯣꯏꯕ ꯏꯁꯨꯒꯤꯗꯤ ꯃꯌꯥꯝꯅꯁꯨ ꯂꯣꯏꯅꯃꯛ ꯈꯪꯅꯔꯦ꯫ ꯑꯩꯈꯣꯏꯅ ꯍꯧꯖꯤꯛ ꯍꯧꯖꯤꯛ ꯍꯤꯡꯂꯤꯕ ꯑꯁꯤꯗ ꯇꯧꯒꯗꯧꯕ ꯊꯧꯗꯥꯡ ꯍꯥꯏꯕꯁꯦ ꯁꯤꯅ ꯃꯔꯨ ꯑꯣꯏ ꯍꯥꯏꯕꯁꯤꯃ ꯈꯟꯅꯔꯒ ꯏꯃꯥ ꯃꯩꯔꯥ ꯄꯥꯏꯕꯤꯒꯤ ꯁꯥꯏꯠꯇꯒꯤꯁꯨ ꯉꯁꯤꯒꯤ ꯑꯗꯨꯅ ꯁꯤꯟꯈ꯭ꯔꯦ, ꯉꯁꯤꯒꯤ ꯑꯗꯨꯅ ꯁꯤꯟꯈ꯭ꯔꯦ ꯍꯥꯏꯕꯒꯤ ꯊꯃꯨ ꯅꯥꯃꯨ ꯑꯩꯈꯣꯏꯒꯤ ꯃꯅꯨꯡꯗ ꯅꯨꯡꯉꯥꯏꯇꯕ ꯊꯝꯕꯤꯒꯅꯨ꯫ ꯀꯅꯥꯒꯨꯝꯕ ꯑꯃꯅ ꯀꯔꯤꯒꯨꯝꯕ ꯑꯃ ꯍꯥꯏꯔꯛꯄ ꯃꯇꯝꯗ ꯂꯩꯕꯥꯛꯀꯤꯅꯤ ꯇꯧꯐꯝ ꯊꯣꯛꯏ ꯍꯥꯏꯕꯁꯦ ꯏꯁꯥ ꯏꯁꯥꯒꯤ ꯔꯦꯁꯄꯣꯟꯁꯤꯕꯤꯂꯤꯇꯤꯅꯤ ꯈꯜꯂꯒ ꯀꯔꯤꯒꯨꯝꯕ ꯑꯃ ꯊꯣꯛꯂꯛꯄꯗ ꯑꯩꯈꯣꯏꯅ ꯇꯧꯕ ꯉꯝꯗꯕ ꯊꯕꯛ ꯂꯩꯇꯦ ꯍꯥꯏꯕꯁꯦ ꯃꯩꯔꯥ ꯄꯥꯏꯕꯤꯒꯤ ꯊꯧꯗꯥꯡꯗꯣ ꯑꯩꯈꯣꯏ ꯄꯨꯟꯅ ꯎꯠꯃꯤꯟꯅꯁꯤ ꯍꯥꯏꯕꯁꯤꯃꯒ ꯊꯝꯖꯒꯦ꯫ ꯑꯗꯨꯒ ꯂꯥꯛꯀꯗꯧꯔꯤꯕ, ꯇꯨꯡꯗ ꯊꯣꯛꯂꯛꯀꯗꯧꯔꯤꯕ ꯈꯨꯗꯤꯡꯃꯛ ꯑꯩꯈꯣꯏ ꯄꯨꯝꯅꯃꯛꯅ ꯃꯥꯌꯣꯛꯅꯕ ꯉꯝꯒꯅꯤ ꯍꯥꯏꯕꯁꯤꯃꯗꯤ ꯅꯨꯄꯤ ꯑꯣꯏꯕꯤ ꯑꯩꯈꯣꯏꯒꯤ ꯁꯥꯏꯠꯇꯒꯤꯁꯨ ꯊꯧꯅꯥ ꯍꯜꯂꯣꯏ ꯍꯥꯏꯕꯁꯤꯃ ꯏꯕꯨꯡ ꯏꯄ꯭ꯋꯥꯁꯤꯡꯒꯤ ꯃꯐꯝꯗ ꯑꯃꯗꯤ ꯂꯥꯟꯕꯨꯡꯗ ꯆꯠꯇꯨꯅ ꯂꯥꯟꯕꯨ ꯊꯦꯡꯅꯕꯤꯔꯤꯕ ꯏꯆꯥꯁꯤꯡꯕꯨꯁꯨ ꯑꯩꯈꯣꯏꯅ ꯊꯧꯅꯥ ꯍꯥꯞꯄ ꯉꯝꯒꯅꯤ ꯍꯥꯏꯕꯁꯦ, ꯁꯤꯃꯁꯨ ꯏꯁꯣꯔꯒꯤ ꯃꯐꯝꯗ ꯑꯩꯈꯣꯏꯅ ꯃꯇꯝ ꯄꯨꯝꯅꯃꯛꯇ ꯏꯆꯥꯁꯤꯡꯒꯤ ꯊꯧꯅꯥꯁꯦ ꯅꯤꯖꯩ ꯍꯥꯏꯕꯁꯤꯃꯁꯨ ꯏꯆꯥꯁꯤꯡꯅ ꯀꯥꯎꯕꯤꯒꯅꯨ꯫ ꯑꯩꯈꯣꯏꯅ ꯍꯧꯖꯤꯛ ꯍꯤꯡꯂꯤꯕꯁꯤ ꯇꯪꯗꯨ ꯂꯩꯇꯥꯗꯦ ꯍꯥꯏꯗꯨꯅ ꯂꯩꯔꯒꯁꯨ ꯑꯩꯈꯣꯏꯒꯤ ꯊꯧꯅꯥꯗꯤ ꯍꯟꯕ ꯂꯩꯇꯦ꯫ ꯊꯧꯅꯥ ꯍꯟꯗꯅꯕ ꯑꯩꯈꯣꯏꯅ ꯏꯃꯥꯁꯤꯡꯅ ꯏꯆꯥꯁꯤꯡꯒꯤꯗꯃꯛꯇ ꯑꯉꯝꯕ ꯃꯇꯦꯡ ꯄꯥꯡꯒꯅꯤ ꯍꯥꯏꯕꯁꯤꯃꯁꯨ ꯑꯩꯈꯣꯏꯅ ꯉꯝꯖꯕ ꯊꯥꯛꯇ ꯍꯣꯠꯅꯔꯒ ꯏꯆꯥꯁꯤꯡꯒꯤ ꯃꯇꯦꯡ ꯄꯥꯡꯒꯅꯤ꯫ ꯑꯗꯨꯒ ꯏꯃꯥ ꯏꯕꯦꯟꯒꯤ ꯁꯥꯏꯠꯇꯒꯤ ꯅꯤꯡꯍꯟꯅꯕ ꯇꯧꯕꯤꯒꯅꯨ꯫ ꯀꯅꯥꯒꯨꯝꯕ ꯀꯅꯥꯒꯨꯝꯕꯤ ꯑꯃꯅ ꯅꯨꯃꯤꯗꯥꯡꯗ ꯑꯩꯈꯣꯏꯒꯤ ꯊꯦꯡꯅꯔꯤꯕ ꯀ꯭ꯔꯥꯏꯝꯁꯤꯒꯤ ꯃꯇꯨꯡ ꯏꯟꯅ ꯊꯣꯛꯂꯛꯄ ꯈꯨꯗꯤꯡꯃꯛꯇ ꯑꯉꯥꯡꯁꯤꯡꯕꯨ ꯐꯥꯕ ꯄꯨꯟꯕ ꯇꯧꯕ ꯃꯇꯝꯗ ꯏꯆꯥꯁꯤꯡꯕꯨ ꯑꯩꯈꯣꯏꯒꯤ ꯏꯆꯥ ꯃꯨꯜꯍꯧꯗꯕ ꯌꯥꯗꯦ, ꯁꯦꯟꯇ꯭ꯔꯦꯜ ꯐꯣꯔꯁꯀꯤ ꯃꯈꯨꯠꯇꯒꯤ ꯑꯩꯈꯣꯏꯒꯤ ꯏꯆꯥꯁꯤꯡꯁꯦ ꯃꯨꯜꯍꯧꯗꯕ ꯌꯥꯗꯦ ꯍꯥꯏꯕꯗꯤ ꯃꯅꯤꯄꯨꯔ ꯄꯨꯂꯤꯁꯀꯤ ꯃꯐꯝꯗꯁꯨ ꯑꯩꯈꯣꯏꯅ ꯋꯤꯠ ꯍꯝꯕꯜ ꯔꯤꯀ꯭ꯋꯦꯁ ꯇꯧꯔꯒ ꯏꯆꯥꯁꯤꯡꯗ FIR ꯄꯥꯟꯗꯅꯕ ꯄꯣꯠꯁꯤꯃ ꯑꯩꯈꯣꯏ ꯏꯃꯥ ꯑꯣꯏꯕꯤꯁꯤꯡꯅ ꯊꯧꯗꯥꯡ ꯂꯧꯃꯤꯟꯅꯁꯤ ꯍꯥꯏꯕꯁꯤꯃ ꯑꯩꯒꯤ ꯃꯐꯝꯗꯒꯤ ꯅꯣꯂꯨꯛꯅ ꯅꯤꯡꯁꯤꯡꯖꯔꯤ꯫ ꯅꯨꯄꯤ ꯑꯣꯏꯕꯒꯤ ꯊꯧꯗꯥꯡ, ꯑꯩꯈꯣꯏꯅ ꯍꯧꯖꯤꯛ ꯅꯨꯄꯤ ꯑꯣꯏꯕꯒꯤ ꯊꯧꯗꯥꯡ ꯍꯟꯕ ꯌꯥꯗꯦ꯫ ꯉꯁꯤꯒꯤ ꯅꯨꯃꯤꯠ ꯌꯥꯝꯈ꯭ꯔꯕ ꯅꯨꯃꯤꯠ ꯑꯁꯤꯗ ꯃꯌꯥꯝꯒꯤ ꯑꯆꯤꯟꯕ ꯃꯇꯝ ꯀꯥꯏꯊꯣꯛꯄꯤꯗꯨꯅ ꯃꯌꯥꯝ ꯄꯨꯝꯅꯃꯛ ꯁꯔꯨꯛ ꯌꯥꯃꯤꯟꯅꯗꯨꯅ ꯊꯕꯛ ꯊꯧꯔꯝ ꯑꯁꯤꯕꯨ ꯃꯄꯨꯡ ꯐꯥꯍꯟꯕꯒꯤꯗꯃꯛ ꯑꯩ ꯍꯥꯏꯅꯤꯡꯉꯥꯏ ꯂꯩꯇꯅ ꯊꯥꯒꯠꯆꯔꯤ꯫ ꯏꯃꯥ ꯃꯩꯔꯥ ꯄꯥꯏꯕꯤꯒꯤ ꯊꯧꯗꯥꯡ ꯑꯩꯈꯣꯏꯒꯤ ꯀꯤꯌꯥꯝꯒꯩꯗꯩ ꯑꯃꯗꯤ ꯊꯣꯡꯖꯨꯅ ꯉꯁꯤ ꯁꯤꯜꯂꯤꯕ ꯑꯁꯨꯃꯥꯏꯅ ꯑꯩꯈꯣꯏ ꯈꯨꯗꯤꯡꯃꯛꯅ ꯊꯧꯗꯥꯡ ꯂꯧꯃꯤꯟꯅꯗꯨꯅ ꯀꯔꯤꯒꯨꯝꯕ ꯊꯣꯡꯖꯨꯗ ꯊꯕꯛ ꯑꯃ ꯊꯣꯛꯄ ꯃꯇꯝꯗ ꯊꯣꯡꯖꯨꯒꯤ ꯃꯤꯅ ꯄꯥꯎ ꯄꯤꯕꯤꯔꯛꯎ꯫ ꯑꯗꯨꯒ ꯂꯩꯔꯤꯕ ꯄꯨꯝꯅꯃꯛ ꯑꯩꯈꯣꯏꯒꯤ ꯏꯁꯥꯒꯤ ꯊꯧꯗꯥꯡꯅꯤ ꯈꯟꯃꯤꯟꯅꯁꯤ꯫ ꯏꯕꯨꯡ ꯏꯄ꯭ꯋꯥꯁꯤꯡꯒꯤ ꯃꯈꯥꯗ ꯑꯩꯈꯣꯏ ꯆꯠꯁꯤ꯫ ꯑꯩꯈꯣꯏꯅ ꯅꯨꯄꯤ ꯑꯣꯏꯕ ꯑꯩꯈꯣꯏꯅ ꯍꯦꯛꯇ ꯍꯥꯟꯅ ꯁꯤꯜꯂꯒ ꯑꯩꯈꯣꯏ ꯑꯗꯨꯗ ꯑꯗꯨ ꯇꯧꯍꯧꯔꯦ, ꯑꯗꯨꯗ ꯑꯗꯨ ꯇꯧꯔꯦ, ꯑꯩꯈꯣꯏ ꯆꯠꯂꯁꯤ ꯍꯥꯏꯕꯒꯤ ꯄꯥꯟꯗꯝꯁꯤꯃ ꯑꯩꯈꯣꯏ ꯁ꯭ꯇꯦꯞ ꯈꯔ ꯈꯔ ꯍꯟꯊꯔꯒ ꯂꯩꯔꯤꯕ ꯑꯩꯈꯣꯏꯒꯤ CFC Thongju, ꯀꯤꯌꯥꯝꯒꯩꯒꯤ ꯍꯥꯏꯔꯒꯅ ꯄꯤꯁ ꯑꯦꯟ ꯏꯟꯇꯤꯒ꯭ꯔꯤꯇꯤ ꯀꯃꯤꯇꯤ, ꯂꯩꯖꯔꯤꯕ ꯄꯨꯝꯅꯃꯛ ꯑꯁꯤꯗꯒꯤ ꯑꯩꯈꯣꯏꯅ ꯌꯥꯝꯂꯕ, ꯃꯃꯜ ꯌꯥꯝꯂꯕ ꯅꯣꯂꯦꯖ ꯈꯔ ꯂꯧꯃꯤꯟꯅꯔꯒ ꯃꯈꯣꯏꯒꯤ ꯃꯈꯥꯗ ꯑꯩꯈꯣꯏꯅ ꯃꯈꯥ ꯍꯟꯊꯅ ꯂꯩ ꯍꯥꯏꯕꯒꯤ ꯅꯠꯆꯗꯕꯤꯗ, ꯑꯩꯈꯣꯏ ꯄꯨꯝꯅꯃꯛ ꯅꯨꯄꯤ ꯑꯣꯏꯕꯤ ꯍꯥꯏꯕꯁꯤꯗꯤ ꯅꯨꯄꯥꯁꯤꯡꯒꯤ ꯌꯀꯥ ꯌꯦꯡꯉ ꯌꯦꯡꯉꯒ ꯊꯕꯛ ꯇꯧꯃꯤꯟꯅꯁꯤ ꯍꯥꯏꯕꯁꯤꯃ ꯏꯃꯥ ꯏꯕꯦꯟ ꯃꯌꯥꯝꯒꯤ ꯁꯥꯏꯠꯇꯒꯤ ꯑꯩꯅ ꯋꯥꯐꯝ ꯑꯁꯤ ꯊꯝꯖꯒꯦ꯫ ꯃꯌꯥꯝꯒꯤ ꯃꯍꯨꯠ ꯁꯤꯜꯂꯒ ꯃꯇꯥꯡ ꯑꯁꯤꯗ ꯑꯩ ꯃꯌꯥꯝꯗꯒꯤ ꯕꯤꯗꯥꯏ ꯂꯧꯅꯅꯕ ꯂꯣꯏꯁꯤꯟꯖꯔꯦ꯫ ꯊꯥꯒꯠꯆꯔꯤ ꯑꯩꯈꯣꯏꯒꯤ ꯏꯀꯥꯏ ꯈꯨꯝꯅꯖꯔꯤꯕꯤ ꯏꯆꯦ ꯃꯣꯏꯔꯥꯡꯊꯦꯝ ꯁꯣꯕꯤꯇꯥꯅ ꯉꯁꯤꯒꯤ ꯃꯤꯐꯝ ꯑꯁꯤꯒ ꯃꯔꯤ ꯂꯩꯅꯅ ꯑꯩꯈꯣꯏꯒꯤ ꯊꯣꯛꯂꯤꯕ ꯂꯥꯜ ꯑꯁꯤꯗ ꯑꯩꯈꯣꯏꯒꯤ ꯃꯩꯔꯥ ꯄꯥꯏꯕꯤ ꯑꯣꯏꯅ ꯇꯧꯐꯝ ꯊꯣꯛꯄ ꯊꯧꯗꯥꯡ ꯑꯃꯗꯤ ꯑꯩꯈꯣꯏ ꯏꯔꯝꯗꯝ ꯏꯔꯩꯆꯥ ꯏꯐꯨꯔꯨꯞ ꯑꯁꯤꯕꯨ ꯀꯟꯖꯅꯕꯒꯤꯗꯃꯛꯇ ꯃꯩꯔꯥ ꯄꯥꯏꯕꯤ ꯑꯃ ꯑꯣꯏꯅ ꯑꯩꯈꯣꯏꯅ ꯀꯔꯤ ꯇꯧꯒꯗꯒꯦ ꯍꯥꯏꯕ ꯋꯥꯐꯝ ꯃꯌꯥꯝꯗ ꯊꯝꯕꯤꯈ꯭ꯔꯦ꯫ ꯃꯈꯥ ꯆꯠꯊꯔꯛꯄ ꯑꯁꯤꯗꯤ ꯑꯍꯨꯝꯁꯨꯕ ꯋꯥꯉꯥꯡꯂꯣꯏ, ꯏꯀꯥꯏ ꯈꯨꯝꯅꯕꯗ ꯃꯇꯤꯛ ꯆꯥꯔꯕꯤ ꯃꯤꯡ ꯑꯣꯏꯅ ꯄꯟꯖꯔꯕꯗ ꯑꯩꯈꯣꯏꯒꯤ ꯏꯆꯦ ꯊꯧꯗꯥꯝ ꯑꯣꯡꯕꯤ ꯏꯅꯥꯎꯆꯥ, ꯁꯦꯀ꯭ꯔꯦꯇꯔꯤ, ꯑꯄꯨꯟꯕ ꯃꯩꯔꯥ ꯄꯥꯏꯕꯤ ꯂꯨꯞ ꯊꯣꯡꯖꯨ, ꯉꯁꯤꯒꯤ ꯃꯤꯐꯝ ꯑꯁꯤꯒ ꯃꯔꯤ ꯂꯩꯅꯅ ꯌꯥꯝꯅ ꯑꯩꯈꯣꯏꯒꯤ ꯇꯦꯟꯇꯛꯄ ꯋꯥꯐꯝ ꯈꯔ ꯊꯝꯕꯤꯅꯕꯒꯤꯗꯃꯛ ꯅꯣꯜꯂꯨꯛꯅ ꯀꯧꯁꯤꯟꯖꯔꯤ꯫ ꯂꯦꯡꯊꯣꯛꯄꯤꯔꯛꯁꯤ ꯏꯆꯦ ꯊꯧꯗꯥꯝ ꯑꯣꯡꯕꯤ ꯏꯅꯥꯎꯆꯥ, ꯁꯦꯀ꯭ꯔꯦꯇꯔꯤ, ꯑꯄꯨꯟꯕ ꯃꯩꯔꯥ ꯄꯥꯏꯕꯤ ꯂꯨꯞ ꯊꯣꯡꯖꯨ꯫ ꯑꯍꯥꯟꯕꯃꯛꯇꯗ ꯏꯔꯝꯗꯝ ꯑꯁꯤꯕꯨ ꯀꯣꯟꯕꯤꯔꯤꯕ ꯈꯥꯒꯦꯝꯕ ꯏꯄꯥ ꯏꯕꯨꯡ ꯑꯃꯗꯤ ꯃꯣꯡꯌꯥꯉꯝꯕ, ꯂꯣꯏꯅꯅ ꯊꯣꯡꯖꯨ CFCꯕꯨ ꯀꯣꯟꯕꯤꯔꯤꯕ ꯏꯕꯨꯙꯧ ꯊꯣꯡꯖꯨ ꯂꯥꯛꯄꯕꯨ ꯏꯊꯥ ꯅꯨꯡꯅ ꯆꯦꯟꯅ ꯀꯣꯟꯁꯤꯟꯖꯔꯤ꯫ ꯂꯣꯏꯅꯅ ꯉꯁꯤꯒꯤ ꯌꯥꯏꯐꯔꯕ ꯄꯨꯡꯐꯝ ꯑꯁꯤꯗ ꯑꯩꯈꯣꯏꯒꯤ ꯉꯝꯖꯕ ꯍꯩꯔꯥꯡ ꯂꯩꯔꯥꯡ ꯈꯔꯗꯪ ꯑꯩꯈꯣꯏꯒꯤ ꯃꯥꯡꯖꯤꯟ ꯊꯥꯗꯨꯅ ꯆꯠꯈ꯭ꯔꯕ ꯏꯆꯥꯁꯤꯡꯒꯤ ꯃꯐꯝꯗ ꯀꯔꯤꯒꯨꯝꯕ ꯂꯥꯡꯕꯟ ꯊꯥꯅ ꯂꯥꯛꯄꯁꯤꯗ ꯍꯩꯁꯣꯏ ꯈꯔ ꯂꯩ, ꯍꯩꯁꯣꯏ ꯃꯅꯥ ꯑꯃꯇꯪ ꯑꯣꯏꯔꯕꯁꯨ, ꯂꯩꯔꯥꯡ ꯃꯅꯥ ꯑꯃꯇꯪ ꯑꯣꯏꯔꯁꯨ, ꯃꯄꯣꯛ ꯊꯤꯔꯕ ꯑꯩꯈꯣꯏꯅ ꯃꯥꯡꯖꯤꯟ ꯊꯥꯈ꯭ꯔꯕ ꯏꯆꯥꯁꯤꯡꯒꯤꯗꯃꯛꯇ ꯀꯠꯆꯕ ꯐꯪꯖꯕ ꯑꯩꯒꯤ ꯏꯐꯝꯗꯒꯤ ꯍꯥꯏꯅꯤꯡꯉꯥꯏ ꯂꯩꯇꯅ ꯅꯨꯡꯉꯥꯏꯕ ꯄꯣꯛꯆꯩ꯫ ꯂꯣꯏꯅꯅ ꯑꯩꯈꯣꯏꯒꯤ ꯑꯣꯔꯒꯅꯥꯏꯖꯦꯁꯟ ꯀꯃꯤꯇꯤ, ꯀꯤꯌꯥꯝꯒꯩ ꯑꯃꯗꯤ ꯊꯣꯡꯖꯨ ꯑꯄꯨꯟꯕ ꯃꯩꯔꯥ ꯄꯥꯏꯕꯤ ꯑꯅꯤ ꯄꯨꯟꯅ ꯈꯨꯠꯁꯝꯅꯗꯨꯅ ꯉꯁꯤ ꯑꯁꯤ ꯑꯩꯈꯣꯏ ꯄꯨꯟꯅ ꯂꯥꯡꯕꯟ ꯊꯥꯅ ꯂꯥꯛꯄꯁꯤꯗ ꯂꯩꯈꯤꯗ꯭ꯔꯕ ꯏꯆꯥꯁꯤꯡꯒꯤꯗꯃꯛꯇ ꯀꯔꯤꯒꯨꯝꯕ ꯈꯔ ꯀꯠꯁꯤ ꯍꯥꯏꯕꯒꯤꯗꯃꯛꯇ ꯆꯦꯟꯖ ꯆꯣꯡꯖꯔꯤꯕ, ꯀꯟꯅ ꯍꯣꯠꯅꯕꯤꯔꯤꯕ ꯏꯆꯥꯁꯤꯡ ꯏꯅꯥꯎꯁꯤꯡ ꯄꯨꯝꯅꯃꯛ, ꯏꯃꯥ ꯏꯁꯨꯡ ꯏꯃꯥꯟꯅꯕꯤ ꯄꯨꯝꯅꯃꯛꯁꯨ ꯂꯥꯛꯆꯔꯤꯕ ꯑꯩꯍꯥꯛꯅ ꯏꯀꯣꯛ ꯅꯣꯟꯅ ꯈꯨꯔꯨꯝꯖꯔꯤ꯫ ꯑꯩꯈꯣꯏ ꯑꯁꯤ ꯉꯁꯤꯗꯤ ꯑꯩꯈꯣꯏ ꯄꯨꯛꯅꯤꯡ ꯌꯥꯝꯅ ꯅꯨꯡꯁꯤꯕ ꯑꯃꯁꯨ ꯐꯥꯎꯖꯩ꯫ ꯃꯃꯥꯡꯗ ꯑꯩꯈꯣꯏꯒꯤ ꯂꯩꯈꯤꯕ ꯃꯃꯥ ꯃꯄꯥ ꯑꯃꯅ ꯃꯆꯥ ꯑꯃ ꯌꯣꯛꯄ ꯃꯇꯝꯗ ꯑꯗꯨꯛꯀꯤ ꯃꯇꯤꯛ ꯋꯥꯅ ꯌꯣꯛꯂꯛꯄ, ꯂꯣꯏꯅꯅ ꯃꯆꯥꯁꯤꯡꯕꯨ ꯃꯍꯩ ꯃꯁꯤꯡ ꯇꯝꯅꯕꯒꯤꯗꯃꯛꯇ ꯆꯔꯥ ꯍꯦꯜꯂꯕꯁꯨ ꯃꯆꯥꯒꯤ ꯃꯤꯡ ꯆꯟꯅꯕ ꯍꯣꯠꯅꯔꯒ ꯆꯥꯎꯅꯕ ꯌꯣꯛꯂꯛꯄ ꯃꯇꯝꯗ, ꯉꯁꯤ ꯂꯥꯛꯑꯝꯃꯤꯕ ꯏꯆꯥꯁꯤꯡ, ꯁ꯭ꯀꯨꯜꯒꯤ ꯁꯥꯇ꯭ꯔꯁꯤꯡ ꯎꯕꯗ ꯑꯗꯨꯛꯀꯤ ꯃꯇꯤꯛ ꯅꯨꯡꯉꯥꯏꯇꯕ ꯄꯣꯛꯏ꯫ ꯃꯔꯝꯗꯤ ꯑꯩꯈꯣꯏꯒꯤ ꯍꯧꯖꯤꯛ ꯍꯧꯖꯤꯛ ꯊꯣꯛꯂꯤꯕ ꯂꯥꯜ ꯑꯁꯤꯗ ꯑꯩꯈꯣꯏꯗꯤ ꯆꯠꯈꯤꯒꯗꯕ ꯀꯨꯏꯔꯦ, ꯆꯍꯤ ꯌꯥꯝꯃꯦ, ꯑꯗꯨꯕꯨ ꯑꯩꯈꯣꯏꯅ ꯊꯝꯃꯝꯒꯗꯧꯔꯤꯕ ꯇꯨꯡꯒꯤ ꯃꯤꯔꯣꯟꯒꯤ ꯖꯥꯇꯤꯒꯤ ꯌꯨꯝꯕꯤ ꯑꯣꯏꯍꯧꯒꯗꯧꯔꯤꯕ ꯏꯆꯥꯁꯤꯡ ꯑꯁꯤꯅ ꯀꯔꯝꯕ ꯃꯇꯝꯗ ꯑꯩꯈꯣꯏꯕꯨ ꯃꯈꯣꯏꯒꯤ ꯐꯤꯗꯥ ꯑꯁꯤ ꯀꯃꯥꯏꯅ ꯊꯝꯃꯝꯒꯗꯒꯦ ꯍꯥꯏꯕꯁꯤꯃ ꯈꯟꯕꯗ ꯑꯩꯈꯣꯏ ꯑꯗꯨꯛꯀꯤ ꯃꯇꯤꯛ ꯅꯨꯡꯉꯥꯏꯇꯕ ꯄꯣꯛꯏ꯫ ꯃꯌꯥꯝꯁꯨ ꯄꯣꯛꯄꯤꯔꯝꯒꯅꯤ꯫ ꯑꯩꯈꯣꯏ ꯂꯥꯜ ꯑꯁꯤ ꯆꯍꯤ 2 ꯐꯥꯒꯗꯧꯔꯦ꯫ ꯑꯗꯨꯕꯨ ꯑꯩꯈꯣꯏꯒꯤ ꯃꯩꯇꯩ ꯅꯨꯄꯤꯁꯤꯡꯒꯤ ꯃꯔꯛꯇ ꯀꯔꯤꯒꯨꯝꯕ ꯁꯦꯟꯇꯔ ꯁꯔꯀꯥꯔꯅ ꯃꯅꯤꯄꯨꯔꯒꯤ ꯁꯔꯀꯥꯔꯗ ꯏꯟꯁꯤꯟꯕ ꯑꯗꯨꯃꯥꯏꯅ ꯑꯩꯈꯣꯏꯒꯤ ꯅꯨꯄꯤ ꯃꯔꯛꯇꯁꯨ ꯈꯥꯏꯕꯨꯡ ꯈꯥꯏꯕꯨꯡ ꯇꯥꯅꯕ ꯁꯤꯜꯂꯕ꯭ꯔꯥ ꯍꯥꯏꯕꯁꯦ ꯑꯩ ꯏꯁꯥꯗ ꯊꯥꯖꯕ ꯄꯣꯛꯏ꯫ ꯃꯔꯝꯗꯤ ꯑꯩꯈꯣꯏ ꯄꯨꯝꯅꯃꯛ ꯏꯁꯥꯒꯤ ꯔꯥꯏꯠ ꯂꯩꯕꯅꯤꯅ ꯃꯇꯝ ꯃꯇꯝꯒꯤ ꯑꯣꯏꯕ ꯑꯩꯈꯣꯏ ꯚꯣꯠ ꯌꯥꯎꯏ꯫ ꯃꯈꯣꯏꯅ ꯑꯩꯈꯣꯏꯒꯤꯗꯃꯛꯇ ꯐꯖꯅ ꯇꯧꯕꯤꯔꯛꯀꯅꯤ, ꯑꯩꯈꯣꯏꯒꯤ ꯅꯤꯡꯇꯝꯕꯕꯨ ꯏꯅꯤꯡ ꯏꯈꯥ ꯇꯝꯍꯟꯒꯅꯤ ꯍꯥꯏꯕꯒꯤ ꯊꯥꯖꯕꯗ ꯑꯩꯈꯣꯏꯅ ꯄꯣꯛꯇꯨꯅ ꯔꯥꯖꯅꯤꯇꯤ ꯌꯥꯎꯖꯩ꯫ ꯑꯗꯨꯕꯨ ꯍꯧꯖꯤꯛꯇꯤ ꯏꯟꯊꯣꯛꯄ ꯐꯤꯕꯝ ꯑꯃꯗ ꯃꯈꯣꯏꯗꯒꯤꯁꯨ ꯑꯩꯈꯣꯏꯅ ꯊꯥꯖꯕ ꯃꯥꯡꯂꯛꯂꯕ, ꯑꯩꯈꯣꯏꯕꯨ ꯃꯥꯏꯀꯩ ꯈꯨꯗꯤꯡꯃꯛꯇ ꯀꯟꯕꯤꯒꯅꯤ ꯍꯥꯏꯕꯒꯤ ꯑꯁꯥ ꯎꯔꯛꯇ꯭ꯔꯕ, ꯑꯩꯈꯣꯏ ꯑꯩꯈꯣꯏꯒꯤ ꯄꯣꯛꯆꯔꯤꯕ ꯏꯆꯥꯁꯤꯡ ꯑꯁꯤꯅ ꯃꯈꯨꯠꯇ ꯈꯨꯠꯂꯥꯏ ꯄꯥꯏꯔꯒ ꯏꯃꯥ ꯂꯩꯕꯥꯛꯀꯤꯗꯃꯛꯇ, ꯑꯩꯈꯣꯏꯕꯨ ꯄꯣꯛꯄꯤꯕ ꯏꯃꯥꯒꯤꯗꯃꯛꯇ ꯑꯩꯈꯣꯏ ꯂꯩꯔꯤ ꯍꯥꯏꯗꯅ ꯏꯁꯥꯅ ꯏꯔꯣꯝꯗꯣꯝ ꯉꯥꯛꯆꯒꯅꯤ ꯍꯥꯏꯗꯅ ꯊꯣꯛꯂꯛꯂꯕ ꯑꯁꯨꯛ ꯂꯨꯔꯕ ꯇꯥꯟꯖꯥ ꯑꯁꯤꯗ ꯃꯃꯥ ꯑꯣꯏꯕꯤ ꯑꯩꯈꯣꯏꯁꯤꯅ ꯃꯥꯏꯀꯩ ꯑꯃꯅ ꯁꯤꯟꯈ꯭ꯔꯦ, ꯃꯥꯏꯀꯩ ꯑꯃꯅ ꯁꯤꯟꯈ꯭ꯔꯦ, ꯃꯥꯒ ꯃꯥꯒꯗꯤ ꯄꯨꯟꯈ꯭ꯔꯦ, ꯃꯥꯗꯤ ꯅꯨꯡꯁꯤꯗꯦ, ꯃꯥꯅ ꯁꯤꯜꯂꯗꯤ ꯑꯩ ꯌꯥꯎꯔꯣꯏ, ꯃꯥꯅ ꯑꯗꯨꯃꯥꯏꯅ ꯆꯠꯈ꯭ꯔꯗꯤ ꯑꯩꯗꯤ ꯁꯣꯝꯗ ꯆꯠꯀꯅꯤ꯫ ꯑꯉꯥꯡꯕꯗꯅ ꯑꯩꯈꯣꯏꯅ ꯑꯉꯥꯡꯕꯅꯤ ꯍꯥꯏꯅꯤ, ꯑꯁꯪꯕꯅꯤ ꯍꯥꯏꯕ ꯌꯦꯠꯄ ꯀꯥꯡꯕꯨ ꯑꯃꯁꯨ ꯌꯥꯎꯔꯦ꯫ ꯑꯩꯈꯣꯏꯅ ꯍꯥꯏꯖꯅꯤꯡꯉꯤꯁꯤꯅ, ꯑꯩꯈꯣꯏꯒꯤꯗꯃꯛꯇ ꯈꯪꯍꯧꯗꯕ ꯅꯥꯔꯀꯣ ꯇꯦꯔꯣꯔꯤꯁꯁꯤꯡꯅ ꯃꯦꯒꯤ ꯇꯥꯡ 3ꯗꯒꯤ ꯈꯪꯍꯧꯗꯕ ꯏꯔꯥꯡ ꯑꯃ ꯊꯣꯛꯂꯛꯇꯨꯅ ꯍꯥꯠꯄ ꯇꯨꯞꯄ, ꯂꯩꯈꯤꯗ꯭ꯔꯤꯕ ꯏꯆꯥꯁꯤꯡ ꯑꯁꯤ ꯃꯤꯍꯥꯠ ꯊꯤꯅ ꯍꯥꯠꯄꯁꯤ ꯑꯩꯈꯣꯏ ꯂꯣꯏꯅꯃꯛ ꯎꯔꯕꯅꯤ꯫ ꯑꯩꯈꯣꯏꯅ ꯎꯗꯅ ꯑꯁꯨꯛꯀꯤ ꯃꯇꯤꯛ ꯅꯨꯡꯉꯥꯏꯇꯕ ꯄꯣꯛꯇꯨꯅ, CFCꯅ ꯁꯤꯟꯕ ꯑꯣꯏꯁꯅꯨ, ꯄꯤꯛꯅ ꯁꯤꯟꯕ ꯑꯣꯏꯁꯅꯨ, ꯁꯤꯟꯅꯤꯡꯕ ꯃꯤꯅ ꯁꯤꯟꯕ ꯑꯣꯏꯁꯅꯨꯕ, ꯑꯩꯈꯣꯏꯅ ꯎꯗꯣꯏꯁꯦ ꯑꯩꯈꯣꯏꯒꯤ ꯃꯥꯡꯖꯤꯟ ꯊꯥꯅ ꯆꯠꯈ꯭ꯔꯕ ꯏꯆꯥꯁꯤꯡꯒꯤꯗꯃꯛꯇ ꯑꯩꯈꯣꯏꯒꯤ ꯆꯠꯅꯕꯤꯗ ꯑꯩꯈꯣꯏꯒꯤ ꯌꯥꯎꯔꯛꯂꯕ ꯂꯥꯡꯕꯟ ꯊꯥꯒꯤ ꯍꯩꯁꯣꯏ ꯀꯠꯄ ꯍꯥꯏꯕꯁꯤꯃꯗꯤ ꯑꯩꯈꯣꯏ ꯇꯧꯗꯕ ꯌꯥꯗꯕ ꯏꯊꯧꯅꯤ ꯍꯥꯏꯕꯁꯦ ꯑꯩꯈꯣꯏ ꯅꯨꯄꯤ ꯑꯣꯏꯕꯤ ꯑꯩꯈꯣꯏꯅ ꯈꯟꯁꯦꯕ꯫ ꯑꯩꯈꯣꯏꯒꯤ ꯁꯤꯅ ꯁꯤꯜꯂꯤ, ꯃꯥꯗꯤ ꯁꯤꯒꯤꯅꯤ, ꯃꯥꯗꯤ ꯑꯗꯨꯒꯤꯅꯤ ꯍꯥꯏꯕ ꯈꯥꯏꯗꯣꯛꯄ ꯅꯠꯇꯕ꯫ ꯑꯩꯈꯣꯏ ꯃꯩꯇꯩꯒꯤꯗꯤ ꯌꯥꯝꯅ ꯂꯥꯡꯕꯟ ꯊꯥꯁꯦ ꯎꯁꯣꯞ ꯋꯥꯁꯣꯞꯁꯨ ꯀꯨꯏ꯫ ꯑꯗꯨꯕꯨ ꯑꯩꯈꯣꯏ ꯏꯁꯥꯒꯤ ꯑꯣꯏꯅꯗꯤ ꯀꯔꯤꯒꯨꯝꯕ ꯂꯥꯡꯕꯟꯒꯤ ꯍꯩꯁꯣꯏ ꯀꯠꯄ ꯅꯨꯃꯤꯠꯇ ꯀꯔꯤꯒꯨꯝꯕ ꯑꯃꯠꯇꯒꯤ ꯑꯩꯈꯣꯏ ꯆꯥꯛꯆꯥ ꯍꯩꯖꯥꯟꯅꯕ ꯑꯃꯗꯤ ꯑꯩꯈꯣꯏꯒꯤ ꯊꯣꯡꯖꯨꯗ ꯂꯩꯔꯤꯕ ꯃꯤꯄꯨꯝ ꯈꯨꯗꯤꯡꯃꯛꯁꯨ ꯏꯁꯥ ꯏꯁꯥꯒꯤ ꯗꯥꯏꯇꯅꯤ ꯍꯥꯏꯕ ꯈꯟꯕꯤꯔꯒ ꯃꯊꯪꯒꯤ ꯆꯍꯤ ꯂꯥꯛꯀꯗꯧꯔꯤꯕ ꯑꯁꯤꯗꯗꯤ ꯎꯁꯣꯞ ꯍꯥꯏꯕꯁꯤꯃꯁꯤꯅꯦ ꯅꯨꯃꯤꯠꯇꯨꯃꯗꯤ ꯄꯣꯊꯥꯕꯤꯌꯣ꯫ ꯎꯁꯣꯞ ꯅꯨꯃꯤꯠꯇ ꯀꯔꯤꯒꯨꯝꯕ ꯏꯆꯥ ꯑꯃ ꯁꯣꯏꯗ ꯉꯥꯝꯗꯗꯅ ꯆꯤꯡ ꯃꯥꯟ ꯆꯠꯇꯅ ꯉꯥꯛꯏꯕ ꯏꯆꯥ ꯑꯃ ꯀꯔꯤꯒꯨꯝꯕ ꯈꯨꯗꯣꯡꯊꯤꯕ ꯊꯣꯛꯏ ꯍꯥꯏꯕ ꯑꯣꯏꯔꯒꯗꯤ ꯑꯩꯈꯣꯏ ꯎꯁꯣꯞ ꯆꯥꯐꯝꯗꯒꯤ ꯋꯥꯟꯊꯒꯅꯦꯕ꯫ ꯃꯇꯝꯗꯨꯗꯗꯤ ꯀꯩ ꯈꯜꯂꯛꯀꯅꯤ? ꯊꯧ ꯅꯥꯏꯗ꯭ꯔꯕ ꯃꯩꯔꯥ ꯄꯥꯏꯕꯤ ꯊꯤꯔꯛꯀꯅꯦꯕ꯫ ꯑꯩꯈꯣꯏꯗꯤ ꯍꯧꯖꯤꯛ ꯅꯨꯡꯗꯥꯡ ꯊꯣꯛꯄ ꯃꯇꯝꯗ ꯃꯩꯔꯥ ꯄꯥꯏꯕꯤꯁꯤ ꯑꯁꯤꯅ ꯆꯤꯡꯉꯗꯤ ꯑꯩꯈꯣꯏ ꯊꯣꯛꯑꯣꯏ, ꯑꯁꯤꯅ ꯂꯨꯆꯤꯡꯉꯗꯤ ꯑꯩꯈꯣꯏ ꯆꯠꯂꯣꯏ꯫ ꯑꯩꯈꯣꯏꯅ ꯇꯧꯔꯤꯁꯤꯅ ꯐꯔꯦ ꯍꯥꯏꯕꯗꯨ ꯅꯠꯇꯕ, ꯑꯩꯈꯣꯏꯅ ꯈꯟꯃꯤꯟꯅꯔꯤꯁꯤꯅ ꯆꯠꯈꯤꯕ ꯃꯥꯡꯖꯤꯟ ꯊꯥꯕ ꯏꯆꯥꯁꯤꯡꯁꯤꯗ ꯃꯇꯝꯒꯤ ꯑꯣꯏꯕ ꯍꯩꯔꯥꯡ ꯂꯩꯔꯥꯡ ꯈꯔꯗꯪ ꯀꯠꯆꯔꯒ ꯃꯈꯣꯏꯕꯨ ꯏꯀꯥꯏ ꯈꯨꯝꯅꯕ ꯎꯠꯃꯤꯟꯅꯁꯤ꯫ ꯂꯣꯏꯅꯅ ꯑꯩꯈꯣꯏ ꯑꯃꯅ ꯑꯃꯕꯨ ꯊꯥꯖꯅꯕ ꯊꯝꯁꯤ, ꯑꯩꯈꯣꯏ ꯄꯨꯟꯅ ꯄꯨꯟꯁꯤꯟꯅꯁꯤ ꯍꯥꯏꯕ ꯄꯥꯟꯗꯝꯁꯤꯗꯅꯤ ꯉꯁꯤ ꯑꯩꯈꯣꯏꯒꯤ ꯆꯝꯂꯕ ꯊꯧꯔꯝ ꯑꯁꯤ ꯁꯤꯟꯖꯔꯤꯕ꯫ ꯃꯇꯨꯡꯗꯗꯤ ꯑꯩꯒꯤ ꯃꯣꯠ ꯑꯣꯏꯅ ꯍꯥꯏꯖꯔꯕꯗ, ꯑꯩꯈꯣꯏꯅ ꯔꯣꯗ ꯗꯣꯅꯦꯁꯟ ꯑꯃ ꯇꯧꯏ꯫ ꯄꯩꯁꯥ ꯍꯥꯏꯕꯁꯤꯗꯤ ꯂꯩꯇꯦ꯫ ꯑꯩꯈꯣꯏ ꯏꯁꯥꯁꯨ ꯄꯨꯊꯣꯛꯄ, ꯏꯃꯨꯡꯗꯒꯤ ꯄꯩꯁꯥꯁꯨ ꯄꯨꯊꯣꯛꯄ, ꯑꯩꯈꯣꯏꯒꯤ ꯁꯨꯝ ꯏꯔꯟꯅꯥꯏ ꯇꯥꯁꯜꯂꯛꯄꯁꯤꯗ ꯑꯩꯈꯣꯏ ꯔꯣꯗ ꯗꯣꯅꯦꯁꯟ ꯇꯧꯗꯕ ꯌꯥꯔꯛꯇꯦ꯫ ꯔꯣꯗ ꯗꯣꯅꯦꯁꯟ ꯇꯧꯔꯕꯅꯤꯅ ꯃꯈꯣꯏꯒꯤ ꯍꯥꯞꯄꯝꯃꯤꯕ ꯂꯨꯄꯥ 10 ꯅꯠꯇ꯭ꯔꯒ 20 ꯑꯗꯣ ꯒꯥꯔꯤ ꯊꯧꯔꯤꯕ ꯃꯤꯑꯣꯏꯁꯤꯡ ꯑꯁꯤꯅ ꯃꯦꯟ ꯔꯣꯗꯁꯤꯗ ꯆꯠꯂꯤꯕꯁꯤꯗ ꯎꯔ ꯇꯥꯔꯗꯤ ꯃꯈꯣꯏꯒꯤ ꯃꯤꯌꯥꯝꯒꯤꯗꯃꯛꯇ ꯊꯕꯛ ꯈꯔꯗꯤ ꯇꯧꯔꯤ꯫ ꯑꯩꯈꯣꯏꯅ ꯉꯁꯤ ꯍꯥꯞꯄꯝꯃꯤꯕ ꯄꯩꯁꯥꯁꯤꯡ ꯑꯁꯤꯅ ꯃꯌꯥꯝꯒꯤꯗꯃꯛꯇ ꯍꯩꯁꯣꯏ ꯀꯠꯂꯤ ꯍꯥꯏꯕꯗꯣ ꯃꯤꯌꯥꯝ ꯄꯨꯝꯅ ꯍꯨꯠꯅ ꯎꯕꯤꯕ ꯑꯣꯏꯔꯀꯥꯟꯗꯤ ꯉꯁꯤ ꯃꯇꯨꯡꯗꯁꯨ ꯃꯈꯣꯏ ꯇꯦꯡꯕꯥꯡ ꯁꯣꯏꯗꯅ ꯄꯤꯔꯛꯀꯅꯤ ꯍꯥꯏꯕ꯫ ꯑꯩꯈꯣꯏꯅ ꯉꯁꯤ ꯈꯥꯏꯔꯤꯕ ꯄꯩꯁꯥꯁꯦ, ꯄꯩꯁꯥ ꯈꯥꯏꯕꯁꯨ ꯃꯩꯔꯥ ꯄꯥꯏꯕꯤ ꯈꯔꯗꯒꯤ ꯃꯊꯧ꯫ ꯑꯩꯈꯣꯏꯁꯤ ꯁꯨꯝ ꯁꯤꯜꯂꯤ ꯂꯥꯡꯉꯤꯕ ꯑꯣꯔꯒꯅꯥꯏꯖꯦꯁꯟ ꯍꯥꯏꯕ ꯇꯥꯔꯦ, ꯑꯌꯥꯝꯕꯅ ꯃꯀꯣꯛ ꯑꯣꯏꯔꯨꯕ ꯂꯤꯗꯔ ꯑꯣꯏꯕꯁꯤꯡꯁꯦ ꯑꯩꯈꯣꯏꯒꯤ ꯏꯄꯥ ꯏꯄꯨꯒꯤ ꯍꯥꯛꯇꯛꯇ ꯇꯦꯖꯕꯥꯠꯀꯤ ꯃꯄꯣꯛ ꯑꯗꯨꯅꯤ꯫ ꯇꯦꯟꯖꯕꯥꯠ ꯍꯥꯏꯕꯗꯤ ꯑꯩꯈꯣꯏꯒꯤ ꯍꯦꯛ ꯍꯧꯕꯗꯩ ꯊꯥꯎ ꯉꯧꯕꯗꯩ ꯑꯗꯨꯝ ꯌꯥꯎꯔꯒ ꯂꯣꯏꯔꯐꯥꯎ ꯌꯥꯎꯕ, ꯂꯣꯏꯔꯛꯑꯀꯥꯟꯗ ꯆꯥꯂꯨꯛꯄꯥꯟꯗꯩ ꯐꯔꯪ ꯂꯥꯎ ꯀꯠꯂ ꯍꯨꯟꯗꯣꯛꯈꯤꯕꯗꯣ, ꯑꯗꯨ ꯑꯩꯈꯣꯏꯅꯦꯕ꯫ ꯑꯗꯨꯒ ꯐꯤꯒ ꯅꯥꯟꯅ ꯁꯦꯠꯂꯒ ꯈꯔꯒ ꯊꯦꯡꯇꯛ ꯀ꯭ꯋꯥ ꯑꯃꯒ ꯎꯝꯃꯒ ꯂꯥꯛꯏꯁꯤꯅ ꯐꯗꯤꯒꯣꯝ ꯃꯄꯣꯛ ꯀꯧꯏ꯫ ꯑꯗꯨ ꯃꯣꯏꯅ ꯍꯣꯔꯦꯟ ꯑꯁꯣꯏꯕꯁꯤ ꯌꯦꯡꯗꯣꯏꯅꯦ, ꯑꯗꯨꯒ ꯍꯥꯏꯗꯣꯏꯅꯤ, "ꯁꯤ ꯇꯧꯔꯝꯃꯗꯤ ꯐꯗꯝꯅꯤ, ꯅꯣꯏꯒꯤ ꯂꯩ ꯇꯧꯔꯤꯗꯣ ꯁꯣꯝ ꯅꯥꯀꯟ ꯊꯝꯃꯗꯤ ꯐꯗꯝꯅꯤ, ꯂꯩ ꯃꯄꯨꯝ ꯀꯠꯀꯗꯝꯅꯤ, ꯃꯆꯦꯠ ꯀꯠꯂꯣꯏꯗꯕꯅꯤ"꯫ ꯃꯣꯏꯅ ꯑꯃꯨꯛ ꯇꯥꯛꯁꯜꯂꯛꯑꯅꯤ, ꯑꯩꯈꯣꯏꯅ ꯑꯃꯨꯛ ꯅꯨꯡꯉꯥꯏꯇꯕ ꯐꯥꯎꯔꯔꯣꯏ꯫ ꯑꯩꯈꯣꯏꯅ ꯀꯔꯤꯒꯨꯝꯕ ꯈꯔ ꯄꯦꯟꯊꯣꯛꯅꯔꯒ ꯃꯌꯥꯝꯒꯤ ꯀꯣꯟꯅꯅꯕ ꯍꯣꯠꯅꯕꯗ ꯃꯆꯦꯠꯄꯨ ꯇꯥꯔꯣ, ꯃꯄꯨꯝꯕꯨ ꯇꯥꯔꯣ, ꯅꯠꯇ꯭ꯔꯒꯅ ꯃꯥꯡꯖꯤꯟ ꯊꯥꯔꯀꯥꯟꯗ ꯑꯩꯈꯣꯏ ꯅꯍꯥꯟꯃꯨꯛꯇꯤ ꯂꯩ ꯌꯥꯝꯗꯗꯅ ꯈꯔꯗꯪ ꯄꯨꯔꯛꯇꯅ ꯃꯌꯥꯝꯁꯤ ꯀꯣꯟꯅꯈꯤꯗ꯭ꯔꯦ, ꯑꯩꯅ ꯉꯁꯤꯗꯤ ꯂꯩ ꯈꯔ ꯗꯣꯅꯦꯁꯟ ꯇꯧꯖꯒꯦꯅ ꯃꯥꯡꯖꯤꯟ ꯊꯥꯗꯅ ꯂꯥꯛꯄꯤꯌꯣꯕ꯫ ꯃꯇꯝꯗꯨꯗ ꯑꯩꯈꯣꯏ ꯇꯔꯥꯝꯅ ꯑꯣꯛꯆꯒꯦꯕ꯫ ꯑꯩꯈꯣꯏ ꯅꯨꯄꯤ ꯌꯥꯝꯅ ꯂꯨꯏ꯫ ꯍꯦꯛ ꯌꯥꯍꯧꯔꯛꯄꯗꯒꯤꯅ ꯏꯆꯥ ꯁꯦꯝꯗꯕ ꯌꯥꯗꯦ, ꯆꯥꯛ ꯊꯣꯡꯗꯕ ꯌꯥꯗꯦ, ꯏꯄꯨꯔꯣꯏꯕ ꯁꯦꯕꯥ ꯇꯧꯗꯕ ꯌꯥꯗꯦ꯫ ꯖꯒꯠ ꯄꯨꯝꯅꯃꯛꯁꯤ ꯍꯨꯟꯗꯣꯛꯑꯝꯃꯒ ꯁꯣꯔꯣꯛꯇ ꯇꯧꯕ ꯅꯨꯄꯤ, ꯔꯥꯖꯅꯤꯇꯤ ꯇꯧꯔꯦ, ꯚꯣꯠ ꯇꯧꯔꯦ, ꯅꯨꯄꯤ ꯈꯔ ꯌꯥꯝ ꯃꯐꯝꯗꯨꯗ ꯍꯦꯛꯇ ꯀꯥꯅꯤ꯫ ꯅꯨꯄꯤ ꯍꯥꯏꯕꯁꯦ ꯑꯗꯨꯛꯀꯤ ꯃꯇꯤꯛ ꯆꯥꯎꯋꯦꯕ꯫ ꯀꯌꯥꯃꯨꯛ ꯆꯥꯎꯅ ꯆꯥꯎꯔꯒꯦ ꯍꯥꯏꯕꯗ, ꯅꯍꯥꯟꯋꯥꯏꯗꯤ ꯃꯟꯇ꯭ꯔꯤ ꯃꯟꯗꯣꯟ, MLA ꯃꯟꯇ꯭ꯔꯤ ꯂꯥꯛꯄ ꯃꯇꯝꯗ ꯑꯗꯨꯛꯀꯤ ꯃꯇꯤꯛ ꯃꯤꯌꯥꯝ ꯇꯤꯜꯂꯝꯃꯦꯕ꯫ ꯍꯧꯖꯤꯛꯇꯤ ꯑꯩꯈꯣꯏ ꯅꯨꯄꯤꯁꯦ 100ꯗꯪ ꯄꯨꯜꯂꯒ ꯃꯤꯇꯤꯡ ꯇꯧꯁꯦꯕ, ꯑꯩꯈꯣꯏꯁꯦ ꯄꯨꯂꯤꯁꯅ ꯉꯥꯛꯀꯅꯦꯕ꯫ ꯑꯩꯈꯣꯏ ꯌꯥꯝ ꯆꯥꯎꯔꯝꯅꯤ꯫ ꯍꯧꯖꯤꯛꯁꯨꯅꯦ, ꯑꯩꯈꯣꯏ ꯐꯪꯁꯟ ꯑꯃ ꯇꯧꯕꯗꯅꯦ, ꯅꯥꯛ ꯌꯦꯠꯇ ꯌꯦꯡꯉꯨꯅꯦ, ꯄꯨꯂꯤꯁ ꯂꯩꯔꯝꯃꯗꯕꯅꯤ꯫ ꯑꯩꯈꯣꯏꯁꯦ ꯌꯥꯝ ꯆꯥꯎꯖꯔꯝꯅꯦꯕ꯫ ꯁꯤ ꯌꯦꯡꯉꯣ, ꯆꯥꯎꯔ ꯃꯇꯝꯁꯦ ꯑꯩꯈꯣꯏ ꯊꯧꯅꯥ ꯂꯩꯁꯦꯕ꯫ ꯅꯣꯡꯃꯒꯤ ꯑꯩꯈꯣꯏꯁꯦ ꯀꯔꯤ ꯇꯧꯁꯤꯒꯦ? ꯃꯩꯔꯥ ꯄꯥꯏꯕꯤ ꯑꯃꯒ ꯑꯃꯒ ꯀꯔꯤ ꯆꯥꯎꯈꯠ ꯊꯧꯔꯥꯡ ꯂꯧꯈꯠꯁꯤꯒꯦ? ꯀꯔꯤ ꯇꯧꯔꯀꯥꯟꯗ ꯑꯩꯈꯣꯏ ꯐꯅꯤ? ꯈꯨꯟ ꯉꯥꯛꯄ ꯏꯆꯥꯁꯤꯡꯅ ꯉꯁꯤ ꯑꯩꯈꯣꯏꯒꯤ ꯅꯨꯡꯁꯤꯈ꯭ꯔꯕ ꯏꯆꯥꯁꯤꯡ, ꯑꯩꯈꯣꯏꯒꯤ ꯈꯥꯎꯗꯒꯤ ꯇꯥꯖꯔꯒ ꯄꯣꯛꯆꯔꯛꯄ, ꯑꯩꯈꯣꯏꯅ ꯑꯃꯇꯪ ꯑꯅꯤꯗꯪ ꯌꯥꯎꯕꯁꯤꯡꯁꯤꯅ ꯑꯔꯥꯝꯕꯥꯏꯒꯤ ꯗ꯭ꯔꯦꯁ ꯁꯦꯠꯂꯒ, ꯈꯨꯟ ꯉꯥꯛꯄꯒꯤ ꯗ꯭ꯔꯦꯁ ꯁꯦꯠꯂꯒ ꯆꯠꯈꯤꯕ ꯃꯇꯝꯗ, ꯑꯩꯈꯣꯏꯅ ꯊꯃꯣꯏ ꯁꯦꯡꯅ, ꯅꯨꯡꯁꯤꯅ, "ꯅꯪꯅ ꯆꯠꯂꯤꯕ ꯂꯝꯕꯤꯁꯦ ꯏꯕꯨꯡꯉꯣ, ꯅꯪꯅ ꯃꯥꯏ ꯄꯥꯛꯇ꯭ꯔꯤ ꯐꯥꯎꯕꯗ ꯅꯪ ꯑꯁꯣꯏ ꯑꯉꯥꯝ ꯊꯣꯛꯀꯅꯨꯀꯣ" ꯍꯥꯏꯗꯅ ꯂꯨꯄꯥ ꯑꯃꯇꯪ ꯑꯣꯏꯔꯁꯨ ꯄꯤꯈꯤꯕꯗꯨꯅ ꯏꯆꯥꯗꯣ ꯃꯥꯏ ꯄꯥꯛꯅ ꯍꯜꯂꯛꯀꯅꯦꯕ꯫ ꯑꯩꯈꯣꯏ ꯃꯌꯥꯝ ꯔꯣ ꯗꯣꯅꯦꯁꯟ ꯇꯧꯃꯤꯟꯅꯔꯅꯤ, ꯍꯜꯂꯛꯑꯒ ꯆꯥꯛ ꯆꯥꯊꯣꯛꯑꯅꯤ, ꯂꯣꯏꯔꯀꯥꯟꯗ ꯑꯃꯅ ꯍꯨꯔꯥꯟꯈ꯭ꯔꯦ, ꯑꯃꯅ ꯍꯨꯔꯥꯟꯈ꯭ꯔꯦ ꯑꯃꯨꯛ ꯇꯧꯅꯔꯅꯤ꯫ ꯊꯃꯣꯏ ꯁꯦꯡꯗꯅ ꯄꯤꯈꯤꯕ ꯏꯆꯥꯁꯤꯡꯗꯣ ꯃꯪꯒꯣꯜ ꯑꯣꯏꯔꯣꯏꯕ꯫ ꯃꯗꯨ ꯑꯩꯈꯣꯏ ꯊꯣꯡꯖꯨꯗꯗꯤ ꯊꯣꯛꯍꯟꯒꯨꯝꯁꯤ, ꯀꯤꯌꯥꯝꯒꯩꯗꯗꯤ ꯊꯣꯛꯍꯟꯒꯨꯝꯁꯤ꯫ ꯀꯤꯌꯥꯝꯒꯩ ꯍꯥꯏꯕꯁꯤꯗ ꯑꯩꯒꯤ ꯏꯄꯥꯝ ꯂꯝꯗꯝꯅꯤ, ꯊꯣꯡꯖꯨ ꯍꯥꯏꯕꯁꯤꯗ ꯑꯩꯒꯤ ꯏꯄꯨꯔꯣꯏꯕꯒꯤ ꯂꯝꯗꯝꯅꯤ꯫ ꯄꯨꯟꯁꯤꯟꯅꯔꯒ ꯇꯧꯔꯛꯄ ꯃꯇꯝꯗ ꯑꯩꯈꯣꯏꯗꯤ ꯊꯋꯥꯏ ꯌꯥꯝꯅ ꯅꯨꯡꯉꯥꯏ꯫ ꯃꯊꯪꯗꯗꯤ ꯑꯩꯈꯣꯏꯒꯤ ꯈꯨꯟꯗꯥꯔꯤꯕ, ꯅꯨꯡꯁꯤꯅꯅ ꯍꯧꯃꯤꯟꯅ ꯀꯥꯃꯤꯟꯅꯔꯛꯂꯤꯕ ꯖꯥꯇꯤ ꯃꯥꯟꯅꯗ꯭ꯔꯒꯁꯨ ꯀꯕꯨꯏ ꯏꯆꯤꯟ ꯏꯅꯥꯎꯁꯤꯡ ꯌꯥꯎꯅꯅꯕꯒꯤꯗꯃꯛꯇ ꯑꯩꯈꯣꯏ ꯃꯈꯣꯏꯒꯤ ꯂꯨꯆꯤꯡꯕꯁꯤꯡ ꯃꯊꯪꯒꯤ ꯆꯍꯤꯗꯗꯤ ꯋꯥꯠꯂꯤꯉꯩꯗ ꯑꯩꯈꯣꯏ ꯎꯅꯖꯅꯕ ꯁꯤꯟꯕꯤꯁꯤ꯫ ꯂꯣꯏꯅꯅ ꯑꯩꯈꯣꯏꯒꯤ ꯀꯤꯌꯥꯝꯒꯩꯗ ꯈꯨꯟꯗꯥꯔꯤꯕ ꯃꯩꯇꯩ ꯃꯨꯁꯂꯤꯝ ꯏꯆꯤꯜ ꯏꯅꯥꯎꯁꯤꯡ ꯌꯥꯎꯅꯅꯕ ꯊꯧꯔꯝ ꯑꯁꯤꯗ ꯑꯩꯈꯣꯏ ꯍꯥꯏꯖꯁꯤ꯫ ꯑꯗꯨꯒ ꯑꯩꯈꯣꯏ ꯄꯨꯟꯅ ꯖꯥꯇꯤ ꯃꯥꯟꯅꯗ꯭ꯔꯒꯁꯨ ꯃꯇꯝ ꯃꯇꯝꯒꯤ ꯑꯣꯏꯕ ꯑꯩꯈꯣꯏꯒꯤ ꯂꯥꯡꯕꯟ ꯊꯥ ꯃꯇꯝꯁꯤꯗꯗꯤ ꯑꯩꯈꯣꯏ ꯄꯨꯟꯅ ꯍꯩꯀꯠ ꯂꯩꯀꯠ ꯇꯝꯃꯤꯟꯅꯕꯒꯤ ꯊꯧꯔꯝ ꯑꯁꯤ ꯄꯨꯟꯅ ꯄꯥꯡꯊꯣꯛꯃꯤꯟꯅꯁꯤ꯫ ꯂꯣꯏꯅꯅ ꯑꯩꯈꯣꯏ ꯅꯨꯄꯤꯁꯤꯡꯗ ꯇꯣꯉꯥꯟ ꯇꯣꯉꯥꯟ ꯈꯥꯏꯒꯨꯝ ꯈꯥꯏꯒꯨꯝ ꯇꯥꯟꯅꯒꯨꯝꯁꯤ꯫ ꯑꯩꯈꯣꯏꯒꯤ ꯇꯧꯗꯕ ꯌꯥꯗ꯭ꯔꯕ ꯅꯣꯡꯃ ꯈꯛꯇꯪ ꯀꯥꯏꯊꯣꯛꯑꯀꯥꯟꯗ ꯉꯁꯤꯒꯤ ꯐꯪꯁꯟ ꯑꯁꯤꯅ ꯑꯩꯈꯣꯏꯒꯤ ꯀꯌꯥꯃꯨꯛ ꯌꯥꯝꯅ ꯃꯔꯨ ꯑꯣꯏꯒꯦ ꯍꯥꯏꯕꯕꯨ ꯑꯩꯈꯣꯏꯒꯤ ꯋꯥꯈꯜꯗ ꯃꯇꯝ ꯀꯨꯏꯅ ꯃꯤꯍꯥꯠ ꯊꯤꯅ ꯍꯥꯠꯈ꯭ꯔꯕ ꯑꯩꯈꯣꯏꯅ ꯁꯣꯁꯤꯌꯦꯜ ꯃꯦꯗꯤꯌꯥꯗ ꯎꯈꯤꯕꯗꯨꯅꯤ꯫ ꯍꯤꯡꯅ ꯍꯤꯡꯅ ꯁꯦꯠꯂꯒ ꯍꯥꯠꯈꯤꯕ ꯏꯆꯥ ꯐꯥꯎꯕ ꯌꯥꯎꯔꯤ꯫ ꯑꯗꯨꯒ ꯂꯝꯕꯤ ꯃꯐꯝ ꯃꯔꯥꯡ ꯈꯪꯗꯗꯅ ꯆꯠꯈꯤꯕꯗꯒꯤ ꯃꯥꯡꯈꯤꯕ ꯏꯆꯥꯁꯤꯡ ꯌꯥꯎꯔꯤ꯫ ꯍꯧꯖꯤꯛ ꯐꯥꯎꯕ ꯁꯔꯨ ꯄꯣꯂꯥꯡ ꯃꯆꯦꯠ ꯑꯃ ꯐꯥꯎꯕ ꯐꯪꯗꯕ ꯏꯆꯥꯁꯤꯡ ꯌꯥꯎꯔꯤ꯫ ꯃꯁꯤꯒꯤꯗꯃꯛꯇ ꯈꯟꯕꯤꯔꯒ ꯑꯩꯈꯣꯏ ꯃꯇꯝ ꯈꯔꯗꯤ ꯀꯥꯏꯊꯣꯛꯄꯤꯔꯒ ꯂꯥꯜ ꯑꯁꯤꯅ ꯂꯣꯏꯗ꯭ꯔꯤꯐꯥꯎꯗꯗꯤ ꯏꯆꯥꯁꯤꯡꯒ ꯊꯦꯡꯅ ꯍꯜꯂꯛꯄ ꯃꯇꯝꯗꯁꯨ ꯑꯩꯈꯣꯏ ꯂꯩꯔꯝꯃꯒꯗꯤ ꯃꯈꯣꯏ ꯅꯨꯡꯉꯥꯏꯕ ꯄꯣꯛꯄꯅꯤꯅ ꯂꯩꯀꯥꯏ ꯂꯩꯀꯥꯏꯗ ꯈꯤꯇꯪ ꯃꯩꯔꯥ ꯄꯥꯏꯕꯤꯁꯦ ꯈꯤꯇꯪ ꯆꯥꯡ ꯅꯥꯏꯅ ꯐꯝꯕꯤꯌꯣꯕ꯫ ꯚꯣꯠ ꯃꯇꯝꯗꯅ ꯋꯥꯈꯣꯡꯗꯁꯨ ꯎꯈꯣꯡꯗꯁꯨ ꯏꯃꯨꯡꯗ ꯑꯃꯠꯇ ꯇꯨꯝꯅꯤꯡꯈꯤꯗ꯭ꯔꯒ ꯂꯥꯟ ꯃꯇꯝꯁꯤꯗ ꯃꯤꯁꯤ ꯃꯤꯅꯥ ꯃꯇꯝꯁꯤꯗꯅ ꯇꯨꯝꯃꯀꯥꯟꯗ ꯍꯌꯦꯡ ꯏꯆꯥ ꯂꯥꯏꯇꯝ ꯆꯠꯀꯅꯤ꯫ ꯏꯆꯥꯗꯣ ꯀꯔꯝꯕ ꯐꯤꯕꯝꯗ ꯂꯩꯍꯧꯒꯗꯒꯦ ꯍꯥꯏꯕꯁꯤꯅꯦꯕ ꯑꯩꯈꯣꯏ ꯈꯟꯃꯤꯟꯅꯁꯦ ꯍꯥꯏꯁꯦ꯫ ꯑꯩꯈꯣꯏꯅ ꯊꯝꯃꯝꯒꯗꯧꯔꯤꯕ ꯉꯁꯤ ꯐꯖꯅ ꯁꯦꯝꯃꯤꯕ ꯏꯆꯥꯁꯦ ꯊꯝꯃꯝꯒꯗꯧꯔꯤꯕ ꯃꯅꯤꯄꯨꯔꯁꯨ ꯀꯗꯥꯏꯗ ꯂꯩꯔꯒꯦꯕ? ꯑꯩꯈꯣꯏ ꯀꯗꯥꯏ ꯐꯥꯎꯕ ꯍꯥꯏꯗ ꯌꯥꯔꯤꯒꯦꯕ? ꯀꯗꯥꯏ ꯐꯥꯎꯕ ꯍꯥꯏꯒꯠ ꯌꯥꯔꯤꯒꯦꯕ? ꯑꯩꯈꯣꯏ ꯏꯆꯥ ꯁꯦꯝꯕꯁꯦ ꯁꯦꯝꯒꯨꯝꯁꯤ ꯍꯥꯏꯕ ꯅꯠꯇꯦ, ꯑꯩꯈꯣꯏ ꯄꯨꯟꯁꯤꯟꯅꯕ ꯑꯃꯗꯤ ꯆꯪꯉꯦꯕ꯫ ꯅꯨꯄꯤꯁꯦ ꯄꯨꯟꯁꯤꯟꯅꯈ꯭ꯔꯒꯗꯤ ꯄꯥꯡꯒꯜ ꯌꯥꯝꯅ ꯂꯩꯕꯅꯤ꯫ ꯅꯨꯄꯥ 10 ꯂꯩꯕ ꯃꯇꯝꯗ ꯋꯥ ꯉꯥꯡꯅꯕꯗ, ꯔꯤꯖꯣꯂꯨꯁꯟ ꯂꯧꯕꯗ ꯑꯗꯨꯛꯀꯤ ꯃꯇꯤꯛ ꯊꯨꯅꯤ꯫ ꯅꯨꯄꯤ 10ꯅ ꯄꯨꯟꯕ ꯃꯇꯝꯗꯗꯤ ꯃꯥꯡꯒꯤꯁꯨ, ꯇꯨꯡꯒꯤꯁꯨ, ꯌꯦꯠꯀꯤꯁꯨ, ꯑꯣꯏꯒꯤꯁꯨ ꯅꯩꯅꯔꯛꯄꯅꯤꯅ ꯅꯨꯄꯤꯁꯦ, ꯅꯨꯄꯤꯗ ꯌꯥꯎꯔꯤꯕ ꯕ꯭ꯔꯦꯟꯁꯦ ꯌꯥꯝꯅ ꯊꯧꯏ꯫ ꯅꯨꯄꯤꯅ ꯄꯨꯊꯣꯛꯏꯕ ꯕ꯭ꯔꯦꯟꯁꯤꯅ ꯈ꯭ꯋꯥꯏꯗꯒꯤ ꯊꯧꯔꯛꯀꯅꯤ꯫ ꯑꯗꯨꯅꯕꯨ ꯅꯨꯄꯥ ꯅꯨꯄꯤ ꯂꯨꯍꯣꯡꯕ ꯃꯇꯝꯗ ꯅꯨꯄꯥꯅ ꯅꯨꯄꯤꯁꯤꯅꯗꯤ ꯌꯥꯝꯅ ꯏꯃꯨꯡ ꯃꯅꯨꯡ ꯄꯥꯟꯗꯣꯔꯤꯅꯤꯅ ꯌꯥꯝ ꯋꯥꯖꯕꯅꯤꯅ, ꯅꯨꯄꯥꯁꯤꯗ ꯀꯨꯟꯗꯣꯛꯄ ꯃꯇꯝꯗ, "ꯑꯩꯁꯤ ꯌꯥꯝ ꯋꯥꯔꯦ, ꯉꯁꯤꯗꯒꯤꯗꯤ ꯅꯪ ꯅꯅꯥꯛꯇ ꯂꯥꯛꯑꯀꯥꯟꯗ ꯑꯩꯁꯤ ꯌꯥꯝ ꯑꯋꯥꯕꯁꯤ ꯀꯣꯛꯆꯔꯅꯤ, ꯑꯗꯨꯅ ꯅꯪꯒꯤ ꯑꯋꯥꯕꯁꯤ ꯂꯣꯏꯅꯃꯛ ꯅꯪꯅ ꯄꯨꯕꯤꯌꯨꯀꯣꯅ" ꯅꯨꯄꯤꯁꯤꯅ ꯅꯨꯄꯥꯁꯤꯗ ꯀꯨꯟꯗꯣꯁꯤ ꯍꯨꯛꯏꯅꯦꯕ꯫ ꯅꯨꯄꯥꯁꯤꯅ, "ꯉꯝꯃꯣꯏ, ꯉꯝꯃꯣꯏ, ꯑꯩ ꯏꯊꯟꯇ ꯄꯨ ꯉꯝꯄꯣꯠꯇꯦ, ꯅꯪꯅ ꯇꯪꯈꯥꯏ ꯑꯃ ꯄꯨꯒꯗꯕꯅꯦꯅ" ꯅꯨꯄꯥꯁꯤꯅ ꯀꯨꯟꯗꯣ ꯑꯃꯨꯛ ꯍꯨꯛꯆꯜꯂꯤꯅꯦ꯫ ꯑꯗꯨꯒꯤ ꯅꯨꯃꯤꯠꯇꯨꯗꯒꯤ ꯅꯨꯄꯤꯁꯦ ꯑꯗꯨꯝ ꯊꯧꯗꯥꯡ ꯌꯥꯗꯅ ꯂꯥꯛꯑꯕꯅꯤꯅ, ꯑꯐꯕ ꯃꯆꯥ ꯑꯃ ꯇꯣꯞꯄꯔ ꯑꯣꯏꯔꯛꯄ ꯃꯇꯝꯗꯗꯤ ꯆꯥꯎꯕꯗꯨꯒꯤ ꯃꯆꯥꯗꯣ ꯇꯣꯞꯄꯔ ꯑꯣꯏꯔꯦ ꯍꯥꯏꯅꯦꯕ꯫ ꯅꯝꯕꯔ 4 ꯆꯥꯕ ꯃꯆꯥ ꯑꯃ ꯁꯣꯔꯣꯛꯇ ꯇꯥ ꯂꯩꯔꯝꯃꯗꯤ, ꯃꯁꯤ ꯃꯃꯥꯁꯤ ꯄꯣꯛꯄꯗꯤ ꯀꯌꯥꯝ ꯐꯗꯣꯏꯅꯣ ꯍꯥꯏꯅꯦꯕ꯫ ꯐꯠꯇꯕꯩ ꯖꯥꯠꯇꯨꯒꯤ ꯅꯨꯄꯤꯗ ꯇꯧꯕꯤꯅꯦꯕ꯫ ꯑꯗꯨꯅ ꯅꯨꯄꯤꯅ ꯌꯥꯝꯅ ꯑꯍꯤꯡ ꯅꯣꯡꯌꯥꯏꯗ ꯐꯝꯖꯔꯨꯔꯒꯁꯨ, ꯅꯨꯄꯥ 5, 10 ꯂꯥꯛꯑꯀꯥꯟꯗ, "ꯑꯦ, ꯅꯨꯄꯥꯁꯤꯡ ꯂꯥꯛꯑꯦꯅ" ꯔꯦꯁꯄꯦꯛ ꯇꯧꯅꯦꯕ꯫ ꯆꯥꯛꯁꯤ ꯋꯥꯅ ꯅꯨꯄꯤꯁꯤ ꯊꯣꯡꯉꯨꯔꯅꯤ, ꯑꯂꯨ ꯑꯝꯇ ꯑꯣꯏꯔꯁꯨ ꯉꯥꯜꯂꯅꯤ, ꯆꯥꯔꯝꯗꯥꯏꯗ ꯅꯨꯄꯥꯁꯤꯅ ꯃꯀꯣꯛꯇꯣ ꯆꯪꯋꯥꯏꯗꯣ ꯊꯤꯅꯦꯕ꯫ ꯑꯗꯨꯒ ꯅꯨꯄꯤꯗꯨꯗ ꯑꯃꯨꯛ ꯏꯟꯁꯥꯡ ꯍꯥꯎꯇꯦꯅ ꯉꯥꯡꯕꯤꯅꯦꯕ꯫ ꯂꯨꯄꯥ 1000 ꯄꯥꯏꯔꯗꯤ ꯅꯨꯄꯥꯅ ꯒꯣꯞ ꯇꯧꯔ ꯆꯠꯈ꯭ꯔꯅꯤ, ꯉꯥ ꯂꯩꯅꯦꯅ꯫ ꯂꯨꯄꯥ 100ꯗꯪ ꯂꯩꯕ ꯃꯇꯝꯗ ꯅꯨꯄꯤꯅ ꯁꯤꯜꯂꯣ ꯍꯥꯏꯅꯦꯕ꯫ ꯑꯗꯨꯅ ꯃꯅꯤꯄꯨꯔ ꯏꯃꯥ ꯂꯩꯕꯥꯛꯁꯦ ꯅꯨꯄꯤ ꯑꯩꯈꯣꯏꯅ ꯁꯤꯟꯖꯦꯕ꯫ ꯍꯧꯖꯤꯛꯇꯤ MLA ꯃꯇꯤ ꯑꯩꯈꯣꯏ ꯀꯟꯕꯤꯅꯕ ꯃꯇꯝ ꯂꯩꯇ꯭ꯔꯦ, ꯀꯟꯒꯅꯤ ꯍꯥꯏꯕꯁꯨ ꯑꯁꯥ ꯂꯩꯇꯦ꯫ ꯏꯟꯗꯤꯌꯥ ꯒꯣꯔꯃꯦꯟꯅ ꯑꯩꯈꯣꯏ ꯅꯨꯡꯁꯤꯕ ꯅꯠꯇꯦ, ꯀꯅꯥꯝꯇ ꯑꯩꯈꯣꯏꯅ ꯅꯨꯡꯁꯤꯕꯤꯅꯕ ꯑꯃꯠꯇ ꯂꯩꯇ꯭ꯔꯕ ꯃꯇꯝꯁꯤꯗꯗꯤ ꯏꯔꯩꯕꯥꯛ ꯏꯐꯨꯔꯨꯞꯀꯤꯗꯃꯛꯇ ꯏꯆꯥꯁꯤꯡꯁꯦ ꯑꯩꯈꯣꯏꯅ ꯈꯨꯠꯂꯥꯏ ꯂꯩꯔꯒ ꯄꯥꯏꯍꯟꯕ ꯍꯥꯏꯕꯁꯦ ꯑꯩꯈꯣꯏꯒꯤ ꯏꯊꯧꯅꯥ ꯑꯣꯏꯁꯦꯕ꯫ ꯃꯁꯤ ꯅꯠꯇ꯭ꯔꯒꯅ ꯎꯄꯥꯏ ꯁꯨꯡꯂꯩ ꯂꯩꯔꯣꯏꯕ꯫ ꯑꯩꯈꯣꯏꯅ ꯂꯥꯟꯗ ꯑꯁꯨꯛ ꯌꯥꯝꯅ ꯏꯟꯗꯤꯌꯥ ꯒꯣꯔꯃꯦꯟꯅ ꯈꯨꯠꯂꯥꯏ ꯑꯐ ꯑꯐꯕ ꯄꯤꯔꯀꯥꯟꯗ ꯀꯨꯀꯤꯅ ꯂꯥꯟ ꯇꯧꯕꯗꯨꯗꯗꯤ ꯋꯥ ꯑꯝꯇ ꯉꯥꯏꯗ꯭ꯔꯒ, ꯃꯩꯔꯥ ꯄꯥꯏꯕꯤꯅ ꯁꯣꯔꯣꯛꯇ ꯂꯨꯄꯥ 10 ꯈꯥꯏꯕꯕꯨꯗꯤ ꯑꯃꯤꯠ ꯁꯥꯍ ꯑꯖꯤꯗꯨꯅ ꯃꯩꯔꯥ ꯄꯥꯏꯕꯤꯅ ꯅꯣꯡꯃꯩ ꯃꯔꯨ ꯄꯤ ꯍꯥꯏꯗꯨꯅꯦꯕ꯫ ꯑꯩꯈꯣꯏ ꯏꯒꯨꯟꯁꯤ ꯆꯥꯎꯗ꯭ꯔꯥ? ꯂꯨꯄꯥ 10ꯗꯨ ꯚꯦꯂꯨ ꯀꯌꯥꯝ ꯂꯩꯈ꯭ꯔꯅꯣ ꯌꯦꯡꯉꯣ꯫ ꯍꯟꯖꯟ ꯍꯟꯖꯟ ꯈꯥꯏꯅꯦꯕ꯫ ꯀꯩꯒꯤꯅꯣ? ꯏꯆꯥꯁꯤꯡ ꯅꯣꯡꯃꯩ ꯂꯩꯗ ꯌꯥꯗꯦ꯫ ꯀꯔꯤꯒꯤꯅꯣ ꯍꯥꯏꯕ ꯃꯇꯝꯗ, ꯑꯩꯈꯣꯏ ꯁꯤꯔꯝꯗꯥꯏ ꯌꯧꯔꯦꯗꯅ, ꯑꯩꯈꯣꯏꯅ ꯄꯤꯈꯤꯕ MLA ꯃꯌꯨꯝꯗꯣ ꯑꯗꯨꯗ ꯐꯝꯃꯦꯔꯀꯥꯟꯗ, "MLA ꯃꯟꯇ꯭ꯔꯤꯁꯤ ꯍꯥꯟꯅ ꯋꯥꯔꯛꯄꯤꯈꯣ, ꯑꯩꯈꯣꯏ ꯀꯣꯟꯅ ꯁꯤꯒꯦ, ꯉꯥꯏꯔꯝꯒꯦ" ꯍꯥꯏꯅꯦꯕ꯫ "ꯑꯩꯈꯣꯏ ꯆꯤꯐ ꯃꯤꯅꯤꯁꯇꯔ ꯍꯥꯞꯄꯤꯔꯨꯀꯣ, ꯑꯩꯈꯣꯏ ꯃꯐꯝꯁꯤ ꯊꯣꯡꯖꯨꯗ ꯉꯥꯏꯔꯝꯒꯦ, ꯑꯩꯈꯣꯏ ꯀꯣꯟꯅ ꯍꯥꯞꯄꯤꯌꯨ" ꯍꯥꯏꯁꯦꯕ꯫ ꯑꯗꯨꯒꯤ ꯊꯧꯅꯥꯗꯣ ꯑꯩꯈꯣꯏꯗ ꯂꯩꯁꯦꯕ꯫ ꯀꯤꯗꯅ ꯃꯁꯤꯗ ꯑꯩꯈꯣꯏꯅ ꯁꯤ ꯇꯧꯏ, ꯁꯤ ꯇꯧ, ꯁꯤꯅ ꯉꯁꯤ ꯉꯥꯡꯉꯛꯀꯅꯤ, ꯗꯔꯀꯥꯔ ꯂꯩꯇꯦ꯫ ꯑꯩꯈꯣꯏ ꯑꯁꯨꯛ ꯀꯨꯏꯅ ꯆꯍꯤ 2 ꯐꯥꯅ ꯋꯥꯔꯛꯑꯕꯁꯤꯗ ꯀꯅꯥꯒꯨꯝꯕ ꯑꯃꯠꯇꯅ ꯑꯃꯗ ꯍꯪꯉꯨꯏ ꯈꯪꯗꯦ ꯍꯥꯏꯅꯤ꯫ ꯄꯨꯂꯤꯁ ꯐꯪꯉꯦ ꯅꯨꯡꯉꯥꯏꯔꯦ, ꯏꯆꯥꯁꯤꯡꯁꯤꯒꯤ ꯃꯈꯨꯠ ꯃꯔꯦꯛ ꯊꯨꯗꯦꯛꯄꯤꯅꯤ, ꯇꯤꯌꯥꯔ ꯒ꯭ꯌꯥꯁ ꯀꯥꯞꯄꯤꯅꯤ꯫ ꯑꯩꯈꯣꯏ ꯃꯩꯇꯩ ꯉꯥꯛꯇꯗ ꯍꯥꯠꯅꯅꯕ ꯁꯤꯜꯂꯤꯅꯦꯕ꯫ ꯄꯨꯂꯤꯁꯁꯨ ꯏꯆꯥꯅꯤ, ꯈꯨꯟ ꯉꯥꯛꯏꯁꯨ ꯏꯆꯥꯅꯤ꯫ ꯏꯆꯥ ꯑꯅꯤ ꯄꯣꯛꯄ ꯃꯇꯝꯗ ꯃꯆꯥ ꯑꯃ, ꯑꯅꯤꯃꯛꯇ ꯂꯣꯏ ꯅꯨꯡꯁꯤꯔꯤꯅꯤ ꯃꯃꯥ ꯃꯄꯥꯅ꯫ ꯑꯗꯨ ꯑꯣꯏꯇꯥꯔꯗꯤ ꯃꯆꯤꯟ ꯃꯅꯥꯎ ꯅꯣꯡꯃꯩ ꯁꯠꯅꯔꯛꯄ ꯐꯤꯕꯝꯗ ꯂꯩꯗꯣꯔꯦꯕ꯫ ꯑꯗꯨꯅ ꯑꯩꯈꯣꯏ ꯄꯨꯝꯅꯃꯛ ꯒ꯭ꯌꯥꯟ ꯇꯥꯃꯤꯟꯅꯁꯤ꯫ ꯑꯗꯨꯒ ꯑꯩꯈꯣꯏꯅ ꯍꯥꯏꯖꯅꯤꯡꯉꯤꯗꯤ, ꯇꯨꯡꯗꯁꯨ ꯖꯥꯇꯤ ꯃꯥꯟꯅꯗꯕ ꯑꯣꯏꯔꯁꯨ ꯑꯩꯈꯣꯏꯒꯤ ꯑꯀꯣꯏꯕꯗ ꯂꯩꯕ꯭ꯔꯥ ꯏꯆꯤꯜ ꯏꯅꯥꯎꯁꯤꯡꯒꯤ ꯂꯣꯏꯅꯃꯛ ꯌꯥꯎꯅꯕ ꯁꯤꯟꯃꯤꯟꯅꯁꯤ꯫ ꯂꯣꯏꯅꯅ ꯑꯩꯈꯣꯏꯒꯤ ꯊꯧꯔꯝ ꯑꯁꯤꯝꯇꯪꯗꯤ ꯖꯨꯟ 18 ꯊꯣꯛꯈꯤꯕ ꯑꯗꯨꯃꯥꯏꯅ ꯑꯩꯈꯣꯏꯗ ꯃꯦꯃꯣꯔꯤ ꯑꯣꯏꯍꯧꯅꯕꯒꯤꯗꯃꯛꯇ ꯂꯩꯁꯥ ꯏꯗꯦꯡ ꯍꯥꯏꯕ ꯃꯅꯤꯄꯨꯔꯗ ꯁꯥꯒꯣꯟꯅꯔꯛꯂꯕ, ꯏꯇꯤꯍꯥꯁꯀ ꯁꯥꯒꯣꯟꯅꯔꯛꯂꯕ ꯃꯐꯝ ꯑꯁꯤꯗ ꯑꯩꯈꯣꯏ ꯂꯦꯞꯄꯛꯄ ꯅꯨꯃꯤꯠꯇꯨꯕꯨꯗꯤ ꯃꯌꯥꯝꯒꯤꯅꯤ, ꯃꯌꯥꯝ ꯄꯨꯝꯅꯃꯛ ꯑꯩ ꯑꯩꯒꯤ ꯇꯧꯗꯕ ꯌꯥꯗꯦ ꯍꯥꯏꯕ ꯈꯟꯕꯤꯔꯀꯥꯟꯗ, ꯁꯥꯡꯕ ꯃꯇꯝ ꯅꯠꯇꯦ, ꯑꯩꯈꯣꯏ ꯄꯨꯡ 8 ꯍꯥꯏꯕꯗꯣ ꯖꯣꯕ ꯀꯥꯔꯗ ꯇꯧꯅꯕꯅꯤꯅ ꯄꯨꯡ 9:30 ꯑꯗꯨꯋꯥꯏꯗ ꯍꯧꯈꯤꯕꯅꯤ꯫ ꯑꯗꯨꯅ 12 ꯇꯥꯗ꯭ꯔꯤꯉꯩꯗ ꯂꯣꯏꯁꯤꯟꯗꯣꯏꯅꯤꯅ ꯑꯩꯈꯣꯏ ꯃꯁꯤꯗ ꯃꯇꯝ ꯄꯨꯝꯅꯃꯛꯇ ꯑꯩꯈꯣꯏ ꯂꯤꯡꯖꯦꯜ ꯃꯥꯟꯅꯅ ꯊꯧꯅꯥ ꯂꯩꯅ ꯑꯩꯈꯣꯏ ꯄꯨꯝꯅꯃꯛ ꯌꯥꯎꯃꯤꯟꯅꯁꯤ ꯍꯥꯏꯕ ꯋꯥꯐꯝꯁꯤꯃ ꯊꯝꯖꯔꯒ ꯑꯩ ꯃꯇꯥꯡ ꯑꯁꯤꯗ ꯇꯦꯟꯁꯤꯟꯖꯒꯦ꯫ ꯊꯥꯒꯠꯆꯔꯤ ꯑꯩꯈꯣꯏꯒꯤ ꯏꯆꯦ ꯊꯧꯗꯥꯝ ꯑꯣꯡꯕꯤ ꯏꯅꯥꯎꯆꯥ, ꯁꯦꯀ꯭ꯔꯦꯇꯔꯤ ꯑꯄꯨꯟꯕ ꯃꯩꯔꯥ ꯄꯥꯏꯕꯤ ꯂꯨꯞ ꯊꯣꯡꯖꯨꯅ ꯉꯁꯤꯒꯤ ꯃꯤꯐꯝ ꯑꯁꯤꯒ ꯃꯔꯤ ꯂꯩꯅꯅ ꯌꯥꯝꯅ ꯃꯔꯤꯛ ꯆꯨꯝꯂꯕ ꯋꯥꯐꯝ ꯀꯌꯥ ꯊꯝꯕꯤꯔꯝꯕꯒꯤꯗꯃꯛ꯫ ꯃꯊꯪ ꯑꯁꯤꯗꯤ ꯑꯩꯈꯣꯏ ꯉꯁꯤꯒꯤ ꯂꯥꯡꯕꯟ ꯍꯩꯁꯣꯏ ꯆꯔꯥ ꯇꯝꯕꯒꯤ ꯊꯧꯔꯝ ꯑꯁꯤꯕꯨ ꯃꯄꯨꯡ ꯐꯥꯍꯟꯕꯤꯒꯅꯤ ꯑꯃꯗꯤ ꯊꯋꯥꯏ ꯍꯥꯞꯄꯤꯒꯅꯤ ꯍꯥꯏꯗꯨꯅ ꯁꯔꯨꯛ ꯌꯥꯕꯤꯔꯤꯕ ꯏꯆꯤꯜ ꯏꯅꯥꯎ ꯇꯤꯟꯕꯤꯔꯤꯕ ꯑꯩꯈꯣꯏꯒꯤ ꯈ꯭ꯋꯥꯏ ꯄꯨꯝꯅꯃꯛ ꯉꯥꯏꯍꯥꯛꯇꯪ ꯂꯦꯞꯈꯠꯃꯤꯟꯅꯔꯒ ꯑꯣꯀꯦ꯫ ꯉꯥꯛꯄꯤꯒꯅꯤ꯫ ꯑꯩꯈꯣꯏ ꯉꯁꯥꯏ ꯑꯩꯈꯣꯏꯅ ꯉꯁꯤꯒꯤ ꯃꯤꯐꯝ ꯑꯁꯤꯅ ꯂꯧꯈꯤꯕ ꯋꯥꯔꯦꯞ ꯈꯔ ꯂꯧꯃꯤꯟꯅꯒꯅꯤ ꯍꯥꯏꯕ ꯋꯥꯐꯝꯁꯤꯅ ꯃꯥꯡꯗ ꯍꯥꯟꯅ ꯄꯨꯈꯠꯆꯔꯒꯦ꯫ ꯑꯗꯨꯅ ꯉꯁꯤꯒꯤ ꯊꯧꯔꯝ ꯑꯁꯤꯗ ꯂꯧꯈꯤꯕ ꯋꯥꯔꯦꯞꯁꯤꯡ ꯑꯗꯨ ꯄꯥꯊꯣꯛꯄꯤꯅꯕꯒꯤꯗꯃꯛꯇ ꯀꯧꯊꯣꯛꯆꯔꯤ꯫ ꯅꯥꯃꯩꯔꯥꯛꯄꯝ ꯆꯤꯡꯈꯩ, ꯖꯦꯅꯦꯔꯦꯜ ꯁꯦꯀ꯭ꯔꯦꯇꯔꯤ, CFC Thongju ꯂꯦꯡꯊꯣꯛꯄꯤꯔꯛꯁꯤ꯫ ꯉꯁꯤꯒꯤ ꯑꯩꯈꯣꯏꯒꯤ ꯀꯃꯤꯇꯤ ꯑꯁꯤꯅ, ꯉꯁꯤꯒꯤ ꯑꯣꯔꯒꯅꯥꯏꯖꯦꯁꯟꯁꯤꯅ ꯂꯧꯈꯤꯕ ꯋꯥꯔꯦꯞꯁꯤꯡ ꯃꯤꯌꯥꯝꯗ ꯄꯥꯊꯣꯛꯄꯤꯅꯕꯒꯤꯗꯃꯛ꯫ ꯊꯥꯒꯠꯆꯔꯤ꯫ ꯑꯃꯨꯛ ꯍꯟꯅ ꯃꯤꯌꯥꯝꯕꯨ ꯏꯀꯥꯏ ꯈꯨꯝꯅꯕ ꯏꯀꯣꯛꯅꯅ ꯎꯠꯆꯔꯤ꯫ ꯑꯩꯈꯣꯏ ꯉꯁꯥꯏꯗꯒꯤ ꯍꯧꯗꯣꯛꯆꯕ ꯍꯥꯏꯔꯤꯕ ꯑꯩꯈꯣꯏꯅ ꯉꯁꯤꯃꯛ ꯂꯥꯡꯕꯟ ꯍꯩꯁꯣꯏ ꯄꯥꯡꯊꯣꯛꯂꯤꯕ ꯃꯐꯝ, ꯑꯩꯈꯣꯏ ꯂꯩꯁꯥꯡ ꯍꯤꯊꯦꯡꯒꯤ ꯁꯤꯒꯤ ꯃꯐꯝꯁꯦ, ꯁꯤꯒꯤ ꯃꯐꯝꯁꯤ ꯑꯩꯈꯣꯏ ꯇꯨꯡ ꯀꯣꯏꯅ ꯍꯌꯦꯡꯋꯥꯏ ꯐꯥꯎꯗ ꯑꯩꯈꯣꯏ ꯇꯨꯡꯒꯤ ꯃꯤꯔꯣꯟ ꯃꯤꯔꯣꯟꯅ ꯑꯩꯈꯣꯏ ꯍꯥꯏꯔꯤꯕ ꯂꯥꯡꯕꯟ ꯍꯩꯁꯣꯏꯁꯦ ꯀꯠꯄ ꯌꯥꯅꯕ ꯃꯐꯝ ꯑꯃ ꯁꯦꯝꯒꯠꯄ, ꯂꯣꯏꯅ ꯂꯣꯏꯅꯅ ꯍꯥꯏꯔꯤꯕ ꯀꯨꯀꯤꯒꯤ ꯂꯥꯟ ꯑꯁꯤ ꯇꯨꯡ ꯀꯣꯏꯅ ꯇꯨꯡꯒꯤ ꯃꯤꯔꯣꯟꯗ ꯈꯪꯍꯧꯅꯕ ꯑꯩꯈꯣꯏꯒꯤ ꯃꯤꯇꯝꯕꯨ ꯑꯣꯏꯔꯣ, ꯅꯤꯡꯁꯤꯡ ꯈꯨꯕꯝ ꯑꯃ ꯁꯦꯝꯕ ꯍꯥꯏꯕꯁꯤꯗ ꯑꯩꯈꯣꯏ ꯃꯤꯌꯥꯝꯅ ꯌꯥꯕꯤꯔꯕ꯭ꯔꯥ ꯌꯥꯕꯤꯗꯕ꯭ꯔꯥ, ꯑꯩꯈꯣꯏ ꯃꯊꯪꯒꯤ ꯂꯥꯡꯕꯟ ꯅꯪꯅꯕ ꯁꯦꯝꯃꯤꯟꯅꯕ, ꯁꯤꯒꯤ ꯋꯥꯔꯦꯞꯁꯤꯅ ꯑꯍꯥꯟꯕ ꯑꯣꯏꯖꯒꯦ ꯇꯧꯕꯅꯤ꯫ ꯏꯃꯥ ꯏꯟꯗꯣꯟ ꯂꯦꯡꯕꯤꯔꯛꯏꯕ ꯃꯌꯥꯝꯒꯤ ꯑꯌꯥꯕ ꯑꯃꯨꯛꯇꯪ ꯃꯊꯪꯒꯤ ꯆꯍꯤ ꯅꯪꯅꯕ ꯑꯩꯈꯣꯏ ꯃꯐꯝꯁꯤ ꯁꯦꯝꯒꯠꯄ, ꯑꯩꯈꯣꯏꯒꯤ ꯆꯍꯤ ꯈꯨꯗꯤꯡꯒꯤ ꯀꯠꯅꯕ ꯌꯥꯕꯤꯔꯦꯀꯣ? ꯑꯅꯤꯁꯨꯕꯁꯤꯅ ꯑꯩꯈꯣꯏ ꯋꯥꯔꯦꯞ ꯑꯍꯨꯝ ꯈꯛꯇꯅꯤ꯫ ꯑꯅꯤꯁꯨꯕꯁꯤꯅ ꯀꯔꯤꯒꯨꯝꯕ ꯂꯩꯄꯥꯛꯁꯤꯒꯤ ꯑꯣꯏꯕ, ꯑꯩꯈꯣꯏꯒꯤ ꯐꯨꯔꯨꯞꯀꯤ ꯑꯣꯏꯕ ꯁꯤꯡꯅꯔꯛꯄ ꯈꯨꯗꯤꯡꯃꯛ ꯑꯩꯈꯣꯏ ꯊꯣꯡꯖꯨ ꯀ꯭ꯌꯥꯝꯒꯩ ꯈꯛꯇ ꯅꯠꯇꯅ ꯑꯩꯈꯣꯏ ꯄꯨꯟꯅ ꯑꯩꯈꯣꯏ ꯄꯨꯟꯁꯤꯟꯃꯤꯟꯅꯔꯒ ꯑꯩꯈꯣꯏꯕꯨ ꯁꯤꯡꯅꯔꯛꯄ ꯃꯌꯥꯝꯗꯣ ꯄꯨꯟꯅ ꯃꯥꯌꯣꯛꯃꯤꯟꯅꯕ ꯍꯥꯏꯕ ꯑꯃꯒ ꯂꯩꯔꯦ꯫ ꯌꯥꯔꯕ? ꯑꯗꯨꯒ ꯑꯍꯨꯝꯁꯨꯕꯁꯤꯅ ꯑꯩꯈꯣꯏ ꯍꯧꯖꯤꯛ ꯍꯧꯖꯤꯛ ꯌꯥꯝꯅ ꯐꯣꯡ ꯐꯣꯡ ꯁꯥꯔꯤꯕ ꯃꯅꯤꯄꯨꯔꯒꯤ ꯏꯁꯨ ꯑꯣꯏꯔꯤꯕ, ꯑꯩꯈꯣꯏ ꯉꯔꯥꯡ ꯅꯍꯥꯟꯃꯛ ꯊꯧꯕꯥꯜꯗꯒꯤ ꯏꯆꯥꯁꯤꯡ ꯍꯥꯏꯕ ꯇꯥꯔꯦ, ꯏꯆꯥ ꯏꯅꯥꯎꯁꯤꯡ ꯔꯤꯀ꯭ꯔꯨꯠꯃꯦꯟ ꯆꯠꯈꯤꯕ ꯅꯍꯥ ꯑꯅꯤ ꯑꯗꯨ ꯇꯦꯛꯇ ꯀꯥꯏꯗꯅ ꯊꯥꯗꯣꯔꯛꯀꯗꯕꯅꯤ꯫ ꯃꯁꯤ ꯃꯤꯗꯤꯌꯥꯅ ꯀꯣꯠ ꯇꯧꯔꯀꯥꯟꯗ ꯍꯣꯔꯦꯟ ꯑꯩꯈꯣꯏꯒꯤ ꯉꯁꯤꯒꯤ ꯋꯥꯔꯦꯞꯁꯦ ꯑꯝꯇꯪ ꯍꯣꯔꯦꯟ ꯂꯧꯕꯤꯅꯕ ꯑꯝꯇꯪ ꯍꯥꯏꯖꯔꯤ꯫ ꯃꯗꯨ ꯑꯉꯥꯡ ꯑꯅꯤ ꯑꯁꯤꯒꯤ ꯊꯥꯗꯣꯔꯛꯅꯕꯒꯤ ꯗꯥꯏꯇꯁꯤ ꯃꯣꯏꯅ ꯍꯤꯡꯅ ꯊꯥꯗꯣꯛꯍꯜꯂꯛꯀꯗꯧꯕꯅꯦ ꯍꯥꯏꯕꯁꯤꯃ ꯌꯥꯔꯕ? ꯑꯗꯨ ꯀꯔꯤꯒꯨꯝꯕ ꯐꯠꯇ ꯅꯨꯡꯗ ꯊꯣꯛꯑꯒꯗꯤ ꯃꯁꯤꯒꯤ ꯗꯥꯏꯇ ꯑꯩꯈꯣꯏ ꯔꯤꯀ꯭ꯔꯨꯠꯃꯦꯟ ꯁꯤꯜꯂꯤꯕ ꯑꯁꯥꯝ ꯔꯥꯏꯐꯜꯁ, ꯑꯗꯨꯒ ꯚꯥꯔꯠ ꯂꯩꯉꯥꯛ, ꯑꯗꯨꯒ ꯃꯅꯤꯄꯨꯔ ꯂꯩꯉꯥꯛꯅ ꯑꯉꯥꯡꯁꯤ ꯀꯔꯤꯒꯨꯝꯕ ꯐꯠꯇ ꯅꯨꯡꯗ ꯊꯣꯛꯄ ꯇꯥꯔꯒꯗꯤ ꯃꯁꯤ ꯄꯨꯝꯅꯃꯛꯀꯤ ꯑꯐ ꯐꯠꯇ ꯊꯣꯛꯂꯛꯄꯁꯤ ꯃꯈꯣꯏꯅ ꯗꯥꯏꯇ ꯂꯧꯒꯗꯕꯅꯤ ꯍꯥꯏꯕꯁꯤꯃ ꯉꯁꯤꯒꯤ ꯋꯥꯔꯦꯞꯅ ꯂꯧꯃꯤꯟꯅꯕ ꯌꯥꯔꯕ꯭ꯔꯥ? ꯌꯥꯔꯦ꯫ ꯑꯗꯨꯅ ꯍꯥꯏꯔꯤꯕ ꯋꯥꯔꯦꯞ ꯑꯍꯨꯝ ꯑꯁꯤ ꯉꯁꯤ ꯑꯅꯤꯔꯛ ꯁꯨꯕ ꯑꯣꯏꯅ ꯄꯥꯡꯊꯣꯛꯆꯔꯤꯕ ꯂꯥꯡꯕꯟ ꯍꯩꯁꯣꯏ ꯆꯔꯥ ꯇꯝꯕꯒꯤ ꯊꯧꯔꯝ ꯑꯩꯈꯣꯏ ꯄꯤꯛ CFC Thongju, ꯑꯗꯨꯒ ꯑꯄꯨꯟꯕ ꯃꯩꯔꯥ ꯄꯥꯏꯕꯤ ꯂꯨꯞ ꯊꯣꯡꯖꯨ, ꯑꯣꯜ ꯀ꯭ꯌꯥꯝꯒꯩ ꯅꯨꯄꯤ ꯆꯥꯎꯈꯠ ꯊꯧꯔꯥꯡ ꯂꯨꯞꯅ ꯁꯤꯟꯖꯔꯤꯕ ꯑꯩꯈꯣꯏꯒꯤ ꯑꯅꯤꯔꯛ ꯁꯨꯕ ꯊꯧꯔꯝ ꯑꯁꯤꯒꯤ ꯍꯥꯏꯔꯤꯕ ꯋꯥꯔꯦꯞꯁꯤꯡ ꯑꯁꯤ ꯂꯧꯖꯔꯦꯅ ꯍꯥꯏꯖꯔꯤ꯫ ꯄꯨꯝꯅꯃꯛꯄꯨ ꯊꯥꯒꯠꯆꯔꯤ꯫ ꯑꯩꯈꯣꯏꯒꯤ ꯉꯁꯤꯒꯤ ꯋꯥꯔꯦꯞ ꯃꯌꯥꯝꯗ ꯄꯥꯊꯣꯛꯂꯒ ꯇꯥꯍꯟꯈ꯭ꯔꯕꯒꯤ ꯃꯈꯥ ꯆꯠꯊꯔꯛꯄ ꯑꯁꯤꯗꯤ ꯑꯩꯈꯣꯏ ꯉꯁꯤ ꯁꯦꯞꯇꯦꯝꯕꯔꯒꯤ ꯇꯥꯔꯤꯛ 29 ꯌꯥꯏꯐꯔꯕ ꯅꯣꯡꯃꯥꯏꯖꯤꯡ ꯅꯨꯃꯤꯠ ꯑꯁꯤꯗ ꯂꯥꯡꯕꯟ ꯆꯔꯥ ꯇꯝꯕ ꯍꯥꯏꯗꯅ ꯃꯤꯡꯊꯣꯟꯖꯕ ꯊꯧꯔꯝ ꯑꯃꯈꯛ ꯄꯥꯡꯊꯣꯛꯄꯤꯈꯤꯕ ꯑꯁꯤꯒꯤ ꯊꯧꯔꯝ ꯑꯁꯤꯕꯨ ꯃꯄꯨꯡ ꯐꯥꯍꯟꯕꯤꯒꯅꯤ ꯍꯥꯏꯗꯨꯅ ꯂꯦꯡꯕꯤꯔꯛꯂꯤꯕ ꯈ꯭ꯋꯥꯏ ꯄꯨꯝꯅꯃꯛꯀꯤ ꯃꯐꯝꯗ ꯚꯣꯠ ꯑꯣꯐ thanks ꯄꯤꯕꯤꯅꯕꯒꯤꯗꯃꯛꯇ ꯅꯣꯜꯂꯨꯛꯅ ꯀꯧꯊꯣꯛꯆꯔꯤ꯫ ꯏꯀꯥꯏ ꯈꯨꯝꯅꯖꯔꯕ ꯁꯟꯙꯥꯝ ꯒꯟꯙꯔꯥꯖ, Advisor, Peace and Integrity Committee, ꯀ꯭ꯌꯥꯝꯒꯩ꯫ ꯃꯌꯥꯝꯁꯤ ꯑꯩꯈꯣꯏ ꯃꯤꯅꯤꯠ ꯌꯥꯝ ꯇꯦꯟꯅ ꯂꯧꯖꯒꯦ꯫ ꯚꯣꯠ ꯑꯣꯐ ꯊꯦꯡꯁꯁꯤ 12 ꯅꯨꯃꯤꯠ ꯌꯨꯡꯕ ꯃꯃꯥꯡꯗ ꯂꯣꯏꯁꯤꯟꯕ ꯄꯥꯟꯗꯝꯗꯨ ꯑꯗꯨꯝ ꯑꯩꯈꯣꯏ ꯄꯥꯡꯊꯣꯛꯅꯕ ꯁꯤꯟꯖꯒꯦ꯫ ꯂꯩꯔꯤꯕ ꯂꯩꯁꯤꯡ ꯑꯁꯤ ꯄꯨꯂꯞ ꯀꯠꯄꯤꯅꯕꯁꯨ ꯁꯤꯟꯖ ꯂꯥꯡꯖꯔꯤꯕꯁꯤꯡ ꯃꯥꯏꯀꯩꯗꯒꯤ ꯁꯤꯟꯖꯔꯤ꯫ ꯑꯗꯨꯅ ꯋꯥꯔꯁꯨ ꯋꯥꯅ ꯃꯤꯅꯤꯠ ꯑꯃꯅꯤꯗꯪ ꯂꯩꯕꯤꯅꯕ ꯅꯤꯡꯁꯤꯡꯖꯔꯤ꯫ ꯉꯁꯤꯒꯤ ꯑꯅꯤꯔꯛꯁꯨꯕ ꯂꯥꯡꯕꯟ ꯍꯩꯁꯣꯏ ꯆꯔꯥ ꯇꯝꯕꯒꯤ ꯊꯧꯔꯝꯁꯤꯗ ꯑꯩꯈꯣꯏ ꯂꯦꯡꯕꯤꯔꯛꯂꯤꯕ ꯑꯩꯈꯣꯏꯒꯤ CFC Thongju, ꯑꯗꯨꯒ ꯄꯤꯛ, ꯑꯗꯨꯒ ꯑꯣꯜ ꯀ꯭ꯌꯥꯝꯒꯩ ꯅꯨꯄꯤ ꯆꯥꯎꯈꯠ ꯊꯧꯔꯥꯡ ꯂꯨꯞ, ꯑꯗꯨꯒ ꯊꯣꯡꯖꯨꯒꯤ ꯑꯝꯄꯥꯜꯒꯤ ꯅꯨꯄꯤꯁꯤꯡ ꯏꯀꯥꯏ ꯈꯨꯝꯅꯕ ꯎꯠꯆꯕꯒ ꯂꯣꯏꯅꯅ ꯊꯥꯒꯠꯄ ꯐꯣꯡꯗꯣꯛꯆꯔꯤ꯫ ꯂꯣꯏꯅ ꯂꯣꯏꯅꯅ ꯑꯇꯣꯞꯄ ꯃꯐꯝꯗꯒꯤ, ꯑꯇꯣꯞꯄ ꯑꯩꯈꯣꯏ ꯂꯪꯊꯕꯥꯜ, ꯑꯗꯨꯒ ꯆꯥꯖꯤꯡ, ꯕꯥꯁꯤꯈꯣꯡꯅꯆꯤꯡꯕ ꯇꯣꯉꯥꯟ ꯇꯣꯉꯥꯟꯕ ꯏꯟꯗꯤꯕꯤꯖꯨꯋꯦꯜ ꯑꯣꯏꯅ ꯂꯥꯛꯄꯤꯈꯤꯕ ꯏꯃꯥ ꯏꯕꯦꯜꯁꯤꯡ, ꯍꯩꯀꯠ ꯂꯩꯀꯠ ꯇꯝꯕ ꯑꯁꯤꯗ ꯂꯥꯛꯄꯤꯗꯨꯅ ꯁꯔꯨꯛ ꯌꯥꯕꯤꯕ ꯏꯃꯥ ꯏꯕꯦꯜꯁꯤꯡ, ꯃꯔꯨꯞ ꯃꯄꯥꯡꯁꯤꯡ ꯑꯩꯈꯣꯏꯅ ꯎꯖꯈꯤ꯫ ꯑꯗꯨꯅ ꯃꯗꯨꯁꯨ ꯑꯩꯈꯣꯏ ꯁꯤꯟꯖ ꯂꯥꯡꯖꯔꯤꯕ ꯑꯣꯔꯒꯅꯥꯏꯖꯤꯡ ꯀꯃꯤꯇꯤꯒꯤ ꯃꯥꯏꯀꯩꯗꯒꯤ ꯍꯟꯅ ꯍꯟꯅ ꯊꯥꯒꯠꯆꯕ ꯐꯣꯡꯗꯣꯛꯆꯔꯤ꯫ ꯂꯣꯏꯅ ꯂꯣꯏꯅꯅ ꯑꯩꯈꯣꯏꯒꯤ ꯍꯧꯖꯤꯛ ꯍꯧꯖꯤꯛ ꯑꯩꯈꯣꯏꯒꯤ ꯂꯥꯟꯗ ꯌꯥꯝꯅ ꯏꯆꯪ ꯊꯧꯅ ꯑꯩꯈꯣꯏ ꯏꯃꯥ ꯂꯩꯕꯥꯛ, ꯂꯥꯏꯒꯤ ꯂꯩꯕꯥꯛ, ꯂꯥꯏꯔꯩꯕꯥꯛ, ꯆꯤꯡꯂꯣꯟ ꯃꯥꯄꯟꯅ ꯀꯣꯏꯁꯤꯟꯕ ꯂꯥꯏꯔꯩꯕꯥꯛ ꯑꯁꯤꯕꯨ ꯑꯩꯈꯣꯏ ꯀꯟꯗꯕ ꯌꯥꯗꯦ ꯍꯥꯏꯗꯅ ꯊꯋꯥꯏꯅ ꯈꯨꯕꯥꯛꯇ ꯍꯥꯞꯄꯀꯥꯟꯗ ꯆꯠꯂꯤꯕ ꯑꯔꯥꯝꯕꯥꯏ ꯇꯦꯡꯒꯣꯜ, ꯑꯩꯈꯣꯏ ꯀ꯭ꯌꯥꯝꯒꯩ ꯌꯨꯅꯤꯠꯀꯤ ꯅꯨꯡꯁꯤꯖꯔꯕ ꯏꯆꯤꯜ ꯏꯅꯥꯎꯁꯤꯡ, ꯑꯩꯈꯣꯏ ꯊꯥꯒꯠꯄ ꯐꯣꯡꯗꯣꯛꯆꯔꯤ, ꯍꯩꯀꯠ ꯂꯩꯀꯠ ꯇꯝꯕꯤꯕ ꯂꯥꯛꯄꯤꯕ꯫ ꯑꯗꯨꯒ ꯉꯁꯤ ꯁꯥꯇ꯭ꯔ ꯑꯁꯨꯛꯀꯤ ꯃꯇꯤꯛ ꯌꯥꯝꯈ꯭ꯔꯦ, ꯁꯥꯇ꯭ꯔ ꯁꯥꯇ꯭ꯔꯤ ꯃꯍꯩꯔꯣꯏꯁꯤꯡ, ꯑꯩꯈꯣꯏ ꯄ꯭ꯔꯦꯃꯤꯌꯔ ꯑꯦꯀꯥꯗꯃꯤ ꯁ꯭ꯀꯨꯜꯒꯤ ꯃꯍꯩꯔꯣꯏꯁꯤꯡ, ꯂꯣꯏꯅꯅ ꯑꯣꯖꯥꯁꯤꯡ, ꯑꯗꯨꯒ ꯑꯩꯈꯣꯏ ꯉꯁꯤꯒꯤ ꯄ꯭ꯔꯣꯒ꯭ꯔꯥꯝ ꯑꯁꯤ ꯃꯐꯝꯁꯤꯗ ꯌꯥꯝ ꯄꯤꯛꯅ ꯁꯤꯟꯖꯔꯒꯁꯨ, ꯍꯧꯖꯤꯛꯇꯤ ꯌꯨꯇꯨꯕ, ꯐꯦꯁꯕꯨꯛ, ꯇꯣꯉꯥꯟ ꯇꯣꯉꯥꯟꯕ ꯆꯦꯅꯦꯜ ꯀꯌꯥꯗ ꯎꯍꯟꯕꯤꯈꯤꯕ, ꯁꯟꯗꯣꯛꯀꯗꯧꯔꯤꯕ ꯑꯩꯈꯣꯏꯒꯤ ꯄ꯭ꯔꯤꯟꯠ ꯑꯃꯗꯤ ꯏꯂꯦꯛꯇ꯭ꯔꯣꯅꯤꯛ ꯃꯦꯗꯤꯌꯥꯒꯤ ꯂꯦꯡꯕꯤꯔꯛꯂꯤꯕ ꯃꯦꯗꯤꯌꯥ ꯄꯥꯔꯁꯟꯁꯤꯡ ꯊꯥꯒꯠꯆꯕ ꯐꯣꯡꯗꯣꯛꯆꯔꯤ꯫ ꯑꯗꯨꯒ ꯂꯣꯏꯅ ꯂꯣꯏꯅꯅ ꯑꯈꯟꯅꯅ ꯄ꯭ꯔꯣꯒ꯭ꯔꯥꯝ ꯑꯁꯤ ꯉꯁꯤ ꯄꯥꯡꯊꯣꯛꯏꯕ ꯄ꯭ꯔꯣꯒ꯭ꯔꯥꯝ ꯑꯁꯤ ꯍꯧꯕꯗꯒꯤ ꯂꯣꯏꯕ ꯐꯥꯎꯕ ꯍꯧꯖꯤꯛ ꯍꯧꯖꯤꯛ ISTV ꯃꯅꯤꯄꯨꯔꯒꯤ ꯂꯥꯈ ꯃꯌꯥꯝ ꯑꯃ, ꯚ꯭ꯌꯨꯋꯔ ꯃꯌꯥꯝ ꯑꯃ ꯂꯩꯔꯕ ꯑꯗꯨꯒꯨꯝꯂꯕ ISTV ꯅꯦꯠꯋꯥꯛꯅ ꯍꯧꯖꯤꯛ ꯍꯧꯖꯤꯛ ꯂꯥꯏꯚ ꯄꯤꯕꯤꯕ, ꯃꯁꯤꯒꯤꯗꯃꯛꯇꯁꯨ ꯀꯣꯑꯣꯄꯔꯦꯁꯟ ꯄꯤꯕꯤꯕ, ꯃꯃꯥꯡ ꯆꯍꯤꯗꯁꯨ ISTVꯅ ꯑꯩꯈꯣꯏ ꯀꯣꯚꯔꯦꯖ ꯄꯤꯕꯤꯕꯅꯤ ꯂꯥꯏꯚ, ꯍꯧꯖꯤꯛ ꯍꯧꯖꯤꯛꯁꯨ ꯂꯥꯏꯚ ꯇꯦꯂꯤꯀꯥꯁ ꯇꯧꯔꯤ꯫ ꯑꯗꯨꯅ ꯑꯁꯤꯒꯨꯝꯕ ꯀ꯭ꯌꯥꯝꯒꯩ ꯊꯣꯡꯖꯨ ꯄꯨꯟꯁꯤꯟꯖꯔꯀꯥꯟꯗ ꯁꯤꯜꯂꯤꯕ ꯄ꯭ꯔꯣꯒ꯭ꯔꯥꯝ ꯑꯁꯤ ꯃꯅꯤꯄꯨꯔꯒꯤ ꯀꯥꯆꯤꯟ ꯀꯣꯌꯥ, ꯂꯣꯏꯅ ꯂꯣꯏꯅꯅ ꯃꯥꯂꯦꯝꯒꯤ ꯃꯐꯝ ꯀꯌꯥꯗ ꯎꯍꯟꯒꯗꯧꯔꯤꯕ, ꯃꯁꯤꯗ ꯀꯣꯑꯣꯄꯔꯦꯁꯟ ꯄꯤꯕꯤꯔꯤꯕ ISTV network ꯊꯥꯒꯠꯆꯕ ꯐꯣꯡꯗꯣꯛꯆꯔꯤ꯫ ꯂꯣꯏꯅꯅ ꯍꯧꯖꯤꯛ ꯍꯧꯖꯤꯛ ꯃꯤꯌꯥꯝꯅ ꯐꯝꯕꯤꯔꯤꯕ, ꯑꯩꯈꯣꯏꯅ ꯉꯥꯡꯖꯔꯤꯕ ꯑꯩꯈꯣꯏꯒꯤ ꯁꯪꯂꯦꯟ ꯁꯤꯒꯤ ꯁꯥꯎꯟ ꯑꯃꯗꯤ ꯑꯩꯈꯣꯏꯒꯤ ꯀꯔꯅꯥꯠ, ꯁꯦꯃꯤꯅꯥꯔ, ꯆꯧꯀ꯭ꯔꯤ ꯇꯦꯕꯜ ꯃꯌꯥꯝ ꯃꯇꯦꯡ ꯄꯥꯡꯕꯤꯔꯤꯕ, ꯑꯩꯈꯣꯏꯅ ꯍꯥꯏꯖꯔꯨꯕꯗ ꯄ꯭ꯔꯣꯒ꯭ꯔꯥꯝ ꯑꯁꯤ ꯅꯪꯅꯕ ꯁꯤꯟꯕꯤꯔꯤꯕ, ꯃꯃꯥꯡ ꯆꯍꯤꯁꯨ ꯍꯟꯗꯛ ꯆꯍꯤꯁꯨ ꯌꯥꯝ ꯐꯖꯅ ꯀꯣꯑꯣꯄꯔꯦꯁꯟ ꯄꯤꯕꯤꯔꯤꯕ ꯀ꯭ꯌꯥꯝꯒꯩ ꯈꯣꯏꯔꯣꯝ ꯂꯩꯀꯥꯏꯗꯒꯤ ꯇꯦꯟꯠ ꯍꯥꯎꯁ ꯄꯨꯛꯆꯦꯜ ꯆꯥꯎꯔꯕ ꯈꯣꯏꯔꯣꯝ ꯅꯟꯗꯀꯨꯃꯥꯔ ꯍꯟꯅ ꯍꯟꯅ ꯊꯥꯒꯠꯆꯔꯤ꯫ ꯁꯨꯃꯥꯏꯅ ꯇꯧꯗꯅ ꯑꯩꯈꯣꯏ ꯄꯨꯝꯅꯃꯛꯁꯤꯡ ꯑꯁꯤ ꯊꯥꯒꯠꯆꯕꯒ ꯂꯣꯏꯅꯅ ꯌꯥꯝ ꯇꯦꯟꯕ ꯋꯥꯐꯝ ꯑꯃꯈꯛꯇꯪ ꯊꯝꯖꯒꯦ꯫ ꯍꯧꯖꯤꯛꯇꯤ ꯏꯅꯥꯛ ꯀꯩꯔꯥꯛ ꯈꯨꯟꯕ, ꯂꯥꯏꯔꯤꯛ ꯍꯩꯕ ꯍꯩꯇꯕ, ꯁꯦꯟ ꯄꯥꯏꯕ ꯄꯥꯏꯗꯕ, ꯍꯧꯖꯤꯛ ꯁꯦꯛꯃꯥꯏꯗꯒꯤ ꯍꯦꯟꯅ ꯂꯥꯡꯈꯠꯄ ꯌꯥꯗ꯭ꯔꯦ, ꯃꯣꯏꯔꯥꯡ ꯃꯈꯥ ꯆꯠꯄ ꯌꯥꯗ꯭ꯔꯦ꯫ ꯌꯨꯝꯗ ꯕꯤꯜꯗꯤꯡꯗ ꯂꯩꯔꯒꯁꯨ ꯀꯩꯗꯧꯉꯩ ꯁꯤꯒꯅꯤ ꯍꯥꯏꯕꯁꯤꯅꯤ ꯑꯩꯈꯣꯏꯅ ꯍꯧꯖꯤꯛ ꯈꯟꯒꯗꯣꯏꯁꯤ꯫ ꯇꯥꯡ 28 ꯉꯔꯥꯡꯁꯤ ꯃꯅꯤꯄꯨꯔꯁꯤ ꯇꯨꯝꯒꯅꯤꯅ ꯊꯥꯕ ꯇꯥꯡ 17, 18 ꯑꯗꯨꯋꯥꯏꯗꯒꯤ ꯃꯁꯤꯡ ꯊꯥꯔ ꯂꯩꯕꯅꯤ꯫ ꯑꯗꯨꯕꯨ ꯏꯕꯨꯙꯧ ꯄꯥꯈꯪꯕꯒꯤ ꯃꯆꯥ ꯃꯁꯨꯅꯤꯅ ꯑꯩꯈꯣꯏ ꯃꯩꯇꯩ ꯃꯆꯥꯁꯤꯡꯁꯤ, ꯃꯩꯇꯩ ꯈꯨꯟꯅꯥꯏꯁꯤ ꯃꯨꯠꯀꯗꯕ ꯊꯦꯡꯈꯥꯡ ꯃꯌꯥꯝ ꯑꯃ ꯊꯦꯡꯅꯈ꯭ꯔꯦ꯫ ꯆꯍꯤ 7 ꯈꯨꯟꯇꯥꯛꯄꯗ ꯃꯩꯇꯩ ꯄꯨꯝꯕꯁꯤ ꯆꯍꯤ 7 ꯆꯪꯅꯅꯤ꯫ ꯃꯁꯤ ꯂꯣꯏꯁꯜꯂꯦ ꯈꯜꯂꯒ ꯀꯕꯣꯒꯤ ꯂꯥꯛꯏꯕ ꯑꯩꯈꯣꯏꯒꯤ ꯕ꯭ꯔꯍ꯭ꯃꯥꯒꯤ ꯍꯧꯖꯤꯛꯀꯤ ꯑꯋꯥ ꯂꯥꯟ ꯍꯥꯏꯔꯤꯗꯨꯅ ꯑꯩꯈꯣꯏꯁꯤ ꯆꯍꯤ 7ꯅꯤ ꯅꯩꯈꯥꯏꯔꯒ ꯃꯩꯇꯩꯁꯤ ꯂꯣꯏꯔꯦꯅ ꯊꯝꯃꯝꯕꯗꯒꯤ ꯂꯣꯏꯕ ꯌꯥꯗꯗꯅ ꯑꯩꯈꯣꯏꯁꯤ ꯍꯧꯖꯤꯛ ꯂꯩꯔꯤꯁꯤꯅꯤ꯫ ꯁꯤꯒꯤ ꯃꯃꯥꯡꯗ ꯑꯃꯨꯛ ꯑꯩꯈꯣꯏꯒꯤ ꯁ꯭ꯀ꯭ꯔꯤꯞ, ꯏꯄꯥ ꯏꯄꯨꯅ ꯊꯝꯃꯝꯕ ꯑꯗꯨꯒꯨꯝꯕ ꯁ꯭ꯄꯤꯔꯤꯆꯨꯋꯦꯜ ꯂꯤꯗꯔꯁꯤꯡꯅ ꯏꯔꯒ ꯊꯝꯕꯤꯔꯝꯕ ꯄꯨꯌꯥ ꯃꯌꯥꯝ ꯑꯃ ꯃꯩ ꯊꯥꯗꯣꯛꯇꯅ, ꯙꯔꯃꯗ ꯑꯣꯈꯥꯏꯗꯅ ꯑꯩꯈꯣꯏꯁꯦ ꯃꯨꯠꯅꯅꯕ ꯇꯧꯔꯛꯄꯗ ꯃꯗꯨꯒꯤ ꯊꯦꯡꯈꯥꯡꯗꯨꯃꯁꯨ ꯑꯩꯈꯣꯏ ꯂꯥꯟꯊꯣꯔꯛꯑꯕꯅꯤ꯫ ꯍꯧꯖꯤꯛ ꯑꯃꯨꯛ ꯀꯨꯀꯤꯒ ꯏꯟꯗꯤꯌꯥ ꯒꯚꯔꯟꯃꯦꯟꯠꯒ ꯃꯥꯟꯅꯕ ꯊꯧꯑꯣꯡ ꯃꯥꯟꯕ ꯇꯦꯔꯣꯔꯤꯖꯝꯒꯤ ꯊꯧꯑꯣꯡ ꯑꯃꯅ ꯑꯩꯈꯣꯏꯁꯤ ꯂꯥꯡꯒꯣꯏ ꯆꯜꯂꯒ ꯃꯩꯇꯩ ꯐꯨꯔꯨꯞꯁꯤ ꯂꯣꯏꯁꯤꯟꯅꯅꯕꯒꯤ ꯇꯦꯝꯁꯤꯡꯅꯔꯒ ꯂꯩꯕ ꯃꯇꯝꯅꯤ꯫ ꯁꯤꯒꯤ ꯇꯥꯟꯖꯥꯁꯤꯗ ꯑꯩꯈꯣꯏꯅ ꯂꯥꯡꯕꯟ ꯍꯩꯁꯣꯏ ꯇꯝꯕ ꯑꯗꯨꯒꯨꯝꯂꯕ ꯏꯄꯥ ꯏꯄꯨ ꯂꯥꯏ ꯍꯥꯛꯇꯛꯇꯒꯤ ꯆꯠꯅꯔꯛꯄ ꯂꯥꯡꯕꯟ ꯊꯥꯁꯤ ꯌꯥꯝꯅ ꯃꯔꯨ ꯑꯣꯏꯕ, ꯏꯕꯨꯙꯧ ꯄꯥꯈꯪꯕꯒꯤ, ꯏꯕꯨꯙꯧ ꯁꯅꯥꯃꯍꯤꯒꯤ, ꯂꯩꯃꯔꯦꯟ ꯁꯤꯗꯕꯤꯒꯤ, ꯆꯤꯡꯂꯩꯕꯥꯛꯅ ꯀꯣꯏꯁꯤꯟꯕ ꯑꯩꯈꯣꯏꯒꯤ ꯇꯣꯞ ꯇꯣꯞꯄ ꯃꯇꯤꯡ ꯂꯩꯖꯕ ꯃꯤ ꯀꯔꯣꯔ ꯂꯩꯔꯝꯕ ꯄꯣꯠꯁꯤ ꯆꯍꯤ 7 ꯈꯨꯟꯇꯥꯛꯄ ꯃꯇꯝꯗ ꯃꯤ ꯃꯌꯥꯝ ꯑꯃ ꯁꯤꯈꯤꯕ, ꯀꯁꯥꯔꯗ, ꯕꯪꯒ꯭ꯂꯥꯗꯦꯁꯇ, ꯃ꯭ꯌꯥꯟꯃꯥꯔꯗ ꯂꯥꯟꯐꯥ ꯑꯣꯏꯅ ꯈꯨꯕꯥꯛ ꯃꯌꯥꯏꯗ ꯌꯥꯏꯔꯤ ꯂꯦꯡꯈꯤꯕ, ꯃꯣꯔꯣꯛ ꯃꯩ ꯊꯥꯔꯒ ꯍꯥꯠꯇꯣꯛꯈꯤꯕ ꯃꯌꯥꯝꯗꯨꯅ ꯃꯔꯝ ꯑꯣꯏꯔꯀꯥꯟꯗ ꯉꯁꯤꯗꯤ ꯃꯩꯇꯩ ꯑꯁꯦꯡꯕꯁꯤ ꯂꯥꯈ 14-15ꯗꯒꯤ ꯍꯦꯟꯗ꯭ꯔꯕꯅꯤ꯫ ꯑꯗꯨꯅꯅꯤ ꯀꯨꯀꯤꯅ ꯀꯔꯤ ꯅꯨꯃꯤꯠꯇ ꯂꯣꯏꯁꯤꯟꯒꯗꯒꯦ? ꯃꯣꯏꯔꯥꯡ ꯂꯣꯏꯁꯤꯟꯅꯕ ꯇꯥꯔꯒꯦꯠ ꯇꯧꯕ ꯍꯧꯈ꯭ꯔꯦ꯫ ꯇꯣꯡꯂꯥꯎꯕꯤ ꯃꯣꯏꯔꯥꯡ ꯇꯨꯝꯒꯅꯤ ꯍꯥꯏꯔꯤ꯫ ꯀꯅꯥꯅ ꯉꯥꯛꯀꯅꯤ? ꯃꯥꯡꯗ ꯂꯦꯡꯁꯤꯜꯂꯤꯕ ꯑꯔꯥꯝꯕꯥꯏ ꯇꯦꯡꯒꯣꯜꯒꯤ ꯏꯆꯤꯟ ꯏꯅꯥꯎꯁꯤꯡ ꯌꯨꯅꯤꯠ ꯂꯣꯏꯅ ꯍꯥꯡꯇꯣꯛꯑꯒ ꯂꯩꯔꯤ꯫ ꯈꯨꯠꯇ ꯈꯨꯠꯂꯥꯏ ꯄꯥꯏꯔꯒ ꯂꯩꯔꯤꯕ ꯃꯌꯥꯝꯁꯤꯡ ꯑꯩꯈꯣꯏ ꯆꯤꯡꯌꯥ ꯇꯝꯌꯥ ꯂꯣꯏꯅ ꯖꯤꯔꯤꯗ ꯇꯧꯔꯒꯁꯨ ꯑꯩꯈꯣꯏ ꯂꯣꯏꯅꯃꯛ ꯇꯥꯔꯤꯗꯨꯅꯤ꯫ ꯁꯨꯃꯥꯏꯅ ꯇꯧꯗꯅ ꯑꯩꯈꯣꯏ ꯃꯩꯇꯩꯒꯤ ꯊꯧꯅꯥ ꯍꯟꯗ꯭ꯔꯤ꯫ ꯏꯄꯥ ꯏꯄꯨꯅ ꯍꯥꯏꯔꯝꯕꯁꯤꯡ ꯑꯁꯦ ꯑꯩꯈꯣꯏ ꯉꯥꯛꯅ ꯆꯠꯂꯤ꯫ ꯂꯣꯏꯁꯤꯟꯖꯔꯛꯄꯗ, ꯉꯁꯤ ꯑꯩꯈꯣꯏꯅ ꯂꯥꯡꯕꯟ ꯍꯩꯁꯣꯏ ꯇꯝꯃꯤꯕ ꯃꯃꯥꯡ ꯆꯍꯤꯗꯒꯤ ꯀꯠꯂꯤꯕ ꯖꯒꯥꯁꯦ, ꯆꯩꯊꯥꯔꯣꯟ ꯀꯨꯝꯕꯥꯕꯗ ꯍꯤꯌꯥꯡ ꯍꯤꯔꯦꯟ ꯇꯥꯟꯅꯔꯝꯕ ꯑꯗꯨꯒꯨꯝꯕ ꯅꯤꯡꯊꯧꯔꯦꯜ ꯀꯌꯥꯒꯤ ꯍꯥꯛꯇꯛꯇꯒꯤ ꯂꯩꯔꯝꯕ ꯏꯕꯨꯙꯧ ꯄꯥꯈꯪꯕꯒꯤ ꯌꯥꯊꯣꯛꯐꯝꯅꯤ ꯂꯩꯁꯥꯡ ꯍꯤꯗꯦꯟ꯫ ꯑꯗꯨꯉꯩ ꯒꯝꯚꯤꯔ ꯁꯤꯡ, ꯅꯔꯁꯤꯡ, ꯑꯗꯨꯒ ꯁꯤꯗꯁꯨ ꯃꯨꯔꯇꯤ ꯁꯥꯔꯒ ꯁ꯭ꯇꯦꯟꯗꯔꯗ ꯔꯣꯕꯥꯔꯠꯀꯤ ꯁ꯭ꯀꯨꯜꯒꯤ ꯑꯋꯥꯡꯗ ꯖꯅꯋꯥꯔꯤꯒꯤ ꯇꯥꯡ 9ꯗ ꯒꯝꯚꯤꯔ ꯁꯤꯡꯒꯤ ꯇꯥꯡ 9 ꯈꯨꯗꯤꯡꯒꯤ ꯀꯠꯂꯤꯁꯦ, ꯂꯥꯡꯕꯟ ꯇꯔꯄꯣꯟꯁꯨ ꯃꯈꯣꯏ ꯁꯤꯗ ꯀꯠꯄꯅꯤ꯫ ꯑꯗꯨꯅ ꯂꯩꯁꯥꯡ ꯍꯤꯗꯦꯟ, ꯀꯥꯟꯆꯤꯄꯨꯔꯗꯒꯤꯅ ꯂꯤꯂꯣꯡ ꯐꯥꯎ ꯂꯩꯔꯤꯕ ꯂꯩꯁꯥꯡ ꯍꯤꯗꯦꯟꯒꯤ ꯃꯔꯝꯁꯦ, ꯃꯁꯤꯗꯁꯨ ꯇꯥꯔꯛꯏꯁꯦ ꯀꯔꯤꯒꯤꯅꯣ? ꯑꯩꯈꯣꯏꯅ ꯌꯥꯝꯅ ꯍꯩꯁꯤꯡꯅ ꯁꯤꯜꯂꯨꯕ ꯅꯠꯇꯦ꯫ ꯂꯩꯁꯥꯡ ꯍꯤꯗꯦꯟꯁꯤꯗ ꯒꯝꯚꯤꯔ ꯁꯤꯡ, ꯅꯔꯁꯤꯡ, ꯑꯅꯤꯁꯤꯅ ꯃꯇꯝꯗꯨꯒꯤ ꯑꯋꯥ ꯍꯥꯏꯔꯤꯕ ꯆꯍꯤ 7 ꯈꯨꯟꯇꯥꯛꯄꯁꯤ ꯃꯍꯥꯕꯟꯗꯨꯂꯥꯅ ꯂꯨꯆꯤꯡꯉꯒ ꯇꯧꯕ ꯄꯣꯠꯁꯦ, ꯀꯃꯥꯟꯗꯔꯁꯦ, ꯃꯁꯤ ꯑꯩꯈꯣꯏꯒꯤ ꯀꯩꯅꯣꯒꯤ ꯇꯨꯔꯦꯟꯁꯦ, ꯃꯁꯤ ꯇꯥꯅ ꯑꯩꯈꯣꯏ ꯃꯅꯤꯄꯨꯔꯁꯤ ꯇꯥꯟꯊꯣꯛꯏꯅꯦꯕ꯫ ꯃꯗꯨꯒꯤ ꯍꯜꯂꯛꯄꯗ ꯒꯝꯚꯤꯔ ꯁꯤꯡꯅ ꯁꯤꯒꯤ ꯂꯩꯁꯥꯡ ꯍꯤꯗꯦꯟꯁꯤꯗ ꯏꯔꯨ ꯏꯁꯦꯡ ꯇꯧꯗꯅ ꯃꯁꯤꯒꯤ ꯁꯦꯝꯒꯠꯂꯤ, ꯂꯣꯏꯅ ꯂꯣꯏꯅꯅ ꯂꯪꯊꯕꯥꯜ ꯀꯣꯅꯨꯡꯁꯤꯗ ꯃꯥꯒꯤ ꯀꯣꯅꯨꯡ ꯁꯦꯝꯃꯦꯕ꯫ ꯑꯗꯨꯅ ꯍꯧꯖꯤꯛ ꯍꯧꯖꯤꯛ ꯀꯨꯀꯤꯒꯤ ꯂꯥꯟ ꯆꯠꯊꯔꯤꯁꯤꯒ ꯂꯩꯁꯥꯡ ꯍꯤꯗꯦꯟꯗ ꯀ꯭ꯌꯥꯝꯒꯩ ꯊꯣꯡꯖꯨꯅ ꯑꯩꯈꯣꯏ ꯄꯨꯟꯅꯒ ꯁꯤꯜꯂꯀꯥꯟꯗ ꯂꯩꯁꯥꯡ ꯍꯤꯗꯦꯟꯗ ꯀꯨꯀꯤꯒꯤ ꯂꯥꯟꯗ, ꯏꯃꯥ ꯂꯩꯕꯥꯛꯀꯤ ꯂꯥꯟꯗ ꯑꯩꯈꯣꯏ ꯍꯩꯀꯠ ꯂꯩꯀꯠ ꯇꯝꯕꯒꯤ ꯂꯥꯛꯏꯕ ꯄꯔꯤꯡꯁꯦ ꯑꯆꯝꯕ ꯄꯔꯤꯡ ꯅꯠꯇꯦ꯫ ꯃꯁꯤ ꯌꯥꯝꯅ ꯐꯖꯕ ꯄꯔꯤꯡ ꯑꯃꯅꯤ, ꯂꯥꯏꯅ ꯏꯟꯁꯤꯜꯂꯛꯄꯗꯧꯅ ꯇꯧꯏ꯫ ꯂꯩꯁꯥꯡ ꯍꯤꯗꯦꯟꯗ ꯇꯔꯄꯟ ꯀꯠꯄꯒꯤꯗꯃꯛꯇ ꯑꯩꯈꯣꯏ ꯃꯌꯥꯝꯅꯁꯨ ꯋꯥꯔꯦꯞ ꯂꯧꯈꯤꯕ ꯑꯩꯈꯣꯏꯒꯤ ꯃꯐꯝꯁꯤ ꯌꯥꯝ ꯐꯖꯕ ꯃꯐꯝ ꯑꯃ ꯁꯦꯝꯒꯠꯁꯤ ꯃꯊꯪꯒꯤ ꯅꯪꯅꯕ ꯍꯥꯏꯕꯁꯤꯗ ꯃꯌꯥꯝꯅꯁꯨ ꯌꯥꯕꯤꯈꯤꯕ, ꯃꯗꯨꯃꯛ ꯑꯩꯈꯣꯏ CFC ꯑꯗꯨꯒ ꯄꯤꯛ ꯂꯩꯔꯤꯕ ꯏꯃꯥ ꯏꯕꯦꯜꯁꯤꯡ ꯄꯨꯟꯅ ꯁꯞꯄꯣꯔꯠ ꯇꯧꯔꯀꯥꯟꯗ ꯃꯊꯪꯗꯗꯤ ꯊꯣꯡꯖꯨ, ꯀ꯭ꯌꯥꯝꯒꯩ, ꯆꯥꯖꯤꯡ, ꯂꯦꯝꯍꯧꯔꯤꯕꯁꯤꯡꯀꯣ, ꯂꯪꯊꯕꯥꯜ, ꯑꯗꯒꯤ ꯀꯋꯥ, ꯃꯥꯏꯕꯝ ꯂꯩꯀꯥꯏ, ꯅꯥꯎꯔꯦꯝ ꯂꯩꯀꯥꯏ, ꯑꯗꯨꯒ ꯕꯥꯁꯤꯈꯣꯡ, ꯂꯩꯔꯤꯕ ꯃꯌꯥꯝꯁꯦ ꯑꯩꯈꯣꯏ ꯑꯔꯥꯞꯇꯤ ꯎꯔꯨꯞ ꯐꯥꯎꯕ ꯂꯣꯏ ꯍꯥꯏꯕ ꯌꯥꯏ꯫ ꯑꯗꯒꯤ ꯃꯩꯇꯩ, ꯑꯩꯈꯣꯏꯒꯤ ꯇ꯭ꯔꯥꯏꯕꯦꯜ ꯏꯆꯤꯜ ꯏꯅꯥꯎꯁꯤꯡ, ꯃꯨꯁꯂꯤꯝ ꯏꯆꯤꯜ ꯏꯅꯥꯎꯁꯤꯡꯁꯨ ꯑꯩꯈꯣꯏꯒꯤ CFC ꯄꯨꯂꯞ ꯁꯤ ꯇꯥꯟꯅꯔꯀꯥꯟꯗꯅꯦ, ꯌꯥꯝ ꯆꯥꯎꯕ, ꯃꯅꯤꯄꯨꯔꯗ ꯈ꯭ꯋꯥꯏꯗꯒꯤ ꯆꯥꯎꯕ ꯑꯁꯦꯡꯕ ꯄꯨꯋꯥꯔꯤꯒꯁꯨ ꯁꯥꯒꯣꯟꯅꯕ ꯂꯩꯁꯥꯡ ꯍꯤꯗꯦꯟꯒꯤ ꯃꯇꯤꯛ ꯃꯒꯨꯟꯁꯦ ꯂꯩꯔꯤꯕ ꯈꯨꯟ ꯃꯌꯥꯝꯅꯁꯨ ꯑꯩꯈꯣꯏ ꯃꯇꯤꯛ ꯃꯒꯨꯟ ꯍꯥꯞꯁꯤ, ꯑꯆꯝꯕ ꯅꯠꯇꯦ ꯍꯥꯏꯕꯁꯦ ꯃꯌꯥꯝ ꯄꯨꯛꯅꯤꯡꯗ ꯋꯥꯈꯜ ꯇꯧꯊꯕꯤꯌꯨ꯫ ꯑꯗꯨꯅ ꯏꯕꯨꯙꯧ ꯄꯥꯈꯪꯕꯒꯤ ꯌꯥꯊꯣꯛꯐꯝꯗ ꯉꯁꯤ ꯂꯩꯈꯤꯗ꯭ꯔꯕꯁꯤꯡ ꯏꯔꯩꯕꯥꯛ ꯀꯟꯅꯅꯕꯒꯤꯗꯃꯛꯇ ꯑꯩꯈꯣꯏ ꯂꯥꯡꯕꯟ ꯍꯩꯁꯣꯏ ꯆꯔꯥ ꯇꯝꯕ ꯌꯥꯎꯃꯤꯟꯅꯕꯁꯦ ꯌꯥꯝꯅ ꯆꯝꯅꯦꯅ ꯈꯟꯗꯣꯛꯄꯤꯒꯅꯨ꯫ ꯑꯩꯈꯣꯏ ꯁꯣꯏꯗꯅ ꯃꯩꯇꯩꯅ ꯂꯥꯡꯉꯝ ꯐꯤꯔꯥꯟ ꯊꯦꯠꯀꯅꯤ, ꯇꯧꯕꯇꯕꯨ ꯑꯩꯈꯣꯏ ꯈꯤꯇꯪ ꯋꯥꯒꯅꯤ꯫ ꯄꯨꯌꯥꯗ ꯂꯣꯏꯅ ꯏꯔꯤ, ꯈꯪꯃꯤꯟꯅꯕ ꯇꯥꯏ, ꯂꯤꯡꯖꯦꯜ ꯃꯥꯟꯅꯕ ꯇꯥꯏ, ꯄꯨꯟꯁꯤꯟꯅꯕ ꯇꯥꯏ꯫ ꯋꯥꯍꯩ ꯈꯔꯁꯦ ꯍꯥꯏꯖꯔꯒ ꯄꯨꯝꯅꯃꯛꯄꯨ ꯊꯥꯒꯠꯆꯔꯤ꯫ Thank you. ꯑꯩꯈꯣꯏꯒꯤ ꯍꯧꯖꯤꯛ ꯑꯩꯈꯣꯏꯒꯤ ꯑꯦꯗꯚꯥꯏꯖꯔꯅ ꯉꯁꯤꯒꯤ ꯃꯤꯐꯝ ꯑꯁꯤꯒꯤ ꯚꯣꯠ ꯑꯣꯐ thanks ꯄꯤꯕꯤꯈ꯭ꯔꯕꯒꯤ ꯑꯔꯣꯏꯕ ꯍꯥꯏꯖꯕ ꯇꯥꯔꯦ, ꯑꯩꯈꯣꯏꯒꯤ ꯊꯧꯔꯝ ꯄꯔꯦꯡꯒꯤ ꯁꯔꯨꯛ ꯑꯁꯤꯗꯤ ꯑꯩꯈꯣꯏ ꯄꯨꯝꯅꯃꯛ ꯆꯞ ꯃꯥꯟꯅꯅ ꯈꯖꯤꯛꯇꯪ ꯑꯩꯈꯣꯏꯒꯤ ꯂꯣꯏ ꯂꯦꯞꯈꯠꯃꯤꯟꯅꯔꯒ, ꯃꯥꯡꯗ ꯈꯖꯤꯛ ꯈꯖꯤꯛ ꯆꯪꯁꯤꯟꯅꯔꯒ, ꯈꯤꯇꯪ ꯀꯨꯡꯁꯤꯜꯂꯒ ꯍꯥꯏꯖꯕ ꯇꯥꯔꯦ, ꯁ꯭ꯂꯣꯒꯥꯟ ꯃꯉꯥꯈꯛꯇꯪ ꯑꯩꯈꯣꯏ ꯄꯨꯟꯅ ꯂꯥꯎꯃꯤꯟꯅꯔꯒ ꯉꯁꯤꯒꯤ ꯊꯧꯔꯝ ꯑꯁꯤ ꯂꯣꯏꯁꯤꯟꯖꯅꯕꯒꯤ ꯃꯤꯌꯥꯝꯗꯒꯤ ꯕꯤꯗꯥꯏ ꯂꯧꯖꯅꯕ ꯑꯩꯈꯣꯏ ꯁꯦꯝ ꯁꯥꯔꯦ꯫ ꯑꯗꯨꯅ ꯇꯤꯟꯕꯤꯔꯤꯕ ꯅꯨꯡꯁꯤꯖꯔꯕ ꯏꯀꯥꯏ ꯈꯨꯝꯅꯖꯔꯤꯕ ꯏꯆꯦ ꯏꯅꯦꯝ, ꯏꯃꯥ ꯏꯕꯦꯜ, ꯑꯗꯨꯒ ATꯒꯤ ꯏꯆꯤꯟ ꯏꯅꯥꯎꯁꯤꯡ, ꯑꯗꯨꯒ ꯑꯩꯈꯣꯏ ꯑꯣꯔꯒꯅꯥꯏꯖꯤꯡ ꯀꯃꯤꯇꯤꯒꯤ ꯄꯨꯝꯅꯃꯛ ꯂꯦꯡꯊꯣꯛ, ꯑꯩꯈꯣꯏꯒꯤ ꯈꯖꯤꯛꯇꯪ ꯆꯪꯁꯤꯟꯅꯔꯒ ꯈꯣꯟꯖꯦꯜꯁꯦ ꯑꯃꯠꯇ ꯑꯣꯏꯕ ꯈꯣꯟꯖꯦꯜꯅ, ꯈꯣꯟꯖꯦꯜ ꯋꯥꯡꯅ, ꯑꯇꯤꯌꯥ ꯄꯛꯅ ꯑꯩꯈꯣꯏꯒꯤ ꯈꯣꯜꯂꯥꯎ ꯈꯔ ꯂꯥꯎꯃꯤꯟꯅꯁꯤ ꯍꯥꯏꯕꯁꯤ ꯃꯌꯥꯝꯗꯒꯤ ꯃꯁꯤꯒꯤ ꯑꯌꯥꯕ ꯂꯧꯖꯔꯤ꯫ ꯑꯗꯨꯒ ꯂꯥꯎꯖꯔꯛꯀꯗꯕ ꯁ꯭ꯂꯣꯒꯥꯟꯁꯤꯡ ꯃꯌꯥꯝꯗ ꯑꯃꯨꯛꯇꯪ ꯈꯪꯍꯟꯖꯔꯛꯀꯦ꯫ ꯑꯍꯥꯟꯕꯗ, ꯃꯅꯤꯄꯨꯔꯒꯤ ꯑꯄꯨꯟꯕꯒꯤ ꯁꯛꯇꯝ ꯑꯅ ꯂꯥꯎꯖꯔꯛꯄ ꯃꯇꯝꯗ ꯉꯥꯛꯃꯤꯟꯅꯔꯁꯤ ꯍꯥꯏꯅ ꯈꯨꯝꯕꯤꯌꯨ꯫ ꯃꯁꯤꯗ ꯑꯍꯨꯝꯂꯛ, ꯑꯃꯃꯝꯗ ꯑꯍꯨꯝꯂꯛ ꯑꯍꯨꯝꯂꯛ ꯂꯥꯎꯖꯔꯛꯀꯦ꯫ ꯑꯃꯨꯛꯇꯒ ꯍꯟꯖꯒꯦ꯫ ꯃꯅꯤꯄꯨꯔꯒꯤ ꯑꯄꯨꯟꯕꯒꯤ ꯁꯛꯇꯝ ꯉꯥꯛꯃꯤꯟꯅꯔꯁꯤ꯫ ꯑꯅꯤꯁꯨꯕꯗ, ꯚꯥꯔꯠꯅ ꯇꯦꯔꯣꯔꯤꯖꯝ ꯁꯧꯒꯠꯄꯒꯤ ꯊꯧꯑꯣꯡ ꯌꯥꯅꯤꯡꯗꯦ ꯍꯥꯏꯅ ꯈꯨꯝꯕꯤꯌꯨ꯫ ꯑꯍꯨꯝꯁꯨꯕꯗ, ꯔꯤꯀ꯭ꯔꯨꯠꯃꯦꯟ ꯆꯠꯈꯤꯕ ꯅꯍꯥ ꯑꯅꯤ ꯍꯤꯡꯅ ꯊꯥꯗꯣꯔꯛꯀꯗꯕꯅꯤ ꯍꯥꯏꯕꯁꯤꯅ ꯃꯌꯥꯝꯒꯤ ꯈꯣꯜꯂꯥꯎ ꯑꯣꯏꯕꯤꯌꯨ꯫ ꯑꯩꯈꯣꯏ ꯑꯃꯠꯇ ꯑꯣꯏꯅ ꯍꯥꯏꯅ ꯂꯥꯎꯖꯔꯛꯄ ꯃꯇꯝꯗ ꯄꯨꯜꯂꯁꯤ ꯍꯥꯏꯅ ꯈꯨꯝꯕꯤꯌꯨ꯫ ꯑꯗꯨꯒ ꯑꯔꯣꯏꯕꯗ ꯏꯃꯥ ꯂꯩꯕꯥꯛꯅ ꯌꯥꯏꯐꯔꯦ ꯍꯥꯏꯅ ꯈꯨꯝꯕꯤꯕ꯫ ꯌꯥꯔꯅꯤꯀꯣ ꯃꯌꯥꯝ? ꯑꯣꯀꯦ꯫ ꯑꯩꯈꯣꯏ ꯍꯧꯖꯤꯛ ꯍꯧꯖꯔꯒꯦ꯫ ꯃꯅꯤꯄꯨꯔꯒꯤ ꯑꯄꯨꯟꯕꯒꯤ ꯁꯛꯇꯝ! ꯉꯥꯛꯃꯤꯟꯅꯔꯁꯤ! ꯃꯅꯤꯄꯨꯔꯒꯤ ꯑꯄꯨꯟꯕꯒꯤ ꯁꯛꯇꯝ! ꯃꯅꯤꯄꯨꯔꯒꯤ ꯑꯄꯨꯟꯕꯒꯤ ꯁꯛꯇꯝ! ꯚꯥꯔꯠꯅ ꯇꯦꯔꯣꯔꯤꯖꯝ ꯁꯧꯒꯠꯄꯒꯤ ꯊꯧꯑꯣꯡ! ꯚꯥꯔꯠꯅ ꯇꯦꯔꯣꯔꯤꯖꯝ ꯁꯧꯒꯠꯄꯒꯤ ꯊꯧꯑꯣꯡ! ꯌꯥꯅꯤꯡꯗꯦ! ꯚꯥꯔꯠꯅ ꯇꯦꯔꯣꯔꯤꯖꯝ ꯁꯧꯒꯠꯄꯒꯤ ꯊꯧꯑꯣꯡ! ꯌꯥꯅꯤꯡꯗꯦ! ꯔꯤꯀ꯭ꯔꯨꯠꯃꯦꯟ ꯆꯠꯈꯤꯕ ꯅꯍꯥ ꯑꯅꯤ ꯍꯤꯡꯅ ꯊꯥꯗꯣꯔꯛꯀꯗꯕꯅꯤ! ꯔꯤꯀ꯭ꯔꯨꯠꯃꯦꯟ ꯆꯠꯈꯤꯕ ꯅꯍꯥ ꯑꯅꯤ ꯍꯤꯡꯅ ꯊꯥꯗꯣꯔꯛꯀꯗꯕꯅꯤ! ꯔꯤꯀ꯭ꯔꯨꯠꯃꯦꯟ ꯆꯠꯈꯤꯕ ꯅꯍꯥ ꯑꯅꯤ ꯍꯤꯡꯅ ꯊꯥꯗꯣꯔꯛꯀꯗꯕꯅꯤ! ꯑꯩꯈꯣꯏ ꯑꯃꯠꯇ ꯑꯣꯏꯅ ꯄꯨꯜꯂꯁꯤ! ꯑꯩꯈꯣꯏ ꯑꯃꯠꯇ ꯑꯣꯏꯅ ꯄꯨꯜꯂꯁꯤ! ꯑꯩꯈꯣꯏ ꯑꯃꯠꯇ ꯑꯣꯏꯅ ꯄꯨꯜꯂꯁꯤ! ꯏꯃꯥ ꯂꯩꯕꯥꯛꯅ ꯌꯥꯏꯐꯔꯦ! ꯏꯃꯥ ꯂꯩꯕꯥꯛꯅ ꯌꯥꯏꯐꯔꯦ! ꯏꯃꯥ ꯃꯅꯤꯄꯨꯔꯅ ꯌꯥꯏꯐꯔꯦ! ꯏꯃꯥ ꯃꯅꯤꯄꯨꯔꯅ ꯌꯥꯏꯐꯔꯦ! ꯏꯃꯥ ꯂꯩꯕꯥꯛꯅ! ꯄꯨꯝꯅꯃꯛꯄꯨ ꯊꯥꯒꯠꯆꯔꯤ꯫ ꯉꯁꯤꯒꯤ ꯑꯣꯏꯅꯗꯤ꯫ ꯍꯟꯗꯛꯀꯤ ꯆꯍꯤ ꯏꯪ 2024 ꯑꯁꯤꯒꯤ ꯑꯣꯏꯅ ꯆꯔꯥ ꯇꯝꯕꯒꯤ ꯊꯧꯔꯝ ꯃꯇꯥꯡ ꯑꯁꯤꯗ ꯂꯣꯏꯁꯤꯟꯖꯅꯕꯒꯤ ꯑꯌꯥꯕ ꯃꯤꯌꯥꯝ ꯄꯨꯝꯅꯃꯛꯇꯒꯤ ꯂꯧꯖꯔꯤ꯫ ꯑꯗꯨꯒ ꯃꯊꯪꯒꯤ ꯆꯍꯤꯗ ꯑꯃꯨꯛ ꯄꯨꯡꯐꯝ ꯑꯁꯤꯃꯛꯇꯗ, ꯃꯐꯝ ꯑꯁꯤꯃꯛꯇꯗ ꯑꯩꯈꯣꯏ ꯄꯨꯟꯅ ꯊꯦꯡꯅꯃꯤꯟꯅꯔꯁꯤ ꯍꯥꯏꯕ ꯋꯥꯐꯝ ꯑꯁꯤ ꯊꯝꯖꯕꯒ ꯂꯣꯏꯅꯅ ꯃꯤꯌꯥꯝꯗꯒꯤ ꯀꯥꯏꯅ ꯕꯤꯗꯥꯏ ꯅꯤꯖꯔꯤ, ꯄꯤꯅꯕꯤꯔꯁꯤ꯫